ꯑꯍꯥꯟꯕꯃꯛꯇꯗ ꯊꯧꯔꯝ ꯁꯔꯨꯛ ꯌꯥꯕꯤꯔꯤꯕ ꯇꯦꯂꯦꯟ ꯍꯟꯠ ꯑꯁꯤꯕꯨ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯁꯟꯗꯣꯛꯆꯔꯤꯕ ꯊꯧꯔꯝ ꯑꯁꯤꯗ ꯁꯤꯖꯤꯟꯅꯖꯔꯤꯕ ꯅꯝꯕꯔ 7005707808, ꯑꯃꯨꯛꯀ ꯍꯟꯅ 7005707808ꯇ ꯀꯣꯜ ꯇꯧꯕꯤꯔꯛꯇꯨꯅ ꯉꯁꯤꯒꯤ ꯁꯟꯗꯣꯛꯆꯔꯤꯕ ꯇꯦꯂꯦꯟ ꯍꯟꯠ ꯊꯧꯔꯝ ꯁꯔꯨꯛ ꯌꯥꯕꯤꯌꯨ꯫ ꯑꯃꯗꯤ ꯇꯣꯉꯥꯟ ꯇꯣꯉꯥꯟꯕ ꯄ꯭ꯂꯦꯠꯐꯣꯝꯁꯤꯡꯗ ꯊꯧꯔꯝ ꯁꯔꯨꯛ ꯌꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯈꯨꯔꯨꯝꯖꯔꯤ꯫ ꯁꯟꯗꯣꯛꯆꯔꯤꯕ ꯊꯧꯔꯝ ꯑꯁꯤꯗ ꯑꯍꯥꯟꯕꯗ ꯈꯨꯗꯣꯡꯆꯥꯕ ꯄꯤꯖꯒꯦ꯫ ꯉꯁꯤꯒꯤ 30 ꯃꯤꯅꯤꯠ ꯍꯥꯏꯕ ꯇꯥꯔꯦ, 10ꯒ ꯃꯤꯅꯤꯠ 20 ꯐꯥꯎꯕ ꯏꯁꯩ ꯁꯛꯄꯤꯔꯛꯇꯅꯅꯕ ꯃꯌꯥꯝ ꯄꯨꯝꯅꯃꯛꯇ ꯍꯥꯏꯖꯒꯦ꯫ ꯇꯦꯂꯦꯟ ꯍꯟꯠꯇ ꯏꯁꯩꯁꯨ ꯑꯃꯅꯤ, ꯇꯧꯕꯇꯕꯨ ꯏꯁꯩ ꯁꯛꯅꯁꯤ ꯍꯥꯏꯔꯤꯕ ꯊꯧꯔꯝ ꯑꯁꯤ ꯅꯨꯡꯇꯤꯒꯤ ꯁꯟꯗꯣꯛꯆꯕ ꯊꯧꯔꯝ ꯑꯃ ꯑꯣꯏꯕꯅ, ꯗꯥꯏꯂꯣꯛꯅꯆꯤꯡꯕ ꯏꯁꯩ ꯅꯠꯇꯕꯁꯤꯡ ꯍꯥꯟꯅ ꯎꯠꯅꯕꯒꯤ ꯈꯨꯗꯣꯡꯆꯥꯕ ꯄꯨꯡꯈꯥꯏ ꯑꯃ ꯃꯇꯝ ꯄꯤꯖꯒꯦ꯫ ꯂꯣꯏꯅꯅ ꯊꯧꯔꯝ ꯇꯣꯏꯅ ꯐꯪꯕꯤꯕ ꯏꯆꯤꯜ ꯏꯅꯥꯎꯁꯤꯡꯅ, ꯀꯣꯜ ꯇꯣꯏꯅ ꯐꯪꯕꯤꯕ ꯑꯍꯜ ꯂꯃꯟ ꯃꯌꯥꯝ ꯄꯨꯝꯅꯃꯛꯅ ꯅꯣꯡ ꯅꯤꯅꯤ, ꯅꯣꯡ ꯅꯤꯅꯤ ꯀꯥꯜꯂꯒ ꯀꯣꯜ ꯇꯧꯕꯤꯌꯨ꯫ ꯃꯁꯤ ꯍꯥꯏ ꯍꯥꯏꯗꯅꯁꯨ ꯋꯥꯔꯧꯕꯤꯕ ꯌꯥꯗꯦ꯫ ꯀꯩꯒꯤꯅꯣ ꯍꯥꯏꯔꯀꯥꯟꯗ, ꯃꯌꯥꯝ ꯄꯨꯝꯅꯃꯛ ꯊꯧꯔꯝꯁꯦ ꯁꯔꯨꯛ ꯌꯥꯅꯤꯡꯕ ꯉꯥꯛꯇ ꯑꯣꯏꯕꯅꯤꯅ, ꯑꯇꯩꯁꯨ ꯀꯣꯜ ꯈꯔ ꯈꯔ ꯐꯪꯅꯔꯒ ꯑꯩꯈꯣꯏ ꯍꯥꯎꯕ ꯍꯥꯎꯇꯕ ꯈꯔ ꯈꯔ ꯌꯦꯟꯅꯔꯒ ꯆꯥꯃꯤꯟꯅꯔꯒ ꯄꯨꯟꯅ ꯍꯤꯡꯃꯤꯟꯅꯕ, ꯄꯨꯟꯅ ꯊꯧꯔꯝ ꯁꯔꯨꯛ ꯌꯥꯃꯤꯟꯅꯕ ꯍꯣꯠꯅꯃꯤꯟꯅꯁꯤ꯫ ꯍꯟꯅ ꯍꯟꯅ ꯊꯥꯒꯠꯆꯔꯤ, ꯌꯨꯇꯨꯕ ꯂꯥꯏꯚꯇ, ꯐꯦꯁꯕꯨꯛ ꯂꯥꯏꯚꯇ ꯂꯦꯡꯁꯤꯟꯕꯤꯔꯛꯂꯤꯕ ꯃꯌꯥꯝ ꯄꯨꯝꯅꯃꯛꯄꯨ꯫ ꯐꯦꯁꯕꯨꯛ ꯂꯥꯏꯚꯇ ꯂꯦꯡꯁꯤꯟꯕꯤꯔꯛꯄ ꯃꯤꯑꯣꯏ 11 ꯊꯥꯒꯠꯆꯔꯤ꯫ ꯁꯣꯔꯣꯗꯤꯅꯤ ꯃꯥꯏꯕꯝ ꯊꯥꯒꯠꯆꯔꯤ꯫ ꯁꯥꯔ ꯑꯣꯂꯦꯟ ꯉꯁꯤꯗꯤ ꯌꯥꯝꯅ ꯐꯖꯔꯝꯅꯦꯅ ꯇꯥꯛꯄꯤꯔꯛꯏ, ꯌꯥꯝ ꯉꯟꯅ꯫ Thank you. ꯐꯖꯩ ꯍꯥꯏꯕꯗ ꯍꯔꯥꯎꯗꯕ ꯀꯅꯥꯁꯨ ꯂꯩꯇꯦ꯫ ꯌꯥꯝ ꯅꯨꯡꯉꯥꯏꯖꯩ ꯊꯥꯒꯠꯄꯤꯔꯛꯄ꯫ ꯂꯣꯏꯅꯅ ꯋꯥꯏꯈꯣꯝ ꯁꯅꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯉꯁꯤꯒꯤ ꯊꯧꯔꯝꯁꯦ ꯈꯤꯇꯪ ꯃꯌꯥꯝ ꯑꯃ ꯃꯤꯅꯣꯛ ꯅꯣꯛꯄ ꯌꯥꯕ꯭ꯔꯥ ꯌꯦꯡꯁꯤ, ꯑꯗꯨꯒ ꯇꯣꯉꯥꯟ ꯇꯣꯉꯥꯟꯕ ꯔꯤꯂꯤꯐ ꯀꯦꯝꯞꯁꯤꯡꯗ ꯃꯩꯔꯥ ꯄꯥꯏꯕꯤ ꯏꯃꯥ ꯏꯕꯦꯜꯁꯤꯡ ꯌꯨꯝꯗ ꯅꯨꯡꯉꯥꯏꯔꯕ ꯐꯃꯨꯡꯗ ꯇꯨꯝꯗꯅ ꯉꯁꯤꯗꯤ ꯏꯃꯥ ꯂꯩꯄꯥꯛ ꯑꯁꯤꯕꯨ ꯀꯗꯥꯏꯗ ꯀꯔꯤ ꯁꯣꯏꯈꯤꯒꯗꯒꯦ, ꯃꯆꯥꯁꯤꯡ ꯑꯕꯨ ꯀꯗꯥꯏꯗ ꯀꯔꯤ ꯁꯣꯏꯈꯤꯒꯗꯒꯦ ꯍꯥꯏꯗꯅ ꯁꯦꯟꯅꯕꯤꯔꯤꯕ ꯏꯃꯥ ꯏꯕꯦꯜꯁꯤꯡ ꯑꯃꯗꯤ ꯋꯥꯈꯜ ꯑꯦꯟꯖꯥꯏꯇꯤ ꯂꯩꯕ, ꯁꯥꯏꯀꯣꯇꯤꯛꯁ ꯂꯥꯛꯇꯨꯅ ꯌꯥꯇꯥꯗꯨꯅ ꯂꯩꯔꯤꯕ ꯏꯃꯥ ꯏꯕꯦꯜꯁꯤꯡ ꯃꯤꯀꯨꯞ ꯑꯃꯇ ꯑꯣꯏꯔꯁꯨ ꯄꯣꯊꯥꯅꯕ ꯍꯣꯠꯅꯃꯤꯟꯅꯁꯤ꯫ ꯂꯣꯏꯅꯅ ꯐꯦꯁꯕꯨꯛ ꯂꯥꯏꯚꯇ ꯂꯩꯕꯤꯔꯤꯕ ꯃꯌꯥꯝ ꯄꯨꯝꯅꯃꯛꯅꯁꯨ ꯃꯃꯜ ꯌꯥꯝꯂꯕ ꯑꯗꯣꯝꯒꯤ ꯁꯤꯌꯔ ꯑꯃꯃꯝꯇꯪ ꯅꯝꯕꯤꯗꯨꯅ ꯊꯧꯔꯝ ꯑꯁꯤ ꯃꯌꯥꯝ ꯄꯨꯟꯅ ꯁꯔꯨꯛ ꯌꯥꯃꯤꯟꯅꯁꯤ꯫ Thank you, Monica. ꯅꯥꯃꯩꯔꯛꯄꯝ, ꯊꯥꯒꯠꯆꯔꯤ꯫ ꯑꯃꯗꯤ ꯌꯨꯇ꯭ꯌꯨꯕ ꯂꯥꯏꯚꯇ ꯂꯩꯕꯤꯔꯤꯕ ꯃꯤꯑꯣꯏ 35, ꯏꯌꯥꯝꯕ ꯗꯣꯕ ꯈꯨꯔꯥꯏꯖꯝ ꯊꯥꯒꯠꯆꯔꯤ, ꯏꯆꯦ ꯃꯕꯦꯝ ꯀꯛꯆꯤꯡ, ꯏꯟꯗꯣꯝꯆꯥ ꯅꯥꯎꯔꯦꯝ ꯀꯕꯤꯇꯥ ꯊꯥꯒꯠꯆꯔꯤ, ꯁꯔꯤꯇꯥ ꯊꯤꯌꯥꯝ ꯊꯥꯒꯠꯆꯔꯤ, ꯀꯣꯡꯕꯝ ꯄꯨꯔꯅꯤꯃꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯊꯧꯔꯝ ꯑꯁꯤꯗ ꯁꯤꯖꯤꯟꯅꯖꯔꯤꯕ ꯅꯝꯕꯔ ꯀꯣꯜ ꯍꯥꯡꯗꯨꯅ ꯊꯝꯖꯔꯤ꯫ ꯉꯁꯤꯒꯤ ꯊꯧꯔꯝ ꯑꯁꯤꯗ ꯑꯍꯥꯟꯕ ꯂꯥꯏꯕꯛ ꯐꯕ ꯅꯠꯇ꯭ꯔꯒꯅ ꯂꯥꯏꯕꯛ ꯐꯕꯤ ꯀꯅꯥꯅꯣ ꯌꯦꯡꯃꯤꯟꯅꯁꯤ꯫ ꯊꯧꯔꯝ ꯑꯁꯤꯒꯤ ꯑꯍꯥꯟꯕ ꯀꯣꯂꯔ ꯂꯧꯈꯠꯆꯒꯦ꯫ ꯍꯜꯂꯣ꯫ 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 ꯇꯔꯥꯝꯅ ꯑꯣꯛꯆꯔꯤ꯫ ꯃꯤꯡ ꯂꯩꯐꯝ ꯍꯥꯏꯕꯤꯌꯨ꯫ ꯃꯤꯡꯒ ꯂꯩꯐꯝꯒ ꯑꯃꯨꯛꯇꯪ ꯍꯥꯏꯕꯤꯌꯨ꯫ ꯅꯣꯡꯄꯣꯛ ꯁꯦꯛꯃꯥꯏꯗꯒꯤ ꯃꯣꯏꯔꯥꯡꯕꯝ ꯁꯟꯙ꯭ꯌꯥ꯫ ꯍꯤꯟꯖꯥꯡ ꯑꯍꯥꯎꯕ ꯑꯃ ꯆꯥꯕ ꯃꯥꯜꯂꯤ꯫ ꯃꯣꯂꯤ ꯃꯣꯂꯤ ꯌꯥꯝ ꯇꯞꯅ ꯍꯥꯏꯕꯤꯔꯛꯏ ꯃꯤꯡꯁꯦ꯫ ꯏꯟꯖꯥꯡꯗꯤ ꯍꯥꯎꯇꯦ, ꯏꯔꯣꯟꯕ꯫ ꯑꯗꯨꯅꯅꯤꯗꯅ꯫ ꯍꯧꯖꯤꯛꯁꯤꯕꯨ ꯀꯗꯥꯏꯋꯥꯏꯗ ꯂꯩꯕꯤꯔꯤꯅꯣ? ꯍꯧꯖꯤꯛ ꯌꯨꯝꯗ꯫ ꯑꯣꯀꯦ, ꯑꯩ ꯃꯤ ꯁꯨꯝ ꯂꯥꯡꯕꯗꯨꯗ ꯃꯩꯔꯥ ꯄꯥꯏꯕꯤꯒ ꯊꯣꯛꯄꯤꯕ꯭ꯔꯥꯅ ꯈꯟꯖꯔꯨꯔꯦ꯫ ꯉꯁꯤꯒꯤ ꯑꯩꯈꯣꯏ ꯁꯟꯇꯣꯛ ꯉꯁꯤ ꯇꯔꯟ ꯇꯥꯗ꯭ꯔꯦ꯫ ꯑꯣ, ꯇꯔꯟꯗ ꯁꯨꯝ ꯊꯣꯛꯅꯕꯀꯣ꯫ ꯌꯥꯝ ꯐꯩ꯫ ꯍꯧꯖꯤꯛ ꯁꯟꯇꯣꯛꯆꯔꯤꯕ ꯇꯦꯂꯦꯟ ꯍꯟ ꯊꯧꯔꯝ ꯑꯁꯤꯗ ꯀꯔꯤ ꯎꯠꯄꯤꯒꯅꯤ? ꯏꯁꯩ ꯁꯛꯄ ꯌꯥꯗ꯭ꯔꯕꯅꯤꯅ ꯗꯥꯏꯂꯣꯛ ꯃꯆꯥ ꯑꯃ ꯇꯧ ꯇꯥꯔꯦ꯫ ꯍꯧꯕꯤꯔꯁꯤ꯫ ꯍꯧꯖꯔꯒꯦ꯫ ꯏꯃꯥꯒꯤ ꯏꯕꯨꯡꯉꯣ, ꯅꯪꯕꯨ ꯀꯗꯥꯏꯗ ꯂꯩꯕꯒꯦ? ꯏꯃꯥꯅ ꯅꯪꯕꯨ ꯎꯗꯕ ꯃꯇꯝ ꯀꯨꯏꯔꯦ꯫ ꯏꯆꯥꯒꯤ ꯆꯦꯡꯂꯧ, ꯅꯨꯡꯁꯤꯕ ꯆꯦꯡꯂꯧ ꯁꯛꯇꯝꯗꯣ ꯀꯔꯝꯕ ꯅꯨꯃꯤꯠ ꯊꯥꯗ ꯎꯕ ꯐꯪꯒꯅꯤ? ꯏꯃꯥꯅ ꯏꯆꯥꯕꯨ ꯍꯨꯟꯗꯣꯛꯂꯝꯂꯕꯁꯨ, ꯏꯃꯥꯗꯤ ꯏꯆꯥꯕꯨ ꯃꯤꯀꯨꯞ ꯈꯨꯗꯤꯡꯒꯤ ꯀꯥꯎꯕ ꯂꯩꯇꯦ꯫ ꯏꯃꯥꯅ ꯏꯆꯥꯕꯨ ꯄꯨꯟꯁꯤ ꯆꯨꯞꯄꯗ ꯅꯤꯡꯁꯤꯡꯗꯨꯅ ꯑꯗꯨꯝ ꯂꯩꯒꯅꯤ꯫ ꯂꯣꯏꯖꯔꯒꯦꯗ ꯁꯥꯔ, ꯑꯍꯥꯟꯕ ꯀꯣꯜꯅꯤꯅ ꯗꯥꯏꯂꯣꯛꯁꯤ ꯌꯥꯝ ꯁꯥꯡꯅ ꯇꯧꯔꯔꯣꯏꯒꯦ꯫ ꯉꯁꯤꯅ ꯑꯍꯥꯟꯕꯔꯣ ꯀꯣꯜ ꯐꯪꯕꯤꯔꯤꯁꯦ? ꯀꯨꯏꯈ꯭ꯔꯦꯗ ꯐꯪꯗꯕ꯫ ꯀꯨꯏꯈ꯭ꯔꯦꯕ, ꯍꯥꯟꯅꯗꯤ ꯐꯪꯉꯝꯃꯒꯀꯣ꯫ ꯑꯃꯨꯛꯇꯪ ꯐꯪꯈ꯭ꯔꯦ, ꯑꯅꯤꯔꯛꯂ꯫ ꯑꯣꯀꯦ꯫ ꯐꯪꯈꯤꯗ꯭ꯔꯦ, ꯐꯣꯟ-ꯏꯟ ꯄ꯭ꯔꯣꯒ꯭ꯔꯥꯝꯁꯨ ꯐꯪꯗ꯭ꯔꯦ꯫ ꯑꯃꯠꯇ ꯐꯪꯗ꯭ꯔꯦ꯫ ꯀꯩꯒꯤꯅꯣ ꯍꯥꯏꯀꯥꯟꯗ ꯁꯟꯗꯣꯛꯆꯔꯤꯕ ꯄ꯭ꯂꯦꯠꯐꯣꯝꯁꯦ ꯌꯥꯝꯃꯦ, ꯑꯗꯨꯅ ꯃꯥ ꯃꯥꯒꯤ ꯄ꯭ꯂꯦꯠꯐꯣꯝꯁꯤꯡꯗ ꯊꯧꯔꯝ ꯁꯔꯨꯛ ꯌꯥꯕꯤꯔꯤꯕꯁꯤꯡꯅ ꯃꯤꯑꯣꯏ ꯃꯉꯥ ꯃꯉꯥ, 10 10 ꯀꯣꯜ ꯇꯧꯔꯛꯄꯗ ꯑꯗꯨꯝ ꯆꯤꯜꯂꯤ꯫ ꯃꯁꯤ ꯄꯨꯝꯅꯃꯛ ꯑꯩꯈꯣꯏꯅ ꯍꯥꯏꯇꯥꯔꯦ, ꯑꯩꯈꯣꯏ ꯃꯌꯥꯝ ꯄꯨꯟꯅ ꯈꯔ ꯈꯔ ꯉꯁꯤ ꯐꯪꯕꯁꯤꯡꯁꯤꯅ ꯑꯃꯨꯛ ꯍꯌꯦꯡ ꯑꯃꯨꯛ ꯍꯦꯛ ꯂꯦꯞꯄꯤꯕ, ꯅꯣꯡꯃ ꯅꯣꯡꯃ ꯍꯦꯛ ꯂꯦꯞꯄꯤꯕ, ꯁꯨꯃꯥꯏꯅ ꯇꯧꯔꯗꯤ ꯂꯣꯏ ꯏꯁꯩꯒꯨꯝꯕꯁꯦ ꯌꯥꯝ ꯐꯪꯗꯣꯏꯅꯤ꯫ ꯄꯥꯝꯖꯩꯌꯦꯕ꯫ ꯑꯗꯨ ꯁꯛꯄꯁꯨ ꯐꯪꯗꯦ, ꯑꯗꯒꯤ ꯈꯟꯕꯁꯨ ꯐꯪꯗꯕ꯫ ꯑꯇꯩ ꯗꯥꯏꯂꯣꯛꯀꯨꯝꯕꯗꯤ ꯍꯩꯇꯦꯕ, ꯄꯥꯝꯗꯦꯕ꯫ ꯄ꯭ꯔꯣꯒ꯭ꯔꯥꯝꯁꯦ ꯈꯔ ꯁꯥꯡꯇꯣꯛꯑꯁꯤꯔ ꯈꯪꯗꯦꯗ꯫ ꯄꯨꯡ 1, ꯑꯁꯦꯡꯕ꯫ ꯄꯨꯡ ꯃꯤꯗꯤ 1ꯅꯤ꯫ ꯌꯥꯝ ꯐꯪꯉꯦ, ꯑꯩꯈꯣꯏꯗꯤ ꯐꯪꯗꯦ, ꯀꯃꯥꯏꯅ ꯇꯧꯔꯤꯅꯣ? ꯄꯨꯡ 1ꯅꯤ ꯁꯟꯗꯣꯛꯆꯔꯤꯕ ꯊꯧꯔꯝꯁꯦ, ꯇꯧꯕꯇꯕꯨ ꯁ꯭ꯇꯥꯐꯁꯤꯡꯒꯤ, ꯁꯟꯗꯣꯛꯆꯔꯤꯕ ꯊꯧꯔꯝ ꯁꯟꯗꯣꯛꯏꯕ ꯁ꯭ꯇꯥꯐꯁꯤꯡꯒꯤ ꯑꯣꯏꯅ ꯄꯨꯡꯈꯥꯏ ꯑꯃ ꯏꯟꯇꯔꯇꯦꯟ ꯇꯧꯅꯕ ꯃꯌꯥꯝꯗ ꯍꯥꯞꯆꯔꯒ ꯄꯨꯡ 1.5 ꯑꯗꯨꯝ ꯁꯟꯗꯣꯛꯆꯩ꯫ ꯂꯥꯏꯚ ꯐꯣꯟ ꯏꯟ ꯄ꯭ꯔꯣꯒ꯭ꯔꯥꯝ ꯑꯗꯣ ꯑꯣꯏꯔꯁꯨ ꯁ꯭ꯇꯥꯐꯁꯤꯡ ꯀꯩꯅꯣꯝꯇ ꯍꯥꯏꯍꯧꯒꯦ, ꯁꯥꯔ꯫ ꯍꯥꯏꯕꯤꯌꯨ꯫ ꯐꯣꯟ ꯏꯟ ꯄ꯭ꯔꯣꯒ꯭ꯔꯥꯝꯒꯤ ꯐꯣꯟ ꯀꯩꯅꯣ ꯇꯧꯕꯁꯦ ꯀꯔꯝꯕ ꯇꯥꯏꯃꯤꯡꯗꯒ ꯐꯪꯉꯤꯖꯥꯠꯅꯣ? ꯄꯨꯡ 7 ꯇꯥꯗ꯭ꯔꯤꯉꯩꯗ, 7 ꯇꯥꯗꯧꯕ ꯃꯤꯅꯤꯠ 5 ꯁ꯭ꯋꯥꯏꯃꯨꯛ ꯋꯥꯠꯂꯤꯉꯩꯗꯒꯤ ꯑꯗꯨꯝ ꯇ꯭ꯔꯥꯏ ꯇꯧꯕ ꯍꯧꯕꯤꯔꯣ꯫ ꯈꯨꯄꯤꯒ ꯇꯦꯛꯑꯦꯃꯤ꯫ ꯈꯨꯄꯤ ꯇꯦꯛꯑꯦꯕꯀꯣ꯫ ꯍꯣꯏ꯫ ꯈꯨꯄꯤꯗꯣ ꯑꯝꯇꯪ ꯁꯝꯖꯟꯕꯤꯌꯨ, ꯍꯌꯦꯡ ꯇ꯭ꯔꯥꯏ ꯇꯧꯕꯤꯌꯨ꯫ ꯊꯥꯒꯠꯆꯔꯤ꯫ ꯅꯨꯡꯊꯤꯟꯗ ꯐꯪꯈꯤꯕ ꯃꯤꯗꯤ ꯅꯨꯃꯤꯗꯥꯡꯒ ꯁꯨꯝ ꯐꯪꯉꯦ, ꯅꯨꯃꯤꯗꯥꯡ ꯐꯪꯈꯤꯕ ꯃꯤꯁꯤꯁꯨ ꯑꯗꯨꯝ ꯑꯌꯨꯛꯇꯁꯨ ꯁꯨꯝ ꯐꯪꯉꯦ꯫ ꯃꯣꯏꯗꯤ ꯌꯥꯝ ꯐꯩꯌꯦ꯫ ꯗꯥꯎ ꯌꯥꯕ ꯍꯥꯏꯁꯤꯅꯤ꯫ ꯑꯩꯈꯣꯏꯗꯤ ꯄꯨꯝꯕ ꯃꯥꯜꯂꯦ ꯑꯗꯨꯗꯤ꯫ ꯁꯣꯏꯗꯅ ꯗꯥꯎ ꯌꯥꯔꯛꯈꯤꯅꯤ꯫ ꯍꯧꯖꯤꯛ ꯀꯣꯜ ꯇꯧꯔꯛꯄ ꯃꯇꯝꯗ ꯇꯥꯏꯃꯤꯡ ꯑꯃ ꯁꯣꯏꯗꯅ ꯂꯩꯔꯝꯒꯅꯤ꯫ ꯑꯗꯨꯒꯤ ꯇꯥꯏꯃꯤꯡꯗꯣ ꯈꯤꯇꯪ ꯐꯥꯖꯟꯕꯤꯌꯨ꯫ ꯁꯣꯏꯗꯅ ꯑꯗꯨꯝ ꯐꯪꯒꯅꯤ꯫ ꯊꯥꯒꯠꯆꯔꯤ꯫ ꯍꯧꯖꯤꯛꯀꯤ ꯇꯥꯏꯃꯤꯡ ꯑꯩ ꯉꯁꯥꯏꯗꯩ ꯑꯣꯠꯄ ꯍꯧꯔꯕꯅꯦ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯊꯥꯒꯠꯆꯔꯤ꯫ ꯔꯥꯖꯀꯨꯃꯥꯔ ꯊꯥꯒꯠꯆꯔꯤ꯫ ꯇꯈꯦꯜ ꯇꯥꯎꯔꯦꯝ ꯄ꯭ꯔꯃꯣ ꯊꯥꯒꯠꯆꯔꯤ꯫ ꯄꯔꯃꯦꯁꯣꯔꯤ ꯂꯧꯔꯦꯝꯕꯝ ꯊꯥꯒꯠꯆꯔꯤ꯫ ꯄꯨꯁꯄꯥ ꯈꯨꯟꯗ꯭ꯔꯥꯛꯄꯝ, ꯔꯣꯁꯅꯤ ꯑꯂꯥꯡꯕꯝ ꯊꯥꯒꯠꯆꯔꯤ꯫ ꯕꯤꯅꯥꯔꯥꯅꯤ ꯍꯩꯀ꯭ꯔꯨꯖꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯀꯣꯂꯔ ꯉꯥꯛꯇꯪ ꯄꯥꯏꯕꯤꯁꯤ꯫ ꯃꯅꯤꯁꯪ ꯗꯦꯕꯤ, thank you. Thank you, ꯏꯆꯥ ꯏꯕꯨꯡꯉꯣ ꯍꯥꯏꯕꯤꯔꯛꯏ꯫ ꯊꯥꯒꯠꯆꯔꯤ꯫ ꯀꯪꯕꯝ ꯄꯨꯔꯅꯤꯃꯥ ꯊꯥꯒꯠꯆꯔꯤ꯫ ꯁꯔꯤꯇꯥ ꯊꯤꯌꯥꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯤꯑꯣꯏ 69꯫ ꯇꯦꯜꯂꯕ ꯃꯇꯝ ꯑꯁꯤꯗ ꯌꯨꯇ꯭ꯌꯨꯕꯇ ꯂꯦꯡꯁꯤꯟꯕꯤꯔꯛꯄ ꯊꯥꯒꯠꯆꯔꯤ꯫ ꯑꯃꯗꯤ ꯐꯦꯁꯕꯨꯛ ꯂꯥꯏꯚꯇ ꯃꯤꯑꯣꯏ 20 ꯂꯩꯕꯤ, ꯊꯥꯒꯠꯆꯔꯤ꯫ MK Abdul, ꯊꯥꯒꯠꯆꯔꯤ꯫ ꯏꯄꯥ ꯑꯩꯒꯤ ꯅꯨꯡꯁꯤꯕ ꯏꯕꯨꯡ ꯅꯄꯥ, ꯀꯩ ꯍꯥꯏꯗꯣꯏꯅꯣ ꯑꯩ ꯈꯪꯗ꯭ꯔꯦ꯫ ꯁꯒꯥꯏꯖꯝ ꯑꯃꯦꯟꯗ꯭ꯔ, ꯊꯥꯒꯠꯆꯔꯤ꯫ Good evening. ꯖꯣꯏ ꯀꯣꯟꯊꯧꯖꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯙꯅ ꯄꯤꯌꯥꯔꯤ, ꯍꯤꯗꯥꯟꯃꯌꯨꯝ, ꯊꯥꯒꯠꯆꯔꯤ꯫ Good evening. ꯀꯀꯥꯁꯨ ꯀꯧꯔꯛꯏ ꯑꯩꯉꯣꯟꯗ, ꯅꯧꯖꯔꯤꯕ ꯑꯩꯉꯣꯟꯗ꯫ ꯃꯣꯅꯤꯀꯥ ꯅꯃꯩꯔꯛꯄꯝ, ꯊꯥꯒꯠꯆꯔꯤ꯫ ꯋꯥꯏꯈꯣꯝ ꯁꯅꯥ, ꯊꯥꯒꯠꯆꯔꯤ꯫ ꯁꯣꯔꯣꯗꯤꯅꯤ, ꯊꯥꯒꯠꯆꯔꯤ꯫ Thank you. ꯊꯧꯔꯝꯒꯤ ꯃꯈꯥ ꯆꯠꯊꯖꯔꯛꯄ ꯃꯊꯪꯒꯤ ꯀꯣꯂꯔ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯔꯦꯗꯤꯑꯣꯗꯣ ꯉꯥꯛꯇꯪ ꯂꯩꯊꯕꯤꯌꯨ꯫ ꯍꯜꯂꯣ꯫ ꯍꯥꯏ, ꯍꯥꯏ꯫ The person you are speaking with has hello, ꯇꯥꯕꯤꯔꯕꯣ? Hello. The person you are speaking with ꯇꯥꯟꯅꯗ꯭ꯔꯦ꯫ ꯑꯃꯨꯛꯇꯪꯒ ꯇ꯭ꯔꯥꯏ ꯇꯧꯕꯤꯔꯛꯁꯤ꯫ ꯀꯣꯃꯥ ꯄꯨꯔꯅꯤꯃꯥ, ꯊꯥꯒꯠꯆꯔꯤ꯫ ꯔꯥꯖꯀꯨꯃꯥꯔ, ꯊꯥꯒꯠꯆꯔꯤ꯫ ꯏꯆꯟ ꯅꯣꯡꯃꯥꯏꯊꯦꯝ ꯃꯥꯂꯦꯝꯉꯥꯝꯕꯤ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯊꯪꯒꯤ ꯀꯣꯂꯔ ꯂꯧꯈꯠꯆꯒꯦ꯫ ꯍꯜꯂꯣ, ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯁꯥꯔ, ꯑꯦꯂꯥꯡ ꯈꯥꯡꯄꯣꯛꯄꯤꯗꯒꯤ ꯄ꯭ꯔꯤꯇꯤ ꯀꯧꯋꯦ꯫ ꯊꯥꯒꯠꯆꯔꯤ, ꯊꯧꯔꯝ ꯁꯔꯨꯛ ꯌꯥꯕꯤ꯫ ꯌꯥꯝꯅ ꯄꯥꯈꯠꯄ ꯃꯥꯜꯂꯤ, ꯅꯠꯇ꯭ꯔꯒ ꯋꯥꯀꯤꯡ ꯆꯦꯜꯂꯤꯔꯣ? ꯄꯥꯈꯠꯇꯦꯗ, ꯁꯥꯔ꯫ ꯀꯔꯤ ꯃꯊꯦꯜ ꯆꯥꯕꯤꯔꯒꯦ? ꯄꯥꯟ ꯏꯔꯣꯜꯂꯤ, ꯁꯥꯔ꯫ ꯄꯥꯟ ꯏꯔꯣꯜꯂꯦ, ꯉꯁꯤꯗꯤ ꯄꯥꯟ ꯏꯔꯣꯟꯕ ꯑꯃꯁꯨ ꯆꯥꯕꯤꯔꯦ꯫ ꯁꯟꯗꯣꯛꯆꯔꯤꯕ ꯊꯧꯔꯝ ꯇꯦꯂꯦꯟ ꯍꯟ ꯑꯁꯤꯗ ꯎꯠꯄꯤꯗ꯭ꯔꯤꯉꯩꯗ ꯍꯧꯖꯤꯛꯁꯦ ꯀꯔꯤ ꯍꯣꯠꯅꯕꯤꯔꯤꯒꯦ? ꯑꯩ ꯈꯪꯗ꯭ꯔꯕ ꯍꯥꯏꯁꯦ, ꯁꯥꯔ, ꯑꯩ ꯂꯥꯏꯔꯤꯛ ꯇꯝꯃꯤꯗꯨꯗꯤ꯫ ꯆꯨꯝꯃꯤ, ꯆꯨꯝꯃꯤ꯫ ꯁꯥꯔꯁꯦ ꯑꯩ ꯍꯦꯛ ꯀꯥꯎꯕ ꯑꯗꯨꯝ ꯇꯧꯏꯀꯣ꯫ ꯆꯨꯝꯃꯤ, ꯆꯨꯝꯃꯤ, ꯑꯩꯅ ꯂꯥꯟꯕ ꯑꯣꯏꯔꯝꯒꯅꯤ, ꯏꯆꯟ꯫ ꯑꯩꯅꯗꯤ ꯁꯥꯔ ꯁꯨꯡꯀꯥꯎ ꯀꯥꯎꯗꯕꯅꯤ꯫ ꯍꯥꯏ, ꯍꯥꯏ, ꯆꯨꯝꯃꯤ, ꯆꯨꯝꯃꯤ, ꯏꯆꯟ꯫ ꯀꯩ ꯎꯠꯄꯤꯗꯣꯏꯅꯣ ꯏꯆꯟꯒꯤ? ꯑꯩꯅ ꯑꯗꯨꯝ ꯀꯣ, ꯁꯥꯔ꯫ ꯑꯩꯒꯤ ꯁꯨꯝ ꯋꯥꯈꯜꯗ ꯐꯥꯎꯔꯛꯄ ꯑꯏꯕ ꯁꯩꯔꯦꯡ ꯑꯣꯏ ꯀꯩꯗꯧꯕ ꯑꯃ ꯂꯩꯌꯦꯕꯀꯣ꯫ ꯑꯗꯨ ꯄꯥꯔꯛꯀꯦ꯫ ꯄꯥꯕꯤꯔꯣ ꯏꯆꯟ, ꯍꯧꯔꯁꯤ꯫ ꯍꯣꯏ, ꯁꯥꯔ, ꯑꯗꯨꯝ ꯃꯨꯠꯇ ꯊꯝꯕꯤꯌꯣ꯫ ꯍꯣꯏ, ꯑꯩꯁꯨ ꯈꯪꯉꯦ, ꯑꯩꯁꯨ ꯅꯪꯕꯨ ꯅꯨꯡꯁꯤ, ꯅꯪꯅ ꯑꯁꯨꯝꯅ ꯇꯧꯔꯛꯀꯅꯤ ꯍꯥꯏꯕꯗꯤ ꯑꯩ ꯊꯥꯖꯔꯨꯗꯦ꯫ ꯀꯔꯤꯒꯤ ꯑꯩꯕꯨ ꯑꯁꯨꯝꯅ ꯋꯥꯍꯟꯒꯗꯧꯕ ꯂꯩꯔꯗꯤ ꯑꯩꯕꯨ ꯍꯥꯟꯅ ꯍꯥꯠꯇꯣꯛꯄꯤꯔꯝꯕ ꯀꯩꯗꯧꯕꯒꯦ? ꯇꯣꯜꯂꯤꯗꯀꯣ ꯅꯨꯄꯤ ꯑꯣꯏꯕꯤ ꯑꯩꯈꯣꯏꯁꯦ, ꯈꯣꯡꯊꯥꯡ ꯑꯃꯨꯛ ꯁꯣꯏꯕꯗ ꯅꯨꯄꯤꯒꯤ ꯐꯖꯐꯝꯁꯤ ꯁꯨꯡꯂꯩ ꯂꯩꯇꯦꯀꯣ꯫ ꯅꯨꯄꯥ ꯅꯣꯏꯅ ꯈꯟꯕꯁꯤ ꯉꯝꯕꯁꯤ ꯉꯝꯃꯤꯗꯀꯣ꯫ ꯅꯣꯏꯅ ꯈꯜꯂꯤꯁꯤ ꯅꯣꯏꯅ ꯍꯥꯏꯕ ꯍꯦꯛ ꯌꯥꯔꯒꯅ ꯍꯔꯥꯎꯕ, ꯍꯦꯛ ꯌꯥꯗ꯭ꯔꯒꯅ ꯉꯝꯃꯤ ꯍꯥꯏꯕ ꯃꯇꯥꯒꯨꯝ ꯅꯣꯏꯒꯤ ꯑꯅꯤꯡꯕ ꯑꯄꯥꯝꯕꯗꯣ ꯍꯦꯛꯇ ꯄꯥꯡꯊꯣꯛꯅꯕ ꯍꯣꯠꯅꯕ꯫ ꯅꯣꯏꯅ ꯈꯜꯂꯤꯁꯤ ꯅꯣꯏꯒꯤ ꯃꯤꯠꯇ ꯅꯨꯄꯤꯁꯤ ꯁꯥꯟꯅꯄꯣꯠ ꯑꯣꯏꯅ ꯎꯕ꯭ꯔꯣ? ꯍꯥꯏꯌꯣ, ꯈꯨꯝꯃꯣ ꯅꯆꯤꯟꯗꯣ꯫ ꯌꯦꯡꯉꯣ, ꯑꯩꯒꯤ ꯐꯤꯕꯝꯁꯤ ꯀꯗꯥꯏ ꯐꯥꯎꯕ ꯁꯣꯛꯂꯒꯦ ꯍꯥꯏꯕꯗꯣ꯫ ꯁꯦꯜꯅ ꯀꯩꯗꯧꯅꯨꯡꯗ ꯅꯨꯡꯁꯤꯕꯕꯨ ꯈꯛ ꯂꯩꯕ ꯌꯥꯔꯣꯏꯀꯣ꯫ ꯁꯥꯔ, ꯁꯥꯔ, ꯏꯁꯤꯜꯂꯒꯦ꯫ ꯌꯥꯝꯅ ꯃꯔꯧ ꯂꯩꯈ꯭ꯔꯦ ꯏꯆꯜꯒꯤ ꯁꯩꯔꯦꯡ ꯑꯣꯏ꯫ ꯂꯣꯏꯕꯨꯗꯤ ꯂꯣꯏꯗ꯭ꯔꯤꯕꯀꯣ ꯁꯥꯔ, ꯑꯩꯅ ꯊꯤꯔꯤꯁꯦ꯫ ꯑꯩ ꯏꯊꯟꯗ ꯄꯥꯁꯜꯂꯛꯑꯦ꯫ ꯏꯆꯟꯅ ꯏꯔꯤꯔꯣ ꯁꯩꯔꯦꯡꯁꯦ? ꯀꯩ ꯍꯥꯏꯕ ꯁꯥꯔ? ꯏꯆꯜꯅ ꯏꯕꯤꯔꯤꯔꯣ ꯁꯩꯔꯦꯡꯁꯦ? ꯃꯥꯅꯦ꯫ ꯌꯥꯝ ꯐꯖꯈ꯭ꯔꯦ ꯏꯆꯜ, ꯌꯥꯝꯅ ꯆꯨꯝꯃꯤ꯫ ꯃꯗꯨ ꯅꯨꯄꯥ ꯈꯨꯗꯤꯡꯃꯛꯇꯤ ꯅꯠꯇꯦ꯫ ꯑꯗꯨꯝ ꯇꯧꯕꯖꯥꯠꯅꯤ, ꯇꯧꯕꯇꯕꯨ ꯅꯨꯄꯥ ꯈꯨꯗꯤꯡꯃꯛꯇꯤ ꯅꯠꯇꯦ꯫ ꯏꯆꯜ ꯊꯥꯒꯠꯆꯔꯤ, ꯏꯆꯜꯒꯤ꯫ ꯑꯗꯣ ꯁꯥꯔ, ꯀꯩꯅꯣꯝꯇ ꯍꯥꯏꯍꯧꯒꯦꯕ꯫ ꯑꯩ ꯏꯁꯩ ꯑꯃ ꯍꯥꯏꯔꯛꯀꯦ, ꯑꯗꯨ ꯍꯣꯔꯦꯟ ꯁꯥꯔ ꯑꯝꯇ ꯁꯛꯄꯤꯔꯣ꯫ ꯈꯜꯂꯣ, ꯑꯩ ꯍꯣꯔꯦꯟ ꯂꯣꯏꯔꯛꯄꯗ ꯐꯥꯔꯗꯤ ꯏꯆꯜ ꯁꯣꯏꯗꯅ ꯁꯛꯂꯛꯀꯦ꯫ AK ꯌꯥꯡꯒꯣꯏꯅ ꯁꯛꯄ, ꯑꯩꯅ ꯂꯣꯠꯇꯨꯅ ꯊꯝꯂꯤꯕ ꯑꯗꯨ ꯇꯧꯕꯗꯣ ꯁꯛꯂꯛꯑꯣ꯫ ꯃꯇꯦꯛ ꯑꯃ ꯑꯩ ꯈꯨꯗꯣꯜ ꯇꯝꯖꯔꯛꯀꯦ, ꯏꯆꯜ꯫ ꯉꯁꯥꯏꯁꯨ ꯁꯥꯔ ꯖꯤꯕꯟꯗ ꯁꯛꯂꯣ ꯍꯥꯏꯔꯒ ꯁꯛꯂꯛꯀꯦ, ꯏꯆꯟꯒꯤꯗꯃꯛꯇ ꯍꯥꯏ ꯁꯛꯂꯛꯇꯦ, ꯑꯩ ꯁꯥꯎꯅꯤꯡꯉꯤꯅꯦ ꯃꯥ꯫ ꯂꯥꯏꯚ ꯐꯣꯟ ꯏꯟ ꯄ꯭ꯔꯣꯒ꯭ꯔꯥꯝꯁꯦ ꯏꯆꯟ, ꯑꯩꯈꯣꯏꯒꯤ ꯁ꯭ꯇꯥꯐꯁꯤꯡꯁꯦ ꯏꯁꯩ ꯌꯥꯝꯅ ꯁꯛꯆꯟꯕ ꯌꯥꯗꯦ꯫ ꯄ꯭ꯔꯣꯒ꯭ꯔꯥꯝꯗꯨꯒꯤ ꯃꯔꯛꯇ ꯏꯁꯩ ꯑꯃꯁꯦ ꯁꯛꯈ꯭ꯔ ꯇꯥꯔꯒꯗꯤ, ꯏꯁꯩ ꯑꯇꯣꯞꯄ ꯁꯛꯄꯒꯤ ꯈꯨꯗꯣꯡꯆꯥꯕꯁꯤ ꯂꯩꯇꯦ꯫ ꯇꯧꯕꯇꯕꯨ ꯏꯆꯜ, ꯍꯌꯦꯡ ꯅꯕꯨꯡ ꯖꯤꯕꯟꯅ ꯁꯣꯏꯗꯅ ꯁꯛꯂꯛꯀꯅꯤ꯫ ꯑꯩꯈꯣꯏꯗꯤ ꯁꯨꯃꯥꯏꯅ ꯈꯜꯂꯛꯄꯁꯦ ꯑꯩꯈꯣꯏ ꯔꯦꯀꯣꯔꯠ ꯇꯧꯖꯩ, ꯏꯁꯜꯂ ꯊꯝꯍꯧꯗꯣꯏꯅꯤ꯫ ꯑꯗꯨꯒ ꯇꯝꯕ ꯑꯃ ꯆꯪꯉꯤ ꯏꯆꯜ, ꯏꯁꯩꯁꯦ꯫ ꯑꯩꯈꯣꯏꯅ ꯐꯝꯖꯔꯤꯕ ꯄ꯭ꯂꯦꯠꯐꯣꯔꯝ ꯑꯁꯤꯗ ꯆꯪꯁꯤꯜꯂꯛꯄ ꯃꯇꯝꯁꯤꯗ ꯆꯪꯉꯝꯗꯥꯏꯗ ꯈꯤꯇꯪ ꯍꯣꯠꯅꯖꯩ ꯍꯥꯏꯇꯥꯔꯦ꯫ ꯍꯣꯠꯅꯗꯅ ꯆꯪꯉꯛꯑꯕ ꯑꯃ ꯁꯣꯏꯔꯦ꯫ ꯊꯥꯒꯠꯆꯔꯤ ꯏꯆꯜ, ꯁꯣꯏꯗꯅ ꯑꯗꯣ ꯁꯥꯔ, ꯍꯣꯔꯦꯟ ꯁꯣꯏꯗꯕꯤ ꯃꯇꯦꯛ ꯑꯃ ꯁꯛꯄꯤꯔꯛꯎꯀꯣ꯫ ꯈꯨꯗꯣꯜ ꯇꯝꯖꯔꯛꯀꯦ꯫ ꯑꯣ, ꯊꯝꯖꯔꯒꯦ ꯑꯗꯨꯗꯤ꯫ ꯊꯥꯒꯠꯆꯔꯤ ꯏꯆꯜꯁꯤꯡ, ꯊꯧꯔꯝ ꯁꯔꯨꯛ ꯌꯥꯕꯤꯔꯛꯏꯁꯦ꯫ ꯅꯨꯡꯉꯥꯏꯈ꯭ꯔꯖꯥꯠꯅꯤꯗ ꯇꯧꯔꯤꯁꯦ꯫ ꯉꯥꯏꯍꯥꯛ ꯅꯣꯛꯄ, ꯃꯤꯑꯣꯏꯕ ꯑꯃ ꯑꯣꯏꯅ ꯄꯣꯛꯑꯗꯤ ꯑꯩꯈꯣꯏ ꯉꯥꯏꯍꯥꯛꯇꯪ ꯄꯣꯊꯥꯕ ꯇꯥꯏ꯫ ꯃꯤꯀꯨꯞ ꯑꯃꯇꯪ ꯄꯣꯊꯥꯕꯁꯤꯅ ꯑꯩꯈꯣꯏꯒꯤ ꯄꯨꯟꯁꯤ ꯁꯥꯡꯇꯣꯛꯍꯟꯕ, ꯑꯅꯥꯕ ꯀꯌꯥꯗꯒꯤ ꯑꯈꯪ ꯑꯍꯩꯁꯤꯡꯅ ꯍꯥꯏꯕꯤꯔꯝꯃꯤ, ꯉꯥꯏꯍꯥꯛ ꯅꯣꯛꯄꯁꯤꯅ ꯄꯨꯟꯁꯤꯁꯦ ꯍꯥꯏꯇꯥꯔꯦ, ꯁꯦꯀꯦꯟ ꯑꯃꯅꯤꯗ ꯑꯣꯏꯔꯁꯨ ꯁꯥꯡꯇꯣꯛꯄ, ꯅꯨꯡꯉꯥꯏꯇꯕ ꯋꯥꯈꯜ ꯀꯌꯥ ꯑꯃ ꯈꯜꯂꯝ ꯇꯥꯔꯒꯁꯨ ꯉꯥꯏꯍꯥꯛ ꯀꯥꯎꯊꯣꯛꯄ, ꯃꯁꯤ ꯑꯩꯈꯣꯏ ꯇꯉꯥꯏ ꯐꯗꯅ ꯇꯧꯐꯝ ꯊꯣꯛꯏ꯫ ꯃꯔꯝ ꯑꯗꯨꯅꯅꯤ ꯁꯟꯗꯣꯛꯆꯔꯤꯕ ꯇꯦꯂꯦꯟ ꯍꯟ ꯑꯁꯤꯗ ꯃꯌꯥꯝꯅ ꯅꯨꯡꯉꯥꯏ ꯅꯨꯡꯉꯥꯏꯕ ꯁꯟꯗꯣꯛꯄꯤꯗꯅ, ꯃꯌꯥꯝ ꯄꯨꯝꯅꯃꯛꯅ ꯅꯨꯡꯉꯥꯏ ꯅꯨꯡꯉꯥꯏꯕ ꯁꯩꯔꯦꯡ, ꯅꯨꯡꯉꯥꯏ ꯅꯨꯡꯉꯥꯏꯕ ꯅꯣꯛꯅꯤꯡꯕ ꯈꯣꯠꯅꯤꯡꯕ ꯂꯣꯏ ꯌꯥꯎꯅ ꯌꯥꯎꯅ ꯊꯧꯔꯝ ꯁꯔꯨꯛ ꯌꯥꯃꯤꯟꯅꯁꯤ꯫ Thank you. ꯃꯊꯪꯒꯤ ꯀꯣꯂꯔ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯑꯩ ꯋꯥꯡꯖꯤꯡ ꯆꯥꯎꯕ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯉꯁꯤꯗꯤ ꯊꯔꯣꯏ ꯀꯥꯡꯍꯧ ꯑꯃ ꯉꯧꯔꯦ, ꯁꯧꯒ꯭ꯔꯤ ꯑꯃ ꯊꯣꯡꯉꯦ꯫ ꯆꯥꯛ ꯆꯥꯕꯤꯔꯕꯣ? ꯆꯥꯛ ꯆꯥꯖꯔꯦ꯫ ꯉꯁꯤꯒꯤ ꯃꯊꯦꯜ ꯍꯪꯉꯛꯇ꯭ꯔꯤꯉꯩꯗ ꯑꯗꯨꯝ ꯍꯥꯏꯔꯛꯑꯒꯦ꯫ ꯍꯪꯁꯨ ꯍꯪꯉꯛꯑꯅꯤ꯫ ꯃꯊꯦꯜꯁꯦ ꯁꯦꯕꯣꯠ ꯑꯣꯏꯅ ꯆꯥꯖꯔꯦ꯫ ꯀꯔꯤ ꯎꯠꯄꯤꯒꯅꯤ ꯉꯁꯤꯒꯤ ꯁꯟꯗꯣꯛꯆꯔꯤꯕ ꯇꯦꯂꯦꯟ ꯍꯟ ꯊꯧꯔꯝ ꯑꯁꯤꯗ? ꯑꯩꯈꯣꯏꯒꯤ ꯑꯦꯝꯅ ꯍꯧꯕ ꯍꯥꯏꯗꯅꯦ꯫ ꯑꯦꯝꯅ ꯍꯧꯕ ꯉꯥꯛꯇꯗ ꯋꯥꯍꯩ ꯄꯔꯦꯡ ꯃꯆꯥ ꯑꯝꯇꯪ ꯍꯥꯏꯖꯔꯒꯦ, ꯁꯥꯔ꯫ ꯌꯥꯝ ꯐꯖꯗꯧ ꯃꯥꯟꯈ꯭ꯔꯦꯗꯀꯣ꯫ ꯍꯥ? ꯌꯥꯝ ꯐꯖꯗꯧ ꯃꯥꯜꯂꯦ꯫ ꯍꯧꯕꯤꯔꯁꯤ꯫ ꯑꯦꯝꯅ ꯍꯧꯕ ꯉꯥꯛꯇꯅꯤꯀꯣ, ꯁꯥꯔ? ꯍꯧꯖꯔꯒꯦ, ꯁꯥꯔ꯫ ꯃꯥꯏꯕꯝꯒꯤ ꯃꯥꯏꯃꯨꯅ ꯃꯣꯔꯣꯛ ꯃꯦꯠꯂꯤꯉꯩꯗ ꯃꯩ ꯃꯨꯠꯈꯤꯗꯨꯅ ꯃꯣꯟ ꯃꯌꯥꯗ ꯃꯩꯈꯦꯠ ꯃꯥꯕꯗ ꯃꯃꯧ ꯅꯨꯄꯤꯒꯤ ꯃꯈꯧꯔꯤꯗꯨꯅꯦ꯫ ꯂꯣꯏꯖꯔꯦ꯫ ꯂꯣꯏꯖꯔꯦ, ꯁꯥꯔ꯫ ꯂꯣꯏꯈ꯭ꯔꯕꯣ? ꯂꯣꯏꯔꯦ꯫ ꯃꯥꯏꯕꯝꯒꯤ ꯃꯥꯏꯃꯨꯅ ꯃꯥꯏꯅꯨ ꯀꯧꯕꯤ ꯑꯃ ꯅꯨꯡꯁꯤꯒꯦ ꯍꯥꯏꯔꯨꯕꯗ ꯅꯨꯡꯁꯤ ꯍꯦꯛ ꯌꯥꯔꯛꯇ꯭ꯔꯦꯅ ꯍꯥꯏꯔꯁꯨ ꯌꯥꯏ꯫ ꯊꯥꯒꯠꯆꯔꯤ, ꯌꯥꯝ ꯐꯖꯈ꯭ꯔꯦ꯫ ꯅꯨꯡꯁꯤꯗꯤ ꯑꯦꯟꯅ ꯍꯧꯋꯤꯗꯅ꯫ ꯑꯗ ꯑꯦꯟꯅ ꯍꯧꯕ ꯉꯥꯛꯇ ꯑꯗꯨꯝ ꯑꯣꯏꯕ꯫ ꯊꯥꯒꯠꯆꯔꯤ꯫ ꯃꯥꯏꯕꯝꯒꯤ ꯃꯥꯏꯃꯨꯅ ꯃꯣꯔꯣꯛ ꯃꯦꯠꯂꯤꯉꯩꯗ ꯃꯩ ꯃꯨꯠꯈꯤꯗꯨꯅ ꯃꯣꯟ ꯃꯌꯥꯗ ꯃꯩꯈꯦꯠ ꯃꯥꯕꯗ ꯃꯃꯧ ꯅꯨꯄꯤꯒꯤ ꯃꯈꯧꯔꯤ ꯃꯦꯠꯂꯝꯃꯦ ꯍꯥꯏꯕ꯫ ꯏꯃꯩ ꯃꯩ꯫ ꯈꯧꯔꯤ ꯃꯦꯠꯄꯒꯤ ꯃꯇꯥꯡꯁꯤ ꯌꯧꯔꯛꯄꯗ ꯁ꯭ꯋꯥꯏ ꯂꯥꯎꯏ ꯍꯥꯏꯇꯥꯔꯦ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯌꯥꯝ ꯅꯣꯛꯅꯤꯡꯕ ꯋꯥꯔꯤꯅꯤ ꯍꯥꯏꯇꯥꯔꯦ꯫ ꯃꯩꯈꯦꯠ ꯊꯤꯕꯗ ꯃꯃꯧꯒꯤ ꯃꯈꯧꯔꯤ ꯃꯦꯠꯂꯝꯃꯤ ꯍꯥꯏꯁꯤꯅꯤ꯫ ꯆꯦꯛꯁꯤꯜꯂꯨ꯫ ꯔꯣꯕꯥꯔꯠ ꯎꯁꯝ ꯊꯥꯒꯠꯆꯔꯤ, ꯄꯨꯁꯄꯥ ꯊꯥꯒꯠꯆꯔꯤ ꯋꯥꯟꯁ ꯑꯒꯦꯟ, ꯔꯥꯖꯀꯨꯃꯥꯔ, ꯔꯣꯕꯥꯔꯠ, thank you. ꯑꯃꯗꯤ ꯐꯦꯁꯕꯨꯛ ꯂꯥꯏꯚꯇ ꯂꯩꯕꯤꯔꯕ ꯉꯥꯝꯕ ꯃꯩꯇꯩ ꯊꯥꯒꯠꯆꯔꯤ, thank you. ꯙꯅꯄꯤꯍꯥꯔꯤ ꯍꯤꯗꯥꯟꯃꯌꯨꯝ ꯊꯥꯒꯠꯆꯔꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯂꯥꯏꯚ ꯆꯦꯠꯁꯦ ꯀꯅꯥ ꯀꯅꯥ ꯌꯥꯎꯔꯤ ꯍꯥꯏꯕꯗꯤ ꯈꯪꯖꯩ, ꯇꯧꯕꯇꯕꯨ ꯃꯤꯡ ꯄꯥꯊꯣꯔꯛꯇꯕꯒꯤ ꯆꯤꯠꯊ ꯅꯥꯟꯅꯕ ꯌꯥꯎꯔꯒꯁꯨ ꯃꯌꯥꯝ ꯄꯨꯝꯅꯃꯛꯅ ꯉꯥꯛꯄꯤꯒꯅꯤ꯫ ꯏꯕꯦꯌꯥꯏꯃ ꯒꯨꯔꯨꯃꯌꯨꯝ ꯏꯃꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯀꯨꯟꯖꯦꯁꯣꯔꯤ ꯑꯣꯏꯅꯥꯝ ꯊꯥꯒꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯅꯣꯡꯄꯣꯛ ꯁꯦꯛꯃꯥꯏꯗꯒꯤ ꯋꯥꯡꯖꯝ ꯀꯜꯄꯅꯥ꯫ ꯀꯜꯄꯅꯥ ꯊꯥꯒꯠꯆꯔꯤ꯫ ꯀꯜꯄꯅꯥ, ꯀꯔꯤ ꯃꯊꯦꯜ ꯆꯥꯕꯤꯔꯒꯦ? ꯉꯁꯤꯗꯤ ꯁꯧꯒ꯭ꯔꯤ ꯑꯃꯒ ꯀꯥꯡꯍꯧ ꯑꯃꯒ ꯆꯥꯖꯔꯦ꯫ ꯀꯔꯤ ꯍꯣꯠꯅꯕꯤꯔꯤ ꯀꯜꯄꯅꯥ? ꯑꯩ ꯀꯩꯁꯨ ꯊꯣꯏꯗꯣꯛꯄ ꯍꯣꯠꯅꯖꯗꯦ꯫ ꯁꯟꯗꯣꯛꯆꯔꯤꯕ ꯇꯦꯂꯦꯟ ꯍꯟ ꯊꯧꯔꯝ ꯑꯁꯤꯗ ꯀꯔꯤ ꯎꯠꯄꯤꯒꯅꯤ? ꯗꯥꯏꯂꯣꯛ ꯃꯇꯦꯛ ꯑꯝꯇ ꯇꯧꯖꯔꯛꯀꯦ꯫ ꯀꯞꯅꯤꯡꯕꯩꯔꯣ, ꯅꯣꯛꯅꯤꯡꯕꯩꯔꯣ? ꯄꯨꯜꯂꯦ꯫ ꯀꯞꯅꯤꯡꯕ ꯅꯣꯛꯅꯤꯡꯕ ꯄꯨꯟꯕ꯫ ꯌꯥꯝ ꯐꯖꯗꯧ ꯃꯥꯜꯂꯤ꯫ ꯍꯧꯔꯁꯤ꯫ ꯍꯩꯗꯤ ꯍꯩꯇꯦ ꯑꯗꯣ ꯁꯣꯏꯈ꯭ꯔꯁꯨ ꯂꯥꯜꯂꯈ꯭ꯔꯁꯨ ꯂꯥꯛꯄꯤꯌꯨ꯫ ꯍꯧꯖꯔꯛꯑꯒꯦ꯫ ꯃꯤꯃꯤ, ꯅꯪꯕꯨ ꯀꯥꯏ ꯂꯩꯒꯦ? ꯏꯃꯥ, ꯑꯩ ꯁꯤꯗ ꯂꯩꯌꯦ꯫ ꯉꯁꯥꯏ ꯅꯣꯡꯉꯥꯟꯕꯗꯒꯤ ꯊꯣꯛꯈꯤꯕꯗꯒꯤ ꯍꯧꯖꯤꯛ ꯐꯥꯎꯕ ꯅꯪꯕꯨ ꯀꯗꯥꯏꯗ ꯂꯩꯒꯦ? ꯏꯃꯥ, ꯑꯩꯁꯨ ꯁꯣꯝꯗ ꯊꯕꯛ ꯂꯣꯏꯁꯜꯂꯨꯕꯅꯦ꯫ ꯅꯪꯒꯤ ꯊꯕꯛꯁꯦ ꯑꯣꯟꯊꯣꯛꯅ ꯀꯨꯏꯅ ꯆꯪꯈ꯭ꯔꯦꯗꯀꯣ꯫ ꯄꯣꯛꯇꯕ ꯅꯃꯥꯅꯦ ꯍꯥꯏꯕꯗ ꯑꯩ ꯃꯤꯌꯥꯝ ꯃꯃꯥꯡꯁꯤꯗ ꯑꯩꯁꯦ ꯌꯣꯜꯂꯤꯕꯔꯣ? ꯍꯥ? ꯌꯣꯜꯂꯤꯕꯔꯣ? ꯏꯃꯥ, ꯀꯔꯤꯅꯣ ꯏꯃꯥꯅ ꯍꯥꯏꯕꯤꯔꯤꯗꯨꯕꯣ? ꯅꯃꯥ ꯑꯁꯤꯕꯗꯨꯅ ꯀꯔꯤ ꯑꯗꯨꯃꯥꯏꯅ ꯇꯧꯔꯣ ꯇꯥꯛꯄꯤ ꯇꯝꯕꯤꯔꯛꯄ꯭ꯔꯣ? ꯍꯥ? ꯇꯥꯛꯄꯤ ꯇꯝꯕꯤꯔꯛꯄ꯭ꯔꯕ? ꯏꯃꯥ, ꯏꯃꯥ, ꯅꯆꯥ ꯑꯩꯕꯨ ꯄꯪꯉꯤ ꯁꯤꯡꯉꯦ ꯍꯥꯏꯕꯗꯤ ꯉꯥꯡꯕꯤꯌꯨ, ꯆꯩꯕꯤꯌꯨ, ꯐꯨꯕꯤꯌꯨ, ꯑꯗꯨꯕꯨ ꯑꯩꯒꯤ ꯁꯤꯈ꯭ꯔꯕ ꯑꯩꯒꯤ ꯏꯃꯥꯗꯣ ꯄꯜꯂꯒ ꯍꯥꯏꯕꯗꯨꯗꯤ ꯍꯥꯏꯕꯤꯒꯅꯨ ꯏꯃꯥ꯫ ꯅꯆꯥ ꯇꯥꯕ ꯌꯥꯝꯅ ꯋꯥꯏ꯫ ꯀꯔꯤ? ꯇꯥꯕ ꯀꯔꯤ ꯋꯥꯕꯗꯤ ꯀꯔꯤ? ꯍꯥ? ꯄꯜꯂꯦꯗꯤ ꯄꯜꯂꯦ꯫ ꯅꯣꯏ ꯅꯃꯥ ꯑꯁꯤꯕꯗꯣ, ꯅꯣꯏ ꯅꯃꯥ ꯑꯁꯤꯕꯗꯣ꯫ ꯁ꯭ꯋꯥꯏ ꯃꯇꯦꯛꯁꯤꯗ ꯂꯣꯏꯁꯤꯟꯖꯔꯒꯦ꯫ ꯊꯥꯒꯠꯆꯔꯤ ꯏꯆꯟ, ꯌꯥꯝ ꯐꯖꯕ ꯃꯇꯦꯛ ꯑꯃ, ꯌꯥꯝ ꯅꯨꯡꯁꯤꯕ ꯃꯇꯥꯡ ꯍꯥꯏꯕ ꯇꯥꯔꯦ꯫ ꯌꯥꯝ ꯐꯖꯅ ꯎꯠꯄꯤꯔꯛꯈ꯭ꯔꯦ꯫ ꯊꯥꯒꯠꯆꯔꯤ ꯊꯧꯔꯝ ꯁꯔꯨꯛ ꯌꯥꯕꯤꯔꯛꯇꯨꯅ ꯊꯧꯔꯝ ꯃꯄꯨꯡ ꯐꯥꯍꯟꯕꯤꯔꯝꯕ꯫ Thank you, sir. ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯉꯥꯟꯕ ꯃꯩꯇ꯭ꯔꯥꯝ ꯊꯥꯒꯠꯆꯔꯤ꯫ ꯑꯅꯟꯗꯤ ꯑꯣꯀ꯭ꯔꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯀꯤꯌꯣꯕꯇꯤ ꯂꯣꯡꯖꯝ ꯊꯥꯒꯠꯆꯔꯤ꯫ ꯅꯤꯅꯦ ꯔꯇꯅꯥ ꯒꯨꯔꯨꯃꯌꯨꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯀꯨꯟꯖꯦꯁꯣꯔꯤ ꯑꯣꯏꯅꯥꯝ ꯊꯥꯒꯠꯆꯔꯤ꯫ ꯃꯃꯥ ꯕꯤꯃꯂꯥ ꯂꯩꯃ ꯅꯣꯡꯄꯣꯛ ꯁꯦꯛꯃꯥꯏ ꯊꯥꯒꯠꯆꯔꯤ ꯊꯧꯔꯝ ꯁꯔꯨꯛ ꯌꯥꯕꯤꯔꯛꯄ꯫ ꯅꯣꯡꯄꯣꯛ ꯁꯦꯛꯃꯥꯏ is the best ꯑꯅ ꯇꯥꯛꯄꯤꯔꯛꯏ꯫ ꯃꯥꯅꯤ, ꯕꯦꯁꯅꯤ꯫ ꯅꯂꯤꯅꯤ ꯃꯍꯦꯡꯂꯝꯕꯝ ꯊꯥꯒꯠꯆꯔꯤ꯫ ꯏꯌꯥꯝꯕ ꯗꯣꯕ ꯈꯨꯔꯥꯏꯖꯝ, ꯏꯟꯗꯣꯝꯆꯥ ꯏꯕꯦꯝꯆꯥ ꯅꯤꯡꯊꯧꯖꯝ ꯊꯥꯒꯠꯆꯔꯤ꯫ ꯄꯥꯜꯃꯩ ꯊꯥꯒꯠꯆꯔꯤ꯫ ꯏꯟꯗꯣꯝꯆꯥ ꯂꯂꯤꯇꯥ ꯌꯦꯡꯈꯣꯝ ꯊꯥꯒꯠꯆꯔꯤ꯫ ꯌꯨꯇꯨꯕ ꯑꯣꯖꯥ ꯊꯥꯒꯠꯆꯔꯤ꯫ ꯑꯥꯏ.ꯗꯤꯁꯦ ꯐꯖ ꯐꯖꯕ ꯃꯃꯤꯡ ꯂꯩ꯫ ꯔꯣꯁꯅꯤ ꯑꯂꯥꯡꯕꯝ ꯊꯥꯒꯠꯆꯔꯤ꯫ ꯀꯨꯟꯖꯦꯁꯣꯔꯤ ꯑꯣꯏꯅꯥꯝ ꯊꯥꯒꯠꯆꯔꯤ꯫ ꯊꯧꯔꯝꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡ ꯂꯩꯐꯝ ꯍꯥꯏꯕꯤꯌꯨ꯫ ꯁꯥꯔ, ꯑꯩ ꯂꯥꯁꯃꯤ ꯈꯥꯡꯉꯕꯣꯛꯇꯒꯤ꯫ ꯊꯥꯒꯠꯆꯔꯤ ꯏꯟꯗꯣꯝꯆꯥ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ ꯏꯟꯗꯣꯝꯆꯥ? ꯉꯁꯤꯗꯤ ꯎꯁꯣꯞ ꯇꯧꯔꯕꯅꯤꯅ ꯎꯁꯣꯞꯀꯤ ꯃꯊꯦꯜ ꯑꯣꯏ ꯆꯥꯈꯔꯦ꯫ ꯅꯨꯡꯗꯥꯡꯒꯤ ꯊꯣꯡꯗ꯭ꯔꯦ꯫ ꯎꯁꯣꯞꯀꯤ ꯃꯊꯦꯜꯗꯤ ꯌꯥꯝꯃꯝꯃꯅꯤꯀꯣ? ꯁꯟꯗꯣꯛꯆꯔꯤꯕ ꯇꯦꯂꯦꯟ ꯍꯟ ꯊꯧꯔꯝ ꯑꯁꯤꯗ ꯀꯩ ꯎꯠꯄꯤꯒꯅꯤ? ꯗꯥꯏꯂꯣꯛ ꯃꯇꯦꯛ ꯑꯃꯇ ꯇꯧꯖꯔꯛꯀꯦ, ꯁꯥꯔ꯫ ꯍꯧꯕꯤꯔꯁꯤ, ꯏꯟꯗꯣꯝꯆꯥ꯫ ꯌꯥꯝꯕꯨꯡ, ꯌꯥꯝꯕꯨꯡ, ꯊꯣꯛꯂꯛꯑꯣ ꯁꯤꯅꯤ꯫ ꯊꯥꯕꯜꯁꯦ ꯌꯥꯝꯅ ꯐꯩꯌꯦꯕ꯫ ꯁꯦ, ꯋꯥꯍꯣꯡꯒꯤꯗꯣ ꯇꯥꯔꯒꯅꯦ, ꯅꯨꯡꯁꯤ ꯅꯨꯡꯁꯤꯕ ꯋꯥꯔꯤ ꯁꯥꯁꯦꯕ꯫ ꯁꯦꯝꯃꯤ꯫ ꯑꯁ, ꯃꯥꯒꯤ ꯀꯝꯕꯣꯜ ꯑꯁꯤꯕꯨ ꯏꯜꯂ ꯊꯣꯛꯂꯛꯏꯅꯤꯁꯦ꯫ ꯏꯀꯥꯏ ꯋꯥꯊꯣꯛ ꯑꯣꯏꯔ ꯑꯣꯏ꯫ ꯑꯃꯨꯛꯇꯪꯗꯤ ꯑꯩꯅ ꯁꯨꯗ꯭ꯔꯤꯅꯤ꯫ ꯃꯤꯋꯥ ꯇꯥꯔ ꯈꯛꯇ꯫ ꯌꯥꯝꯕꯨꯡ, ꯉꯁꯤꯗꯤ ꯑꯁꯦꯡꯕ ꯋꯥ ꯑꯝꯇ ꯍꯥꯏꯅꯁꯦ꯫ ꯑꯗꯨꯗꯨꯅꯅꯦ, ꯑꯩꯁꯦ ꯏꯀꯥꯏ ꯈꯪꯗꯕꯤ ꯇꯥꯍꯜꯂꯅꯨ꯫ ꯌꯥꯝꯕꯨꯡ, ꯅꯪ ꯅꯨꯡꯁꯤꯕꯗ ꯑꯩꯁꯦ ꯉꯥꯎꯔꯕꯅꯤ꯫ ꯌꯥꯝꯕꯨꯡ, ꯅꯪꯅ ꯉꯁꯤꯐꯥꯎ ꯊꯧ ꯑꯁꯨꯛ ꯌꯥꯝ ꯁꯥꯗ꯭ꯔꯤꯁꯦ ꯀꯩꯒꯤꯅꯣꯕ? ꯑꯩꯅ ꯑꯁꯨꯛ ꯅꯨꯡꯁꯤꯕꯁꯦ ꯈꯪꯗ꯭ꯔꯤꯁꯦ ꯀꯩꯒꯤꯅꯣꯕ? ꯌꯥꯝꯕꯨꯡ, ꯄꯥꯈꯣꯟꯒꯤꯗꯣ ꯑꯗꯨ ꯇꯥꯕ ꯅꯨꯡꯉꯥꯏꯇ꯭ꯔꯕ꯫ ꯗꯥ ꯑꯣꯂꯦꯟ ꯍꯣꯏ, ꯁꯥꯖꯤꯕꯟ ꯍꯣꯏ, ꯑꯗꯒꯤꯗꯤ ꯃꯦꯗꯥꯝ ꯅꯤꯔꯃꯂꯥ ꯍꯣꯏ, ꯃꯤꯁ ꯂꯤꯟꯗꯥ ꯍꯣꯏ ꯃꯌꯥꯝꯁꯦ ꯇꯥꯕꯗ ꯅꯪꯕꯨ ꯅꯨꯡꯉꯥꯏꯇ꯭ꯔꯕ? ꯑꯗꯨꯒ ꯅꯣꯡꯃꯇꯕꯨ ꯑꯩꯉꯣꯟꯗ ꯅꯨꯡꯁꯤꯕꯒꯤ ꯋꯥꯔꯤ ꯑꯝꯇ ꯁꯥꯕꯤꯗꯕ꯫ ꯑꯁ, ꯑꯩ ꯌꯥꯝ ꯆꯥꯛꯏꯀꯣ ꯗꯥꯃꯨ꯫ ꯑꯁ, ꯌꯥꯝꯕꯨꯡꯁꯦ ꯆꯪꯈ꯭ꯔꯦꯅꯦ꯫ ꯌꯥꯝꯕꯨꯡ, ꯅꯪꯕꯨ ꯊꯣꯛꯂꯛꯑꯣꯃꯤ꯫ ꯑꯁ, ꯑꯩꯕꯨ ꯀꯔꯤ ꯍꯥꯏꯗꯣꯏꯅꯣ ꯁꯤꯕꯨ? ꯅꯪꯒꯤ ꯃꯤꯠꯌꯦꯡ ꯑꯃꯇꯪ ꯌꯦꯡꯉꯒ ꯅꯨꯡꯁꯤꯕꯒꯤ ꯃꯤꯅꯨꯡꯁꯤ ꯍꯥꯏꯕꯗꯨ ꯑꯩꯁꯨ ꯈꯪꯖꯒꯦꯕ꯫ ꯑꯩꯅ ꯅꯨꯡꯁꯤꯕꯁꯤ ꯅꯪ ꯑꯁꯨꯛ ꯌꯥꯝ ꯈꯪꯕꯤꯗ꯭ꯔꯤꯁꯦ ꯀꯔꯤꯒꯤꯅꯣꯕ, ꯌꯥꯝꯕꯨꯡ? ꯑꯩꯗꯤ ꯁꯛ ꯊꯤꯖꯔꯁꯨ ꯊꯣꯡꯕ ꯊꯥꯛꯄꯗꯤ ꯍꯩꯕꯅꯤꯅꯦ꯫ ꯑꯣ, ꯌꯥꯝꯕꯨꯡ, ꯅꯨꯡꯁꯤꯔꯨꯕꯒꯤ ꯃꯩꯆꯥꯛꯁꯦ ꯈꯪꯕꯤꯗ꯭ꯔꯕꯅꯤꯅ ꯅꯪꯁꯦ꯫ ꯌꯥꯝꯕꯨꯡ, ꯑꯩ ꯅꯨꯡ ꯑꯣꯜꯂꯁꯨ ꯑꯣꯜꯍꯧꯔꯒꯦ ꯊꯥꯕꯜꯁꯤꯗ꯫ ꯑꯩ ꯗꯥꯏꯃꯟ ꯂꯤꯗꯣꯁꯦ, ꯁꯣꯏꯔꯦ, ꯁꯣꯏꯔꯦ꯫ ꯑꯩ ꯗꯥꯏꯃꯟꯒꯤ ꯋꯥꯍꯣꯡ ꯂꯤꯗꯣꯁꯦ ꯇꯥꯗ꯭ꯔꯗꯤ ꯑꯩ ꯂꯩꯕ ꯉꯝꯗꯦ꯫ ꯃꯇꯝ ꯈꯔ ꯁꯥꯔ ꯑꯣꯂꯦꯟꯒꯤ ꯃꯈꯣꯟ ꯇꯥꯗꯕꯁꯨ ꯑꯩ ꯌꯥꯝꯅ ꯅꯨꯡꯉꯥꯏꯇꯦ꯫ ꯃꯌꯥꯝꯁꯤ ꯂꯣꯏꯅ ꯅꯨꯡꯁꯤ꯫ ꯑꯗꯨꯕꯨ ꯁꯥꯔ ꯖꯦꯝꯁꯁꯨ ꯅꯣꯡꯃꯇ ꯀꯩꯅꯣꯒꯤ ꯄꯨꯛꯅꯤꯡꯒꯤ ꯋꯥꯔꯣꯟꯗ ꯐꯣꯡꯗꯣꯛꯆꯒꯦ ꯍꯥꯏꯕ ꯉꯝꯗ꯭ꯔꯦ꯫ ꯃꯣꯏꯒꯤ ꯅꯝꯕꯔꯁꯦ ꯈꯪꯗ꯭ꯔꯕꯅꯤꯅ꯫ ꯁꯥꯔ ꯖꯦꯝꯁꯀ ꯁꯥꯔ ꯑꯣꯂꯦꯟꯒꯤ ꯑꯅꯤꯒꯤ ꯈꯣꯟꯖꯦꯜꯁꯦ ꯃꯌꯥꯝꯁꯨ ꯅꯨꯡꯁꯤꯕꯨ꯫ ꯃꯣꯏ ꯑꯅꯤꯅ ꯏꯍꯦꯟ ꯍꯦꯜꯂꯤ ꯈꯣꯟꯖꯦꯜꯁꯦ ꯅꯨꯡꯁꯤꯕ꯫ ꯌꯥꯝꯕꯨꯡ, ꯑꯩ ꯁ꯭ꯋꯥꯏꯗ ꯅꯨꯡ ꯑꯣꯟꯗꯨꯅ ꯂꯩꯔꯒꯦꯀꯣ, ꯌꯥꯝꯕꯨꯡ꯫ ꯁꯥꯔ, ꯂꯣꯏꯖꯔꯦ꯫ ꯌꯥꯝ ꯐꯖꯈ꯭ꯔꯦ꯫ ꯊꯥꯒꯠꯆꯔꯤ ꯏꯟꯗꯣꯝꯆꯥꯒꯤ ꯈꯨꯗꯛꯀꯤ ꯑꯣꯏꯕ ꯍꯥꯏꯇꯥꯔꯦꯅꯦ꯫ ꯊꯥꯒꯠꯆꯔꯤ ꯏꯟꯗꯣꯝꯆꯥ, ꯑꯗꯨꯝ ꯊꯧꯔꯝ ꯁꯔꯨꯛ ꯌꯥꯕꯤꯔꯛꯄ꯫ ꯏꯆꯦꯒ ꯑꯩꯒ꯫ ꯑꯩꯈꯣꯏ ꯆꯦꯁꯨ ꯅꯣꯡꯃꯇ ꯇꯧꯕꯗꯤ ꯌꯥꯗꯦ꯫ ꯉꯔꯥꯡꯗꯤ ꯏꯆꯦ ꯏꯕꯥꯅꯤ ꯎꯁꯣꯞꯀꯤ ꯏꯟꯖꯥꯡ ꯁꯦꯝꯃꯒ ꯑꯗꯨꯝ ꯆꯥꯗꯅ ꯂꯩ꯫ ꯊꯥꯒꯠꯆꯔꯤ ꯏꯟꯗꯣꯝꯆꯥ꯫ ꯗꯥ ꯑꯣꯂꯦꯟꯅ ꯊꯥꯒꯠꯆꯔꯤ ꯏꯟꯗꯣꯝꯆꯥꯕꯨ꯫ ꯑꯗꯨ ꯁꯥꯔ ꯑꯣꯂꯦꯟ, ꯋꯥ ꯑꯝꯇ ꯍꯥꯏꯒꯦ꯫ ꯍꯥꯏꯕꯤꯌꯨ꯫ ꯁꯥꯔ ꯑꯣꯂꯦꯟꯒꯤ ꯀꯩꯅꯣꯒꯤ, ꯀꯩꯅꯣ, ꯂꯩꯅꯥ ꯃꯆꯨ ꯍꯥꯏꯕ ꯏꯁꯩꯗꯨ꯫ ꯑꯗꯨꯗꯨ ꯌꯥꯝ ꯐꯖꯩ꯫ Thank you. ꯑꯗꯨ ꯊꯥꯒꯠꯆꯔꯤ꯫ ꯃꯇꯦꯛ ꯑꯝꯇ ꯉꯥꯡꯕꯤꯔꯝꯃꯣ ꯍꯣꯔꯦꯟ꯫ ꯁꯣꯏꯗꯅ ꯈꯨꯗꯣꯜ ꯇꯝꯖꯔꯛꯀꯦ꯫ ꯆꯟꯗ꯭ꯔꯃꯨꯈꯤ ꯇꯧꯕꯗꯣ꯫ ꯑꯗꯨ ꯃꯊꯪ ꯀꯣꯂꯔꯗ ꯑꯃꯨꯛ ꯄꯤꯖꯔꯒꯦ, ꯁꯥꯔ꯫ ꯊꯥꯒꯠꯆꯔꯤ, ꯏꯟꯗꯣꯝꯆꯥ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯉꯁꯤꯁꯦ ꯃꯊꯦꯜꯁꯦ ꯁꯦꯕꯣꯠ ꯑꯣꯏꯅ ꯆꯥꯖꯔꯦ꯫ ꯀꯦꯌꯣꯕꯇꯤ ꯂꯣꯡꯖꯝ, ꯊꯥꯒꯠꯆꯔꯤ꯫ ꯑꯩꯅ ꯅꯣꯛꯄꯁꯦ ꯅꯣꯛꯇꯕ ꯉꯝꯗꯦ, ꯑꯃꯨꯛ ꯅꯣꯛꯊꯣꯛꯀꯗꯧꯅꯤ꯫ ꯅꯣꯛꯅꯕꯅꯦ ꯑꯩꯅ ꯍꯣꯠꯅꯔꯤꯁꯦ ꯃꯌꯥꯝꯗ꯫ ꯊꯥꯒꯠꯆꯔꯤ ꯊꯧꯔꯝ ꯁꯔꯨꯛ ꯌꯥꯕꯤꯔꯛꯄ ꯀꯤꯁꯟ ꯔꯥꯃꯦꯁꯣꯔ, ꯀꯩꯁꯥꯝ ꯔꯥꯃꯦꯁꯣꯔ ꯊꯥꯒꯠꯆꯔꯤ꯫ ꯈꯣꯏꯔꯣꯝ ꯔꯣꯕꯤꯟꯗ꯭ꯔꯣ ꯊꯥꯒꯠꯆꯔꯤ꯫ ꯄꯨꯁꯄꯥ ꯊꯥꯒꯠꯆꯔꯤ꯫ ꯃꯃꯥ ꯂꯣꯏ ꯁꯨꯔꯦ꯫ ꯖꯌꯥ ꯀꯣꯟꯊꯧꯖꯝ, ꯁꯦꯝꯆꯥ ꯁꯣꯅꯤꯌꯥ, ꯈꯔ ꯌꯥꯡꯅ ꯄꯥꯖꯔꯛꯀꯦ꯫ ꯄ꯭ꯔꯦꯝꯆꯥꯟ ꯃꯩꯇꯩ ꯊꯥꯒꯠꯆꯔꯤ ꯊꯧꯔꯝ ꯁꯔꯨꯛ ꯌꯥꯕꯤꯔꯛꯄ꯫ ꯏꯁꯩ ꯁꯛꯄ ꯌꯥꯔꯛꯀꯗꯣꯔꯦ꯫ ꯏꯁꯩꯁꯨ ꯑꯗꯨꯝ ꯁꯛꯁꯤ ꯃꯌꯥꯝ꯫ ꯉꯥꯏꯍꯥꯛ ꯇꯨꯝꯃꯝꯗꯥꯏꯗ ꯄꯣꯊꯥꯕ ꯑꯣꯏꯅ ꯏꯁꯩ ꯃꯆꯥ ꯃꯆꯥ ꯇꯨꯝꯈꯤꯕꯁꯤꯁꯨ ꯑꯗꯨꯝ ꯅꯨꯡꯉꯥꯏꯕꯖꯥꯠꯅꯤ꯫ ꯉꯁꯤꯒꯤ ꯏꯟꯁꯄꯦꯛꯇꯔ ꯇꯌꯥꯏ, ꯉꯁꯤꯒꯤ ꯋꯥꯔꯤ ꯑꯅꯧꯕ ꯀꯔꯤ ꯋꯥꯔꯤ ꯑꯣꯏꯔꯛꯄꯒꯦ ꯍꯥꯏꯕꯗꯨ ꯃꯌꯥꯝ ꯄꯨꯟꯅ ꯑꯃꯨꯛ ꯌꯦꯡꯃꯤꯟꯅꯁꯤ꯫ ꯍꯜꯂꯣ꯫ ꯍꯜꯂꯣ, ꯇꯥꯕꯤꯔꯕꯣ? ꯇꯥꯖꯔꯦ, ꯇꯥꯖꯔꯦ꯫ ꯃꯤꯡꯒ ꯂꯩꯐꯝꯒ ꯍꯥꯏꯕꯤꯌꯨ꯫ ꯍꯨꯏꯊꯣꯛ ꯈꯨꯅꯧꯗꯒꯤ꯫ ꯄ꯭ꯔꯃꯣ꯫ ꯏꯃꯥ, ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄ꯫ ꯏꯃꯥꯒꯤ ꯅꯥꯀꯟꯗ ꯔꯦꯗꯤꯑꯣ ꯊꯥꯕꯤꯔꯤꯗꯨ ꯉꯥꯛꯇꯪ ꯂꯩꯊꯕꯤꯌꯨ꯫ ꯂꯣꯏꯅꯅ ꯏꯃꯥꯒꯤ ꯐꯣꯟ ꯂꯥꯎꯗ ꯁ꯭ꯄꯤꯀꯔ ꯊꯥꯔꯤꯗꯨꯁꯨ ꯉꯥꯏꯍꯥꯛꯇꯪ ꯃꯨꯊꯠꯄꯤꯌꯨ꯫ ꯇꯥꯕꯤꯔꯕꯣ, ꯏꯃꯥ? ꯇꯥꯖꯔꯦ, ꯇꯥꯔꯦ, ꯇꯥꯔꯦ꯫ ꯏꯃꯥ, ꯁꯟꯗꯣꯛꯆꯔꯤꯕ ꯊꯧꯔꯝ, ꯇꯦꯂꯦꯟ ꯍꯟ ꯊꯧꯔꯝ ꯑꯁꯤꯗ ꯀꯔꯤ ꯎꯠꯄꯤꯒꯅꯤ? ꯑꯩꯗꯤ ꯀꯩꯅꯣꯝꯇꯪ ꯎꯠꯂꯛꯑꯒꯦ꯫ ꯍꯧꯕꯤꯔꯁꯤ꯫ ꯏꯃꯥꯒꯤ ꯏꯕꯨꯡꯉꯣ ꯅꯨꯡꯁꯤꯕꯗ ꯀꯩꯗꯧꯕꯒꯦ ꯅꯣꯏꯕꯨ? ꯊꯕꯛ ꯏꯟꯈꯥꯡꯁꯦ ꯈꯔ ꯂꯣꯏꯁꯟ ꯁꯝꯖꯟꯗꯅ ꯇꯧ꯫ ꯏꯃꯥꯕꯨ ꯒ꯭ꯌꯥꯟ ꯇꯥꯗ꯭ꯔꯦꯅꯦꯍꯦ꯫ ꯑꯣ, ꯏꯆꯥꯒ ꯅꯣꯏꯕꯨ ꯍꯥꯏꯕꯗ ꯁꯠ ꯁꯠ ꯇꯧꯕ꯫ ꯏꯃꯥꯕꯨ ꯒ꯭ꯌꯥꯟ ꯑꯃ ꯇꯥꯗ꯭ꯔꯦꯗ꯫ ꯑꯩꯕꯨ ꯏꯁꯧ ꯂꯥꯡꯕꯗ ꯇꯥꯍꯟꯒꯅꯣ꯫ ꯍꯥꯏꯔꯤꯕꯁꯤ ꯅꯈꯣꯏꯗꯅꯦ, ꯃꯤꯆꯥꯗ꯫ ꯁꯤꯗ ꯂꯣꯏꯖꯔꯒꯦ꯫ ꯊꯥꯒꯠꯆꯔꯤ ꯏꯃꯥ꯫ ꯉꯁꯤꯁꯦ ꯌꯥꯝ ꯇꯦꯟꯇꯛ ꯇꯦꯟꯇꯛ ꯉꯥꯛꯇꯅꯤ ꯉꯁꯤꯒꯤ ꯁꯟꯗꯣꯛꯆꯔꯤꯕ ꯊꯧꯔꯝ ꯑꯁꯤꯗ꯫ ꯑꯗꯣ ꯐꯖ ꯐꯖꯕ ꯉꯥꯛꯇꯅꯤ ꯎꯠꯄꯤꯔꯝꯃꯤꯁꯦ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝꯁꯦ ꯈꯤꯇꯪ ꯌꯥꯡꯁꯤꯟꯖꯔꯛꯀꯦ꯫ ꯏꯕꯣꯆꯥ ꯁꯪꯒꯣꯜꯁꯦꯝ ꯊꯥꯒꯠꯆꯔꯤ꯫ ꯁꯨꯁꯤꯃꯥ꯫ Incoming voice call. ꯊꯥꯒꯠꯆꯔꯤ ꯊꯧꯔꯝ ꯁꯔꯨꯛ ꯌꯥꯕꯤꯔꯛꯄ꯫ Thank you. ꯑꯗ ꯂꯣꯏꯅꯅ ꯌꯨꯇꯨꯕ ꯂꯥꯏꯚꯇ ꯂꯩꯕꯤꯔꯤꯕꯁꯤꯡꯒꯤꯁꯨ ꯃꯤꯡ ꯄꯥꯊꯣꯛꯆꯔꯛꯀꯦ ꯃꯔꯛ ꯃꯔꯛꯇ꯫ ꯇꯣꯏꯅꯗꯤ ꯄꯥꯖꯔꯔꯣꯏ꯫ ꯑꯦꯟꯗꯣꯅꯤ ꯁꯤꯡ, ꯊꯥꯒꯠꯆꯔꯤ ꯊꯧꯔꯝ ꯁꯔꯨꯛ ꯌꯥꯕꯤꯔꯛꯄ꯫ ꯔꯣꯁꯅꯤ ꯑꯂꯥꯡꯕꯝ, ꯊꯣꯏꯕ ꯂꯥꯏꯁ꯭ꯔꯝ, ꯊꯥꯒꯠꯆꯔꯤ꯫ ꯅꯥꯎꯆꯥ ꯀꯦ, ꯔꯣꯅꯦꯟ, ꯊꯥꯒꯠꯆꯔꯤ꯫ ꯔꯣꯕꯥꯔꯠ ꯎꯁꯝ, ꯁꯖꯤ ꯂꯩꯃ, ꯏꯟꯗꯣꯝꯆꯥ ꯃꯦꯝꯆꯥ ꯅꯤꯡꯊꯧꯖꯝ, ꯊꯥꯒꯠꯆꯔꯤ꯫ ꯂꯩꯃꯇꯣꯝꯕꯤ ꯀꯣꯟꯖꯦꯝꯕꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯏꯃꯥ ꯑꯉꯧꯕꯤ ꯁꯣꯔꯣꯛꯈꯥꯏꯕꯝ, ꯍꯥꯏ ꯍꯥꯏ, ꯇꯔꯥꯝ ꯅꯣꯛꯆꯔꯤ꯫ ꯔꯣꯃꯤꯇꯥ ꯁꯅꯥꯕꯝ, ꯊꯥꯒꯠꯆꯔꯤ꯫ ꯃꯊꯪꯒꯤ ꯀꯣꯂꯔ ꯂꯧꯈꯠꯆꯒꯦ꯫ Hello, hello. Incoming voice call from +91 9. Hello, ꯇꯥꯕꯤꯔꯕꯣ? Voice call. Call ꯑꯃ ꯂꯥꯛꯑꯝꯃꯦ꯫ ꯑꯣꯛꯄꯗ ꯇꯠꯈꯤꯕ꯭ꯔꯥ ꯑꯣꯏꯔꯤꯕ꯭ꯔꯥ ꯀꯩꯅꯣ, ꯒ꯭ꯌꯥꯟ ꯃꯦꯟ ꯇꯥꯗ꯭ꯔꯦ꯫ ꯑꯃꯨꯛꯇꯪ ꯇ꯭ꯔꯥꯏ ꯇꯧꯕꯤꯁꯤ꯫ ꯋꯥꯗꯤ ꯋꯥꯔꯧꯔꯝꯗꯣꯏꯅꯤ꯫ ꯍꯜꯂꯣ, ꯍꯜꯂꯣ, ꯇꯥꯕꯤꯔꯕꯣ? ꯇꯥꯖꯔꯦ, ꯇꯥꯖꯔꯦ꯫ ꯑꯣꯀꯦ, ꯃꯤꯡꯒ ꯂꯩꯐꯝꯒ ꯍꯥꯏꯕꯤꯁꯤ꯫ ꯑꯩ ꯌꯥꯏꯔꯤꯄꯣꯛꯇꯒꯤ ꯅꯃꯥ ꯂꯩꯃꯆꯥꯅꯦ꯫ ꯍꯣꯏ, ꯏꯃꯥ꯫ ꯌꯥꯝꯅ ꯅꯨꯡꯉꯥꯏꯖꯩ, ꯏꯃꯥ ꯊꯧꯔꯝ ꯁꯔꯨꯛ ꯌꯥꯕꯤꯔꯛꯄ꯫ ꯏꯃꯥ, ꯑꯩ ꯀꯨꯏꯔꯦ ꯀꯣꯜ ꯁꯨꯡꯐꯪ ꯐꯪꯗꯕ, ꯑꯩ ꯁꯥꯎ ꯂꯩꯔꯝꯃꯤꯅꯦ꯫ ꯁꯥꯎꯕ ꯐꯔꯕꯣ, ꯏꯃꯥ? ꯐꯔꯦ, ꯍꯧꯖꯤꯛꯇꯤ ꯐꯪꯉꯕꯅꯤꯅ꯫ ꯑꯗꯨꯅꯤ, ꯑꯗꯨꯅꯤ, ꯑꯗꯨꯅꯤ꯫ ꯀꯨꯏꯅ ꯁꯥꯎꯅꯒꯨꯝꯁꯤ꯫ ꯁꯥꯎꯅꯕꯁꯦ ꯌꯥꯝꯅ ꯃꯥꯡꯉꯤ꯫ ꯉꯔꯥꯡꯒꯤ ꯏꯆꯥꯒꯤ ꯆꯤꯔꯥꯏ ꯇꯥꯡꯕꯒꯤ, ꯀꯣꯛ ꯇꯥꯡꯕꯒꯤ ꯏꯁꯩꯗꯨ ꯇꯥꯕꯗ ꯏꯃꯥꯗꯤ ꯅꯣꯛꯄꯗ ꯁꯤꯈ꯭ꯔꯦꯗꯅ꯫ ꯃꯤ ꯑꯩ ꯆꯤꯔꯥꯏ ꯇꯥꯡꯁꯨ ꯇꯥꯡꯗꯕ, ꯑꯩꯉꯣꯟꯗ ꯆꯤꯔꯥꯏ ꯇꯥꯡꯕ ꯏꯁꯩ ꯁꯛꯑꯣꯅ ꯍꯥꯏꯔꯛꯑꯦ, ꯑꯗꯨꯗꯤ ꯑꯩꯉꯣꯟꯗ ꯗꯦꯗꯤꯀꯦꯠ ꯇꯧꯔꯦꯅ ꯍꯥꯏꯔꯦ, ꯑꯗꯨ ꯑꯩꯅ, ꯑꯗ ꯏꯆꯥꯒꯤ ꯆꯤꯔꯥꯏ ꯇꯥꯡꯕꯁꯨ ꯁꯛꯁꯨ ꯏꯃꯥꯗꯤ ꯎꯕ ꯅꯠꯇꯦ, ꯈꯣꯟ ꯈꯛꯇ ꯅꯨꯡꯁꯤꯕꯩ ꯋꯥꯅꯤ꯫ ꯑꯗꯨ ꯏꯃꯥꯗꯤ ꯐꯣꯟ ꯑꯄꯥꯛꯄ ꯄꯥꯏꯗꯕꯅꯤꯅ ꯏꯆꯥꯒꯤ ꯁꯛꯇꯝꯁꯨ ꯎꯕ ꯐꯪꯗꯦ꯫ ꯑꯗꯨꯗꯤ ꯃꯌꯥꯝꯅ ꯃꯀꯣꯛ ꯇꯥꯡꯉꯤ, ꯆꯤꯔꯥꯏ ꯇꯥꯡꯉꯤ ꯍꯥꯏꯕꯗꯨꯗ ꯁꯨꯝ ꯈꯪꯕꯩ ꯋꯥꯅꯤ꯫ ꯑꯗꯨꯅꯤ ꯏꯃꯥ, ꯑꯩꯁꯨ ꯉꯍꯥꯟꯗꯒꯤ ꯊꯋꯥꯏꯁꯦ ꯅꯨꯡꯉꯥꯏꯇ꯭ꯔꯤꯅꯤ꯫ ꯁꯛ ꯎꯕꯁꯤꯡꯅꯕꯨꯗꯤ ꯈꯪꯉꯝꯒꯅꯤ, ꯑꯗꯨꯕꯨ ꯁꯛ ꯎꯗꯅ ꯈꯣꯟꯖꯦꯜ ꯑꯣꯏꯅ ꯇꯥꯕꯤꯔꯤꯕꯁꯤꯡꯅꯗꯤ ꯑꯩꯁꯦ ꯃꯁꯛ ꯌꯥꯝ ꯊꯤꯕ ꯃꯥꯜꯂꯝꯗꯣꯏꯅꯦꯕꯀꯣ꯫ ꯑꯩꯁꯦ ꯈꯣꯟꯖꯦꯜꯗꯗꯤ ꯏꯆꯥꯒꯤ ꯃꯁꯛ ꯌꯥꯝ ꯐꯖꯔꯝꯒꯗꯕ ꯃꯥꯜꯂꯦ, ꯑꯗꯨꯒ ꯃꯣꯏꯅ ꯃꯀꯣꯛ ꯇꯥꯡꯉꯤ, ꯃꯀꯣꯛ ꯇꯥꯡꯉꯤ, ꯆꯤꯔꯥꯏ ꯇꯥꯡꯉꯤ ꯍꯥꯏꯕꯤꯕ꯫ ꯆꯤꯔꯥꯏ ꯇꯥꯡꯕ ꯅꯠꯇꯦ, ꯏꯃꯥ꯫ ꯁꯝ ꯍꯧꯐꯝ ꯁꯣꯏꯕ꯫ ꯌꯥꯝꯅ ꯇꯥꯡꯉꯨꯕ ꯅꯠꯇꯦꯗ ꯈꯛꯇ꯫ ꯑꯗꯣ ꯏꯃꯥꯁꯨ ꯊꯋꯥꯏ ꯅꯨꯡꯉꯥꯏꯇꯦꯅꯦ, ꯏꯆꯥꯕꯨ ꯃꯣꯏ ꯑꯗꯨꯃꯥꯏꯅ ꯍꯥꯏꯕꯤꯕꯁꯤꯗ꯫ ꯀꯩꯁꯨ ꯀꯥꯏꯗꯦꯗ ꯏꯃꯥ, ꯍꯥꯏꯖꯁꯅꯨ꯫ ꯃꯗꯨ ꯍꯥꯏꯔꯀꯥꯟꯗ ꯑꯩꯅ ꯅꯨꯡꯉꯥꯏꯖꯩꯁꯤꯅ ꯑꯃꯨꯛ ꯏꯃꯥ, ꯃꯗꯨ ꯍꯥꯏꯔꯀꯥꯟꯗ ꯁꯥꯔ ꯑꯣꯂꯦꯟ ꯆꯤꯔꯥꯏ ꯇꯥꯡꯉꯦ, ꯂꯋꯥꯏ ꯇꯥꯡꯉꯦ ꯍꯥꯏꯔꯀꯥꯟꯗ ꯃꯌꯥꯝꯅ ꯅꯣꯛꯄꯗꯨꯅꯦ ꯑꯩꯅ ꯑꯃꯨꯛ ꯄꯦꯟꯖꯔꯤꯁꯤꯅ꯫ ꯑꯗꯣ ꯇꯁꯦꯡꯕ ꯎꯔꯗꯤ ꯑꯃꯨꯛ ꯇꯥꯡꯉꯝꯃꯣꯏꯗꯣꯏꯅꯤ꯫ ꯈꯣꯠꯊꯕ ꯋꯥꯠꯍꯧꯕ ꯍꯥꯏꯇꯥꯔꯦ꯫ ꯏꯆꯥꯒꯤ ꯃꯁꯛꯇꯨ ꯃꯌꯥꯝꯅ ꯍꯥꯏꯔꯤꯁꯦ ꯆꯨꯝꯕ꯭ꯔꯥ? ꯏꯆꯥꯒꯤ ꯃꯁꯛꯇꯨ ꯑꯝꯇ ꯌꯦꯡꯒꯦ, ꯑꯩ ꯐꯣꯟ ꯑꯄꯥꯛꯄ ꯑꯃ ꯂꯩꯒꯦ ꯇꯧꯔꯤ꯫ ꯂꯩꯌꯨ, ꯂꯩꯌꯨ ꯏꯃꯥ, ꯑꯩ ꯑꯝꯇ ꯌꯦꯡꯕꯤꯌꯨ꯫ ꯃꯁꯛ ꯐꯖꯩ ꯐꯖꯗꯦ꯫ ꯏꯆꯥ ꯖꯤꯕꯟꯒ ꯏꯆꯥ ꯑꯣꯂꯦꯟꯒꯗꯤ ꯏꯁꯩ ꯇꯥꯕꯗ ꯏꯃꯥꯗꯤ ꯄꯨꯡꯄꯦꯟ ꯄꯦꯜꯂꯦ꯫ ꯏꯃꯥꯁꯨ ꯌꯥꯝ ꯑꯍꯜ ꯑꯣꯏꯔꯕꯅꯦ, ꯑꯗꯨꯕꯨꯅꯦ ꯅꯣꯏꯒꯤ ꯊꯧꯔꯝꯁꯤ ꯇꯥꯕꯗꯅꯦ ꯏꯃꯥꯁꯦ ꯃꯧ ꯅꯍꯥ ꯑꯃ ꯆꯞ ꯃꯥꯟꯅ ꯀꯜꯂꯦ꯫ ꯏꯃꯥ ꯏꯆꯥꯒꯤ ꯋꯥꯔꯤꯁꯦ ꯇꯥꯕꯗ ꯈꯣꯟꯖꯦꯜ ꯑꯣꯏꯅ ꯇꯥꯕꯤꯔꯤꯕ, ꯔꯦꯗꯤꯑꯣꯗ ꯇꯥꯕꯤꯔꯤꯕꯁꯤꯡꯗꯨꯗꯤ ꯐꯃꯨꯡꯗ ꯅꯣꯛꯄꯗ ꯑꯣꯟꯊꯣꯛꯅ ꯋꯥꯟꯊꯔꯝꯃꯅꯤꯗꯀꯣ꯫ ꯆꯤꯔꯥꯏꯒꯤ꯫ ꯍꯣꯏ, ꯃꯥꯁꯦ ꯃꯩꯔꯥ ꯄꯥꯏꯕꯤ ꯊꯣꯛꯇꯅꯅꯦ, ꯃꯩꯔꯥ ꯄꯥꯏꯕꯤꯒꯤ ꯃꯌꯥꯝ ꯄꯤꯖꯅꯕ ꯃꯪꯒ꯭ꯔꯥ ꯉꯥꯟꯅ ꯍꯣꯠꯅꯔꯤꯌꯦ꯫ ꯑꯣꯀꯦ, ꯏꯃꯥ꯫ ꯁꯟꯗꯣꯛꯆꯔꯤꯕ ꯊꯧꯔꯝ ꯑꯁꯤꯗ ꯀꯔꯤ ꯎꯠꯄꯤꯒꯅꯤ ꯏꯃꯥꯒꯤꯗꯤ? ꯏꯃꯥꯒꯤ ꯉꯁꯤꯗꯤ ꯀꯩꯝꯇ ꯎꯠꯂꯔꯣꯏꯒꯦ, ꯑꯩ ꯃꯪꯒ꯭ꯔꯥ ꯀꯟꯅ ꯉꯥꯜꯂꯤ, ꯃꯩꯔꯥ ꯄꯥꯏꯕꯤ ꯄꯨꯊꯣꯛꯅꯕ꯫ ꯑꯗ ꯏꯆꯥꯒꯤ ꯈꯣꯟꯁꯦ ꯋꯥꯔꯤ ꯁꯥꯟꯅꯗꯕ ꯌꯥꯝ ꯀꯨꯏꯔꯦꯅꯦ, ꯏꯃꯥꯅ ꯑꯝꯇ ꯐꯪꯉꯗꯤ ꯀꯣꯏ ꯇꯧꯕꯁꯦ꯫ ꯊꯥꯏ ꯍꯧꯕꯗꯩ ꯅꯝꯕꯕꯨ ꯁꯨꯛꯐꯪ ꯐꯪꯗꯕ, ꯊꯋꯥꯏꯁꯦ ꯅꯨꯡꯉꯥꯏꯇꯕ꯫ ꯃꯌꯥꯏ ꯋꯥꯏꯔꯞ ꯁ꯭ꯋꯥꯏꯗ ꯐꯪꯂꯛꯈ꯭ꯔꯦ ꯏꯃꯥꯒꯤꯀꯣ꯫ ꯏꯃꯥꯒꯤ ꯀꯔꯤ ꯎꯠꯄꯤꯗꯣꯏꯅꯣ ꯉꯁꯤꯒꯤ ꯊꯧꯔꯝꯁꯤꯗ? ꯑꯩ ꯀꯔꯤꯝꯇ ꯇꯧꯔꯣꯏ, ꯉꯁꯤꯒꯤ ꯏꯆꯥꯒ ꯋꯥꯔꯤ ꯁꯥꯟꯅꯕꯗ ꯄꯦꯟꯖꯔꯦ꯫ ꯊꯥꯒꯠꯆꯔꯤ, ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯑꯣ, ꯐꯔꯦ, ꯐꯔꯦ꯫ ꯑꯗꯨꯅꯦ ꯑꯩꯁꯦ ꯉꯍꯥꯟꯗꯩ ꯋꯥꯈꯜꯁꯦ ꯅꯨꯡꯉꯥꯏꯇꯦꯕꯀꯣ꯫ ꯋꯥꯈꯜꯁꯦ ꯀꯩꯅꯣ ꯅꯨꯡꯉꯥꯏꯇ꯭ꯔꯤꯁꯦ ꯍꯥꯏꯔꯀꯥꯟꯗ, ꯇꯤꯚꯤ ꯆꯦꯅꯦꯜꯁꯤꯡꯗ, ꯑꯗꯨꯒ ꯚꯤꯗꯤꯑꯣ ꯑꯣꯏꯅ, ꯚꯤꯖꯨꯋꯦꯜ ꯑꯣꯏꯅ ꯁꯔꯨꯛ ꯌꯥꯕꯤꯕꯁꯤꯡꯅꯗꯤ ꯑꯩꯒꯤ ꯃꯁꯛꯁꯦ ꯈꯪꯉꯝꯗꯣꯏꯅꯤ꯫ ꯑꯗꯣ ꯑꯩꯅ ꯌꯥꯝ ꯅꯨꯡꯉꯥꯏꯖꯗ꯭ꯔꯤꯁꯤꯅ, ꯃꯦꯒꯥꯍꯔꯠꯖ 90.0 ꯋꯥꯍꯣꯡ ꯔꯦꯗꯤꯑꯣꯗ ꯇꯥꯕꯤꯔꯤꯕꯁꯤꯡꯅ ꯑꯣꯂꯦꯟꯁꯦ ꯃꯁꯛ ꯌꯥꯝ ꯊꯤꯔꯕꯣꯏ ꯎꯔꯝꯃꯗ꯭ꯔꯥꯅ ꯑꯩꯁꯦ ꯃꯊꯥꯁꯦ ꯌꯥꯝ ꯁꯥ ꯂꯩꯔꯤꯅꯦ꯫ ꯑꯩꯁꯦ ꯀꯗꯥꯏꯗꯅꯣꯝꯗ ꯑꯩ ꯁꯛꯁꯦ ꯑꯝꯇ ꯎꯠꯄ ꯌꯥꯔꯗꯤ, ꯔꯦꯗꯤꯑꯣꯗ ꯑꯩꯒꯤ ꯁꯛꯁꯤꯒ ꯊꯣꯛ ꯌꯥꯔꯝꯃꯗꯤ ꯐꯗꯧꯖꯥꯠꯅꯤꯀꯣ, ꯈꯟꯖꯥꯠꯅꯤ꯫ ꯆꯤꯔꯥꯏ ꯇꯥꯡꯕ ꯅꯠꯇꯦ, ꯁꯝ ꯍꯧꯕ ꯈꯔ ꯋꯥꯠꯄꯅꯦ ꯍꯥꯏ ꯃꯌꯥꯝꯅꯁꯨ꯫ ꯁꯝ ꯍꯧꯕꯁꯦ ꯑꯩꯈꯣꯏꯒꯤ ꯌꯥꯝ ꯇꯥꯡꯉꯨꯕ, ꯌꯥꯝ ꯍꯧꯕ꯫ ꯂꯣꯏꯁꯤꯜꯂꯁꯤꯗ ꯆꯤꯔꯥꯏꯒꯤ ꯋꯥꯔꯤꯁꯦ꯫ ꯑꯩꯕꯨ ꯑꯣꯖꯥ ꯖꯣꯁꯦꯞ ꯃꯥꯜꯂꯦ ꯍꯥꯏꯔꯛꯏꯅꯦ꯫ ꯑꯣꯖꯥ ꯖꯣꯁꯦꯞꯇ ꯉꯧꯊꯣꯔꯛꯄ ꯃꯥꯜꯂꯦꯌꯦ ꯑꯩꯁꯦ꯫ ꯑꯗꯩ ꯄꯥꯕꯨꯡ ꯆꯥꯎꯕ ꯃꯥꯜꯂꯦꯁꯨ ꯍꯥꯏꯔꯛꯏꯅꯦ꯫ ꯃꯁꯤꯅꯤ ꯉꯁꯤ ꯅꯣꯡꯃꯒꯤ ꯂꯧꯎ ꯁꯤꯡꯎꯕꯒꯤ ꯋꯥꯐꯝ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝ ꯅꯣꯛꯆꯔꯤ, ꯃꯤꯡ ꯂꯩꯐꯝ ꯍꯥꯏꯕꯤꯌꯨ꯫ ꯑꯩ ꯋꯥꯒꯥꯏꯗꯒꯤ ꯏꯃꯥ ꯑꯉꯧꯕꯤꯅꯦ꯫ ꯏꯆꯥꯒ ꯑꯩꯒ, ꯏꯆꯥꯒꯤ ꯃꯁꯛꯇꯤ ꯑꯗꯨꯝ ꯎꯏ, ꯋꯥꯔꯤꯗꯤ ꯑꯝꯇ ꯁꯥꯟꯅꯗ꯭ꯔꯤ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ ꯏꯃꯥ? ꯑꯁ, ꯉꯁꯤꯗꯤ ꯑꯣꯟꯊꯣꯛꯄ ꯌꯦꯟꯖꯥꯡꯁꯦ ꯊꯔꯣꯏ ꯊꯣꯡꯉꯤ꯫ ꯏꯍꯦ, ꯆꯥꯕꯗ ꯌꯥꯝꯅ ꯗꯤꯁꯇꯔꯕ ꯇꯧꯕ, ꯆꯌꯦꯠ ꯈꯨꯌꯦꯠꯅꯕ ꯃꯊꯦꯜ ꯑꯃ ꯍꯥꯏꯇꯥꯔꯦ꯫ ꯆꯥꯛꯄꯨ ꯆꯥꯒꯗ꯭ꯔꯥ, ꯊꯔꯣꯏꯕꯨ ꯆꯨꯞꯀꯗ꯭ꯔꯥ? ꯌꯥꯝ ꯌꯦꯠꯄꯅꯤ ꯃꯗꯨꯒꯤ ꯃꯊꯦꯜꯗꯣ ꯆꯥꯛ ꯆꯥꯕꯗ꯫ ꯀꯔꯤ ꯎꯠꯄꯤꯒꯅꯤ ꯏꯃꯥ ꯉꯁꯤꯒꯤ ꯁꯟꯗꯣꯛꯆꯔꯤꯕ ꯇꯦꯂꯦꯟ ꯍꯟ ꯊꯧꯔꯝ? ꯑꯩ ꯁꯩꯔꯦꯡ ꯃꯆꯥ ꯑꯝꯇ ꯊꯤꯖꯒꯦ ꯇꯧꯕ꯫ ꯍꯧꯕꯤꯔꯁꯤ ꯏꯃꯥ꯫ ꯑꯩꯒꯤ ꯋꯥꯈꯜꯁꯤꯕꯨ ꯂꯥꯜꯂꯕ꯭ꯔꯥ? ꯉꯁꯤꯒꯤ ꯃꯅꯤꯄꯨꯔ ꯏꯃꯥꯒꯤ ꯈꯣꯜꯂꯥꯎꯁꯦ ꯀꯅꯥꯅ ꯇꯥꯕꯤꯒꯅꯤ? ꯇꯥꯔꯔꯣꯏ ꯍꯥꯏꯅ ꯇꯥꯗ꯭ꯔꯕꯗ ꯀꯔꯤ ꯎꯄꯥꯏꯗꯤ ꯂꯩꯔꯤ? ꯑꯩꯒꯤ ꯋꯥꯈꯜꯅ ꯂꯥꯜꯂꯕ꯭ꯔꯥ? ꯂꯥꯏꯁꯤꯁꯨ ꯐꯠꯃꯟꯗꯦꯍꯦ꯫ ꯑꯩꯅꯒ ꯀꯔꯤꯒꯨꯝꯕ ꯂꯥꯏ ꯑꯣꯏꯔꯝꯂꯕꯗꯤ ꯂꯥꯜ ꯍꯧꯔꯛꯂꯤꯕ ꯐꯠꯇ꯭ꯔꯕ ꯀꯨꯀꯤꯁꯤꯡꯗꯣ ꯃꯥꯏꯀꯩ ꯈꯨꯗꯤꯡ, ꯖꯒꯥ ꯈꯨꯗꯤꯡ ꯆꯥꯔꯤꯉꯩ, ꯇꯨꯝꯃꯤꯉꯩ, ꯃꯈꯣꯏ ꯄꯦꯠ ꯄꯦꯠ ꯃꯦꯠꯈꯥꯏꯔꯒ ꯍꯥꯠꯇꯣꯛꯀꯗꯕꯅꯤ꯫ ꯑꯩꯒꯤ ꯋꯥꯈꯜꯁꯤꯕꯨ ꯂꯥꯜꯂꯕꯔꯥ? ꯃꯈꯣꯏꯇꯅ ꯈꯨꯠ ꯄꯥꯟꯕ꯭ꯔꯥ? ꯑꯩꯈꯣꯏꯁꯨ ꯈꯨꯠ ꯄꯥꯜꯂꯤ꯫ ꯀꯨꯀꯤꯅ ꯍꯦꯜꯂꯤꯕ ꯍꯥꯏꯕꯕꯨ ꯃꯩꯇꯩꯕꯨ ꯍꯤꯡꯅ ꯍꯤꯡꯅ ꯊꯥꯡꯅ ꯂꯦꯟꯕ ꯑꯗꯨꯇꯅꯤ ꯃꯈꯣꯏꯅ ꯍꯦꯜꯂꯤꯕ ꯍꯥꯏꯕꯕꯨ꯫ ꯐꯝꯅꯥꯏꯕ ꯑꯉꯝ ꯑꯊꯧꯕꯁꯤꯡ, ꯃꯩꯇꯩ ꯑꯩꯈꯣꯏꯗ ꯑꯣꯔꯗꯔ ꯄꯤꯕꯤꯌꯨ꯫ ꯃꯩꯇꯩ ꯑꯩꯈꯣꯏ ꯃꯅꯤꯄꯨꯔ ꯏꯃꯥꯕꯨ ꯀꯟꯖꯒꯦ, ꯃꯅꯤꯄꯨꯔ ꯄ꯭ꯔꯖꯥꯕꯨ ꯉꯥꯛꯆꯒꯦ꯫ ꯗ꯭ꯔꯣꯟ ꯄꯤꯕꯤꯌꯨ, ꯑꯦꯔꯣꯄ꯭ꯂꯦꯟ ꯄꯤꯕꯤꯌꯨ, ꯃꯩꯇꯩ ꯑꯩꯈꯣꯏꯗ ꯅꯣꯡꯃꯗ ꯂꯣꯏꯁꯤꯟꯒꯦ ꯀꯨꯀꯤ꯫ ꯑꯩꯒꯤ ꯋꯥꯈꯜ ꯂꯥꯜꯂꯕꯔꯥ? ꯀꯨꯀꯤꯅꯗꯤ ꯑꯇꯣꯞꯄ ꯂꯝꯗ ꯈꯨꯠꯂꯥꯏ ꯅꯤꯕ ꯉꯝꯂꯒ ꯑꯩꯈꯣꯏꯅꯗꯤ ꯀꯔꯤꯒꯤ ꯉꯝꯗ꯭ꯔꯤꯕꯅꯣ? ꯀꯨꯀꯤꯅ ꯑꯇꯣꯞꯄ, ꯑꯩꯈꯣꯏꯒꯤꯗꯤ ꯀꯔꯤꯒꯤ ꯂꯧꯐꯝ ꯂꯩꯇ꯭ꯔꯤꯕꯅꯣ? ꯀꯨꯀꯤꯅ ꯉꯝꯂꯒ ꯑꯩꯈꯣꯏꯗꯤ ꯀꯔꯤꯒꯤ ꯉꯝꯗ꯭ꯔꯤꯕꯅꯣ? ꯑꯩꯒꯤ ꯋꯥꯈꯜ ꯂꯥꯜꯂꯕ꯭ꯔꯥ? ꯑꯩꯒꯤ ꯋꯥꯈꯜ ꯂꯥꯜꯂꯕ꯭ꯔꯥ? ꯃꯅꯤꯄꯨꯔ ꯏꯃꯥꯅ ꯌꯥꯏꯐꯔꯁꯦ꯫ ꯂꯣꯏꯁꯤꯟꯖꯔꯒꯦ ꯏꯕꯨꯡꯉꯣ꯫ ꯌꯥꯏꯐꯔꯦ, ꯌꯥꯏꯐꯔꯦ꯫ ꯏꯃꯥ ꯂꯩꯄꯥꯛ, ꯁꯅꯥ ꯂꯩꯄꯥꯛ ꯃꯅꯤꯄꯨꯔꯅ ꯌꯥꯏꯐꯔꯦ꯫ ꯊꯥꯒꯠꯆꯔꯤ꯫ ꯀꯩꯗꯧꯕꯒꯤ ꯃꯥꯏ ꯄꯥꯛꯑꯣꯏꯗꯣꯏꯅꯣ? ꯑꯁꯨꯛ ꯆꯥꯎꯔꯕ ꯏꯃꯥ ꯃꯌꯥꯝ ꯑꯃ ꯂꯩꯔꯀꯥꯟꯗ ꯃꯆꯥꯁꯤꯡꯅ ꯍꯣꯠꯅꯕꯗ ꯀꯩꯗꯧꯕꯒꯤ ꯃꯥꯏ ꯄꯥꯛꯑꯣꯏꯗꯣꯏꯅꯣ? ꯄꯥꯛꯀꯅꯤ ꯑꯆꯨꯝꯕꯅ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯊꯥꯒꯠꯆꯔꯤ, ꯊꯥꯒꯠꯆꯔꯤ꯫ ꯏꯁꯩ ꯑꯃꯈꯛꯇꯪ ꯈꯨꯗꯣꯜ ꯇꯝꯖꯔꯛꯀꯦ꯫ ꯏꯁꯩ ꯁꯛꯄ ꯌꯥꯔꯦ ꯍꯥꯏꯕꯒꯤ ꯑꯌꯥꯕ ꯈꯨꯗꯣꯡꯆꯥꯕ ꯑꯃꯨꯛ ꯄꯤꯖꯒꯦ꯫ ꯏꯁꯩꯁꯦ ꯁꯤꯗ ꯁꯛꯄꯅ ꯅꯨꯡꯉꯥꯏ꯫ ꯀꯩꯒꯤꯅꯣ ꯍꯥꯏ ꯀꯥꯟꯗ ꯁꯤꯗ ꯁꯛꯑꯗꯤ ꯑꯩ ꯑꯦꯛꯇꯤꯡ ꯌꯥꯎꯔꯛꯀꯗꯣꯏꯅꯤ꯫ ꯏꯁꯩꯁꯦ ꯉꯁꯤꯗꯤ ꯗꯨꯋꯦꯠ ꯉꯥꯛꯇ ꯑꯣꯏꯅ ꯁꯛꯀꯦ꯫ ꯈꯔ ꯇꯞꯂꯞ ꯑꯇꯞꯄꯅ ꯍꯧꯔꯛꯑꯒꯦ, ꯑꯔꯥꯡꯕꯅ ꯂꯣꯏꯔꯛꯄꯗ ꯁꯛꯆꯒꯦ꯫ ꯇꯨꯃꯤꯟ ꯇꯨꯃꯤꯟ ꯊꯃꯣꯏꯁꯤꯅ ꯅꯪꯕꯨ ꯑꯁꯨꯝ ꯈꯜꯂꯨꯔꯤꯕ꯫ ꯏꯃꯤꯠꯁꯤꯅ ꯃꯥꯏꯊꯣꯡꯗꯨꯇ ꯌꯦꯡꯗꯨꯅꯇ ꯂꯩꯅꯤꯡꯂꯤꯕ꯫ ꯁꯪꯁꯥꯔꯁꯤꯗ ꯑꯩꯒꯤꯗꯃꯛ ꯂꯥꯛꯈꯤꯕꯔꯥ ꯍꯥꯏꯌꯨ ꯅꯪꯕꯨ꯫ ꯇꯨꯃꯤꯟ ꯇꯨꯃꯤꯟ ꯊꯃꯣꯏꯁꯤꯅ ꯅꯪꯕꯨ ꯑꯁꯨꯝ ꯈꯜꯂꯨꯔꯤꯕ꯫ ꯏꯁꯩ ꯁꯛꯄ ꯌꯥꯔꯦ ꯍꯥꯏꯔꯤꯅꯤꯀꯣ꯫ ꯁꯤꯒꯤ ꯃꯇꯨꯡ ꯇꯥꯔꯛꯄ ꯏꯁꯩ ꯁꯛꯄꯤꯔꯛꯄ ꯌꯥꯔꯦ꯫ ꯇꯨꯝꯂꯦ ꯇꯨꯝꯅ ꯃꯪꯗ ꯂꯥꯛꯀꯅꯤ, ꯆꯠꯂꯦ ꯆꯠꯅ ꯃꯤꯠꯇ ꯍꯦꯛꯇ ꯎꯏ꯫ ꯇꯨꯝꯂꯦ ꯇꯨꯝꯅ ꯃꯪꯗ ꯂꯥꯛꯀꯅꯤ, ꯆꯠꯂꯦ ꯆꯠꯅ ꯃꯤꯠꯇ ꯍꯦꯛꯇ ꯎꯏ꯫ ꯅꯨꯡꯁꯤ ꯅꯪꯒꯤ ꯃꯥꯏꯊꯣꯡꯗꯨꯅꯤ ꯊꯃꯣꯏꯁꯤꯕꯨ ꯉꯥꯎꯍꯜꯂꯤꯕ꯫ ꯂꯩꯍꯟꯕꯤꯌꯨ ꯄꯨꯟꯁꯤ ꯆꯨꯞꯄ ꯅꯪꯒꯤ ꯅꯅꯥꯛꯇ꯫ ꯇꯨꯃꯤꯟ ꯇꯨꯃꯤꯟ ꯊꯃꯣꯏꯁꯤꯅ ꯅꯪꯕꯨ ꯑꯃꯨꯛ ꯄꯥꯝꯂꯨꯔꯤꯕ꯫ ꯅꯨꯡꯁꯤ ꯅꯪꯕꯨ ꯑꯁꯨꯝ ꯎꯒꯅꯤ, ꯏꯅꯥꯛꯇꯗ ꯑꯁꯨꯝ ꯂꯩꯒꯅꯤ꯫ ꯅꯨꯡꯁꯤ ꯅꯪꯕꯨ ꯑꯁꯨꯝ ꯎꯒꯅꯤ, ꯏꯅꯥꯛꯇꯗ ꯑꯁꯨꯝ ꯂꯩꯒꯅꯤ꯫ ꯈꯜꯂꯨꯕꯗ ꯂꯩꯇꯥꯍꯟꯗ꯭ꯔꯦ, ꯊꯃꯣꯏꯁꯤꯕꯨ ꯉꯥꯎꯍꯜꯂꯔꯦ꯫ ꯂꯩꯍꯟꯅꯤꯡꯉꯤ ꯑꯩꯒꯤ ꯅꯥꯛꯇ ꯂꯦꯡꯗꯅ ꯑꯁꯨꯝ꯫ ꯇꯨꯃꯤꯟ ꯇꯨꯃꯤꯟ ꯊꯃꯣꯏꯁꯤꯅ ꯅꯪꯕꯨ ꯑꯃ ꯄꯥꯝꯂꯨꯔꯤꯕ꯫ ꯏꯃꯤꯠꯁꯤꯗ ꯅꯍꯥꯛꯇꯕꯨ ꯎꯗꯨꯅꯇ ꯂꯩꯅꯤꯡꯂꯤꯕ꯫ ꯁꯪꯁꯥꯔꯁꯤꯗ ꯑꯩꯒꯤꯗꯃꯛ ꯂꯥꯛꯈꯤꯕꯔꯥ ꯍꯥꯏꯌꯨ ꯅꯪꯕꯨ꯫ ꯇꯨꯃꯤꯟ ꯇꯨꯃꯤꯟ ꯊꯃꯣꯏꯁꯤꯅ ꯅꯪꯕꯨ ꯑꯁꯨꯝ ꯈꯜꯂꯨꯔꯤꯕ꯫ ꯅꯪꯕꯨ ꯇꯃꯛ ꯄꯥꯝꯂꯨꯔꯤꯕ꯫ ꯅꯪꯕꯨ ꯑꯁꯨꯝ ꯈꯜꯂꯨꯔꯤꯕ꯫ ꯂꯣꯏꯈ꯭ꯔꯦ꯫ ꯃꯌꯥꯝ ꯏꯁꯩ ꯁꯛꯂꯛꯄ ꯌꯥꯔꯦ꯫ ꯏꯁꯩ ꯁꯛꯄꯁꯤꯡ, ꯍꯥꯏꯗꯤ ꯃꯌꯥꯝ ꯏꯁꯩ ꯁꯛꯀꯗꯧꯕ ꯃꯌꯥꯝ ꯑꯃꯁꯨ ꯉꯥꯏ ꯂꯩꯔꯤꯕꯅꯤꯅꯀꯣ꯫ Thank you, ꯃꯌꯥꯝ ꯄꯨꯝꯅꯃꯛꯅ ꯊꯥꯒꯠꯄꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯒꯤ ꯊꯥꯒꯠꯄꯤꯔꯛꯄ ꯊꯥꯒꯠ ꯋꯥꯍꯩꯁꯤꯅ ꯍꯦꯟꯅ ꯍꯦꯟꯅ ꯍꯣꯠꯅꯅꯤꯡꯕꯒꯤ ꯊꯧꯅꯥ ꯍꯥꯞꯄꯤꯕ ꯃꯌꯥꯝ ꯄꯨꯝꯅꯃꯛꯄꯨ ꯊꯥꯒꯠꯆꯔꯤ꯫ ꯊꯧꯔꯝꯒꯤ ꯃꯈꯥ ꯆꯠꯊꯖꯔꯛꯄ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡ ꯂꯩꯐꯝ ꯍꯥꯏꯕꯤꯌꯨ꯫ ꯃꯤꯡ ꯁꯣꯔꯣꯗꯣꯅꯤ, ꯂꯥꯡꯃꯩꯊꯦꯠ꯫ ꯍꯥꯏ, ꯍꯥꯏ, ꯏꯗꯣꯝꯆꯥ, ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ, ꯏꯗꯣꯝꯆꯥ? ꯀꯩꯅꯣ, ꯉꯁꯥꯏ ꯃꯊꯦꯜꯗꯨꯕꯨ ꯀꯥꯎꯈ꯭ꯔꯦꯗ꯫ ꯏꯍꯦ, ꯌꯥꯝ ꯉꯟꯅ ꯆꯥꯈꯤꯕ꯭ꯔꯣ ꯆꯥꯛꯁꯦ? ꯏꯔꯣꯟꯕ ꯑꯣꯏꯔ ꯃꯥꯜꯂꯦ꯫ ꯑꯩ ꯋꯥꯈꯜꯗꯗꯤ ꯌꯥꯝ ꯉꯟꯅ ꯆꯥꯈꯤꯗꯅ ꯀꯥꯎꯈ꯭ꯔ ꯃꯥꯜꯂꯦꯅ꯫ ꯌꯥꯝ ꯀꯥꯎꯒꯟ ꯊꯤꯒꯜꯂꯦ ꯍꯥꯏꯒꯦ ꯇꯧꯕꯅꯤ꯫ ꯍꯦꯛ ꯍꯪꯉꯛꯄꯗ ꯍꯦꯛꯇ ꯍꯥꯏꯕꯗ ꯍꯦꯛꯇ ꯀꯥꯎꯕ ꯌꯥꯎꯋꯦ꯫ ꯁꯟꯗꯣꯛꯆꯔꯤꯕ ꯇꯦꯂꯦꯟ ꯍꯟ ꯊꯧꯔꯝ ꯑꯁꯤꯗ ꯀꯩ ꯎꯠꯄꯤꯒꯅꯤ? ꯍꯜꯂꯣ꯫ ꯍꯜꯂꯣ, ꯇꯥꯖꯔꯤꯌꯦ꯫ ꯀꯔꯤ ꯎꯠꯄꯤꯒꯅꯤ ꯁꯟꯗꯣꯛꯆꯔꯤꯕ ꯊꯧꯔꯝ ꯑꯁꯤꯗ? ꯑꯩ ꯏꯁꯩ ꯑꯝꯇ ꯁꯛꯆꯒꯦ꯫ ꯍꯧꯕꯤꯔꯁꯤ, ꯏꯗꯣꯝꯆꯥ꯫ ꯍꯧꯕ ꯌꯥꯔꯕꯣ? ꯑꯩꯒꯤ ꯐꯣꯟꯁꯦ ꯌꯥꯗꯤ ꯌꯥꯗꯕꯅꯦ, ꯑꯗꯣ ꯐꯣꯟꯁꯤ ꯈꯣꯟꯖꯦꯜ ꯌꯥꯗꯕꯅꯤꯅ ꯑꯩꯅ ꯐꯖꯔꯁꯨ ꯐꯣꯟꯅ ꯐꯖꯍꯜꯂꯣꯏꯗꯣꯏꯅꯦ꯫ ꯈꯣꯟꯖꯦꯜ꯫ ꯑꯩꯗꯤ ꯏꯔꯔꯣꯏ ꯄꯨꯟꯁꯤ ꯋꯥꯔꯤ ꯅꯪꯒꯤ ꯋꯥꯈꯜꯗ ꯍꯤꯡꯖꯔꯛꯄ ꯄꯨꯟꯁꯤꯅꯤ ꯑꯩꯗꯤ꯫ ꯉꯁꯤꯁꯨ ꯂꯦꯟꯈꯤꯅꯤ ꯑꯩꯒꯤ ꯄꯨꯟꯁꯤ ꯏꯗꯣꯝꯃꯇ꯫ ꯑꯩꯗꯤ ꯏꯔꯔꯣꯏ꯫ ꯑꯗꯨꯝ ꯃꯈꯥ ꯁꯛꯊꯔꯒꯦꯀꯣ꯫ ꯋꯥꯈꯜ ꯀꯌꯥ ꯂꯃꯈꯥꯡꯗ ꯈꯟꯐꯝ ꯈꯪꯗ ꯑꯩꯅ ꯋꯥꯈꯤꯕ ꯃꯥꯡꯈ꯭ꯔꯁꯅꯨ, ꯇꯤꯟꯈ꯭ꯔꯁꯅꯨ ꯃꯥꯂꯪꯗ ꯑꯃꯠꯇ ꯈꯥꯛꯇꯅ ꯃꯨꯠꯈ꯭ꯔꯁꯅꯨ ꯅꯨꯡꯁꯤ ꯃꯥꯒꯤ ꯋꯥꯍꯩꯁꯤꯡꯗꯣ, ꯅꯨꯡꯁꯤ ꯃꯥꯒꯤ ꯋꯥꯍꯩꯁꯤꯡꯗꯣ ꯑꯩꯗꯤ ꯏꯔꯔꯣꯏ, ꯑꯩꯗꯤ ꯏꯔꯔꯣꯏ꯫ ꯑꯋꯥꯕ ꯁꯔꯨꯛꯅ ꯌꯥꯝꯍꯧꯔꯕ ꯍꯧꯈꯤꯕ ꯊꯧꯗꯣꯛꯁꯤꯡꯅ ꯋꯥꯍꯜꯂꯝꯂꯕ ꯃꯩꯔꯤ ꯊꯣꯛꯇꯅ ꯆꯥꯛꯂꯕ ꯊꯃꯣꯏꯁꯦ, ꯃꯩꯔꯤ ꯊꯣꯛꯇꯅ ꯆꯥꯛꯂꯕ ꯊꯃꯣꯏꯁꯦ ꯈꯥꯡꯍꯧꯔꯅꯤ ꯃꯩꯁꯥ ꯂꯥꯡꯅ ꯂꯥꯡꯅ꯫ ꯑꯩꯗꯤ ꯏꯔꯔꯣꯏ ꯄꯨꯟꯁꯤ ꯋꯥꯔꯤ, ꯅꯪꯒꯤ ꯋꯥꯈꯜꯗ ꯍꯤꯡꯖꯔꯛꯄ ꯄꯨꯟꯁꯤꯅꯤ ꯑꯩꯗꯤ꯫ ꯍꯣ ꯍꯣ ꯈꯣꯏꯃꯨ ꯂꯝꯗꯟꯕ ꯅꯪꯕꯨ, ꯍꯣ ꯍꯣ ꯈꯣꯏꯃꯨ ꯂꯝꯗꯟꯕ ꯅꯪꯕꯨ, ꯀꯤꯖꯩ ꯑꯩꯗꯤ ꯀꯤꯖꯩꯅꯦ꯫ ꯇꯅꯧꯔꯤꯕꯤ ꯇꯈꯦꯜꯂꯩ ꯅꯥꯆꯣꯝ ꯁꯥꯌꯣꯜꯂꯛꯇ ꯂꯣꯠꯂꯤꯅꯦ꯫ ꯍꯣ, ꯑꯁꯤ ꯁ꯭ꯋꯥꯏꯗ ꯂꯣꯏꯁꯤꯜꯂꯒꯦꯗ꯫ ꯏꯁꯩꯁꯦ ꯄꯨꯔꯥ ꯃꯌꯥꯟ ꯇꯨꯌꯥꯟꯅꯤ꯫ ꯏꯁꯩꯁꯦ ꯐꯪꯉꯤꯉꯩꯗ ꯑꯅꯤ ꯑꯍꯨꯝ ꯁꯛꯍꯧꯒꯦ ꯇꯧꯅꯦ, ꯑꯗꯣ ꯑꯩ ꯇꯜꯂꯕ꯫ ꯑꯩꯁꯦ ꯁꯨꯝ ꯇꯥꯔꯝꯕꯅꯦꯕ ꯏꯗꯣꯝꯆꯥꯒꯤ ꯏꯁꯩꯁꯦ꯫ ꯂꯣꯏꯔꯛꯄꯁꯤꯗ, ꯍꯣ ꯍꯣ ꯈꯣꯏꯃꯨ, ꯂꯝꯗꯝꯗ ꯈꯣꯏꯃꯨ ꯅꯩꯔꯛꯄꯁꯤꯗ ꯑꯩꯗꯤ꯫ ꯊꯥꯒꯠꯆꯔꯤ꯫ Thank you, ꯏꯗꯣꯝꯆꯥ꯫ ꯋꯥꯈꯜ ꯅꯨꯡꯉꯥꯏꯔꯝꯃꯅꯤ꯫ ꯋꯥꯈꯜ ꯅꯨꯡꯉꯥꯏꯅ ꯄꯣꯊꯥꯕꯤꯌꯨ꯫ ꯊꯧꯔꯝ ꯂꯣꯏꯗ꯭ꯔꯤ ꯐꯥꯎꯕ ꯁꯔꯨꯛ ꯌꯥꯕꯤꯌꯨ꯫ ꯊꯥꯒꯠꯆꯔꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯑꯁ, ꯃꯌꯥꯝꯁꯦ ꯄ꯭ꯔꯣꯒ꯭ꯔꯥꯝꯁꯦ ꯄꯨꯡ 12 ꯐꯥꯎ ꯁꯟꯗꯣꯛꯄꯤꯌꯣꯅ ꯍꯥꯏ꯫ 12 ꯐꯥꯎ ꯐꯝꯃꯗꯤ ꯐꯖꯔꯅꯤ꯫ ꯌꯦꯡꯒꯦ꯫ ꯃꯤ 250, 300 ꯍꯦꯛ ꯁꯨꯔꯛꯑꯕ ꯐꯝꯒꯦ꯫ ꯑꯔꯤꯕꯝ ꯒ꯭ꯌꯥꯅꯁ꯭ꯌꯥꯝ ꯁꯔꯃ, ꯄꯥꯕꯨꯡ ꯊꯥꯒꯠꯆꯔꯤ꯫ ꯌꯥꯝ ꯅꯨꯡꯁꯤꯕ ꯄꯥꯕꯨꯡꯅꯤ꯫ ꯔꯣꯕꯤꯇꯥ ꯊꯥꯒꯠꯆꯔꯤ꯫ ꯃꯌꯥꯏꯂꯝꯕ ꯃꯨꯈꯤ, ꯏꯗꯣꯝꯆꯥ ꯊꯥꯒꯠꯆꯔꯤ꯫ ꯂꯂꯤꯇꯥ ꯌꯦꯡꯈꯣꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯇꯨꯝ ꯄ꯭ꯔꯃꯤꯂꯥ ꯊꯥꯒꯠꯆꯔꯤ, ꯄꯥꯜꯃꯩ꯫ ꯄꯨꯁꯄꯥ ꯄꯨꯈ꯭ꯔꯝꯕꯝ ꯊꯥꯒꯠꯆꯔꯤ, ꯂꯂꯤꯇꯥ ꯌꯦꯡꯈꯣꯝ ꯏꯗꯣꯝꯆꯥ, ꯖꯌꯥ ꯀꯣꯟꯊꯧꯖꯝ, ꯖꯌꯥꯅ ꯄꯨꯡ 12 ꯐꯥꯎ ꯁꯟꯇꯣꯛꯑꯣ ꯍꯥꯏ ꯊꯧꯔꯝꯁꯦ꯫ ꯌꯦꯡꯁꯤꯀꯣ ꯖꯌꯥ꯫ ꯌꯥꯝ ꯁꯥꯡꯉꯁꯨ ꯃꯤꯅ ꯌꯦꯡꯅꯤꯡꯉꯣꯏꯗ꯫ ꯑꯅꯟꯗꯤ ꯑꯣꯀ꯭ꯔꯝ ꯊꯥꯒꯠꯆꯔꯤ, ꯔꯥꯅꯤꯕꯂꯥ ꯂꯩꯁꯥꯡꯊꯦꯝ ꯊꯥꯒꯠꯆꯔꯤ, ꯊꯧꯔꯝ ꯁꯔꯨꯛ ꯌꯥꯕꯤꯔꯛꯄ ꯃꯉꯥꯜ ꯒꯨꯔꯨꯃꯌꯨꯝ, ꯅꯦꯅꯦ ꯔꯇꯅꯥ ꯊꯥꯒꯠꯆꯔꯤ, ꯃꯣꯅꯤꯀꯥ ꯋꯥꯍꯦꯡꯕꯝ ꯊꯥꯒꯠꯆꯔꯤ꯫ Thank you. ꯁꯥꯟꯇꯤ ꯀꯨꯃꯥꯔ, ꯏꯁꯩ ꯑꯝꯇ ꯁꯛꯄꯤꯔꯣ, ꯁꯔꯨꯕꯁꯦ ꯌꯥꯝ ꯅꯨꯡꯉꯥꯏꯌꯦꯅ ꯇꯥꯛꯄꯤꯔꯛꯏ꯫ ꯁꯛꯆꯔꯛꯀꯦ ꯑꯩ ꯃꯔꯛꯇ꯫ ꯃధꯨꯆꯟꯗ꯭ꯔ ꯁꯔꯃ ꯊꯥꯒꯠꯆꯔꯤ, ꯔꯣꯅꯦꯟ, ꯔꯣꯕꯥꯔꯠ ꯎꯁꯝ꯫ ꯏꯁꯩ ꯑꯔꯥꯡꯕ ꯁꯛꯂꯛꯑꯗꯤ ꯑꯩ ꯑꯦꯛꯇꯤꯡ ꯍꯧꯔꯛꯀꯗꯣꯔꯦ꯫ ꯏꯁꯩ ꯑꯔꯥꯡꯕ ꯍꯦꯛ ꯁꯛꯂꯛꯑꯕ ꯑꯩ ꯑꯦꯛꯇꯤꯡ ꯌꯥꯎꯔꯛꯑꯗꯧꯅꯤ꯫ ꯍꯜꯂꯣ꯫ Hello, sir. ꯇꯔꯥꯝ ꯅꯣꯛꯆꯔꯤ, ꯃꯤꯡꯒ ꯂꯩꯐꯝꯒ ꯍꯥꯏꯕꯤꯌꯨ꯫ ꯀꯛꯆꯤꯡꯗꯒꯤ ꯅꯥꯎꯕꯤ꯫ ꯍꯥꯏ, ꯍꯥꯏ, ꯅꯥꯎꯕꯤ, ꯇꯔꯥꯝ ꯅꯣꯛꯆꯔꯤ꯫ ꯍꯥꯏ, ꯍꯥꯏ, ꯁꯥꯔ꯫ ꯅꯥꯎꯕꯤ, ꯀꯔꯤ ꯃꯊꯦꯜ ꯆꯥꯕꯤꯔꯒꯦ? ꯌꯦꯔꯨꯝ꯫ ꯅꯥꯎꯕꯤ ꯃꯊꯦꯜꯁꯨ ꯌꯦꯟ ꯑꯣꯏꯔꯛꯇ꯭ꯔꯤꯉꯩꯒꯤꯗꯣ ꯑꯃ ꯆꯥꯕꯤꯔꯦ꯫ ꯁꯟꯗꯣꯛꯆꯔꯤꯕ ꯊꯧꯔꯝ, ꯇꯦꯂꯦꯟ ꯍꯟ ꯊꯧꯔꯝ ꯑꯁꯤꯗ ꯀꯩ ꯎꯠꯄꯤꯒꯅꯤ? ꯗꯥꯏꯂꯣꯛꯂꯥ? ꯏꯁꯩ ꯑꯣꯏꯅ ꯑꯗꯨꯝ, ꯏꯁꯩ ꯑꯣꯏꯅ ꯀꯣ ꯎꯠꯆꯔꯛꯑꯒꯦ, ꯁꯥꯔ꯫ ꯍꯧꯕꯤꯔꯁꯤ, ꯅꯥꯎꯕꯤ꯫ ꯂꯩꯔꯥꯡꯒꯤ ꯂꯩꯀꯥꯁꯨ ꯂꯩꯅ ꯊꯜꯂꯦ, ꯄꯨꯛꯅꯤꯡꯒꯤ ꯂꯥꯏꯖ ꯏꯄꯨꯝ ꯍꯧꯔꯛꯂꯦ꯫ ꯂꯩꯔꯥꯡꯒꯤ ꯂꯩꯀꯥꯁꯨ ꯂꯩꯅ ꯊꯜꯂꯦ, ꯄꯨꯛꯅꯤꯡꯒꯤ ꯂꯥꯏꯖ ꯏꯄꯨꯝ ꯍꯧꯔꯛꯂꯦ꯫ ꯊꯤꯉꯝꯗ꯭ꯔꯦ ꯊꯃꯣꯏꯒꯤ ꯄꯥꯎꯗꯝ ꯇꯠꯀꯥꯏꯔꯛꯂꯦ, ꯆꯤꯟꯕꯥꯟ ꯌꯧꯅ ꯂꯩꯔꯥꯡ ꯂꯩꯂꯝ꯫ ꯂꯩꯔꯥꯡꯒꯤ ꯂꯩꯀꯥꯁꯨ ꯂꯩꯅ ꯊꯜꯂꯦ, ꯄꯨꯛꯅꯤꯡꯒꯤ ꯂꯥꯏꯖ ꯏꯄꯨꯝ ꯍꯧꯔꯛꯂꯦ꯫ ꯀ꯭ꯋꯥꯛꯂꯩ ꯆꯔꯣꯡ ꯀꯨꯝꯕꯤꯔꯩ ꯂꯩꯔꯥꯡ, ꯖꯒꯣꯏ ꯁꯥꯔꯤ ꯊꯥꯕꯜ ꯏꯄꯨꯝꯗ꯫ ꯂꯤꯛꯂꯥꯒꯤ ꯍꯨꯃꯥꯡꯅ ꯂꯩꯇꯦꯡꯅ ꯂꯩꯅꯥ, ꯅꯪꯅ ꯁꯦꯝꯕꯤꯕ ꯂꯩꯀꯣꯜꯒꯤ ꯅꯥꯆꯣꯝꯅꯤ꯫ ꯂꯩꯔꯥꯡꯒꯤ ꯂꯩꯀꯥꯁꯨ ꯂꯩꯅ ꯊꯜꯂꯦ, ꯄꯨꯛꯅꯤꯡꯒꯤ ꯂꯥꯏꯖ ꯏꯄꯨꯝ ꯍꯧꯔꯛꯂꯦ꯫ ꯑꯃꯝꯕ ꯂꯩꯆꯤꯜꯒꯤ ꯑꯃꯨꯕ ꯃꯆꯨꯅ ꯌꯦꯛꯄꯤꯔꯣ ꯀꯥꯖꯜ ꯂꯨꯖꯥꯏ ꯃꯤꯄꯥꯜꯗ꯫ ꯂꯩꯀꯣꯜꯒꯤ ꯂꯩꯔꯥꯡꯒꯨꯝ ꯀꯦꯕꯤꯔꯣ ꯑꯩꯕꯨꯁꯨ, ꯑꯣꯏꯍꯜꯂꯣ ꯁꯤꯡꯒꯥꯔꯩ, ꯃꯥꯜꯍꯜꯂꯣ ꯀꯨꯁꯨꯝꯂꯩ꯫ ꯑꯣꯏꯍꯜꯂꯣ ꯁꯤꯡꯒꯥꯔꯩ, ꯃꯥꯜꯍꯜꯂꯣ ꯀꯨꯁꯨꯝꯂꯩ, ꯅꯪꯒꯤ ꯂꯩꯀꯣꯜꯒꯤ꯫ ꯂꯩꯔꯥꯡ ꯃꯆꯨꯅ ꯂꯣꯟꯅ ꯂꯣꯟꯅ ꯅꯥꯁꯣꯟ ꯄꯤꯛꯅ ꯎꯁꯤꯟꯅꯗ ꯃꯤꯠꯅꯕꯗꯣ ꯂꯩꯆꯛ ꯈꯟꯕ ꯂꯧꯅꯝꯕꯗꯣ ꯂꯩꯍꯤ ꯊꯤꯕ ꯈꯣꯏꯔꯥꯡꯕꯗꯣ ꯈꯪꯕꯤꯔꯝꯗ꯭ꯔꯕ ꯊꯃꯣꯏ ꯄꯥꯎꯗꯝꯁꯦ ꯆꯠꯈꯤꯕ ꯇꯥꯔꯕ ꯑꯩꯕꯨ ꯌꯦꯡꯂꯝꯗ ꯕꯁꯟꯇ ꯅꯍꯥꯛꯀꯤ ꯅꯔꯥꯜ ꯑꯣꯏꯅꯤ꯫ ꯂꯩꯔꯥꯡꯒꯤ ꯂꯩꯀꯥꯁꯨ ꯂꯩꯍꯤꯅ ꯊꯜꯂꯦ꯫ ꯄꯨꯛꯅꯤꯡꯒꯤ ꯂꯥꯏꯖ ꯏꯄꯨꯝ ꯍꯧꯔꯛꯂꯦ꯫ ꯊꯤꯉꯝꯗ꯭ꯔꯦ ꯊꯃꯣꯏꯒꯤ ꯄꯥꯎꯗꯝ ꯇꯠꯀꯥꯏꯔꯛꯂꯦ ꯆꯤꯟꯕꯥꯜ ꯌꯧꯅ ꯂꯩꯔꯥꯡ ꯂꯩꯅꯝ ꯕꯁꯟꯇ, ꯕꯁꯟꯇ, ꯂꯩꯀꯣꯜꯒꯤ ꯊꯋꯥꯏ ꯑꯣꯏꯕ ꯕꯁꯟꯇ, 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 ꯕꯁꯟꯇ꯫ ꯂꯣꯏꯁꯤꯟꯖꯔꯒꯦ꯫ Thank you, ꯅꯥꯎꯕꯤ꯫ ꯅꯣꯡꯃ ꯅꯣꯡꯃꯒꯤ ꯈꯣꯟꯖꯦꯜ ꯁꯨꯝ ꯐꯖꯕꯁꯨ ꯁꯨꯝ ꯍꯦꯟꯒꯠꯂꯛꯏ, ꯏꯁꯩ ꯐꯖ ꯐꯖꯕꯁꯨ ꯁꯨꯝ ꯁꯛꯄꯤꯔꯛꯏ ꯅꯥꯎꯕꯤꯁꯦꯀꯣ꯫ ꯊꯥꯒꯠꯆꯔꯤ ꯅꯥꯎꯕꯤ꯫ ꯃꯇꯨꯡ ꯇꯥꯔꯛꯄ ꯊꯧꯔꯝ ꯀꯌꯥꯗꯁꯨ ꯁꯣꯏꯗꯅ ꯁꯔꯨꯛ ꯌꯥꯕꯤꯌꯨ꯫ ꯊꯥꯒꯠꯆꯔꯤ꯫ ꯁꯥꯔꯕꯨ ꯊꯥꯒꯠꯆꯔꯤ꯫ ꯃꯣꯅꯤꯀꯥ ꯋꯥꯍꯦꯡꯕꯝ ꯊꯥꯒꯠꯆꯔꯤ꯫ ꯊꯣꯏꯕ ꯂꯥꯏꯁ꯭ꯔꯝ ꯊꯥꯒꯠꯆꯔꯤ꯫ ꯃꯙꯨꯆꯟꯗ꯭ꯔ ꯁꯔꯃ, ꯅꯦꯅꯦ ꯔꯇꯅꯥ ꯒꯨꯔꯨꯃꯌꯨꯝ ꯑꯉꯧꯕꯤ ꯁꯣꯔꯣꯛꯈꯥꯏꯕꯝ ꯊꯥꯒꯠꯆꯔꯤ ꯊꯧꯔꯝ ꯁꯔꯨꯛ ꯌꯥꯕꯤꯔꯛꯄ꯫ Incoming voice call from ꯃꯊꯪꯒꯤ ꯀꯣꯂꯔ ꯑꯃꯨꯛ ꯂꯧꯈꯠꯆꯒꯦ꯫ KY ꯃꯪꯂꯦꯝꯕ ꯊꯥꯒꯠꯆꯔꯤ꯫ ꯍꯜꯂꯣ꯫ ꯑꯣ, ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯏꯆꯥ ꯏꯕꯨꯡꯉꯣ, ꯌꯥꯏꯔꯤꯄꯣꯛ ꯊꯦꯛꯄꯗꯒꯤ ꯕꯤꯅꯣꯅꯦ, ꯀꯣꯟꯖꯦꯡꯕꯨꯛ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯏꯃꯥ ꯍꯛꯆꯥꯡ ꯅꯨꯡꯉꯥꯏꯕꯤꯗꯕ꯭ꯔꯣ? ꯅꯨꯡꯉꯥꯏꯌꯦ, ꯇꯨꯝꯃꯨꯔꯦ ꯑꯗꯨꯅꯅꯦ꯫ ꯍꯥꯏ ꯍꯥꯏ, ꯇꯨꯝꯃꯨꯕꯗ ꯑꯣꯂꯦꯟ ꯉꯥꯡ ꯂꯩꯔꯝꯃꯤꯔꯥ ꯍꯧꯒꯠꯂꯛꯄꯗ? ꯉꯁꯤꯁꯦ ꯗꯥꯎ ꯌꯥꯏꯌꯦ꯫ ꯀꯔꯤ ꯃꯊꯦꯜ ꯆꯥꯕꯤꯈ꯭ꯔꯒꯦ? ꯉꯁꯤꯁꯦ ꯕꯦꯂꯨꯉꯥ ꯊꯣꯡꯉꯦ꯫ ꯀꯔꯤ ꯎꯠꯄꯤꯒꯅꯤ ꯁꯟꯗꯣꯛꯆꯔꯤꯕ ꯊꯧꯔꯝ ꯑꯁꯤꯗ? ꯏꯁꯩ ꯃꯇꯦꯛ ꯑꯃꯇꯪ ꯁꯛꯀꯦ ꯇꯧꯕꯅꯦ꯫ ꯍꯧꯕꯤꯔꯁꯤ꯫ ꯑꯁ, ꯃꯤꯀꯞ ꯊꯣꯛꯂꯛꯑꯒ ꯁꯛꯂꯛꯄ ꯏꯁꯩꯁꯦ ꯐꯖꯗꯧ ꯃꯥꯟꯈ꯭ꯔꯦꯗꯀꯣ꯫ ꯍꯧꯕꯤꯔꯁꯤ, ꯏꯃꯥ꯫ ꯈꯪꯍꯧꯗꯅ ꯐꯪꯉꯛꯄꯁꯤꯗ ꯒ꯭ꯌꯥꯟ ꯑꯃ ꯇꯥꯗ꯭ꯔꯦ꯫ ꯍꯧꯕꯤꯔꯁꯤ꯫ ꯏꯃꯥꯁꯦ ꯅꯣꯛ ꯂꯩꯊꯣꯛꯈ꯭ꯔꯦ ꯏꯁꯩ ꯁꯛꯇꯕꯤꯗ꯫ ꯈꯪꯄ꯭ꯔꯦꯛ ꯈꯪꯉꯤꯅꯦ ꯐꯣꯟ ꯐꯥꯎꯗꯣꯛꯄꯁꯤꯗ꯫ ꯃꯤꯠ ꯅꯥ ꯁꯤꯡꯈ꯭ꯔꯦ꯫ ꯃꯤꯠ ꯅꯥ ꯁꯤꯡꯈ꯭ꯔꯃꯤꯅ, ꯏꯟꯁꯄꯦꯛꯇꯔ ꯇꯌꯥꯏ ꯂꯣꯏꯔ ꯇꯨꯝꯕ ꯌꯥꯔꯅꯤ꯫ ꯍꯧꯖꯤꯛ ꯇꯨꯝꯕ ꯌꯥꯔꯔꯣꯏꯗꯧꯔꯤ ꯈꯪꯉꯤ ꯏꯃꯥꯁꯦ꯫ ꯏꯃꯥꯒꯤ ꯏꯁꯩ ꯑꯃ ꯇꯥꯃꯤꯟꯅꯔꯁꯤ꯫ ꯏꯇꯥ ꯃꯥꯟꯖ ꯀꯧꯗꯕꯁꯨꯅꯤ, ꯏꯗꯤ ꯃꯥꯟꯖ ꯀꯧꯗꯕꯁꯨꯅꯤ꯫ ꯎꯔꯤꯔꯩ ꯏꯇꯥ ꯇꯈꯤ ꯅꯈꯣꯏ ꯑꯩꯕꯨ ꯋꯥꯔꯧ ꯂꯩꯍꯧꯔꯣ ꯆꯠꯂꯒꯦ ꯏꯇꯥ ꯃꯥꯟꯖ ꯀꯧꯗꯕꯁꯨꯅꯤ꯫ ꯄꯨꯂꯤꯅ ꯄꯨꯟꯁꯥꯕ ꯀꯥꯎ ꯅꯤꯡꯉꯥꯏ ꯄꯦꯟꯁꯤꯅ ꯀꯥꯎ ꯅꯨꯡꯁꯥ ꯑꯣꯏꯕꯤ ꯑꯩꯒꯤ ꯄꯨꯟꯁꯤ ꯑꯃꯨꯛ ꯉꯥꯛꯇ ꯁꯥꯖꯔꯒꯦ ꯍꯥꯏꯅꯕ ꯍꯥꯟꯅꯕ ꯋꯥꯐꯝꯗꯤ ꯌꯧꯔꯛꯂꯤ ꯑꯩꯗꯤ ꯃꯥꯡꯖꯒꯗꯖꯅꯤ꯫ ꯏꯇꯥ ꯁꯅꯥꯈꯣꯏꯅ ꯅꯊꯥꯏ ꯁꯛꯇꯨꯅ ꯄꯂꯦꯝꯕ ꯔꯥꯝꯌꯥꯏꯗ ꯂꯩꯍꯧꯀꯣ꯫ ꯄꯂꯦꯝ ꯏꯃꯥ ꯂꯥꯏꯔꯦꯝꯕꯤ, ꯏꯗꯣꯟ ꯅꯤꯡꯊꯧꯖꯥ ꯏꯃꯥ, ꯌꯦꯡꯕꯤꯍꯧ ꯀꯣꯟꯕꯤꯍꯧ ꯑꯩꯗꯤ ꯆꯠꯂꯒꯦ꯫ ꯏꯇꯥ ꯃꯥꯡꯖꯒꯗ ꯆꯠꯂꯅꯤ, ꯑꯩꯗꯤ ꯃꯥꯡꯖꯒꯗ ꯆꯠꯂꯅꯤ꯫ ꯄꯨꯂꯩꯅ ꯄꯣꯝꯁꯥꯕ ꯀꯥꯟ, ꯏꯅꯥ ꯍꯤꯡꯁꯤꯅꯕ ꯀꯥꯟ, ꯑꯣꯖꯥ ꯍꯨꯏꯕꯤ ꯑꯩꯒꯤ ꯄꯨꯟꯁꯤ ꯄꯥꯃꯨꯅꯥꯛꯇ ꯁꯥꯖꯔꯒꯦ꯫ ꯍꯥꯏꯅꯕ ꯊꯥꯅꯕ ꯋꯥꯡꯂꯦꯟ ꯌꯧꯔꯛꯂꯦ꯫ ꯏꯇꯥ ꯃꯥꯡꯖꯒꯗ ꯆꯠꯂꯅꯤ, ꯑꯩꯗꯤ ꯃꯥꯡꯖꯒꯗ ꯆꯠꯂꯅꯤ꯫ ꯏꯇꯥ ꯁꯅꯥꯈꯣꯏꯅ ꯅꯊꯥꯏ ꯁꯛꯇꯨꯅ ꯄꯂꯦꯝꯕ ꯔꯥꯝꯌꯥꯏꯗ ꯂꯩꯍꯧꯀꯣ꯫ ꯄꯂꯦꯝ ꯏꯃꯥ ꯂꯥꯏꯔꯦꯝꯕꯤ, ꯏꯗꯣꯟ ꯅꯤꯡꯊꯧꯖꯥ ꯏꯃꯥ, ꯌꯦꯡꯕꯤꯍꯧ ꯀꯣꯟꯕꯤꯍꯧ ꯑꯩꯗꯤ ꯆꯠꯂꯒꯦ꯫ ꯃꯥꯡꯖꯒꯗ ꯆꯠꯂꯅꯤ, ꯄꯥꯟꯖꯒꯗꯕꯅꯤ ꯑꯩꯗꯤ꯫ ꯊꯥꯒꯠꯆꯔꯤ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯇꯅ ꯏꯁꯩ ꯐꯖꯕ ꯑꯃꯁꯨ ꯁꯛꯄꯤꯈ꯭ꯔꯦ꯫ ꯏꯁꯩꯁꯤꯗꯤ ꯁꯨꯝ ꯁꯛꯑ ꯁꯛꯑꯒ ꯁꯨꯝ ꯇꯞꯊꯈ꯭ꯔꯦ꯫ ꯊꯥꯒꯠꯆꯔꯤ ꯃꯌꯥꯝꯁꯦ, ꯏꯁꯩꯁꯦ ꯑꯇꯞꯄ ꯉꯥꯛꯇ ꯁꯛꯂꯛꯇꯅ꯫ ꯏꯁꯩꯁꯦ ꯑꯇꯞꯄ ꯉꯥꯛꯇ ꯁꯛꯈꯤꯗꯅ ꯃꯌꯥꯝꯁꯦ ꯂꯣꯏꯅ ꯇꯨꯝꯅꯤꯡꯉꯝꯃꯅꯤ꯫ ꯑꯗꯨꯅ ꯃꯤꯠ ꯅꯥ ꯁꯤꯡꯍꯟꯖꯔꯛꯀꯦ, ꯏꯁꯩ ꯑꯔꯥꯡꯕ ꯑꯝꯇꯪ ꯁꯛꯆꯤꯟꯖꯔꯛꯀꯦ꯫ ꯑꯩꯁꯦ ꯂꯣꯏꯔꯛꯄꯗ ꯁꯛꯀꯦ ꯇꯧꯕꯅꯤ, ꯃꯤꯁꯦ ꯂꯣꯏ ꯇꯨꯝꯅꯤꯡꯉꯦ꯫ ꯇꯨꯝꯅꯤꯡꯕꯁꯦ ꯈꯔ ꯐꯅꯕ ꯐꯦꯁꯕꯨꯛ ꯂꯥꯏꯚꯇꯁꯨ ꯇꯨꯝꯅꯤꯡꯕ ꯃꯤ ꯌꯥꯎꯔꯦ꯫ ꯈꯔ ꯈꯦꯡꯍꯜꯂꯛꯀꯦ꯫ ꯃꯌꯥꯝ ꯁꯤꯌꯔ ꯑꯃꯃꯝꯇꯪ ꯅꯝꯕꯤꯌꯨ, ꯐꯦꯁꯕꯨꯛ ꯂꯥꯏꯚꯇ ꯂꯩꯕꯤꯔꯤꯕꯁꯤꯡꯅ꯫ ꯏꯁꯩ ꯈꯔ ꯂꯥꯡꯂꯞ ꯁꯛꯆꯔꯛꯀꯦ, ꯇꯥꯃꯤꯟꯅꯁꯤ꯫ ꯏꯁꯩꯁꯦ ꯇꯥꯔꯒ ꯃꯌꯥꯝ ꯇꯨꯃꯤꯟ ꯑꯝꯇ ꯂꯩꯕꯤꯒꯅꯨ, ꯂꯣꯏ ꯆꯣꯡꯕꯤꯔꯛꯑꯣ ꯆꯥꯠꯇ, ꯑꯗꯨꯒ ꯔꯦꯗꯤꯑꯣꯗ ꯇꯥꯕꯤꯔꯤꯕꯁꯤꯡꯁꯨ ꯈꯔ ꯆꯣꯡꯊꯣꯛ ꯆꯣꯡꯁꯤꯟ ꯇꯧꯁꯤ ꯐꯃꯨꯡꯗ ꯑꯗꯨꯝ꯫ ꯌꯦꯡꯂꯝꯃꯤ ꯃꯔꯧ ꯂꯩꯕꯤ ꯃꯤꯠꯌꯦꯡꯅ ꯉꯥꯎꯍꯜꯂꯦ ꯁꯛꯇꯝꯗꯨꯅ꯫ ꯑꯩꯕꯨ ꯄꯣꯊꯥꯐꯝ ꯈꯪꯗꯅ ꯌꯦꯡꯂꯝꯃꯤ ꯃꯔꯧ ꯂꯩꯕꯤ ꯃꯤꯠꯌꯦꯡꯅ ꯉꯥꯎꯍꯜꯂꯦ ꯁꯛꯇꯝꯗꯨꯅ꯫ ꯑꯩꯕꯨ ꯄꯣꯊꯥꯐꯝ ꯈꯪꯗꯅ꯫ ꯁꯨꯝꯍꯠꯄꯅ ꯇꯧꯗꯧꯔꯒ ꯍꯦꯟꯅ ꯍꯨꯜꯂꯛꯂꯤ ꯊꯃꯣꯏꯗ ꯅꯨꯡꯁꯤꯒꯤ ꯏꯍꯨꯜꯁꯦ꯫ ꯌꯦꯡꯂꯝꯃꯤ ꯃꯔꯧ ꯂꯩꯕꯤ ꯃꯤꯠꯌꯦꯡꯅ ꯉꯥꯎꯍꯜꯂꯦ ꯁꯛꯇꯝꯗꯨꯅ꯫ ꯑꯩꯕꯨ ꯄꯣꯊꯥꯐꯝ ꯈꯪꯗꯅ꯫ ꯌꯦꯡꯂꯨ ꯌꯦꯡꯂꯨ ꯃꯥꯏꯀꯩ ꯈꯨꯗꯤꯡꯃꯛ ꯎꯔꯦ ꯅꯪꯇꯒꯤ ꯁꯛꯇꯝ꯫ ꯍꯣ ꯌꯦꯡꯂꯨ ꯌꯦꯡꯂꯨ ꯃꯥꯏꯀꯩ ꯈꯨꯗꯤꯡꯃꯛ ꯎꯔꯦ ꯅꯪꯇꯒꯤ ꯁꯛꯇꯝ꯫ ꯌꯦꯡꯂꯝꯃꯤ ꯃꯔꯧ ꯂꯩꯕꯤ ꯃꯤꯠꯌꯦꯡꯅ ꯉꯥꯎꯍꯜꯂꯦ ꯁꯛꯇꯝꯗꯨꯅ꯫ ꯑꯩꯕꯨ ꯄꯣꯊꯥꯐꯝ ꯈꯪꯗꯅ꯫ ꯃꯥꯌꯥ ꯄꯨꯕ ꯅꯪꯒꯤ ꯃꯌꯥꯏꯅ ꯏꯀꯥꯏ ꯏꯀꯦꯁꯨ ꯐꯥꯎꯔꯛꯇꯔꯦ꯫ ꯂꯥ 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 ꯂꯥ꯫ ꯆꯤꯡꯅꯕ ꯄꯣꯛꯇ꯭ꯔꯦ ꯑꯩꯒꯤ ꯄꯨꯛꯅꯤꯡ, ꯑꯣꯏꯈ꯭ꯔꯦ ꯅꯪꯇꯒꯤ ꯉꯝꯅ꯫ ꯂꯦꯞꯂꯤ ꯂꯦꯡꯗꯅ ꯈꯣꯡꯐꯝ ꯆꯦꯠꯅ, ꯄꯨꯟꯁꯤꯒꯤ ꯍꯣꯡꯂꯔꯣꯏꯗꯕ ꯐꯤꯔꯦꯞꯅꯤ ꯑꯣꯂꯦꯟꯒꯤ꯫ ꯌꯦꯡꯂꯝꯃꯤ ꯃꯔꯧ ꯂꯩꯕꯤ ꯃꯤꯠꯌꯦꯡꯅ ꯉꯥꯎꯍꯜꯂꯦ ꯁꯛꯇꯝꯗꯨꯅ꯫ ꯑꯩꯕꯨ ꯄꯣꯊꯥꯐꯝ ꯈꯪꯗꯅ꯫ ꯃꯌꯥꯝ ꯃꯤꯠ ꯁꯤꯡꯉꯦꯀꯣ꯫ ꯈꯣꯟꯒ ꯂꯣꯏ ꯁꯤꯌꯦ꯫ Thank you. ꯃꯌꯥꯝ ꯄꯨꯝꯅꯃꯛꯅ ꯊꯥꯒꯠꯄꯤꯔꯛꯄ ꯊꯥꯒꯠꯆꯔꯤ꯫ ꯃꯊꯪꯒꯤ ꯀꯣꯂꯔ ꯄꯥꯏꯈꯠꯆꯒꯦ꯫ ꯍꯜꯂꯣ꯫ ꯍꯜꯂꯣ꯫ ꯍꯜꯂꯣ, ꯇꯥꯕꯤꯔꯕꯣ? ꯍꯜꯂꯣ꯫ ꯃꯤꯡꯒ ꯂꯩꯐꯝꯒ ꯍꯥꯏꯕꯤꯌꯨ꯫ ꯍꯜꯂꯣ꯫ ꯇꯥꯖꯔꯦ, ꯃꯤꯡꯒ ꯂꯩꯐꯝꯒ ꯍꯥꯏꯕꯤꯌꯨ꯫ ꯇꯥꯖꯔꯦ, ꯁꯥꯔ꯫ ꯃꯤꯡꯒ ꯂꯩꯐꯝꯒ꯫ ꯌꯥꯏꯔꯤꯄꯣꯛ ꯂꯩꯔꯣꯡꯊꯦꯟꯗꯒꯤ꯫ ꯐꯣꯟꯁꯦ ꯌꯥꯝꯅ ꯂꯥꯞꯅ ꯇꯥꯔꯦ꯫ ꯏꯃꯥꯒꯤꯗꯣ ꯈꯤꯇꯪ ꯆꯪꯁꯤꯟꯕꯤꯌꯨ ꯐꯣꯟꯒꯤ ꯃꯅꯥꯛꯇ꯫ ꯐꯣꯟꯒꯤ ꯃꯅꯥꯛꯇ ꯏꯃꯥ ꯈꯤꯇꯪ ꯆꯪꯁꯤꯟꯕꯤꯌꯨ꯫ ꯇꯥꯕꯤꯔꯕꯣ? ꯑꯣ, ꯆꯪꯁꯤꯟꯖꯔꯦ, ꯁꯥꯔ꯫ ꯐꯣꯟꯗꯣ ꯑꯃꯨꯛꯇꯪ ꯐꯖꯅ ꯄꯥꯏꯕꯤꯌꯨ, ꯏꯃꯥ꯫ ꯆꯪꯁꯤꯟꯖꯔꯦ꯫ ꯇꯥꯖꯔꯦ, ꯇꯥꯔꯦ꯫ ꯑꯣꯀꯦ꯫ ꯏꯃꯥ, ꯅꯥꯀꯟꯗꯒꯤ ꯔꯦꯗꯤꯑꯣꯗꯣ ꯉꯥꯛꯇꯪ ꯂꯩꯊꯕꯤꯌꯨ꯫ ꯑꯣ꯫ ꯇꯥꯖꯔꯦ, ꯇꯥꯖꯔꯦ, ꯁꯥꯔ꯫ ꯃꯩꯔꯥ ꯄꯥꯏꯕꯤ ꯏꯃꯥ ꯏꯕꯦꯜꯁꯤꯡ ꯃꯌꯥꯝ ꯂꯩꯕꯤꯔꯤꯔꯣ? ꯑꯩ ꯉꯥꯎꯒꯦ ꯇꯧꯏ꯫ ꯂꯩꯖꯩꯌꯦ, ꯁꯥꯔ꯫ ꯁꯥꯔ ꯑꯣꯔꯦꯟꯒꯤ ꯏꯁꯩꯗꯨꯗ ꯄꯨꯛꯆꯤꯡ ꯁꯤꯡꯈ꯭ꯔꯦ ꯑꯩꯈꯣꯏ ꯂꯣꯏꯅ꯫ ꯀꯩꯗꯧꯋꯦꯕ ꯏꯁꯩꯗꯨꯗ? ꯏꯁꯩꯗꯨꯗ ꯀꯩꯗꯧꯋꯦ ꯍꯥꯏꯕꯤꯕꯅꯣ? ꯏꯁꯩꯗꯨꯗ ꯑꯩꯈꯣꯏ ꯃꯤꯅ ꯄꯨꯛꯆꯤꯡ ꯁꯤꯡꯈ꯭ꯔꯦ, ꯑꯍꯜ ꯂꯃꯟ ꯂꯣꯏꯅ ꯑꯩꯈꯣꯏ꯫ ꯏꯁꯩꯗꯨꯗ ꯁꯤꯡꯈ꯭ꯔꯦ꯫ ꯀꯔꯤ ꯎꯠꯄꯤꯒꯅꯤ? ꯁꯥꯔꯒꯤ ꯏꯁꯩꯗꯨꯗ ꯉꯥꯎꯔꯦ, ꯅꯨꯄꯤ ꯑꯃꯗꯤ ꯗꯥꯟꯁ ꯇꯧ ꯂꯣꯏꯔꯦ꯫ ꯑꯣ, ꯃꯩꯔꯥ ꯄꯥꯏꯕꯤ ꯏꯃꯥ ꯏꯕꯦꯟꯁꯤꯡꯁꯦ ꯐꯝꯃꯝꯕꯗꯒꯤ ꯍꯧꯒꯠꯂꯒ ꯗꯥꯟꯁ ꯇꯧꯔꯛꯏꯔꯣ? ꯑꯣ꯫ ꯏꯃꯥ, ꯔꯦꯗꯤꯑꯣꯗ ꯉꯥꯛꯇꯪ ꯂꯩꯊꯕꯤꯌꯨ, ꯄꯥꯎ ꯐꯥꯎꯅꯗ꯭ꯔꯦ ꯅꯆꯥꯒ ꯑꯩꯒ꯫ ꯄꯥꯎ ꯑꯝꯇ ꯐꯥꯎꯅꯁꯦ, ꯏꯃꯥ, ꯔꯦꯗꯤꯑꯣꯗ ꯉꯥꯛꯇꯪ ꯂꯩꯊꯕꯤꯌꯨ꯫ ꯌꯥꯔꯕ, ꯁꯥꯔ? ꯌꯥꯖꯔꯦ꯫ ꯏꯁꯩꯗ ꯀꯩꯗꯧꯔꯦꯕ, ꯏꯃꯥ? ꯑꯣ꯫ ꯑꯣ, ꯐꯥꯎꯅꯔꯣꯏꯗꯣꯔꯦꯗꯣ꯫ ꯏꯁꯩꯗꯨꯗ ꯑꯩꯈꯣꯏ ꯊꯥꯕꯜ ꯆꯣꯡꯕ ꯌꯥꯎꯋꯦ, ꯅꯨꯄꯤ ꯑꯃꯗꯤ꯫ ꯏꯃꯥ, ꯀꯔꯤ ꯎꯠꯄꯤꯒꯅꯤ ꯁꯟꯗꯣꯛꯆꯔꯤꯕ ꯇꯦꯂꯦꯟ ꯍꯟ ꯊꯧꯔꯝ ꯑꯁꯤꯗ? ꯀꯔꯤ ꯎꯠꯄꯤꯒꯅꯤ ꯏꯃꯥꯒꯤ? ꯇꯦꯂꯦꯟ ꯍꯟꯁꯦ ꯁꯥꯔ, ꯄꯥꯈꯣꯟ ꯑꯃ ꯆꯟꯒꯦ꯫ ꯍꯧꯕꯤꯔꯁꯤ, ꯏꯃꯥ꯫ ꯉꯝꯃꯒꯗꯤ ꯀꯣ ꯁꯤꯡꯖꯨ ꯕꯣꯔꯥ ꯀꯣꯏꯔꯁꯦ꯫ ꯍꯥꯏꯔꯒꯦ ꯁꯥꯔ ꯑꯗꯨꯗꯤ꯫ ꯍꯧꯕꯤꯔꯁꯤ ꯏꯃꯥ, ꯍꯧꯕꯤꯔꯁꯤ꯫ ꯑꯣ, ꯍꯥꯏꯖꯔꯒꯦ ꯑꯗꯨꯗꯤ꯫ ꯍꯣꯏ, ꯍꯣꯏ꯫ ꯑꯣ, ꯄꯥꯏꯔꯒꯅ ꯈꯨꯗꯥꯞ ꯑꯃ, ꯑꯗꯒꯤ ꯂꯪꯉꯒꯅ ꯁꯅꯥꯁꯟ꯫ ꯁꯤ ꯀꯔꯤꯅꯣ ꯁꯥꯔ? ꯄꯥꯎꯈꯣꯝ ꯆꯟꯕꯤꯔꯛꯏꯔꯣ ꯑꯩꯉꯣꯟꯗ? ꯑꯩ ꯉꯥꯎꯒꯦ ꯇꯧꯋꯦ ꯉꯁꯤꯁꯦꯀꯣ, ꯏꯃꯥ꯫ ꯊꯥꯒꯠꯆꯔꯤ, ꯏꯃꯥ꯫ ꯄꯥꯎꯈꯣꯝꯗꯣ ꯑꯩ ꯄ꯭ꯔꯣꯒ꯭ꯔꯥꯝꯒꯤ ꯃꯔꯛꯇ ꯑꯗꯨꯝ ꯂꯥꯎꯊꯣꯛꯆꯔꯛꯀꯦ, ꯑꯩ ꯉꯥꯛꯇꯪ ꯈꯟꯖꯈꯤꯒꯦ꯫ ꯄꯨꯟꯁꯤ, ꯃꯌꯥꯝ ꯆꯥꯠꯇ ꯄꯨꯟꯁꯤꯁꯦ ꯃꯈꯜ ꯃꯊꯦꯜꯅꯤ ꯍꯥꯏꯔꯛꯏ꯫ ꯃꯩꯔꯥ ꯄꯥꯏꯕꯤ ꯏꯃꯥ ꯏꯕꯦꯜꯁꯤꯡꯁꯦ ꯑꯗꯨꯛꯀꯤ ꯃꯇꯤꯛ ꯅꯨꯡꯁꯤ꯫ ꯍꯧꯖꯤꯛꯁꯨ ꯊꯣꯛꯇꯅ ꯃꯌꯥꯝ ꯄꯨꯝꯅꯃꯛ ꯍꯥꯏꯇꯥꯔꯦ, ꯅꯨꯡꯉꯥꯏꯅ ꯇꯨꯝꯗꯧ꯫ ꯃꯈꯣꯡꯗꯤ ꯑꯗꯨꯝ ꯁꯥꯔꯅ ꯈꯣꯡꯗ ꯑꯗꯨꯝ ꯊꯝꯕ ꯇꯥꯔꯦ꯫ ꯑꯣ, ꯑꯗꯨ ꯇꯠꯈ꯭ꯔꯦ꯫ ꯏꯃꯥꯁꯦ ꯑꯩꯒ ꯏꯄꯥꯎ ꯐꯥꯎꯅꯗ꯭ꯔꯦ꯫ ꯔꯦꯗꯤꯑꯣꯁꯦ ꯅꯥꯀꯟꯗ ꯊꯝꯃꯦ ꯏꯃꯥꯁꯦ꯫ Incoming voice call from +91 9. ꯅꯥꯀꯟꯗ ꯔꯦꯗꯤꯑꯣꯁꯦ ꯊꯝꯃꯦ, ꯑꯗꯨꯒ ꯑꯩꯁꯦ ꯄꯨꯡꯉꯥꯎ ꯉꯥꯎꯍꯟꯕꯤꯔꯦ ꯃꯆꯥꯁꯦ꯫ ꯊꯧꯔꯝ ꯁꯟꯗꯣꯛꯏꯕ ꯑꯩꯁꯦ ꯉꯥꯎꯍꯜꯂꯦ ꯏꯃꯥꯅ꯫ ꯌꯥꯝ ꯅꯨꯡꯁꯤꯖꯩ ꯏꯃꯥꯁꯤꯡ ꯍꯥꯏꯇꯥꯔꯦ, ꯊꯧꯔꯝꯁꯤꯗ ꯁꯔꯨꯛ ꯌꯥꯕꯤꯔꯛꯇꯅ, ꯊꯧꯔꯝ ꯑꯁꯤꯕꯨ ꯃꯄꯨꯡ ꯐꯥꯍꯟꯕꯤꯕ, ꯑꯗꯨꯒ ꯉꯥꯏꯍꯥꯛꯇ ꯑꯣꯏꯔꯁꯨ ꯄꯣꯊꯥꯕ, ꯃꯃꯣꯟ ꯃꯤꯅꯣꯛ ꯅꯣꯛꯄꯤꯔꯤꯕ ꯏꯃꯥꯁꯤꯡꯕꯨꯁꯨ ꯊꯥꯒꯠꯆꯔꯤ꯫ ꯏꯃꯥꯁꯤꯡꯁꯨ ꯃꯩꯔꯥ ꯄꯥꯏꯕꯤ ꯁꯪꯗ ꯂꯩꯕꯗ ꯀꯥꯡꯗꯒꯤ ꯉꯥꯛꯊꯣꯛꯅꯕ ꯒꯨꯗ ꯅꯥꯏꯠꯅꯆꯤꯡꯕ ꯑꯃꯗꯤ ꯈꯤꯇꯪ ꯆꯦꯛꯁꯤꯟꯅ ꯂꯩꯕꯤꯌꯨ ꯏꯃꯥꯁꯤꯡ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯊꯪꯒꯤ ꯀꯣꯂꯔ ꯂꯧꯈꯠꯆꯒꯦ꯫ ꯍꯜꯂꯣ꯫ Hello, good evening, sir. ꯇꯤꯡꯇꯣꯡ꯫ ꯍꯥꯏ, ꯍꯥꯏ, ꯇꯤꯡꯇꯣꯡ, ꯇꯔꯥꯝꯅ ꯑꯣꯛꯆꯔꯤ꯫ Thank you, sir. ꯀꯔꯤ ꯃꯊꯦꯜ ꯆꯥꯕꯤꯔꯒꯦ, ꯀꯀꯥ? ꯁꯥꯔ, ꯉꯁꯤꯁꯤ ꯑꯩꯈꯣꯏ ꯉꯥꯈꯥ ꯍꯥꯏꯒꯗ꯭ꯔꯥ, ꯏꯔꯥ ꯉꯥꯗꯨ ꯈꯖꯤꯛꯇꯪ ꯊꯣꯡꯉꯦ, ꯁꯥꯔ꯫ ꯁꯤ ꯆꯥꯈ꯭ꯔꯦ, ꯁꯥꯔ꯫ ꯃꯤꯡꯒ ꯂꯩꯐꯝꯒ ꯑꯃꯨꯛꯇꯪ ꯍꯥꯏꯕꯤꯌꯨ꯫ ꯁꯥꯔ, ꯐꯣꯟ ꯇꯧꯖꯔꯤꯕ ꯑꯩ ꯃꯣꯏꯔꯥꯡ ꯀꯝꯄꯨ ꯁꯥꯖꯦ ꯃꯌꯥꯏ ꯂꯩꯀꯥꯏꯗꯒꯤ ꯈꯥꯏꯗꯦꯝ ꯏꯕꯣꯇꯣꯝꯕꯅꯤ, ꯁꯥꯔ꯫ ꯊꯥꯒꯠꯆꯔꯤ, ꯀꯀꯥ꯫ ꯁꯥꯔ, ꯏꯀꯣ ꯆꯠꯂꯦ꯫ ꯑꯩ ꯀꯀꯥꯒꯤ ꯗꯥꯏꯂꯣꯛ ꯍꯧꯔꯀꯥꯟꯗ ꯀꯩꯅꯣ ꯇꯧꯖꯒꯦ꯫ ꯀꯀꯥ, ꯀꯔꯤ ꯃꯊꯦꯜ ꯆꯥꯕꯤꯔꯒꯦ? ꯀꯩꯗꯧꯕ, ꯁꯥꯔ? ꯀꯔꯤ ꯃꯊꯦꯜ ꯆꯥꯕꯤꯔꯒꯦ? ꯁꯥꯔ, ꯉꯁꯤꯁꯦ ꯑꯩꯈꯣꯏꯒꯤ ꯉꯥꯈꯥ ꯊꯣꯡꯉꯦ ꯁꯥꯔ, ꯈꯖꯤꯛꯇꯪ꯫ ꯑꯣꯀꯦ, ꯑꯩ ꯃꯃꯥꯡꯗꯁꯨ ꯍꯪꯖꯈ꯭ꯔꯦ, ꯑꯗꯨꯒ ꯑꯃꯨꯛ ꯔꯦꯀꯣꯔꯗ ꯂꯧꯕ ꯑꯩꯁꯦ꯫ ꯀꯀꯥ, ꯉꯁꯤꯒꯤ ꯁꯟꯗꯣꯛꯆꯔꯤꯕ ꯊꯧꯔꯝ ꯑꯁꯤꯗ ꯀꯩ ꯎꯠꯄꯤꯒꯅꯤ? ꯁꯥꯔ, ꯉꯁꯤꯁꯤ ꯅꯍꯥꯟꯈꯩ ꯑꯃꯨꯛꯇ ꯁꯟꯗꯣꯛꯇ꯭ꯔꯤꯕ ꯏꯅꯧ ꯅꯧꯕ ꯁꯥꯏꯟꯁ ꯃꯦꯒꯥꯖꯤꯟ ꯑꯃꯇꯪ ꯁꯟꯗꯣꯛꯆꯒꯦ, ꯁꯥꯔ꯫ ꯁꯥꯏꯟꯁ ꯃꯦꯒꯥꯖꯤꯟ ꯀꯣ? ꯍꯣꯏ, ꯁꯥꯔ꯫ ꯍꯧꯕꯤꯔꯁꯤ ꯀꯀꯥꯁꯦ, ꯃꯃꯥꯡꯒꯤꯗꯁꯨ ꯃꯌꯥꯝꯅ ꯇꯥꯕꯤꯈ꯭ꯔꯦ꯫ ꯀꯤꯍꯣꯝ꯫ ꯍꯣꯏ, ꯁꯥꯔ꯫ ꯀꯤꯍꯣꯝꯒꯤ ꯚꯥꯏꯔꯦꯜ ꯆꯠꯈꯤꯕ ꯀꯀꯥꯗꯨꯅꯤ, ꯂꯣꯏꯅꯅ ꯍꯦꯚꯤ ꯗ꯭ꯌꯨꯇꯤꯒꯤ ꯚꯥꯏꯔꯦꯜ ꯆꯠꯈꯤꯕ ꯀꯀꯥꯗꯨꯅꯤ꯫ ꯉꯁꯤꯅ ꯑꯃꯨꯛ ꯀꯔꯤ ꯑꯣꯏꯔꯛꯄꯒꯦ ꯑꯗꯨ ꯃꯌꯥꯝ ꯄꯨꯟꯅ ꯑꯃꯨꯛ ꯇꯥꯃꯤꯟꯅꯁꯤ꯫ ꯍꯧꯕꯤꯔꯣ, ꯀꯀꯥ꯫ ꯍꯣꯏ, ꯍꯧꯖꯔꯒꯦ, ꯁꯥꯔ꯫ ꯂꯥꯟꯊꯣꯛꯆꯔꯤ ꯆꯌꯣꯜꯁꯤꯗ ꯁꯥꯏꯟꯁ ꯃꯦꯒꯥꯖꯤꯟ ꯉꯁꯤꯒꯤ ꯊꯧꯔꯝꯗ ꯄꯨꯗꯨꯅ ꯂꯥꯛꯆꯔꯤ ꯇꯠꯈ꯭ꯔꯕ ꯇꯦꯂꯪꯀꯥ꯫ ꯃꯤꯌꯥꯝꯒꯤ ꯈꯣꯜꯂꯥꯎꯗꯤ ꯏꯁꯣꯔꯒꯤ ꯈꯣꯟꯖꯦꯜꯅꯤ꯫ ꯃꯃꯤꯠ ꯆꯐꯨꯃꯨꯛ ꯂꯥꯎꯕ, ꯃꯅꯥ ꯐꯧꯔꯥꯃꯨꯛ ꯄꯥꯛꯄ ꯏꯔꯝꯗꯝ ꯑꯁꯤꯗ ꯐꯝꯅꯥꯏꯕ ꯃꯤ ꯌꯥꯝꯅ ꯂꯩꯔꯕꯁꯨ ꯏꯁꯣꯔꯒꯤ ꯈꯣꯟꯖꯦꯜ ꯇꯥꯕꯤꯅꯕ, ꯎꯕꯤꯅꯕ ꯃꯤ ꯂꯩꯇꯦ꯫ CSO ꯃꯩꯔꯥ ꯄꯥꯏꯕꯤ ꯁꯪꯁꯊꯥꯟ ꯀꯌꯥꯅ ꯂꯦꯞꯅꯕ, ꯉꯥꯛꯄꯤꯒꯅꯤ, ꯁꯥꯔ꯫ CSO ꯃꯩꯔꯥ ꯄꯥꯏꯕꯤ ꯁꯪꯁꯊꯥꯟ ꯀꯌꯥꯅ ꯂꯥꯜ ꯂꯦꯞꯅꯅꯕ ꯃꯄꯤ ꯃꯄꯥ ꯑꯣꯏꯕꯁꯤꯡꯗ ꯃꯦꯃꯣꯔꯦꯟꯗꯝ ꯀꯌꯥ ꯄꯤꯁꯤꯜꯂꯤ꯫ ꯆꯥꯎꯔꯥꯛꯅ ꯑꯀꯟꯕ ꯅꯨꯄꯥ ꯑꯅꯤꯅ ꯃꯦꯃꯣꯔꯦꯟꯗꯝ ꯑꯗꯨ ꯄꯨꯕꯗ ꯈꯔ ꯋꯥꯒꯗꯕ ꯃꯥꯜꯂꯤ꯫ ꯁꯦꯟꯇꯔꯗ ꯄꯤꯁꯤꯜꯂꯤꯕ ꯃꯦꯃꯣꯔꯦꯟꯗꯝ ꯑꯗꯨꯒꯁꯨ ꯆꯞ ꯃꯥꯟꯅꯩ꯫ ꯍꯣꯇꯦꯜ ꯑꯃꯗ ꯀꯥꯡꯍꯧ ꯕꯣꯔꯥ ꯌꯣꯝꯂꯕꯁꯨ ꯅꯨꯃꯤꯠ 5ꯅꯤ ꯂꯣꯏꯔꯣꯏ ꯈꯜꯂꯤ꯫ ꯃꯤꯌꯥꯝꯒꯤ ꯈꯣꯜꯂꯥꯎ ꯄꯨꯗꯨꯅ ꯆꯠꯈ꯭ꯔꯒ ꯈꯨꯗꯤ ꯑꯃꯨꯛ ꯊꯤꯖꯤꯟꯕꯗ ꯆꯣꯏꯔꯣꯜ ꯂꯣꯜꯂꯒ ꯍꯜꯂꯛꯄ ꯐꯝꯅꯥꯏꯕ ꯌꯥꯝꯅ ꯂꯩꯔꯦ꯫ ꯍꯧꯖꯤꯛ ꯆꯤꯟ, ꯅꯥꯀꯣꯡ, ꯈꯣꯡ, ꯈꯨꯠ ꯁꯦꯟꯇꯔꯅ ꯁꯣ ꯂꯣꯜꯂꯒ ꯁꯣ ꯄꯥꯏꯍꯧꯔꯒ ꯋꯥꯉꯥꯡꯁꯨ ꯁꯦꯟꯇꯔꯒꯤ ꯋꯥꯍꯩ ꯖꯦꯔꯣꯛꯁ ꯀꯣꯄꯤ ꯇꯧꯗꯨꯅ ꯍꯜꯂꯛꯄ ꯑꯁꯤꯅꯤ꯫ ꯂꯥꯜ ꯂꯣꯏꯕ ꯂꯣꯏꯗꯕ ꯃꯈꯣꯏꯗ ꯀꯔꯤꯁꯨ ꯊꯣꯏꯗꯣꯛꯇꯦ꯫ ꯂꯥꯜ ꯂꯣꯏꯈꯤꯕꯗ ꯉꯥꯎꯒꯗꯕ ꯐꯝꯅꯥꯏꯕ ꯀꯔꯕꯥꯔꯋꯥꯂꯥ ꯅꯟ ꯃꯅꯤꯄꯨꯔꯤ ꯚꯥꯕꯣꯛ ꯀꯌꯥꯁꯨ ꯂꯩꯔꯤ ꯍꯥꯏꯔꯤ꯫ ꯑꯃꯔꯣꯝꯗ ꯀꯣꯚꯤꯗꯀꯤ, ꯏꯁꯤꯡ ꯏꯆꯥꯎꯒꯤ, ꯂꯥꯟꯒꯤ, ꯔꯤꯂꯤꯐ ꯀꯦꯝꯒꯤ ꯊꯥꯗꯣꯔꯛꯀꯗꯕ ꯑꯆꯧꯕ ꯁꯦꯟꯐꯝ ꯀꯌꯥ ꯂꯩꯔꯤ꯫ ꯑꯁꯤꯒꯨꯝꯕ ꯑꯅꯣꯏꯕ ꯂꯨꯄꯥ ꯈꯧꯖꯥꯎ ꯊꯥꯗꯣꯔꯛꯀꯗꯕ ꯎꯔꯒ ꯐꯝ ꯊꯥꯗꯣꯛꯎ ꯌꯥꯒꯗꯕ ꯃꯤꯑꯣꯏ ꯀꯅꯥꯁꯨ ꯂꯩꯔꯝꯂꯣꯏ ꯈꯜꯂꯤ꯫ ꯆꯍꯤ 5ꯗꯤ ꯇꯤꯟꯐꯥ ꯀꯥꯛꯐꯩ ꯅꯞꯄꯒꯨꯝ ꯅꯞꯄ ꯇꯥꯏ꯫ ꯃꯤ ꯑꯃꯅ ꯃꯇꯝ ꯁꯥꯡꯅ ꯍꯤꯡꯕꯒꯤ ꯊꯣꯏꯗꯣꯛꯇꯦ, ꯇꯦꯜꯂꯕꯁꯨ ꯃꯍꯥꯛꯅ ꯇꯧꯔꯤꯕ ꯊꯕꯛꯇꯨꯅꯤ ꯃꯔꯨ ꯑꯣꯏꯔꯕꯗꯤ꯫ ꯑꯃꯔꯣꯝꯗ ꯂꯝꯍꯨꯏ ꯃꯈꯣꯜ ꯃꯈꯣꯜ ꯇꯥꯕꯗ ꯌꯦꯅꯈꯥ ꯌꯦꯡꯈꯨꯟꯗ ꯀꯤꯗꯨꯅ ꯀꯣꯏꯆꯦꯟ ꯆꯦꯜꯂꯝꯕ ꯍꯨꯏ ꯃꯄꯨꯅ ꯁꯨ ꯍꯥꯏꯅ ꯊꯧꯖꯤꯟꯕꯗ ꯀꯩ ꯂꯥꯛꯄ ꯉꯝꯒꯗꯕ ꯃꯥꯟꯕ ꯍꯨꯏ ꯃꯔꯥꯡ ꯀꯥꯏꯔꯦ꯫ ꯍꯨꯏ ꯑꯉꯥꯎꯕ ꯑꯃ ꯉꯥꯎꯗꯕ ꯍꯨꯏ 10ꯅ ꯆꯤꯛꯄ ꯉꯝꯗꯦ꯫ ꯍꯤꯟꯗꯤ ꯐꯤꯂꯝꯗꯁꯨ ꯍꯤꯔꯣꯅ ꯕꯦꯠ 10ꯕꯨ ꯂꯥꯏꯅ ꯐꯨꯊꯕꯒꯨꯝ ꯍꯧꯖꯤꯛ ꯐꯝꯅꯥꯏꯕ 10ꯈꯛꯅ ꯐꯝꯅꯥꯏꯕ 40ꯕꯨ ꯗꯦꯡꯒꯤ ꯂꯥꯏꯅꯥ ꯅꯥꯕꯒꯨꯝ ꯊꯛ ꯊꯛ ꯅꯤꯛꯍꯟꯕ ꯉꯝꯃꯤ꯫ ꯍꯧꯖꯤꯛ ꯂꯥꯟ ꯂꯣꯏꯁꯤꯟꯕꯗ ꯑꯔꯣꯏꯕ ꯈꯣꯡꯒꯥꯎ ꯍꯥꯏꯔꯒꯗꯤ ꯂꯩꯔꯤꯕ ꯏꯕꯨꯡꯉꯣ ꯏꯕꯦꯝꯃꯁꯤꯡꯅ ꯁꯦꯟꯇꯔꯒꯤ ꯋꯥꯉꯥꯡꯂꯣꯏ ꯖꯥꯇꯤꯅ ꯌꯥꯗ꯭ꯔꯦ, ꯌꯥꯎꯔꯤꯕ ꯗꯣꯟ, ꯄꯥꯏꯔꯤꯕ ꯐꯝ ꯊꯥꯗꯣꯛꯄ ꯅꯠꯇꯅ ꯎꯄꯥꯏ ꯂꯩꯇꯦ꯫ ꯃꯊꯪꯒꯤ ꯃꯤꯈꯜ ꯐꯝꯅꯥꯏꯕ ꯑꯣꯏꯕ ꯑꯣꯏꯗꯕ ꯇꯝꯕ ꯉꯝꯗꯦ, ꯃꯔꯝꯗꯤ ꯃꯤꯌꯥꯝꯒꯤ ꯊꯃꯣꯏ ꯃꯩ ꯏꯛꯂꯤ꯫ ꯉꯁꯤꯃꯛ ꯁꯦꯞꯇꯦꯝꯕꯔ ꯊꯥꯕꯨꯝ ꯑꯃ ꯆꯨꯞꯅ ꯏꯔꯥꯕꯣꯠꯀꯤ ꯄꯥꯂꯟ ꯀꯔꯤꯒꯤ ꯇꯧꯔꯤ? ꯕꯤꯔ ꯇꯤꯀꯦꯟꯗ꯭ꯔꯖꯤꯠ ꯊꯥꯡꯒꯥꯜ ꯖꯦꯅꯔꯦꯜ ꯄꯥꯎꯅꯥ ꯕ꯭ꯔꯖꯕꯥꯁꯤꯒꯤ ꯐꯣꯇꯣꯗ ꯂꯩ ꯈꯔ ꯀꯠꯄꯅ ꯃꯔꯩꯕꯥꯛ ꯅꯨꯡꯁꯤꯕ ꯁꯛꯄ ꯌꯥꯔꯣꯏ꯫ ꯀꯔꯝꯕ ꯃꯤꯑꯣꯏꯅ, ꯀꯔꯝꯕ ꯃꯤꯑꯣꯏꯁꯤꯡꯗꯒꯤ ꯏꯄꯥ ꯏꯄꯨꯁꯤꯡꯅ ꯏꯔꯩꯕꯥꯛ ꯖꯥꯇꯤ ꯑꯁꯤꯕꯨ ꯀꯟꯕꯤꯔꯛꯈꯤ? ꯏꯇꯤꯍꯥꯁꯀꯤ ꯂꯃꯥꯏ ꯍꯧꯖꯤꯛꯀꯤ ꯐꯝꯅꯥꯏꯕꯁꯤꯡꯅ ꯍꯪꯒꯠꯅ ꯐꯥꯒꯠꯄ ꯗꯔꯀꯥꯔ ꯑꯣꯏ꯫ ꯅꯈꯨꯠꯇ ꯁꯛꯇꯤ ꯄꯥꯏꯔꯤꯉꯩ ꯏꯔꯝꯗꯝ ꯏꯔꯩꯆꯥ ꯀꯟꯕ ꯉꯝꯗ꯭ꯔꯕꯗꯤ ꯃꯅꯤꯄꯨꯔꯒꯤ ꯏꯇꯤꯍꯥꯁ ꯏꯔꯤꯕ ꯑꯍꯥꯡꯕ ꯂꯃꯥꯏꯁꯤꯡꯗ ꯅꯈꯣꯏꯒꯤ ꯋꯥꯔꯤ ꯏꯐꯝ ꯂꯩꯇꯦ꯫ ꯈꯪꯐꯝ ꯊꯣꯛꯏ꯫ ꯃꯣꯡꯐꯝꯒꯤ ꯍꯪꯒꯥꯝꯗ ꯇꯤꯟ ꯁꯤꯠꯆꯟꯅꯒꯅꯤ꯫ ꯀꯥꯎꯗꯕ ꯐꯩ꯫ ꯃꯃꯥ ꯂꯩꯕꯥꯛ ꯅꯨꯡꯁꯤꯕ ꯄꯤꯖꯦꯠꯅ ꯌꯥꯗꯦ, ꯊꯕꯛꯅ ꯇꯥꯛꯏ꯫ ꯖꯥꯇꯤ ꯑꯃ ꯐꯨꯔꯨꯞ ꯑꯃ ꯀꯟꯅꯕ ꯌꯨꯝ ꯄꯥꯟꯕꯗ ꯄꯨꯟꯁꯤꯒꯤ ꯈꯣꯡꯗꯥꯕ ꯍꯥꯏꯕꯁꯤ ꯌꯥꯝꯅ ꯃꯔꯨ ꯑꯣꯏꯕꯅꯤ ꯍꯥꯏꯅ ꯁꯥꯁꯇ꯭ꯔꯗꯁꯨ ꯌꯥꯎꯔꯤ꯫ ꯃꯨꯅꯥꯏꯗ꯭ꯔꯕ ꯐꯨꯔꯨꯞ ꯖꯥꯇꯤ ꯇꯥꯏꯕꯪꯗ ꯊꯅꯝꯁꯦ ꯍꯥꯏꯔꯕꯗꯤ ꯃꯨꯅꯥꯏꯗ꯭ꯔꯕ ꯇꯥꯏꯕꯪꯄꯥꯟ ꯄꯥꯃꯦꯜ ꯆꯥꯔꯁꯤꯡ ꯊꯅꯝꯕ ꯇꯥꯏ꯫ ꯇꯥꯡꯅ ꯐꯪꯕ ꯇꯥꯏꯕꯪ ꯃꯄꯣꯛꯅꯤ꯫ ꯑꯍꯜ ꯃꯇꯝ ꯌꯧꯔꯛꯂꯕꯗ ꯅꯪꯅ ꯊꯅꯝꯕ ꯄꯥꯃꯦꯜ ꯆꯥꯔꯒꯤ ꯃꯔꯨꯝꯗ ꯃꯤꯀꯨꯞ ꯈꯔꯗꯪ ꯑꯣꯏꯔꯕꯁꯨ ꯄꯣꯊꯥꯒꯅꯤ꯫ ꯍꯧꯖꯤꯛꯀꯤ ꯃꯇꯝꯗ ꯚꯣꯠ ꯂꯦꯞꯄ ꯍꯥꯏꯕꯁꯤ ꯂꯨꯄꯥ ꯀ꯭ꯔꯣꯔꯅ ꯈꯨꯖꯤꯡ ꯑꯣꯏꯔꯤ꯫ ꯀ꯭ꯔꯣꯔꯅ ꯈꯨꯖꯤꯡ ꯑꯣꯏꯕ ꯚꯣꯠ ꯊꯥꯗꯒꯗꯕ ꯀꯦꯟꯗꯤꯗꯦꯠ, ꯚꯣꯠ ꯂꯦꯞꯀꯗꯕ ꯀꯦꯟꯗꯤꯗꯦꯠꯁꯤꯡꯅ ꯀ꯭ꯔꯣꯔꯒꯤ ꯄ꯭ꯂꯣꯠ ꯌꯣꯜꯂꯛꯄꯗ ꯂꯧꯕꯤꯅꯕ ꯃꯤ ꯇꯥꯡꯉꯤ꯫ ꯑꯗꯨꯅ ꯅꯟ ꯃꯅꯤꯄꯨꯔꯤꯁꯤꯡꯗ ꯌꯣꯟꯁꯤꯟꯕ ꯇꯥꯏ꯫ ꯀꯥꯍꯧꯗ꯭ꯔꯕꯁꯨ ꯃꯊꯪꯒꯤ ꯑꯃꯨꯛ ꯂꯦꯞꯂꯛꯄꯗ ꯑꯃꯨꯛꯁꯨ ꯌꯣꯟꯁꯤꯟꯕ ꯇꯥꯏ꯫ ꯃꯥꯏꯅꯣꯔꯤꯇꯤ ꯇꯥꯔꯕ ꯃꯅꯤꯄꯨꯔꯤꯁꯤꯡꯅ ꯄꯤꯕ ꯚꯣꯠꯅ ꯀꯥꯕ ꯉꯝꯒꯗꯧꯔꯤꯕ꯭ꯔꯥ? ꯑꯇꯣꯞꯄꯅ ꯐꯝꯅꯥꯏꯕ ꯑꯣꯏꯈꯤꯕꯗ ꯃꯅꯤꯄꯨꯔꯤꯁꯤꯡ ꯃꯤꯅꯥꯏ ꯅꯩꯊꯥꯡꯒꯨꯝ ꯍꯤꯡꯕꯗꯤ ꯁꯣꯏꯗ꯭ꯔꯦ꯫ ꯇ꯭ꯔꯤꯄꯨꯔꯥꯗ ꯇ꯭ꯔꯤꯄꯨꯔꯤ ꯃꯨꯠꯈꯤꯕꯒꯨꯝ ꯃꯅꯤꯄꯨꯔꯗꯁꯨ ꯃꯅꯤꯄꯨꯔꯤ ꯃꯨꯠꯈꯤꯕ ꯌꯥꯔꯤ꯫ ꯉꯁꯤ ꯉꯁꯤꯃꯛ ꯂꯩꯕꯥꯛꯀꯤ ꯐꯝ ꯄꯥꯏꯔꯤꯕꯁꯤꯡꯅ ꯀꯥꯡꯂꯨꯞ ꯐꯨꯔꯨꯞ ꯑꯁꯤꯅ ꯄꯨꯡꯐꯝ ꯑꯁꯤꯗ ꯑꯆꯦꯠꯄ ꯐꯤꯔꯦꯞ ꯄꯨꯝꯅꯃꯛꯀꯤ ꯑꯣꯏꯕ ꯀꯦꯁꯤ ꯑꯗꯨ ꯀꯤꯃꯤꯟꯅꯗꯨꯅ ꯊꯝꯍꯧꯗ꯭ꯔꯒꯗꯤ ꯀꯥꯡꯈꯣꯡ ꯆꯥꯏꯕ ꯈꯨꯟꯅꯥꯏ, ꯃꯆꯦꯠ ꯃꯍꯥꯝ ꯇꯥꯔꯕ ꯂꯨꯆꯤꯡꯕ ꯂꯩꯇꯕ ꯂꯩꯄꯥꯛ ꯃꯆꯥ ꯇꯥꯗꯕ ꯄꯨꯝꯅꯃꯛꯀꯤ ꯌꯥꯞꯀꯥꯕꯨꯡ ꯑꯣꯏꯔꯛꯂꯣꯏ ꯍꯥꯏꯅꯤꯡꯉꯥꯏ ꯂꯩꯇꯦ꯫ ꯍꯧꯈ꯭ꯔꯕ ꯇꯨꯡꯗ ꯂꯧꯁꯤꯡ ꯐꯪꯕ, ꯎꯔꯤ ꯋꯥꯎꯔꯤꯕ ꯃꯤꯠꯌꯦꯡ, ꯋꯥꯈꯜꯅ ꯑꯔꯥꯞꯄꯗ ꯌꯦꯡ, ꯇꯠꯈ꯭ꯔꯕ ꯇꯦꯂꯪꯀꯥ, ꯅꯥꯟꯊꯣꯛꯈꯤꯕ ꯉꯥ ꯆꯥꯎꯕꯒꯨꯝ ꯂꯩꯇꯣꯜꯁꯤꯅ ꯇꯪꯕ ꯐꯪꯍꯧꯗ꯭ꯔꯕ ꯃꯍꯥꯎ ꯑꯗꯨꯅꯤ ꯍꯧꯈ꯭ꯔꯕ ꯇꯨꯡꯗ ꯇꯛꯁꯤ ꯁꯣꯟꯕ ꯍꯥꯏꯕꯗꯣ꯫ ꯃꯁꯤꯒ ꯂꯣꯏꯅꯅ ꯂꯣꯏꯖꯔꯦ ꯆꯌꯣꯜꯁꯤꯗ ꯁꯥꯏꯟꯁ ꯃꯦꯒꯥꯖꯤꯟ꯫ ꯃꯊꯪ ꯑꯇꯣꯞꯄ ꯅꯨꯃꯤꯠ ꯑꯃꯗ ꯑꯅꯧꯕ ꯊꯧꯔꯝ ꯄꯨꯗꯨꯅ ꯂꯥꯛꯆꯒꯦ꯫ Thank you, sir. ꯊꯥꯒꯠꯆꯔꯤ ꯀꯀꯥ, ꯌꯥꯝ ꯐꯖꯕ ꯁꯥꯏꯟꯁ ꯃꯦꯒꯥꯖꯤꯟ ꯑꯃꯁꯨ ꯃꯌꯥꯝꯗ ꯇꯥꯍꯟꯕꯤꯈ꯭ꯔꯦ꯫ ꯀꯀꯥꯒꯤ ꯍꯜꯂꯣ꯫ ꯀꯀꯥꯒꯤ ꯂꯣꯏꯁꯤꯜꯂꯛꯄꯗ ꯍꯥꯏꯇꯥꯔꯦ, ꯁꯔ꯫ ꯀꯀꯥꯒꯤꯗꯤ ꯑꯗꯨꯝ ꯑꯩꯈꯣꯏꯅ ꯑꯗꯨꯝ ꯈꯨꯗꯣꯡꯆꯥꯕ ꯄꯤꯖꯈꯤꯕꯅꯤ꯫ ꯃꯃꯥꯡꯗꯁꯨ ꯑꯦꯠ ꯑꯃꯃꯝ ꯂꯥꯎꯕꯤꯕꯗꯣ, ꯑꯦꯗꯚꯔꯇꯤꯁꯃꯦꯟ ꯑꯃ, ꯑꯗꯣ ꯉꯁꯤꯁꯨ ꯂꯥꯎꯕꯤꯔꯝꯃꯨ꯫ ꯀꯔꯤꯒꯤ ꯃꯇꯥꯡꯗ ꯑꯣꯏꯅ ꯂꯥꯎꯕꯤꯔꯝꯒꯅꯤ ꯀꯀꯥ? ꯁꯔ, ꯉꯁꯤꯁꯤ ꯍꯥꯟꯅ ꯃꯃꯥꯡꯗ ꯂꯥꯎꯈꯤꯗ꯭ꯔꯤꯕ ꯑꯝꯇꯪ, ꯑꯇꯦꯟꯕ ꯑꯝꯇꯪ ꯂꯥꯎꯖꯒꯦ꯫ ꯑꯩ ꯉꯁꯤꯒꯤ ꯁꯥꯏꯟꯁ ꯃꯦꯒꯥꯖꯤꯟꯁꯨ ꯑꯩ ꯉꯁꯤꯅ ꯑꯍꯥꯟꯕ ꯑꯣꯏꯕꯅꯤꯅ ꯈꯤꯇꯪ ꯂꯠꯂꯜ ꯇꯧꯔꯦ꯫ ꯑꯣꯀꯦ꯫ ꯃꯁꯤ ꯑꯩꯒꯤ ꯁꯦꯝꯗꯣꯛꯅꯕ ꯇꯥꯟꯖꯥ ꯂꯧꯖꯒꯦ꯫ ꯅꯨꯡꯉꯥꯏꯔꯕ ꯄ꯭ꯔꯣꯒ꯭ꯔꯥꯝꯒꯤ ꯃꯔꯛ ꯊꯠꯅ ꯕ꯭ꯔꯦꯛ ꯃꯆꯥ ꯑꯃꯇꯪ ꯂꯧꯖꯒꯦ꯫ ꯇꯤꯡ ꯇꯣꯡ, ये है विविध भारती, भारत का सबसे कम्युनिटी रेडियो चैनल, जिसका नाम live phone in program Hello Promise। इस भाग की प्रायोजक Extra Mile Super Diesel, Super Mileage from Indian Oil। की चले आए मोटरसाइकिल का आ गया सुपर 2T oil Castrol. ꯀꯦꯁꯇ꯭ꯔꯣꯜꯅ ꯊꯧꯕ ꯒꯥꯔꯤ ꯎꯐꯨꯟ ꯆꯦꯟꯗꯦ, ꯃꯁꯥ ꯅꯥꯜꯂꯤ, ꯊꯧꯕꯗ ꯅꯨꯡꯉꯥꯏ, ꯅꯨꯄꯤꯅꯁꯨ ꯌꯥꯏ꯫ ꯑꯗꯨꯅ ꯀꯦꯁꯇ꯭ꯔꯣꯜꯒꯤ ꯒꯥꯔꯤ ꯊꯧꯕꯤꯌꯨ꯫ ꯀꯦꯁꯇ꯭ꯔꯣꯜ, ꯀꯦꯁꯇ꯭ꯔꯣꯜ, ꯀꯦꯁꯇ꯭ꯔꯣꯜ꯫ Or toll free number 007ꯗ ꯄꯥꯎ ꯐꯥꯎꯕꯤꯌꯨ꯫ ꯇꯤꯡ ꯇꯣꯡ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯊꯧꯔꯝ ꯁꯥꯔꯗꯒꯤ ꯂꯧꯕꯤꯔꯁꯤ꯫ Thank you, sir. ꯊꯥꯒꯠꯆꯔꯤ, ꯀꯀꯥ꯫ ꯑꯦꯛꯁꯇ꯭ꯔꯥ ꯃꯥꯏꯜ ꯊꯥꯎꯅ ꯊꯧꯕꯁꯤꯗꯤ ꯒꯥꯔꯤꯁꯦ ꯌꯥꯝꯅ ꯌꯥꯡꯉꯦꯅꯁꯨ ꯇꯥꯛꯄꯤꯔꯤ ꯀꯀꯥꯅꯀꯣ꯫ ꯌꯥꯝꯅ ꯅꯨꯡꯉꯥꯏꯖꯩ ꯀꯀꯥ, ꯊꯧꯔꯝ ꯁꯔꯨꯛ ꯌꯥꯕꯤꯔꯛꯇꯨꯅ꯫ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ Thank you, sir. Thank you, sir. ꯊꯥꯒꯠꯆꯔꯤ꯫ ꯌꯥꯝ ꯅꯨꯡꯉꯥꯏ꯫ ꯃꯅꯤꯄꯨꯔꯁꯦ ꯂꯣꯏꯅ ꯁꯨꯏ, ꯃꯤ ꯃꯈꯜ ꯍꯥꯏꯇꯥꯔꯦ, ꯂꯥꯏꯚ ꯆꯥꯠꯇꯁꯨ ꯏꯕꯤꯔꯦ꯫ ꯑꯩꯈꯣꯏ ꯍꯩꯔ ꯍꯩꯔꯕ ꯇꯦꯂꯦꯟ ꯂꯣꯠꯁꯤꯜꯂ ꯂꯣꯠꯁꯤꯜꯂ ꯊꯝꯕꯁꯤꯡꯁꯦ ꯊꯧꯔꯝꯒꯤ ꯈꯨꯠꯊꯥꯡꯗꯒꯤ ꯃꯌꯥꯝꯗ ꯄꯨꯂꯞꯇ ꯈꯪꯍꯟꯃꯤꯟꯅꯁꯤ꯫ ꯃꯌꯥꯝꯅꯁꯨ ꯐꯦꯁꯕꯨꯛꯇ ꯂꯩꯕꯤꯔꯤꯕꯁꯤꯡꯅꯁꯨ ꯁꯤꯌꯔ ꯈꯔ ꯈꯔ ꯇꯧꯕꯤꯌꯨ꯫ ꯊꯥꯒꯠꯆꯔꯤ ꯃꯌꯥꯝ ꯄꯨꯝꯅꯃꯛ꯫ ꯍꯟꯅ ꯍꯟꯅ ꯀꯣꯂꯔ ꯉꯥꯛꯇꯪ ꯄꯥꯏꯕꯤꯌꯨ, ꯀꯣꯂꯔ꯫ ꯉꯥꯛꯇꯪ ꯄꯥꯏꯕꯤꯁꯤ, ꯀꯣꯂꯔ꯫ ꯂꯂꯤꯇꯥ ꯌꯦꯡꯈꯥꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯌꯥꯝ ꯆꯥꯠꯇ ꯂꯩꯕꯁꯤꯡ, ꯃꯤꯡ ꯑꯃꯨꯛ ꯉꯥꯛꯇꯪ ꯄꯥꯊꯣꯛꯆꯒꯦ꯫ ꯏꯕꯣꯍꯟꯕꯤ ꯅꯣꯡꯊꯣꯝꯕꯝ, ꯊꯥꯒꯠꯆꯔꯤ꯫ ꯔꯣꯕꯤꯇꯥ, ꯏꯁꯩ ꯑꯃꯇ ꯁꯛꯎꯅ ꯇꯥꯛꯄꯤꯔꯛꯏ꯫ ꯑꯩ ꯁꯛꯂꯛꯀꯦ, ꯂꯣꯏꯔꯛꯄꯗꯀꯣ꯫ ꯃꯣꯅꯤꯀꯥ ꯋꯥꯍꯦꯡꯕꯝ, ꯊꯥꯒꯠꯆꯔꯤ꯫ ꯔꯥꯖꯀꯨꯃꯥꯔ, ꯂꯥꯏꯁ꯭ꯔꯝ ꯄ꯭ꯔꯦꯝꯖꯤꯠ, ꯀꯨꯟꯖꯦꯁꯣꯔꯤ ꯗꯦꯕꯤ, ꯊꯥꯒꯠꯆꯔꯤ꯫ ꯅꯟꯗꯀꯨꯃꯥꯔ ꯀꯣꯟꯁꯝ, ꯑꯣꯏꯅꯥꯝ ꯑꯍꯟꯕꯤ, ꯏꯃꯥ ꯑꯉꯧꯕꯤ ꯁꯣꯔꯣꯛꯈꯥꯏꯕꯝ ꯀꯥꯔꯣꯡ, ꯊꯥꯒꯠꯆꯔꯤ꯫ ꯖꯌꯥ ꯀꯣꯟꯊꯧꯖꯝ, ꯄꯤ ꯁꯨꯃꯤꯂꯥ, ꯃధꯨꯆꯟꯗ꯭ꯔ ꯁꯔꯃ, ꯊꯥꯒꯠꯆꯔꯤ꯫ ꯃꯌꯦꯡꯂꯝꯕꯝ ꯃꯨꯈꯤ ꯏꯟꯗꯣꯝꯆꯥ, ꯊꯥꯒꯠꯆꯔꯤ꯫ ꯏꯟꯗꯣꯝꯆꯥ ꯁꯣꯃꯣꯂꯥ ꯁꯃꯣꯏꯂꯥꯛꯄꯝ, ꯊꯥꯒꯠꯆꯔꯤ ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕ ꯏꯕꯣꯆꯥ ꯁꯪꯒꯣꯜ ꯁꯦꯝꯁꯤꯡ, ꯊꯥꯒꯠꯆꯔꯤ꯫ ꯖꯦꯅꯤꯟ ꯌꯦꯟꯗ꯭ꯔꯦꯝꯕꯝ, ꯊꯥꯒꯠꯆꯔꯤ꯫ ꯏꯁꯩ ꯑꯝꯇ ꯈꯟꯖꯒꯦꯅ ꯇꯥꯛꯄꯤꯔꯛꯏ꯫ ꯂꯨꯋꯥꯡꯕ BM Thangjam, ꯊꯥꯒꯠꯆꯔꯤ ꯊꯧꯔꯝ ꯁꯔꯨꯛ ꯌꯥꯕꯤꯔꯛꯄ꯫ ꯏꯕꯣꯆꯥ ꯁꯪꯒꯣꯜ ꯁꯦꯝꯁꯤꯡ ꯏꯁꯩ ꯐꯖꯩꯅ ꯇꯥꯛꯄꯤꯔꯛꯈ꯭ꯔꯦ꯫ ꯊꯥꯒꯠꯆꯩ ꯃꯌꯥꯝ ꯄꯨꯝꯅꯃꯛꯄꯨ꯫ ꯊꯧꯔꯝꯒꯤ ꯃꯈꯥ ꯆꯠꯊꯖꯔꯛꯄ ꯀꯣꯂꯔ ꯂꯧꯈꯠꯆꯗ꯭ꯔꯤꯉꯩꯗ ꯍꯌꯦꯡꯒꯤ ꯄꯨꯡ 11:30 ꯇꯥꯔꯛꯄꯗ ꯍꯥꯏꯇꯥꯔꯦ, ꯑꯌꯨꯛꯀꯤ ꯍꯌꯦꯡꯒꯤ ꯁ꯭ꯄꯦꯁꯦꯜ ꯇꯣꯛ ꯑꯦꯝꯄꯊꯤ ꯅꯥꯎ ꯑꯩꯈꯣꯏꯒꯤ ꯂꯩꯖꯔꯤꯕ ꯁ꯭ꯇꯨꯗꯤꯑꯣ ꯑꯁꯤꯗ ꯂꯦꯡꯁꯤꯟꯕꯤꯔꯛꯇꯨꯅ ꯃꯥꯒꯤ ꯁ꯭ꯄꯦꯁꯦꯜ ꯇꯣꯛ ꯊꯧꯔꯝ ꯑꯃ ꯄꯥꯡꯊꯣꯛꯆꯒꯗꯧꯔꯤ꯫ ꯍꯥꯏꯔꯤꯕ ꯊꯧꯔꯝ ꯑꯁꯤꯗ ꯃꯌꯥꯝ ꯄꯨꯝꯅꯃꯛ ꯄꯨꯡ 11:30 ꯇꯥꯔꯛꯄꯗ ꯃꯌꯥꯝ ꯄꯨꯟꯅ ꯁꯔꯨꯛ ꯌꯥꯃꯤꯟꯅꯁꯤ꯫ ꯍꯥꯏꯔꯤꯕ ꯂꯥꯛꯄꯤꯒꯗꯧꯔꯤꯕ ꯑꯁꯤ ꯑꯁꯥꯝꯗꯒꯤꯅꯤ, ꯃꯅꯤꯄꯨꯔꯗ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯒ ꯍꯥꯏꯕ ꯇꯥꯔꯦ꯫ ꯂꯣꯏꯅꯅ ꯇꯣꯉꯥꯟ ꯇꯣꯉꯥꯟꯅ ꯋꯥꯕ ꯇꯥꯔꯕꯁꯤꯡ, ꯃꯥꯒꯤ ꯚꯤꯗꯤꯑꯣ ꯀꯌꯥ ꯑꯃꯁꯨ ꯁꯣꯁꯤꯌꯦꯜ ꯃꯦꯗꯤꯌꯥꯗ ꯀꯌꯥ ꯑꯃ ꯊꯣꯛꯈ꯭ꯔꯦ꯫ ꯃꯥꯒꯤ ꯄꯨꯟꯁꯤ ꯋꯥꯔꯤꯁꯨ ꯈꯪꯃꯤꯟꯅꯁꯤ꯫ ꯉꯁꯥꯏ ꯁꯥꯔꯅꯁꯨ ꯄꯨꯛꯅꯤꯡꯒꯤ ꯋꯥꯔꯣꯜꯗ ꯍꯥꯏꯐꯦꯠ ꯍꯥꯏꯕꯤꯈ꯭ꯔꯦ꯫ ꯃꯥꯒꯤ ꯃꯈꯣꯡꯁꯤ ꯍꯥꯟꯅ ꯄꯣꯛꯂꯛꯄꯗꯒꯤꯗꯤ ꯅꯠꯇꯦ, ꯇꯧꯕꯇꯕꯨ ꯃꯇꯧ ꯀꯔꯝꯅ ꯃꯈꯣꯡ ꯑꯁꯤ ꯀꯃꯥꯏꯅ ꯁꯨꯃꯥꯏꯅ ꯂꯩꯈꯤꯕꯅꯣ ꯍꯥꯏꯕꯅꯆꯤꯡꯕ ꯍꯌꯦꯡꯁꯤ ꯃꯌꯥꯝ ꯄꯨꯟꯅ ꯈꯪꯃꯤꯟꯅꯁꯤ꯫ ꯂꯣꯏꯅꯅ ꯃꯥꯅ ꯑꯁꯥꯝꯗ ꯍꯟꯕꯗ ꯃꯥꯒꯤ ꯑꯩꯈꯣꯏꯒꯤ ꯁꯥꯏꯠꯇꯒꯤ ꯍꯥꯏꯖꯕ ꯇꯥꯔꯦ, ꯋꯥꯍꯣꯡ ꯔꯦꯗꯤꯑꯣ ꯇꯥꯕꯤꯔꯤꯕ ꯑꯃꯗꯤ ꯗꯥꯏꯃꯟ TV channel ꯑꯁꯤꯕꯨ ꯃꯤꯠꯌꯦꯡ ꯇꯥꯕꯤꯔꯤꯕꯁꯤꯡ, ꯑꯩꯈꯣꯏꯒꯤ ꯐꯦꯃꯤꯂꯤ, ꯅꯨꯡꯁꯤꯖꯔꯕ, ꯄꯨꯛꯆꯦꯜ ꯆꯥꯎꯔꯕ, ꯄꯨꯛꯆꯦꯜ ꯆꯥꯎꯔꯕꯤ ꯈ꯭ꯋꯥꯏꯈꯤꯕꯤ ꯄꯨꯝꯅꯃꯛꯅ ꯃꯍꯥꯛꯅ ꯍꯟꯕꯗ ꯈꯤꯇꯪ ꯍꯥꯏꯇꯥꯔꯦ, ꯃꯌꯥꯝꯅ ꯉꯝꯖꯕ ꯈꯔ ꯈꯔ ꯃꯇꯦꯡ ꯄꯥꯡꯕꯤꯌꯨ꯫ ꯂꯣꯏꯅꯅ ꯍꯌꯦꯡꯒꯤ ꯁꯟꯗꯣꯛꯆꯒꯗꯧꯔꯤꯕ ꯊꯧꯔꯝ ꯑꯁꯤ ꯃꯌꯥꯝ ꯁꯣꯏꯗꯅ ꯁꯔꯨꯛ ꯌꯥꯕꯤꯌꯨ ꯍꯥꯏꯗꯨꯅ ꯃꯌꯥꯝꯒꯤ ꯃꯐꯝꯗ ꯍꯥꯏꯖꯒꯦ꯫ ꯃꯊꯪꯒꯤ ꯀꯣꯂꯔ ꯑꯃꯨꯛ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯍꯜꯂꯣ꯫ ꯇꯥꯖꯔꯦ, ꯃꯤꯡꯒ ꯂꯩꯐꯝꯒ ꯍꯥꯏꯕꯤꯌꯨ꯫ ꯑꯩ ꯂꯩꯔꯣꯡꯊꯦꯟ, ꯌꯥꯏꯔꯤꯄꯣꯛ ꯂꯩꯔꯣꯡꯊꯦꯟ꯫ ꯔꯥꯙꯥ ꯀꯧꯋꯦ꯫ ꯍꯣꯏ, ꯏꯃꯥ ꯔꯥꯙꯥ, ꯀꯔꯤ ꯃꯊꯦꯜ ꯆꯥꯕꯤꯔꯒꯦ? ꯁꯥꯔ, ꯉꯁꯤ ꯉꯥ ꯊꯣꯡꯕ ꯑꯣꯏꯅ ꯆꯥꯔꯦ꯫ ꯃꯊꯦꯜ ꯑꯁꯨ ꯑꯍꯥꯎꯕ ꯑꯃ ꯆꯥꯕꯤꯔꯦ, ꯏꯃꯥ꯫ ꯏꯃꯥꯒꯤ ꯐꯣꯟꯗꯣ ꯌꯥꯝꯅ ꯂꯥꯞꯅ ꯇꯥꯔꯦ, ꯈꯤꯇꯪ ꯅꯛꯁꯜꯂꯒ ꯉꯥꯡꯕꯤꯔꯛꯑꯣ, ꯏꯃꯥ꯫ ꯁꯥꯔꯒ ꯋꯥꯔꯤ ꯁꯥꯒꯦ ꯇꯧꯕꯗ ꯀꯂꯥꯞꯀ ꯅꯤꯛꯈ꯭ꯔꯦꯅꯦ, ꯑꯩꯗꯤ ꯀꯃꯥꯏꯅ ꯇꯧꯅꯤ? ꯏꯍꯦ, ꯅꯤꯛꯀꯅꯨ, ꯅꯤꯛꯀꯅꯨ꯫ ꯅꯆꯥꯒ ꯋꯥꯔꯤ ꯁꯥꯕꯗ ꯀꯝꯂꯥꯡ ꯅꯤꯛꯄ ꯍꯧꯅꯗꯦ꯫ ꯅꯆꯥꯅꯤ ꯐꯝꯖꯔꯤꯕꯁꯦ꯫ ꯅꯆꯥꯃꯛꯅꯤ꯫ ꯃꯩꯔꯥ ꯄꯥꯏꯐꯝꯗꯒꯤ ꯐꯣꯟꯒꯁꯦ ꯅꯤꯛꯄꯗ ꯂꯣꯏꯔꯦ, ꯁꯥꯔ ꯑꯝꯇ꯫ ꯃꯩꯔꯥ ꯄꯥꯏꯕꯤ ꯃꯐꯝꯗꯒꯤꯀꯣ, ꯏꯃꯥ꯫ ꯍꯧꯖꯤꯛꯁꯦ ꯃꯩꯔꯥ ꯄꯥꯏꯕꯤ ꯃꯌꯥꯝ ꯑꯃ ꯔꯦꯗꯤꯑꯣꯗ ꯇꯥꯕꯤꯔꯤꯔꯣ? ꯑꯣ꯫ ꯁꯥꯔ, ꯍꯥꯏꯕꯤꯌꯨ꯫ ꯁꯥꯔ, ꯏꯁꯩ ꯑꯝꯇ ꯈꯟꯖꯔꯛꯀꯦ ꯌꯥꯒꯗ꯭ꯔꯣ? ꯁꯛꯂꯛꯀꯦ ꯍꯥꯏꯔꯣ, ꯏꯃꯥ, ꯈꯜꯂꯛꯀꯦ ꯍꯥꯏꯔꯣ? ꯁꯛꯂꯛꯀꯦ꯫ ꯁꯛꯄꯤꯔꯣ, ꯁꯛꯄꯤꯔꯣ, ꯍꯧꯕꯤꯔꯁꯤ, ꯏꯃꯥ꯫ ꯍꯩꯕꯨꯗꯤ ꯍꯩꯖꯗꯦ ꯁꯥꯔ, ꯃꯊꯪ ꯑꯃꯨꯛ ꯍꯦꯛꯇ ꯈꯔ ꯐꯖꯅ ꯍꯟꯗꯛꯇꯤ ꯑꯍꯥꯟꯕꯒꯤ ꯑꯣꯏꯅꯀꯣ꯫ ꯍꯣꯏ, ꯍꯣꯏ, ꯏꯃꯥ, ꯃꯇꯦꯛ ꯑꯃ ꯁꯛꯄꯤꯌꯨ꯫ ꯍꯧꯕꯤꯔꯁꯤ, ꯏꯃꯥ꯫ ꯅꯨꯡꯁꯤꯗꯕ ꯍꯨꯏ ꯃꯈꯜ ꯑꯃꯅꯤ ꯁꯥꯔ, ꯏꯔꯦ ꯃꯊꯪꯒꯤꯗ ꯈꯟꯖꯔꯦ꯫ ꯏꯁꯩ ꯂꯣꯏꯈ꯭ꯔꯕꯣ, ꯏꯃꯥ? ꯏꯃꯥꯒꯤ ꯏꯁꯩꯁꯦ ꯂꯣꯏꯈꯤꯕ ꯃꯥꯜꯂꯦ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯇꯨꯅ ꯊꯧꯔꯝ ꯃꯄꯨꯡ ꯐꯥꯍꯟꯕꯤꯔꯤꯕ ꯊꯥꯒꯠꯆꯔꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯊꯥꯒꯠꯆꯔꯤ꯫ ꯅꯨꯡꯁꯤ ꯃꯩꯔꯥ ꯄꯥꯏꯕꯤ ꯏꯃꯥ ꯏꯕꯦꯜꯁꯤꯡꯁꯦ꯫ ꯃꯁꯤꯅꯤ ꯏꯃꯥꯁꯤꯡꯁꯤꯅ ꯉꯥꯏꯍꯥꯛꯇ ꯑꯣꯏꯔꯁꯨ ꯍꯥꯏꯕ ꯇꯥꯔꯦ, ꯁꯥꯡꯂꯕ ꯀꯥꯂꯦꯟꯒꯤ ꯑꯍꯤꯡꯁꯦ ꯍꯥꯏꯇꯥꯔꯦ, ꯉꯥꯏꯍꯥꯛꯇ ꯑꯣꯏꯔꯁꯨ ꯈꯥꯡꯕ ꯍꯣꯠꯅꯔꯛꯄꯗ ꯅꯣꯡꯉꯥꯜꯂ ꯆꯪꯗꯣꯏ ꯑꯣꯏꯔꯝꯒꯅꯤ ꯏꯃꯥꯁꯤꯡꯁꯦ꯫ ꯑꯗꯣ ꯉꯥꯛꯇꯪꯗ ꯑꯣꯏꯔꯁꯨ ꯅꯣꯛꯅꯕ ꯍꯣꯠꯅꯖꯔꯤꯅꯤ꯫ ꯃꯌꯥꯝꯅ ꯏꯃꯥꯁꯤꯡꯅ ꯅꯣꯛꯄꯁꯤ ꯎꯔꯒꯅꯦ ꯑꯩꯅ ꯊꯃꯣꯏꯁꯤ ꯄꯦꯟꯖꯔꯤꯁꯦ꯫ ꯑꯦꯟ.ꯗꯤ. ꯃꯉꯥꯡ, ꯊꯥꯒꯠꯆꯔꯤ꯫ ꯌꯥꯝꯅ ꯅꯣꯛꯅꯤꯡꯉꯦ ꯑꯩ꯫ ꯍꯥꯏ ꯍꯥꯏ꯫ ꯍꯜꯂꯣ꯫ ꯍꯜꯂꯣ꯫ ꯇꯔꯥꯝ ꯅꯣꯛꯆꯔꯤ, ꯃꯤꯡ ꯂꯩꯐꯝ ꯍꯥꯏꯕꯤꯌꯨ꯫ ꯀꯛꯆꯤꯡꯗꯩ ꯆꯦ ꯖꯤꯕꯂꯇꯥꯅꯦ꯫ ꯍꯥꯏ ꯍꯥꯏ ꯏꯆꯦ, ꯇꯔꯥꯝ ꯅꯣꯛꯆꯔꯤ꯫ ꯀꯔꯤ ꯃꯊꯦꯜ ꯆꯥꯕꯤꯔꯒꯦ? ꯑꯩꯈꯣꯏ ꯉꯁꯤꯗꯤ ꯄꯀꯧꯔꯥ ꯊꯣꯡꯉꯦ, ꯁꯒꯣꯜꯁꯦꯟꯅꯤꯅ꯫ ꯁꯒꯣꯜꯁꯦꯟꯅꯤꯅ ꯄꯀꯧꯔꯥ ꯊꯣꯡꯉꯦꯕꯀꯣ꯫ ꯏꯆꯦ, ꯁꯟꯗꯣꯛꯆꯔꯤꯕ ꯇꯦꯂꯦꯟ ꯍꯟ ꯊꯧꯔꯝ ꯑꯁꯤꯗ ꯀꯩ ꯎꯠꯄꯤꯒꯅꯤ? ꯏꯁꯩ ꯂꯪꯕꯟ ꯊꯥꯅ ꯂꯥꯛꯄꯁꯤꯗ ꯁꯥꯔ ꯖꯦꯝꯁꯀꯤ ꯀꯠꯂꯒꯦ ꯇꯔꯄꯟ ꯑꯗꯨꯃ ꯁꯛꯆꯔꯛꯀꯦ꯫ ꯈꯨꯗꯣꯜ ꯇꯝꯕꯤꯁꯦ ꯏꯆꯦ꯫ ꯍꯧꯖꯔꯛꯑꯒꯦ ꯑꯩꯈꯣꯏꯅ꯫ ꯀꯠꯂꯒꯦ ꯇꯔꯄꯜ ꯃꯤꯠꯂꯨ ꯄꯤꯔꯥꯡꯅ, ꯂꯪꯕꯟ ꯊꯥꯅ ꯀꯠꯂꯒꯦ ꯇꯔꯄꯜ ꯃꯤꯠꯂꯨ ꯄꯤꯔꯥꯡꯅ, ꯂꯪꯕꯟ ꯊꯥꯅ ꯂꯥꯛꯄꯗ ꯂꯩꯆꯤꯜ ꯄꯣꯝꯃꯥꯡꯗꯨꯅ ꯌꯦꯡꯊꯔꯛꯄ ꯃꯥꯂꯦꯝꯗ, ꯂꯩꯆꯤꯜ ꯄꯣꯝꯃꯥꯏ ꯍꯥꯡꯗꯨꯅ ꯌꯦꯡꯊꯔꯛꯂꯣ ꯃꯥꯂꯦꯝꯗ, ꯅꯥꯏꯇꯣꯝ ꯇꯥꯔꯕꯤ ꯃꯄꯣꯛꯁꯦ, ꯃꯩꯁꯥ ꯈꯥꯡꯂꯤꯕꯤ ꯄꯨꯟꯁꯤꯁꯦ, ꯀꯔꯝꯅ ꯍꯤꯡꯉꯨ ꯍꯥꯏꯕꯒꯦ? ꯃꯤꯅꯣꯡ ꯃꯩꯁꯥ ꯂꯛꯁꯤꯗ ꯀꯠꯂꯒꯦ ꯇꯔꯄꯜ ꯃꯤꯠꯂꯨ ꯄꯤꯔꯥꯡꯅ, ꯂꯪꯕꯟ ꯊꯥꯅ ꯂꯥꯛꯄꯗ꯫ ꯊꯝꯂꯨꯅꯤ ꯀꯅꯥꯗ ꯑꯋꯥꯕ ꯋꯥꯔꯤꯁꯦ? ꯎꯔꯨꯅ ꯇꯥꯔꯦꯅꯦ ꯅꯪꯒꯤ ꯆꯤꯟꯇꯥꯒꯤ ꯃꯩꯔꯤ꯫ ꯇꯝꯂꯨꯅꯤ ꯀꯅꯥꯗ ꯑꯋꯥꯕ ꯋꯥꯔꯤꯁꯦ? ꯎꯗꯨꯅ ꯇꯥꯔꯦꯅꯦ ꯅꯪꯒꯤ ꯆꯤꯟꯇꯥꯒꯤ ꯃꯩꯔꯤ꯫ ꯀꯔꯝ ꯌꯦꯡꯉꯨ ꯍꯥꯏꯕꯒꯦ ꯃꯤꯅꯨꯡ ꯃꯩꯁꯥ ꯂꯦꯛꯁꯤꯗ? ꯀꯥꯜꯂꯒꯦ ꯇꯔꯄꯜ ꯃꯤꯠꯂꯨꯄꯤꯔꯅ ꯂꯥꯡꯕꯟ ꯊꯥꯅ ꯂꯥꯛꯄꯗ꯫ ꯃꯦꯔꯥ ꯊꯥꯗꯤ ꯂꯥꯛꯂꯅꯤ ꯊꯃꯣꯏꯗ ꯃꯩꯁꯥ ꯍꯦꯜꯂꯅꯤ ꯑꯁꯨꯝ ꯑꯁꯨꯝ꯫ ꯃꯦꯔꯥ ꯊꯥꯗꯤ ꯂꯥꯛꯂꯅꯤ ꯊꯃꯣꯏꯗ ꯃꯩꯁꯥ ꯍꯦꯜꯂꯅꯤ ꯑꯁꯨꯝ ꯑꯁꯨꯝ꯫ ꯅꯪꯅ ꯏꯅꯥꯛꯇ ꯂꯩꯔꯤꯉꯩ, ꯅꯪꯅ ꯏꯅꯥꯛꯇ ꯂꯩꯔꯤꯉꯩ, ꯑꯁꯨꯝꯅ ꯋꯥꯒꯅꯤ ꯈꯜꯂꯨꯗꯦ꯫ ꯇꯥꯏꯑꯣꯟꯅꯔꯦ ꯉꯁꯤꯗꯤ ꯄꯤꯔꯥꯡ ꯈꯪꯗ ꯍꯦꯜꯍꯧꯔꯦ꯫ ꯀꯥꯜꯂꯒꯦ ꯇꯔꯄꯜ ꯃꯤꯠꯂꯨꯄꯤꯔꯅ ꯂꯥꯡꯕꯟ ꯊꯥꯅ ꯂꯥꯛꯄꯗ꯫ ꯂꯩꯆꯤꯟ ꯄꯣꯃꯥꯏ ꯍꯥꯡꯗꯅ ꯌꯦꯡꯊꯔꯛꯂꯣ ꯃꯥꯂꯦꯝꯗ꯫ ꯂꯩꯆꯤꯟ ꯄꯣꯃꯥꯏ ꯍꯥꯡꯗꯨꯅ ꯌꯦꯡꯊꯔꯛꯂꯣ ꯃꯥꯂꯦꯝꯗ꯫ ꯃꯥꯂꯦꯝꯗ ꯅꯥꯏꯇꯣꯝ ꯇꯥꯔꯕꯤ ꯃꯄꯣꯛꯁꯦ, ꯃꯩꯆꯥ ꯈꯥꯡꯂꯤꯕꯤ ꯄꯨꯟꯁꯤꯁꯦ, ꯀꯔꯝꯅ ꯍꯤꯡꯉꯨ ꯍꯥꯏꯕꯒꯦ? ꯃꯤꯅꯣꯡ ꯃꯩꯁꯥ ꯂꯛꯁꯤꯗ ꯀꯥꯏꯔꯒ ꯇꯔꯥꯄꯜ ꯃꯤꯠꯂꯨꯞ ꯄꯤꯔꯥꯡꯅ ꯂꯥꯡꯕꯟ ꯊꯥꯅ ꯂꯥꯛꯄꯗ ꯂꯣꯏꯁꯤꯟꯖꯒꯦꯅ꯫ ꯊꯥꯒꯠꯆꯔꯤ꯫ ꯌꯥꯝ ꯐꯖꯕ ꯏꯁꯩꯅꯤ, ꯌꯥꯝ ꯐꯖꯅ ꯁꯨꯝ ꯁꯛꯄꯤꯔꯦ꯫ Thank you, ꯏꯆꯦ꯫ Thank you, thank you. ꯊꯥꯒꯠꯆꯔꯤ꯫ ꯊꯝꯖꯔꯦ, ꯊꯝꯖꯔꯦ꯫ ꯊꯧꯔꯝ ꯑꯁꯤꯒꯤ ꯑꯔꯣꯏꯕ ꯀꯣꯂꯔ ꯂꯧꯈꯠꯆꯒꯦ꯫ ꯊꯧꯔꯝꯁꯤꯒꯤ ꯃꯇꯨꯡ ꯇꯥꯔꯛꯄꯗ ꯏꯄꯣꯝ ꯑꯃꯨꯛ ꯇꯥꯃꯤꯟꯅꯁꯤ꯫ ꯉꯁꯤ ꯏꯟꯁꯄꯦꯛꯇꯔ ꯇꯌꯥꯏ ꯇꯥꯡꯀꯛ ꯑꯅꯧꯕ ꯀꯔꯤ ꯋꯥꯔꯤ ꯄꯨꯔꯛꯄꯒꯦ ꯍꯥꯏꯕꯗꯣ ꯃꯌꯥꯝ ꯄꯨꯟꯅ ꯉꯥꯏꯃꯤꯟꯅꯁꯤ꯫ ꯑꯩ ꯏꯄꯣꯝꯒꯤ ꯃꯔꯛꯇ ꯉꯁꯤ ꯁꯟꯗꯣꯛꯆꯒꯗꯧꯔꯤꯕ ꯏꯟꯁꯄꯦꯛꯇꯔ ꯇꯌꯥꯏꯒꯤ ꯃꯃꯤꯡ ꯌꯥꯎꯅ ꯂꯥꯎꯊꯣꯛꯆꯔꯛꯀꯦ꯫ ꯑꯔꯣꯏꯕ ꯀꯣꯂꯔꯅꯤ, ꯀꯅꯥꯅꯣ ꯌꯦꯡꯃꯤꯟꯅꯁꯤ꯫ ꯍꯜꯂꯣ꯫ ꯍꯜꯂꯣ, ꯁꯥꯔ, ꯑꯍꯥꯟꯕꯃꯛꯇꯗ ꯈꯨꯔꯨꯝꯖꯔꯤ꯫ ꯑꯩ ꯁꯒꯣꯜꯃꯥꯏꯗꯒꯤ꯫ ꯐꯣꯟꯁꯦ ꯈꯤꯇꯪ ꯆꯪꯁꯤꯟꯕꯤꯌꯨ꯫ ꯆꯪꯁꯤꯟꯖꯔꯦ, ꯁꯥꯔ, ꯇꯥꯕꯤꯔꯕ? ꯇꯥꯖꯔꯦ꯫ ꯉꯁꯤꯁꯦ ꯊꯦꯡꯉꯛꯑꯕꯅꯤꯅ ꯃꯤꯁꯤꯡꯁꯦ ꯈꯣꯟꯖꯦꯜꯁꯦ ꯂꯣꯏꯅ ꯇꯞꯈ꯭ꯔꯦ꯫ ꯍꯣꯏ, ꯍꯣꯏ, ꯁꯥꯔ꯫ ꯑꯩꯈꯣꯏꯒꯤ ꯁꯨꯝ ꯊꯪꯅꯕ ꯃꯤ ꯇꯨꯝꯅꯈ꯭ꯔꯕꯁꯤꯡ ꯇꯥꯔꯨꯕꯗ ꯍꯦꯛ ꯍꯧꯒꯠꯂꯛꯄꯗ ꯑꯩꯈꯣꯏꯅꯗꯤ ꯊꯧꯔꯝꯁꯦ ꯄꯥꯝꯖꯕꯅꯤꯅ ꯑꯗꯨꯝ ꯉꯥꯏ ꯂꯩꯖꯕꯁꯤꯗ ꯃꯥꯅꯤ, ꯃꯥꯅꯤ꯫ ꯑꯍꯤꯡꯗ ꯉꯥꯎꯔꯦ ꯀꯥꯁꯨ ꯍꯥꯏꯕꯤꯔꯤ ꯄꯣꯠꯅꯤꯗ꯫ ꯑꯍꯤꯡꯗ ꯏꯁꯩ ꯀꯟꯅ ꯁꯛꯑꯗꯤ ꯃꯤꯅ ꯉꯥꯎꯋꯦ ꯑꯗꯨꯝ ꯍꯥꯏꯔꯛꯀꯗꯣꯏꯅꯤ꯫ ꯌꯥꯝꯅ ꯆꯨꯝꯕ ꯋꯥꯐꯝꯅꯤ, ꯏꯗꯣꯝꯆꯥ ꯀꯣ꯫ ꯍꯣꯏ, ꯍꯣꯏ꯫ ꯑꯗꯣ ꯏꯗꯣꯝꯆꯥ, ꯑꯔꯣꯏꯕ ꯀꯣꯂꯔꯁꯨ ꯑꯣꯏꯕꯤꯔꯦ, ꯀꯔꯤ ꯎꯠꯄꯤꯒꯅꯤ ꯉꯁꯤꯒꯤ ꯁꯟꯗꯣꯛꯆꯔꯤꯕ ꯊꯧꯔꯝ ꯑꯁꯤꯗ? ꯁꯥꯔ, ꯑꯩꯈꯣꯏꯒꯤ ꯑꯩꯅ ꯂꯥꯡꯕꯟ ꯊꯥꯁꯤꯗ ꯍꯩꯕ ꯍꯩꯇꯕ ꯏꯁꯩ ꯃꯌꯥꯝꯈꯛ ꯏꯖꯕꯅꯦ꯫ ꯃꯌꯥꯝꯗ ꯁꯨꯝ ꯈꯨꯗꯣꯜ ꯇꯧꯖꯔꯛꯀꯦ, ꯁꯣꯏꯈꯤꯕ ꯂꯩꯔꯁꯨ ꯉꯥꯛꯄꯤꯒꯅꯤ꯫ ꯑꯩꯅ ꯁꯨꯝ ꯄꯥꯝꯖꯗꯅ ꯍꯥꯏꯗꯤ ꯃꯇꯝ ꯃꯇꯝꯒꯤ ꯂꯥꯡꯕꯟ ꯊꯥꯗꯅ ꯂꯥꯡꯕꯟꯒꯤꯗꯤ, ꯑꯗꯩꯗꯤ ꯑꯩꯅ ꯁꯨꯝ ꯎꯠꯆꯔꯛꯄꯗꯨꯅꯤ ꯁꯥꯔ, ꯃꯇꯝ ꯃꯇꯝꯒꯤ ꯑꯣꯏꯕ ꯈꯔ ꯑꯗꯨꯒ ꯆꯥꯟꯅꯖꯕ ꯍꯥꯏꯇꯥꯔꯦ꯫ ꯍꯧꯕꯤꯔꯁꯤ꯫ ꯂꯥꯛꯂꯦ ꯉꯁꯤꯁꯨ ꯂꯥꯡꯕꯟ ꯊꯥ, ꯏꯔꯥꯕꯣꯠ ꯉꯁꯤꯁꯨ ꯂꯥꯡꯕ ꯊꯥ ꯁꯔꯄꯜ ꯑꯣꯏꯅ ꯂꯥꯛꯎꯀꯣ ꯅꯪꯅ ꯉꯁꯤꯒꯤ ꯅꯨꯡꯁꯤ ꯑꯁꯤꯗ ꯍꯩꯔꯥ ꯃꯊꯪꯒꯤ ꯀꯨꯝꯑꯣꯟꯅ ꯂꯥꯛꯄꯗꯁꯨ ꯆꯥꯟꯅꯁꯨ ꯑꯩꯈꯣꯏꯅ ꯐꯖꯔꯛꯏ ꯊꯋꯥꯏꯁꯤꯡꯒꯤ ꯀꯥꯎꯖꯔꯣꯏ ꯑꯩꯈꯣꯏꯅ ꯂꯥꯛꯂꯤ ꯉꯁꯤꯁꯨ ꯂꯥꯡꯕꯟ ꯊꯥ ꯆꯨꯄꯜ ꯑꯣꯏꯅ ꯈꯝꯅꯨꯡ ꯁꯋꯥꯟ ꯇꯥꯟꯈ꯭ꯔꯕ ꯏꯄꯥ ꯏꯄꯨꯁꯤꯡꯒꯤ ꯄꯨꯝꯅꯃꯛꯀꯤ ꯃꯐꯝ ꯁꯥꯒꯩ ꯅꯥꯇꯩ ꯅꯆꯥ ꯅꯁꯨ ꯑꯣꯏꯕ ꯑꯩꯈꯣꯏꯅ ꯈꯨꯔꯨꯝꯖꯔꯤ꯫ ꯀꯨꯃꯣꯜ ꯑꯃꯗꯒꯤꯅ ꯀꯨꯃꯣꯜ ꯑꯃ ꯐꯥꯎꯕ ꯀꯔꯤꯁꯨ ꯆꯥꯗ ꯊꯛꯇꯅ ꯂꯦꯜꯂꯛꯂꯤꯕ ꯍꯦ ꯊꯋꯥꯏꯁꯥ, ꯂꯩꯆꯤꯟ ꯀꯣꯃꯥꯏ ꯍꯥꯡꯗꯨꯅ ꯀꯨꯝꯊꯕꯤꯔꯛꯈꯣ ꯃꯥꯂꯦꯝ ꯑꯁꯤꯗ꯫ ꯅꯆꯥꯁꯤꯡꯅ ꯀꯠꯆꯔꯤꯕ ꯈꯔ ꯑꯁꯤ ꯄꯦꯟꯅ ꯆꯥꯔꯣ ꯂꯥꯎ, ꯊꯛꯂꯣ ꯂꯥꯎꯀꯣ, ꯍꯦ ꯊꯋꯥꯏꯁꯥ꯫ ꯂꯩꯍꯧꯔꯤꯕ ꯑꯩꯈꯣꯏꯅ ꯀꯥꯎꯖꯔꯦ ꯅꯈꯣꯏꯕꯨ, ꯅꯤꯡꯁꯤꯡꯗꯨꯅ ꯑꯗꯨꯝ ꯂꯩꯍꯧꯔꯅꯤ꯫ ꯀꯔꯝꯅ ꯀꯥꯎꯒꯅꯤ ꯊꯧꯗꯣꯛꯁꯤꯡꯗꯣ? ꯏꯇꯥꯊꯛꯇ ꯅꯪꯅ ꯍꯤꯞꯂꯒ ꯆꯠꯈꯤꯕ ꯅꯨꯃꯤꯠꯇꯣ ꯅꯤꯡꯁꯤꯡꯂꯤ ꯉꯁꯤꯁꯨ, ꯅꯤꯡꯁꯤꯡꯂꯤ ꯉꯁꯤꯁꯨ꯫ ꯂꯥꯛꯂꯤ ꯉꯁꯤꯁꯨ ꯂꯥꯡꯕꯟ ꯁꯥ, ꯃꯤꯠꯀꯤ ꯄꯤꯒ ꯂꯣꯏꯅꯅ ꯉꯁꯤꯗꯤ ꯅꯪꯒꯤ ꯅꯐꯝꯗ ꯇꯔꯄꯟ ꯑꯣꯏꯅ Thank you, sir. ꯑꯣꯂꯦꯟ ꯑꯩꯒꯤꯁꯤ ꯑꯩꯈꯣꯏꯒꯤ ꯌꯥꯝꯁꯨ ꯌꯥꯝ ꯐꯖꯅꯗꯤ ꯇꯥꯖꯗꯦ ꯍꯥꯏꯇꯥꯔꯦ꯫ ꯌꯥꯝ ꯐꯖꯅ ꯁꯛꯄꯤꯔꯛꯈ꯭ꯔꯦ꯫ ꯂꯥꯡꯕꯟ ꯊꯥ ꯑꯣꯏꯕꯒ ꯉꯁꯤꯁꯦ ꯇꯛ ꯐꯪꯖꯜꯂꯛꯄꯒ ꯇꯧꯕ, ꯑꯩꯅ ꯍꯟꯗꯛ ꯂꯥꯡꯕꯟ ꯊꯥꯁꯦ ꯐꯪꯅꯕꯗꯤ ꯑꯣꯠꯆꯒꯦꯅ ꯈꯜꯂꯛꯄꯒꯤꯅꯤ, ꯁꯥꯔ꯫ ꯊꯥꯒꯠꯆꯔꯤ꯫ ꯉꯁꯤꯒꯤ ꯊꯧꯔꯝ ꯑꯁꯤꯒꯤ ꯑꯔꯣꯏꯕ ꯀꯣꯂꯔ ꯑꯣꯏꯕꯤꯗꯨꯅ ꯏꯁꯩꯁꯨ ꯐꯖꯕ ꯑꯃ ꯁꯛꯄꯤꯔꯦ, ꯑꯗꯨꯒ ꯃꯄꯨꯡ ꯐꯥꯍꯟꯕꯤꯔꯝꯕ ꯊꯥꯒꯠꯆꯔꯤ꯫ Thank you. ꯃꯇꯝꯅꯗꯤ ꯀꯅꯥꯕꯨꯁꯨ ꯉꯥꯏꯗꯦ꯫ ꯊꯧꯔꯝ ꯂꯣꯏꯁꯤꯟꯕꯒꯤ ꯄꯨꯡꯖꯥꯗ ꯌꯧꯔꯛꯏ꯫ ꯐꯣꯟ ꯑꯣꯐ ꯊꯝꯖꯈ꯭ꯔꯦ꯫ ꯃꯌꯥꯝ ꯇ꯭ꯔꯥꯏ ꯇꯧꯕꯤꯔꯝꯕ ꯏꯆꯤꯜ ꯏꯅꯥꯎ ꯃꯌꯥꯝ ꯄꯨꯝꯅꯃꯛ ꯂꯦꯞꯄꯤꯔꯣ꯫ ꯖꯌꯥ ꯀꯣꯟꯊꯧꯖꯝ, ꯂꯣꯏꯁꯤꯜꯂꯛꯄꯗ ꯆꯟꯗ꯭ꯔꯃꯨꯈꯤ ꯁꯛꯄꯤꯔꯝꯃꯨ꯫ ꯆꯟꯗ꯭ꯔꯃꯨꯈꯤ ꯀꯗꯥꯏꯗꯒꯤ ꯂꯧꯔꯨꯕꯅꯣ? ꯆꯨꯁꯤꯕꯨ ꯀꯅꯥ ꯈꯪꯍꯟꯗ ꯂꯣꯠꯆꯔꯛꯄ ꯑꯩꯒꯤ ꯊꯃꯣꯏꯗ ꯁꯪꯈ꯭ꯔꯕ ꯃꯆꯨ꯫ Thank you. ꯁꯤꯅ ꯄꯦꯟꯕꯤꯔꯁꯦ꯫ ꯑꯗꯨꯒ ꯉꯁꯥꯏ ꯈꯟꯕꯤꯔꯛꯄ ꯃꯌꯥꯝ, ꯏꯁꯩꯁꯦ ꯐꯥꯗꯕꯁꯨ ꯃꯌꯥꯝ ꯑꯃ ꯌꯥꯎꯏ꯫ ꯑꯩ ꯅꯣꯠꯇꯤ ꯇꯧꯔ ꯊꯝꯖꯒꯦ, ꯑꯗꯨꯒ ꯁꯣꯏꯗꯅ ꯇꯝꯕ ꯇꯛꯆꯔꯛꯀꯦ꯫ ꯂꯣꯏꯔꯝꯗꯥꯏꯒꯤ ꯏꯄꯣꯝ ꯇꯥꯕ ꯍꯧꯔꯝꯗꯥꯏ, ꯅꯣꯛꯑꯝꯗꯥꯏ ꯏꯄꯣꯝꯁꯨ ꯅꯣꯛꯇꯣꯏꯅꯤ꯫ ꯑꯗꯨꯒꯤ ꯃꯇꯨꯡꯗ ꯑꯃꯨꯛ ꯏꯟꯁꯄꯦꯛꯇꯔ ꯇꯌꯥꯏ ꯋꯥꯔꯤ ꯀꯔꯤ ꯄꯨꯔꯛꯄꯒꯦ ꯍꯥꯏꯕꯗꯨ ꯃꯌꯥꯝ ꯄꯨꯟꯅ ꯑꯃꯨꯛ ꯇꯥꯃꯤꯟꯅꯈꯤꯁꯤ꯫ ꯉꯁꯤꯒꯤ ꯄꯨꯡ 12:30 ꯇꯥꯔꯛꯄ ꯃꯇꯝꯗ ꯁꯣꯏꯗꯅ ꯈꯨꯗꯣꯜ ꯇꯝꯖꯔꯛꯀꯦ꯫ ꯑꯔꯥꯡꯕ ꯏꯁꯩ ꯑꯃ, ꯌꯥꯝꯅ ꯂꯥꯞꯅ ꯅꯨꯡꯁꯤꯅꯕꯒꯤ ꯋꯥꯔꯤꯒꯤ ꯏꯁꯩꯅꯤ, ꯈꯨꯗꯣꯜ ꯇꯝꯖꯔꯛꯀꯦ꯫ ꯇꯥꯝꯅꯔꯁꯨ ꯀꯥꯎꯅꯅꯨꯁꯤꯀꯣ, ꯅꯤꯡꯁꯤꯡꯂꯁꯤ ꯄꯨꯟꯁꯤ ꯆꯨꯞꯄ꯫ ꯇꯥꯝꯅꯔꯁꯨ ꯀꯥꯎꯅꯅꯨꯁꯤꯀꯣ, ꯅꯤꯡꯁꯤꯡꯂꯁꯤ ꯄꯨꯟꯁꯤ ꯆꯨꯞꯄ꯫ ꯎꯅꯗꯔꯦ ꯈꯟꯗꯨꯅ ꯃꯤꯔꯥꯏꯕꯤꯒꯦ ꯅꯤꯡꯕꯤꯅꯨ, ꯀꯥꯏꯅꯕꯅꯤ ꯈꯟꯕꯤꯅꯨ꯫ ꯍꯣ, ꯎꯗ꯭ꯔꯒꯅ ꯍꯦꯟꯅ ꯂꯩꯇꯥꯗꯦ, ꯎꯔꯒꯅ ꯍꯦꯟꯅ ꯈꯣꯏꯔꯥꯡꯏ꯫ ꯆꯥꯟꯅꯕꯤ ꯅꯪꯒꯤ ꯁꯛꯇꯝꯁꯦ ꯄꯨꯗꯨꯅ ꯆꯠꯂꯦ ꯊꯃꯣꯏꯅꯨꯡꯗ, ꯄꯨꯗꯨꯅ ꯆꯠꯂꯦ ꯊꯃꯣꯏꯅꯨꯡꯗ꯫ ꯅꯪꯇꯅ ꯍꯦꯜꯂꯤ, ꯅꯪꯇꯅ ꯍꯦꯜꯂꯤ, ꯅꯪꯇꯅ ꯍꯦꯜꯂꯤ ꯅꯨꯡꯁꯤꯕ꯫ ꯅꯪꯇꯅ ꯍꯦꯜꯂꯤ, ꯅꯪꯇꯅ ꯍꯦꯜꯂꯤ, ꯅꯪꯇꯅ ꯍꯦꯜꯂꯤ ꯅꯨꯡꯁꯤꯕ꯫ ꯂꯩꯔꯝꯃꯨꯀꯣ ꯏꯪꯅ ꯆꯤꯛꯅ, ꯉꯥꯏꯔꯝꯃꯨꯀꯣ ꯑꯩꯕꯨ ꯅꯪꯅ, ꯃꯄꯣꯛꯁꯤꯅ ꯍꯤꯡꯂꯤ ꯃꯈꯩ ꯀꯥꯎꯕ ꯉꯝꯂꯣꯏ ꯅꯍꯥꯛꯄꯨꯗꯤ꯫ ꯉꯥꯏꯖꯔꯝꯒꯦ ꯀꯨꯝꯖꯥ ꯀꯌꯥ ꯀꯌꯥ, ꯂꯩꯖꯔꯝꯒꯦ ꯊꯥꯖ ꯀꯌꯥ ꯀꯌꯥ, ꯍꯜꯂꯛꯎꯀꯣ ꯏꯅꯥꯛꯁꯤꯗ, ꯄꯤꯖꯈꯤꯕ ꯊꯃꯣꯏ ꯄꯨꯗꯨꯅ꯫ ꯅꯪꯇꯅ ꯍꯦꯜꯂꯤ, ꯅꯪꯇꯅ ꯍꯦꯜꯂꯤ, ꯅꯪꯇꯅ ꯍꯦꯜꯂꯤ ꯅꯨꯡꯁꯤꯕ꯫ ꯅꯪꯇꯅ ꯍꯦꯜꯂꯤ, ꯅꯪꯇꯅ ꯍꯦꯜꯂꯤ, ꯅꯪꯇꯅ ꯍꯦꯜꯂꯤ ꯅꯨꯡꯁꯤꯕ꯫ ꯅꯪꯒꯤ ꯄꯨꯟꯁꯤꯒꯤ ꯎꯔꯨꯝꯗ ꯄꯨꯟꯁꯤ ꯑꯁꯤ ꯍꯤꯡꯖꯒꯦ꯫ ꯅꯪꯁꯦ ꯑꯩꯒꯤ ꯊꯋꯥꯏꯅꯤ ꯊꯋꯥꯏ, ꯅꯪꯁꯦ ꯑꯩꯒꯤ ꯇꯥꯏꯕꯪꯅꯤ ꯇꯥꯏꯕꯪ꯫ ꯄꯥꯃꯦꯜ ꯑꯣꯏꯅ ꯂꯦꯡꯗꯅ ꯑꯩꯅ ꯂꯦꯞꯂꯤ ꯅꯪꯒꯤ ꯅꯅꯥꯛꯁꯤꯗ꯫ ꯅꯪꯁꯦ ꯑꯩꯒꯤ ꯄꯨꯟꯁꯤꯅꯤ ꯄꯨꯟꯁꯤ, ꯅꯪꯁꯦ ꯑꯩꯒꯤ ꯃꯪꯂꯥꯟꯅꯤ ꯃꯪꯂꯥꯟ꯫ ꯅꯪꯇꯅ ꯍꯦꯜꯂꯤ, ꯅꯪꯇꯅ ꯍꯦꯜꯂꯤ, ꯅꯪꯇꯅ ꯍꯦꯜꯂꯤ ꯅꯪꯇꯅ ꯍꯦꯜꯂꯤ, ꯅꯪꯇꯅ ꯍꯦꯜꯂꯤ, ꯅꯪꯇꯅ ꯍꯦꯜꯂꯤ ꯅꯨꯡꯁꯤꯕ꯫ ꯇꯥꯝꯅꯔꯁꯨ ꯀꯥꯎꯅꯅꯨꯁꯤꯀꯣ, ꯅꯤꯡꯁꯤꯡꯅꯁꯤ ꯄꯨꯟꯁꯤ ꯆꯨꯞꯄ꯫ ꯇꯥꯝꯅꯔꯁꯨ ꯀꯥꯎꯅꯅꯨꯁꯤꯀꯣ, ꯅꯤꯡꯁꯤꯡꯅꯁꯤ ꯄꯨꯟꯁꯤ ꯆꯨꯞꯄ꯫ ꯎꯅꯗꯔꯦ ꯈꯟꯗꯨꯅ ꯃꯤꯔꯥꯏꯕꯤꯒꯦ ꯅꯤꯡꯕꯤꯅꯨ, ꯀꯥꯏꯅꯕꯅꯤ ꯈꯟꯕꯤꯅꯨ꯫ ꯑꯣ, ꯎꯗ꯭ꯔꯒꯅ ꯍꯦꯟꯅ ꯂꯩꯇꯥꯗꯦ, ꯎꯔꯒꯅ ꯍꯦꯟꯅ ꯈꯣꯏꯔꯥꯡꯉꯤ꯫ ꯆꯥꯟꯅꯕꯤ ꯅꯪꯒꯤ ꯁꯛꯇꯝꯁꯦ ꯄꯨꯗꯨꯅ ꯆꯠꯂꯦ ꯊꯃꯣꯏꯅꯨꯡꯗ, ꯄꯨꯗꯨꯅ ꯆꯠꯂꯦ ꯊꯃꯣꯏꯅꯨꯡꯗ꯫ ꯅꯪꯇꯅ ꯍꯦꯜꯂꯤ, ꯅꯪꯇꯅ ꯍꯦꯜꯂꯤ, ꯅꯪꯇꯅ ꯍꯦꯜꯂꯤ ꯅꯨꯡꯁꯤꯕ꯫ Thank you. ꯃꯌꯥꯝ ꯄꯨꯝꯅꯃꯛꯄꯨ ꯍꯟꯅ ꯍꯟꯅ ꯊꯥꯒꯠꯆꯔꯤ꯫ ꯊꯧꯔꯝ ꯍꯧꯕꯗꯒꯤꯅ ꯂꯣꯏꯕ ꯐꯥꯎꯕ ꯁꯔꯨꯛ ꯌꯥꯕꯤꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯊꯧꯔꯝ ꯑꯁꯤꯕꯨ ꯁꯔꯨꯛ ꯌꯥꯕꯤꯗꯨꯅ ꯃꯄꯨꯡ ꯐꯥꯍꯟꯕꯤꯔꯤꯕ ꯈꯨꯗꯤꯡꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯒꯤ ꯀꯃꯦꯟ ꯈꯔ ꯄꯥꯊꯣꯛꯆꯔꯝꯒꯦ, ꯑꯗꯨꯒ ꯊꯧꯔꯝ ꯂꯣꯏꯁꯤꯟꯕꯒꯤ ꯑꯌꯥꯕ ꯂꯧꯖꯒꯦ꯫ ꯏꯟꯁꯄꯦꯛꯇꯔ ꯇꯌꯥꯏ, ꯃꯌꯥꯝ ꯄꯨꯟꯅ ꯇꯥꯃꯤꯟꯅꯁꯤ꯫ ꯀꯨꯟꯖꯦꯁꯣꯔꯤ ꯗꯦꯕꯤ, ꯗꯦꯕꯤꯌꯥ ꯊꯥꯒꯠꯆꯔꯤ꯫ ꯃꯜꯇꯤꯚꯔꯁ ꯊꯥꯒꯠꯆꯔꯤ꯫ ꯄꯨꯁꯄꯥ ꯀꯨꯟꯗ꯭ꯔꯥꯛꯄꯝ ꯊꯥꯒꯠꯆꯔꯤ꯫ ꯔꯣꯕꯤꯇꯥ, ꯂꯨꯈ꯭ꯔꯥꯝ ꯕꯤꯖꯦꯟ ꯀꯨꯃꯥꯔ ꯊꯥꯒꯠꯆꯔꯤ꯫ ꯂꯃꯟ, ꯑꯟꯖꯤꯇꯥ ꯃꯩꯁꯅꯥꯝ ꯊꯥꯒꯠꯆꯔꯤ꯫ ꯕ꯭ꯔꯤꯀꯝ ꯌꯨꯝꯅꯥꯝ ꯊꯥꯒꯠꯆꯔꯤ꯫ ꯌꯨꯝꯈꯥꯏꯕꯝ ꯍꯦꯂꯦꯟ ꯏꯟꯗꯣꯝꯆꯥ ꯊꯥꯒꯠꯆꯔꯤ꯫ ꯁꯣꯅꯤ ꯂꯥꯏꯁ꯭ꯔꯝ ꯊꯥꯒꯠꯆꯔꯤ꯫ ꯔꯣꯃꯤ ꯑꯙꯤꯀꯥꯔꯤ ꯃꯌꯨꯝ, ꯁꯨꯔꯖꯤꯠ ꯁꯤꯡ ꯔꯣꯅꯦꯟ ꯊꯥꯒꯠꯆꯔꯤ꯫ ꯊꯧꯔꯝ ꯁꯔꯨꯛ ꯌꯥꯕꯤꯔꯛꯄ ꯏꯃꯥ ꯏꯕꯦꯝꯃ ꯒꯨꯔꯨꯃꯌꯨꯝ ꯊꯥꯒꯠꯆꯔꯤ꯫ Thank you ꯃꯌꯥꯝ ꯄꯨꯝꯅꯃꯛ꯫ ꯅꯟꯗꯀꯨꯃꯥꯔ ꯀꯣꯟꯁꯝ, ꯃꯤꯡ ꯄꯥꯊꯣꯔꯛꯄꯗ ꯆꯤꯊꯅꯅꯕ ꯌꯥꯎꯔꯒꯁꯨ ꯃꯌꯥꯝ ꯄꯨꯝꯅꯃꯛꯅ ꯉꯥꯛꯄꯤꯒꯅꯤ꯫ ꯏꯄꯣꯝ ꯅꯨꯡꯉꯥꯏꯕ ꯑꯃ, ꯃꯌꯥꯝ ꯅꯣꯛꯅꯤꯡꯕ ꯑꯃ ꯊꯥꯖꯔꯛꯀꯦ, ꯃꯌꯥꯝ ꯂꯩꯕꯤꯈꯣ꯫ ꯀꯣꯀꯣ TH ꯊꯥꯒꯠꯆꯔꯤ꯫ Thank you. Facebook ꯂꯥꯏꯚꯇ ꯂꯩꯕꯤꯔꯤꯕ ꯃꯌꯥꯝ, ꯃꯤꯑꯣꯏ ꯇꯔꯦꯠ ꯁꯤꯌꯔ ꯇꯧꯕꯤ ꯍꯥꯏꯔꯤꯕ ꯊꯧꯔꯝ ꯑꯁꯤꯗ, ꯂꯣꯏꯅꯅ ꯉꯁꯤꯒꯤ ꯅꯔꯃꯗꯥ ꯌꯦꯡꯈꯣꯝ ꯑꯩꯈꯣꯏ ꯐꯣꯂꯣꯋꯔ ꯇꯧꯕꯤꯔꯛꯏ꯫ ꯖꯦ ꯖꯦ ꯐꯣꯂꯣꯋꯔ ꯇꯧꯕꯤꯔꯛꯏ, ꯊꯥꯒꯠꯆꯔꯤ꯫ ꯖꯌꯥ ꯀꯣꯟꯊꯧꯖꯝ ꯁꯤꯌꯔ ꯇꯧꯕꯤ ꯍꯥꯏꯔꯤꯕ ꯊꯧꯔꯝ ꯑꯁꯤꯗ꯫ ꯇꯣꯟꯗꯣꯟ ꯌꯨꯝꯅꯥꯝ ꯐꯣꯂꯣꯋꯔ ꯇꯧꯕꯤꯔꯛꯏ, ꯊꯥꯒꯠꯆꯔꯤ꯫ ꯁꯟꯙ꯭ꯌꯥ ꯃꯣꯏꯔꯥꯡꯊꯦꯝ ꯐꯣꯂꯣꯋꯔ ꯇꯧꯕꯤꯔꯛꯄ ꯐꯦꯁꯕꯨꯛ ꯂꯥꯏꯚꯇ, ꯊꯥꯒꯠꯆꯔꯤ꯫ Thank you. ꯃꯌꯥꯝꯅꯁꯨ ꯁꯤꯌꯔ ꯈꯔ ꯈꯔ ꯇꯧꯔꯒ ꯍꯥꯏꯔꯤꯕ ꯊꯧꯔꯝ ꯑꯁꯤꯗ ꯏꯃꯥ ꯏꯕꯦꯜꯁꯤꯡ ꯐꯃꯨꯡꯗ ꯑꯃꯗꯤ ꯇꯣꯉꯥꯟ ꯇꯣꯉꯥꯟꯕ ꯃꯐꯝꯗ ꯃꯩꯔꯥ ꯄꯥꯏꯕꯤ ꯁꯪꯗ ꯍꯥꯏꯕ ꯇꯥꯔꯦ, ꯉꯥꯛꯇꯪ ꯄꯣꯊꯥꯖꯔꯤꯕꯁꯤꯡ ꯑꯁꯤꯗ ꯄꯨꯝꯅꯃꯛ ꯈꯪꯍꯟꯁꯤ꯫ ꯊꯧꯔꯝ ꯁꯟꯗꯣꯛꯏꯕ ꯊꯧꯔꯝ ꯑꯁꯤ ꯍꯧꯖꯤꯛ ꯏꯔꯩꯄꯥꯛ ꯏꯔꯝꯗꯝ ꯁꯅꯥ ꯂꯩꯄꯥꯛ ꯑꯗꯨꯛꯀꯤ ꯃꯇꯤꯛ ꯋꯥꯔꯤ꯫ ꯁꯤꯗꯁꯨ ꯑꯩꯈꯣꯏꯅ ꯑꯋꯥꯕꯗ ꯁꯔꯨꯛ, ꯆꯥꯎꯅ ꯑꯋꯥꯕꯗ ꯁꯔꯨꯛ ꯌꯥꯖꯔꯤ꯫ ꯑꯗꯨꯒ ꯂꯣꯏꯅꯅ ꯊꯧꯔꯝ ꯑꯁꯤꯅ ꯋꯥꯈꯜꯅ ꯑꯦꯟꯖꯥꯏꯇꯤ ꯂꯩꯔꯕ, ꯉꯁꯤꯒꯤ ꯅꯣꯡꯃ ꯀꯥꯡꯗꯅ ꯃꯤꯁꯤ ꯃꯤꯅꯥꯒꯤ ꯄꯥꯎꯇꯅ ꯏꯃꯥ ꯂꯩꯄꯥꯛ ꯁꯅꯥ ꯂꯩꯄꯥꯛ ꯃꯅꯤꯄꯨꯔ ꯊꯜꯂꯕ ꯃꯇꯝ ꯑꯁꯤꯗ ꯉꯥꯏꯍꯥꯛꯁꯨ ꯋꯥꯈꯜ ꯄꯣꯊꯥꯍꯟꯕ ꯑꯍꯜ ꯂꯃꯟꯁꯤꯡꯕꯨ ꯍꯣꯠꯅꯖꯕꯅꯤ꯫ ꯃꯌꯥꯝꯅꯁꯨ ꯁꯄꯣꯔꯠ ꯇꯧꯕꯤꯌꯨ꯫ ꯁꯟꯗꯣꯛꯆꯔꯤꯕ ꯊꯧꯔꯝꯁꯤꯡ ꯍꯥꯏꯖꯕ ꯇꯥꯔꯦ, ꯃꯁꯤꯗ ꯂꯥꯛꯏꯕ ꯑꯩꯈꯣꯏꯒꯤ ꯁꯟꯗꯣꯛꯆꯔꯤꯕ ꯊꯧꯔꯝꯁꯤꯡꯗ ꯂꯥꯛꯄ ꯄꯩꯁꯥ ꯍꯥꯏꯇꯥꯔꯦ, ꯏꯟꯀꯝ ꯈꯨꯗꯤꯡꯃꯛꯇꯒꯤ ꯈꯥꯏꯗꯣꯛꯆꯔꯒ ꯍꯧꯖꯤꯛ ꯍꯧꯖꯤꯛ ꯊꯣꯛꯂꯤꯕ ꯏꯔꯥꯡ ꯑꯁꯤꯗ ꯆꯥꯎꯅ ꯑꯋꯥꯕꯗ ꯁꯔꯨꯛ ꯌꯥꯕ ꯃꯇꯦꯡ ꯄꯥꯡꯖꯔꯤ꯫ ꯄꯥꯡꯁꯨ ꯄꯥꯡꯈꯤꯒꯅꯤ, ꯃꯌꯥꯝꯅ ꯁꯄꯣꯔꯠ ꯇꯧꯕꯤꯔꯤꯕ ꯃꯈꯩ꯫ ꯊꯥꯒꯠꯆꯔꯤ꯫ ꯊꯧꯔꯝ ꯁꯟꯗꯣꯛꯄꯗ ꯁꯣꯏꯈꯤꯕ ꯂꯥꯟꯈꯤꯕ ꯌꯥꯎꯔꯒꯁꯨ ꯃꯌꯥꯝ ꯄꯨꯝꯅꯃꯛꯅ ꯉꯥꯛꯄꯤꯌꯨ꯫ ꯑꯃꯗꯤ ꯃꯩꯔꯥ ꯄꯥꯏꯕꯤ ꯏꯃꯥ ꯏꯕꯦꯜꯁꯤꯡ, ꯊꯧꯔꯝ ꯇꯥꯕꯤꯔꯤꯕ ꯏꯃꯥ ꯏꯕꯦꯜꯁꯤꯡꯅ ꯀꯥꯡꯗꯒꯤ ꯈꯤꯇꯪ ꯆꯦꯛꯁꯤꯟꯅ ꯂꯩꯕꯤꯅꯕ ꯍꯥꯏꯖꯕꯒ ꯂꯣꯏꯅꯅ ꯊꯧꯔꯝ ꯂꯣꯏꯁꯤꯟꯕꯒꯤ ꯑꯌꯥꯕ ꯂꯧꯖꯒꯦ꯫ ꯂꯣꯏꯅꯅ ꯊꯧꯔꯝ ꯂꯣꯏꯁꯤꯟꯗ꯭ꯔꯤꯉꯩꯗ ꯍꯥꯏꯖꯕ ꯇꯥꯔꯦ, ꯉꯁꯤꯒꯤ ꯀ꯭ꯔꯥꯏꯝ ꯑꯞꯗꯦꯠ 9ꯁꯨꯕ ꯑꯞꯂꯣꯗ ꯇꯧꯈ꯭ꯔꯦ꯫ ꯃꯌꯥꯝ ꯃꯤꯠꯌꯦꯡ ꯇꯥꯕꯤꯌꯨ꯫ Thank you. ꯍꯧꯖꯤꯛ ꯑꯩꯈꯣꯏꯒꯤ ꯌꯨꯇꯨꯕ ꯆꯦꯅꯦꯜꯗ ꯆꯪꯕꯤꯔꯒ ꯀ꯭ꯔꯥꯏꯝ ꯑꯞꯗꯦꯠ 9ꯁꯨꯕ ꯑꯞꯂꯣꯗ ꯇꯧꯈ꯭ꯔꯦ꯫ ꯃꯌꯥꯝ ꯃꯤꯠꯌꯦꯡ ꯑꯃꯨꯛꯇꯪ ꯇꯥꯕꯤꯌꯨ꯫ Thank you very much. ꯃꯌꯥꯝ ꯄꯨꯝꯅꯃꯛꯄꯨ ꯍꯟꯅ ꯍꯟꯅ ꯊꯥꯒꯠꯆꯔꯤ꯫ ꯀ꯭ꯔꯥꯏꯝ ꯑꯞꯗꯦꯠꯁꯦ ꯇꯉꯥꯏ ꯐꯗꯅ ꯑꯩꯈꯣꯏ ꯇꯥꯕ ꯀꯥꯟꯅꯩ ꯍꯥꯏꯇꯥꯔꯦ, ꯄꯨꯛꯅꯤꯡ ꯂꯧꯁꯤꯡ ꯑꯣꯏꯕ꯫ ꯍꯧꯖꯤꯛ ꯔꯤꯌꯦꯂꯤꯇꯤ, ꯍꯧꯖꯤꯛ ꯑꯁꯦꯡꯕ ꯊꯣꯛꯄ ꯉꯥꯛꯇꯅꯤ꯫ ꯃꯌꯥꯝ ꯇꯥꯕꯤꯌꯨ꯫ ꯀꯔꯤ ꯋꯥꯔꯤ ꯑꯣꯏꯔꯤꯒꯕ ꯇꯥꯃꯤꯟꯅꯁꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯄꯨꯝꯅꯃꯛꯄꯨ ꯑꯣꯂꯦꯟ ꯁꯥꯄꯝꯅ ꯈꯨꯔꯨꯝꯖꯔꯤ꯫ ꯍꯥꯡꯗꯣꯛꯆꯔꯤ, ꯍꯥꯡꯗꯣꯛꯆꯔꯤ, ꯑꯥꯌꯨꯁ ꯍꯤꯂꯤꯡ ꯄꯣꯏꯟꯠ, ꯑꯥꯔꯃꯅꯤ ꯕꯤꯜꯗꯤꯡ, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯃꯐꯝ ꯑꯁꯤꯗ ꯑꯥꯌꯨꯁꯀꯤ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯂꯣꯏꯅꯅ ꯃꯈꯜ ꯈꯨꯗꯤꯡꯃꯛꯀꯤ ꯊꯦꯔꯥꯄꯤ ꯇꯧꯕꯒꯤ ꯈꯨꯗꯣꯡꯆꯥꯕꯁꯨ ꯐꯪꯕꯤꯒꯅꯤ꯫ ꯊꯦꯔꯥꯄꯤ ꯃꯈꯜꯁꯤꯡ ꯑꯗꯨꯗꯤ homeopathy consultation, yoga and naturopathy consultation, Ayush medicine, acupuncture, massage therapy, yoga therapy, steam bath, ultrasound therapy, interferential therapy, infrared therapy, vibro massage, peg therapy, weight loss therapy ꯑꯁꯤꯅꯆꯤꯡꯕ ꯃꯈꯜ ꯀꯌꯥꯒꯤ ꯊꯦꯔꯥꯄꯤꯁꯤꯡ ꯐꯪꯕꯤꯒꯅꯤ꯫ ꯂꯣꯏꯅꯅ ꯂꯤꯚꯔꯒꯤ ꯑꯅꯥꯕ ꯑꯃꯗꯤ ꯀꯤꯗꯅꯤꯗ ꯅꯨꯡ ꯂꯩꯕ ꯑꯃꯗꯤ ꯇꯣꯟꯁꯤꯂꯥꯏꯇꯤꯁ, ꯁ꯭ꯀꯤꯟꯒꯤ ꯄ꯭ꯔꯣꯕ꯭ꯂꯦꯝ, ꯂꯣꯏꯅꯅ ꯅꯨꯄꯤꯒꯤ ꯑꯅꯥꯕꯁꯤꯡ ꯑꯃꯗꯤ ꯑꯦꯟꯖꯥꯏꯇꯤ, ꯁ꯭ꯇ꯭ꯔꯦꯁ, ꯇꯨꯝꯕ ꯌꯥꯗꯕ ꯑꯁꯤꯅꯆꯤꯡꯕ ꯑꯁꯤꯒꯤ ꯂꯥꯌꯦꯡꯒꯤ ꯈꯨꯗꯣꯡꯆꯥꯕ ꯄꯤꯖꯔꯤ꯫ ꯃꯁꯤ ꯈꯛꯇ ꯅꯠꯇꯅ ꯑꯦꯂꯔꯖꯤꯛ ꯑꯣꯏꯕ, ꯒꯥꯎꯠ ꯂꯩꯕ, ꯍꯥꯔꯠ ꯑꯃꯗꯤ ꯃꯁꯤꯒ ꯃꯔꯤ ꯂꯩꯅꯕ ꯂꯥꯏꯅꯥꯁꯤꯡ, ꯗꯥꯏꯕꯦꯇꯤꯁ ꯑꯃꯗꯤ ꯍꯛꯆꯥꯡꯒꯤ ꯋꯦꯠ ꯍꯦꯟꯒꯠꯄ, ꯇꯣꯉꯥꯟ ꯇꯣꯉꯥꯟꯕ ꯂꯥꯏꯅꯥ ꯀꯌꯥꯒꯤ ꯃꯔꯝꯗꯁꯨ ꯇꯥꯟꯅꯕꯤꯕ ꯌꯥꯒꯅꯤ꯫ ꯅꯤꯡꯊꯧꯀꯥꯕ ꯅꯨꯃꯤꯠꯇꯒꯤꯅ ꯊꯥꯡꯖ ꯅꯨꯃꯤꯠꯀꯤ ꯑꯌꯨꯛ ꯄꯨꯡ 9ꯗꯒꯤꯅ ꯄꯨꯡ 2 ꯐꯥꯎꯕ, ꯂꯣꯏꯅꯅ ꯅꯣꯡꯃꯥꯏꯖꯤꯡ ꯅꯨꯃꯤꯠ ꯑꯌꯨꯛ ꯄꯨꯡ 8ꯗꯒꯤꯅ ꯅꯨꯡꯊꯤꯜ ꯄꯨꯡ 4 ꯐꯥꯎꯕꯒꯤ ꯗꯣꯛꯇꯔ ꯎꯅꯕꯤꯕꯒꯤ ꯈꯨꯗꯣꯡꯆꯥꯕ ꯐꯪꯕꯤꯒꯅꯤ꯫ ꯑꯀꯨꯞꯄ ꯃꯔꯣꯜꯒꯤꯗꯃꯛ 8413935890, ꯂꯣꯏꯅꯅ 6009968145꯫ Ayush Healing Point, Cure with Care, Armani Building, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯇꯥꯏꯕꯪ ꯄꯥꯟꯕꯗ ꯃꯤꯑꯣꯏꯕꯒꯤ ꯄꯨꯟꯁꯤꯗ ꯑꯋꯥ ꯅꯨꯡꯉꯥꯏꯒꯤ ꯂꯥꯡꯗꯥꯏꯗ ꯄꯣꯊꯥꯕ ꯍꯥꯏꯕꯁꯤꯁꯨ ꯗꯔꯀꯥꯔ ꯀꯣ꯫ ꯄꯣꯊꯥꯕꯗ ꯅꯣꯛꯄꯁꯨ ꯆꯪꯏ꯫ ꯅꯣꯛꯄꯒꯤ ꯊꯧꯔꯥꯡꯗ ꯕ꯭ꯔꯥꯏꯠ ꯚꯤꯗꯤꯑꯣꯅ ꯃꯅꯤꯄꯨꯔꯗ ꯃꯃꯤꯡ ꯂꯩꯔꯕ ꯑꯥꯔꯇꯤꯁ, ꯀꯣꯃꯤꯛꯇ ꯈ꯭ꯋꯥꯏꯅ ꯈꯪꯅꯔꯕ ꯑꯥꯔꯇꯤꯁꯁꯤꯡꯁꯤꯒ ꯕ꯭ꯔꯥꯏꯠ ꯚꯤꯗꯤꯑꯣꯒ ꯈꯨꯠꯁꯝꯅꯔꯒ ꯅꯨꯡꯉꯥꯏꯕ ꯑꯃꯗꯤ ꯉꯥꯏꯍꯥꯛꯇꯪ ꯋꯥꯅ ꯅꯣꯝꯂꯨꯕ, ꯆꯠꯂꯨꯕ, ꯃꯍꯥꯛꯀꯤ ꯃꯥꯒꯤ ꯃꯊꯧ ꯇꯧꯔꯨꯕ꯫ ꯅꯪ ꯄꯨꯡ 5ꯗꯒꯤ ꯅꯨꯃꯤꯠ ꯑꯃ ꯇꯥ ꯐꯥꯎꯗ ꯅꯤꯄꯥ ꯑꯃꯅ ꯆꯠꯀꯗꯕ ꯅꯤꯌꯣꯝ ꯅꯤꯇꯤꯁꯤ ꯀꯔꯤꯅꯣ ꯅꯪ ꯈꯪꯗ꯭ꯔꯦ ꯅꯪ? ꯑꯗꯣ ꯑꯩ ꯈꯪꯉꯦ ꯍꯥꯏꯕ ꯑꯗꯣ꯫ ꯈꯪꯉꯗꯤ ꯅꯪ ꯀꯔꯤ ꯀꯩꯅꯣ ꯍꯥꯏꯌꯨ꯫ ꯃꯥ ꯁꯨꯝ ꯐꯨꯗꯨꯅ ꯀꯥꯎꯔꯒ꯫ ꯑꯗꯣ ꯐꯨꯗ꯭ꯔꯤꯉꯩꯗ ꯅꯁꯥꯅ ꯈꯪꯅ ꯆꯠꯀꯗꯕꯅꯤꯅꯦ ꯅꯪ꯫ ꯍꯥꯏꯒꯦꯕ꯫ ꯍꯥꯏꯌꯨ, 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 ꯍꯥꯏꯌꯨ꯫ ꯅꯣꯡꯉꯥꯜꯂꯒ ꯅꯤꯄꯥ ꯑꯃ ꯑꯣꯏꯕꯅ ꯇꯧꯒꯗꯕ ꯃꯊꯧꯗꯤ ꯈꯪꯉꯕ? ꯅꯣꯡ ꯍꯦꯛ ꯉꯥꯟꯒ ꯀꯣꯜꯂꯤꯛ ꯋꯥꯏꯔꯝ ꯁꯦꯡꯕ꯫ ꯃꯥꯅꯤ, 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 ꯃꯥꯅꯤ꯫ ꯑꯗꯨꯗꯒꯤꯗꯤ ꯉꯥꯏꯍꯥꯛ ꯂꯩꯔꯒ ꯐꯧ ꯆꯦꯡ ꯍꯦꯛ ꯁꯨꯗꯣꯛꯄ꯫ ꯆꯨꯝꯃꯦ꯫ ꯑꯗꯨꯗꯒꯤꯗꯤ ꯅꯪꯒꯤ ꯐꯤꯔꯣꯟꯒꯗꯣ ꯑꯩꯅ ꯍꯦꯛ ꯁꯨꯗꯣꯛꯄ꯫ ꯃꯥꯅꯤꯅꯦ, ꯃꯥꯅꯤꯅꯦ꯫ ꯑꯗꯨꯗꯒꯤ ꯆꯥꯛ ꯍꯦꯛ ꯊꯣꯡꯕ꯫ ꯑꯗꯨꯗꯒꯤ ꯑꯩꯅ ꯁꯤꯡ ꯆꯟꯕ ꯆꯠꯄ꯫ ꯆꯠꯄ꯫ ꯆꯦꯡ ꯋꯥꯜꯂꯛꯄ꯫ ꯑꯗꯨꯒ ꯆꯥꯛ ꯊꯣꯡꯕ꯫ ꯑꯗꯨꯒ ꯅꯪꯅ ꯆꯥꯕ꯫ ꯃꯥꯅꯤ꯫ ꯑꯩꯅ ꯁꯨꯝ ꯌꯦꯡ ꯂꯩꯕ꯫ ꯆꯨꯝꯃꯦ, ꯆꯨꯝꯃꯦ, ꯆꯨꯝꯃꯦ꯫ ꯑꯗꯨ ꯅꯪ ꯀꯥꯎꯗꯦꯗꯅ? ꯀꯥꯎꯗꯦꯌꯦ꯫ ꯀꯥꯎꯗ꯭ꯔꯗꯤ ꯅꯨꯃꯤꯠꯁꯦ ꯑꯥ ꯌꯧꯔꯕꯅꯤ꯫ ꯀꯩꯗꯧꯔꯤꯒꯦ ꯅꯪ ꯍꯧꯖꯤꯛꯐꯥꯎ ꯅꯪꯕꯣ? ꯆꯠꯂꯒꯦ ꯍꯥꯏꯕ꯫ ꯃꯁꯤ, ꯃꯁꯤ, ꯃꯁꯤ ꯂꯝꯕꯤ ꯑꯃꯗꯤ꯫ ꯐꯨꯔꯒ꯫ ꯃꯁꯤ ꯑꯩꯒꯤ ꯆꯩꯐꯨꯁꯦ ꯈꯪꯗ ꯃꯥꯜꯂꯦ ꯃꯁꯤ꯫ ꯐꯨꯅꯨ! ꯐꯨꯅꯨ ꯍꯥꯏꯅꯦ! ꯐꯨꯅꯨ ꯍꯥꯏꯅꯦ ꯃꯁꯤ! ꯐꯨꯅꯨ ꯍꯥꯏꯔꯒ ꯑꯗꯨꯝ ꯐꯨꯏꯌꯦ꯫ ꯅꯪ ꯅꯁꯥꯒꯤ ꯅꯊꯧ ꯅꯁꯛ ꯈꯪꯗ꯭ꯔꯗꯤ ꯐꯨꯕ ꯇꯥꯕꯅꯤ ꯅꯪ꯫ ꯑꯗꯨ ꯆꯠꯂꯒꯦꯕ꯫ ꯆꯠꯂꯨꯅꯦ ꯍꯧꯖꯤꯛ, ꯅꯨꯃꯤꯠ ꯑꯁꯦ ꯑꯥ ꯌꯧꯔꯦ ꯍꯥꯏꯕꯅꯤ ꯅꯪꯕꯣ꯫ ꯍꯥꯏ, ꯏꯁꯣꯔ ꯏꯕꯨꯡꯉꯣ꯫ ꯃꯁꯤ ꯅꯨꯄꯤꯁꯤꯒ ꯑꯩꯒ ꯄꯛꯅꯩꯌꯦꯅ ꯀꯨꯊꯤ ꯌꯦꯡꯉꯛꯏꯕ ꯄꯥꯟꯖꯤꯗꯣ꯫ ꯄꯥꯟꯖꯤ! ꯅꯪꯗꯗꯤ ꯅꯨꯡꯉꯥꯏꯕ ꯐꯪꯒꯅꯨꯀꯣ ꯅꯪ꯫ ꯑꯩꯕꯨ ꯁꯤꯔꯤꯅꯔꯥꯅ ꯃꯍꯥꯛꯀꯤ ꯃꯅꯥꯏꯅꯨꯕꯤ ꯑꯩꯕꯨ ꯐꯠꯇ꯭ꯔꯕ ꯑꯙꯥ ꯃꯣꯔꯥꯒꯤ ꯌꯨꯝꯗ ꯆꯪꯉꯨꯆꯣ ꯍꯥꯏꯗꯨꯅ ꯇꯥꯛꯄꯤꯔꯛꯏ꯫ ꯑꯗꯨꯕꯨ ꯃꯈꯣꯏꯒꯤ ꯏꯃꯨꯡꯅꯤ ꯀꯗꯥꯏ? ꯂꯛꯈꯤꯃꯤ ꯑꯩꯍꯥꯛꯇꯤ ꯆꯪꯅꯤꯡꯗꯦ꯫ ꯂꯛꯈꯤꯃꯤ ꯑꯩꯍꯥꯛꯅ ꯆꯪꯅꯤꯡꯕ ꯆꯪꯅꯤꯡꯗꯕ ꯏꯃꯨꯡ ꯂꯩꯗꯨ꯫ ꯂꯛꯈꯤꯃꯤ ꯑꯩꯅ ꯆꯪꯅꯤꯡꯕ ꯏꯃꯨꯡꯗꯤ ꯃꯇꯝ ꯑꯍꯨꯝꯃꯛꯇ ꯙꯨꯞ ꯊꯥꯎꯃꯩ ꯊꯥꯗꯅ ꯏꯁꯣꯔ ꯄꯨꯖꯥ ꯇꯧꯔꯕ, ꯑꯗꯨꯒ ꯃꯇꯝ ꯑꯍꯨꯝꯃꯛꯇ ꯑꯍꯜ ꯂꯃꯟꯕꯨꯁꯨ ꯊꯛꯁꯤ ꯈꯥꯁꯤ ꯅꯥꯏꯅ ꯅꯤꯌꯣꯝ ꯅꯤꯇꯤ ꯅꯥꯏꯅ ꯆꯠꯂꯕ ꯑꯗꯨꯒꯨꯝꯕ ꯏꯃꯨꯡ ꯑꯗꯣ ꯂꯛꯈꯤꯃꯤ ꯑꯩꯍꯥꯛꯇꯤ ꯆꯪꯅꯤꯡꯏ꯫ ꯂꯛꯈꯤꯃꯤ ꯑꯩꯅ ꯆꯪꯅꯤꯡꯗꯕ ꯏꯃꯨꯡꯗꯤ ꯃꯇꯝ ꯑꯍꯨꯝꯃꯛꯇ ꯙꯨꯞ ꯊꯥꯎꯃꯩ ꯀꯠꯇ꯭ꯔꯕ, ꯅꯨꯃꯤꯗꯥꯡ ꯆꯥꯛ ꯆꯥꯕ ꯂꯨꯈꯥꯛꯅ ꯂꯝꯌꯥꯏꯗ ꯆꯥꯏꯊꯣꯛ ꯊꯝꯃꯝꯃꯕ, ꯅꯨꯃꯤꯠ ꯆꯌꯨꯡꯕ ꯃꯇꯝꯗ ꯃꯆꯥ ꯃꯁꯨ ꯀꯧꯕꯕꯨ ꯈꯥ ꯋꯥꯡ ꯈꯪꯗ ꯃꯈꯩ ꯎꯔꯥꯎ ꯊꯔꯥꯎ ꯃꯈꯩ ꯀꯧꯕ ꯑꯗꯨꯒꯨꯝꯕ ꯏꯃꯨꯡ ꯑꯗꯣ ꯂꯛꯈꯤꯃꯤ ꯑꯩꯍꯥꯛꯇꯤ ꯆꯪꯅꯤꯡꯗꯦ꯫ ꯑꯗꯨꯕꯨ ꯑꯩꯒꯤ ꯏꯕꯨꯡꯉꯣ ꯁ꯭ꯔꯤꯅꯔꯥꯅ ꯆꯪꯉꯨꯆꯣ ꯍꯥꯏꯗꯨꯅ ꯁꯅꯥ ꯌꯥꯊꯪ ꯇꯥꯛꯄꯤꯔꯛꯄꯅꯤꯅ ꯆꯪꯗꯕꯗꯤ ꯌꯥꯗꯦ꯫ ꯃꯇꯧ ꯀꯔꯝ ꯆꯪꯁꯤꯒꯕ? ꯐꯔꯦ, ꯑꯗꯨ ꯃꯉꯥꯏꯔꯦ꯫ ꯃꯍꯥꯛꯀꯤ ꯃꯇꯝ ꯀꯨꯏꯅ ꯀꯥꯏꯅꯔꯨꯔꯕꯤ ꯃꯇꯥ ꯑꯃꯒꯤ ꯁꯛꯇꯝ ꯂꯧꯔꯒ ꯍꯦꯛꯇ ꯆꯪꯂꯒꯦ, ꯑꯗꯨ ꯃꯉꯥꯏꯔꯦ꯫ ꯍꯣꯏ, ꯏꯇꯥ꯫ ꯍꯣꯏ, ꯏꯇꯥ, ꯅꯪꯕꯨ ꯇꯥꯔꯤꯕ꯭ꯔꯣ? ꯑꯣ, ꯀꯅꯥꯅꯣ? ꯍꯣꯏ, ꯏꯇꯥ, ꯑꯩꯅꯦ, ꯑꯝꯇ ꯂꯦꯡꯊꯣꯛꯄꯤꯔꯛꯑꯣ꯫ ꯀꯅꯥꯅꯣꯅꯦ, ꯑꯁꯨꯛ ꯀꯨꯏꯔ ꯃꯇꯝ ꯑꯁꯤꯗ ꯑꯩꯉꯣꯟꯗ ꯏꯇꯥ ꯀꯥꯏꯅ ꯀꯧꯕꯁꯤ ꯇꯥꯈꯤꯗ ꯂꯝꯁꯤ ꯀꯨꯏꯔꯦꯗꯀꯣ, ꯁꯩꯇꯥ꯫ ꯀꯅꯥꯅꯣꯅꯦ, ꯏꯊꯧ ꯃꯐꯥꯎ ꯅꯤꯄꯥ ꯐꯨꯕꯒꯤ ꯋꯥꯈꯜ ꯈꯟꯗꯅ ꯇꯨꯝꯐꯝ ꯆꯥꯐꯝ ꯈꯪꯗꯦꯗ ꯆꯤꯜꯂꯀꯥꯟꯗ ꯏꯇꯥ ꯍꯥꯏꯅ꯫ ꯍꯩꯃꯥ, ꯏꯇꯥ! ꯍꯩꯃꯥ, ꯏꯇꯥ! ꯏꯆꯥꯕꯤ, ꯀꯗꯥꯏ ꯆꯠꯂꯤꯅꯣ ꯅꯪꯕꯣ? ꯀꯨꯏꯔꯦꯗꯀꯣ ꯎꯗꯕ꯫ ꯅꯈꯣꯏꯒꯤ ꯂꯩꯀꯥꯏꯁꯤꯗꯅꯦ, ꯏꯇꯥ꯫ ꯊꯕꯛ ꯑꯃ ꯆꯠꯂꯨꯒꯦ ꯁꯨꯝ ꯂꯥꯛꯄꯅꯦꯕ꯫ ꯑꯥꯎ꯫ ꯑꯗ ꯏꯇꯥ ꯍꯣꯏꯒꯤ ꯀꯣꯟꯊꯣꯡ ꯂꯩꯌꯦꯗꯨꯅ ꯆꯪꯉꯛꯏꯕꯅꯤ꯫ ꯂꯥꯛꯈꯣ, ꯂꯥꯛꯈꯣ, ꯆꯪꯈꯣ꯫ ꯆꯥꯒ ꯊꯛꯈꯤꯁꯤ ꯂꯥꯛꯑꯣ, ꯐꯝꯃꯣ, ꯐꯝꯃꯣ꯫ ꯐꯥꯔꯣꯏꯗ, ꯐꯝꯃꯣꯏꯗ꯫ ꯋꯥꯔꯤ ꯋꯥꯇꯥꯏ ꯁꯥꯈꯤꯁꯦ, ꯅꯪꯗꯤ ꯅꯊꯧ ꯌꯥꯝꯁꯦ꯫ ꯏꯇꯥ, ꯍꯥꯏꯕ, ꯅꯪꯗꯤ ꯌꯥꯝ ꯐꯖ ꯊꯣꯛꯑꯝꯃꯤꯅꯦ, ꯏꯆꯥꯕꯤ꯫ ꯍꯩꯃꯥ, ꯀꯗꯥꯏꯗꯒꯤ ꯋꯥꯅꯣꯗ, ꯏꯇꯥ? ꯏꯇꯥ, ꯎꯗ ꯀꯨꯏꯔꯕꯅꯤꯅꯅꯦ, ꯏꯅꯧꯗ ꯅꯧ ꯂꯩꯗꯣ ꯅꯪꯁꯤ꯫ ꯍꯩꯃꯥ꯫ ꯂꯥꯛꯑꯣ, ꯑꯩꯈꯣꯏ ꯆꯪꯉꯨꯈꯤꯁꯤ꯫ ꯆꯥ ꯆꯥꯛꯈꯣꯝ ꯇꯧꯔꯁꯨ ꯊꯛꯈꯨꯑꯣ, ꯂꯥꯛꯑꯣ꯫ ꯊꯛꯑꯔꯣꯏ, ꯏꯇꯥ꯫ ꯋꯥꯔꯤ ꯋꯥꯇꯥꯏ ꯁꯥꯈꯤꯁꯤ ꯀꯩꯗꯧꯒꯦ? ꯉꯥꯏꯈꯣꯅꯦ, ꯏꯇꯥꯕꯨ ꯀꯔꯝꯅ ꯄꯥꯜꯂꯤꯕꯒꯦ? ꯑꯩꯕꯨ, ꯏꯇꯥ, ꯅꯨꯡꯉꯥꯏꯔꯤꯗꯀꯣ, ꯏꯇꯥ꯫ ꯀꯔꯤꯝꯇ ꯋꯥꯗꯦꯗꯣ, ꯀꯔꯤꯝꯇ ꯑꯋꯥꯠ ꯑꯄꯥ ꯂꯩꯇꯦ꯫ ꯅꯣꯡꯐꯨꯡ ꯉꯥꯟꯗꯩ ꯅꯨꯃꯤꯠ ꯇꯥꯕꯁꯦ ꯅꯤꯄꯥ ꯐꯨ ꯐꯨꯗꯨꯅ ꯄꯥꯜꯂꯤꯅꯦ, ꯏꯇꯥ, ꯌꯥ꯫ ꯍꯩꯃꯥ, ꯉꯥꯏꯈꯣꯅꯦ, ꯏꯇꯥꯕꯨ ꯅꯤꯄꯥ ꯐꯨꯔꯤꯕ꯭ꯔꯅꯦ? ꯏꯃꯥ, ꯐꯨꯏꯌꯦ, ꯐꯨꯏꯌꯦ꯫ ꯍꯩꯃꯥ, ꯏꯇꯥ, ꯏꯇꯥ꯫ ꯑꯩꯁꯨꯅꯦ, ꯃꯇꯝ ꯑꯃꯗꯅꯦ, ꯍꯣꯏꯅꯦ꯫ ꯅꯨꯄꯥꯁꯦ ꯌꯥꯝꯅ ꯀꯟꯅ ꯐꯨꯔꯝꯃꯤꯗꯣ, ꯏꯇꯥ꯫ ꯍꯩꯃꯥ, ꯅꯪꯁꯨ ꯅꯤꯄꯥ ꯐꯨꯔꯝꯕ꯭ꯔꯣ? ꯐꯨꯔꯝꯃꯤ, ꯏꯇꯥ꯫ ꯀꯩꯅꯣ, ꯑꯩꯈꯣꯏꯒꯤ ꯃꯣꯠꯁꯦ ꯅꯠꯇ꯭ꯔ, ꯏꯆꯥꯕꯤ? ꯃꯥꯅꯦ, ꯏꯇꯥ꯫ ꯇꯤꯟꯅꯩꯀꯣ꯫ ꯐꯨꯒꯗꯕꯅꯤ ꯅꯤꯄꯥꯁꯤ꯫ ꯃꯥꯅꯦ, ꯏꯇꯥ꯫ ꯃꯣꯏꯅꯅꯦ, ꯂꯝꯒ ꯍꯦꯜꯂꯛꯑꯒꯅꯦ, ꯃꯔꯝꯒ ꯂꯤꯄꯥꯛ ꯄꯥꯛꯄꯗꯨꯗꯅꯦ, ꯎꯇꯨꯞ ꯑꯃꯅ ꯇꯥꯔ ꯇꯥꯔ ꯗꯣꯝ ꯗꯣꯝ ꯁꯨꯝ ꯐꯨꯕ, ꯃꯣꯏꯅ ꯁꯤꯔꯦ ꯁꯤꯔꯦ ꯀꯥꯏꯅ ꯁꯤꯕꯗꯣ ꯅꯨꯡꯉꯥꯏꯇ꯭ꯔꯣ? ꯅꯨꯡꯉꯥꯏ, ꯏꯇꯥ꯫ ꯅꯨꯡꯉꯥꯏꯇ꯭ꯔꯣ, ꯏꯇꯥ? ꯑꯗꯨꯕꯨꯅꯤ, ꯏꯇꯥ꯫ ꯐꯨꯒꯗꯕꯅꯤ꯫ ꯑꯩꯈꯣꯏꯒꯤ ꯂꯩꯀꯥꯏꯗꯒꯤꯅꯦ, ꯑꯍꯜ ꯑꯃ ꯂꯥꯛꯑꯒꯅꯦ, ꯅꯣꯡꯃ ꯀꯔꯤ ꯍꯥꯏꯔꯛꯏꯕꯅꯤ, ꯏꯇꯥ? ꯀꯔꯤ ꯍꯥꯏꯔꯝꯃꯤꯅꯣ? ꯏꯕꯦꯝꯃ, ꯅꯍꯥꯛꯅꯦ, ꯋꯥꯃꯜꯂꯦ, ꯅꯪꯃꯜꯂꯤ꯫ ꯑꯗꯨꯅ ꯅꯍꯥꯛ ꯅꯨꯄꯥ ꯐꯨꯕ ꯇꯣꯛꯏ ꯍꯥꯏꯔꯒꯅꯦ, ꯏꯁꯣꯔꯕꯨꯅꯦ ꯄꯨꯖꯥ ꯇꯧꯗꯅ, ꯄꯨꯖꯥ ꯇꯧꯔꯒ ꯙꯨꯞ ꯊꯥꯎꯃꯩ ꯀꯠꯇꯅ ꯄꯨꯖꯥ ꯇꯧ꯫ ꯑꯗꯨꯒ ꯅꯍꯥꯛꯀꯤ ꯅꯄꯨꯔꯣꯏꯕꯕꯨꯁꯨ ꯑꯅꯤꯁꯨꯕ ꯏꯁꯣꯔꯃꯛꯅꯤ ꯈꯜꯂꯣꯅ ꯍꯥꯏꯔꯝꯃꯤꯁꯤ, ꯏꯇꯥ꯫ ꯃꯗꯨ ꯍꯅꯨꯕꯗ ꯃꯋꯥ ꯂꯧꯗꯦ, ꯏꯕꯦꯝꯃ, ꯃꯋꯥ ꯂꯧꯗꯦ꯫ ꯃꯣꯠ ꯇꯤꯟꯅꯗꯦ ꯑꯩꯈꯣꯏꯒ꯫ ꯃꯗꯨ ꯑꯩꯒꯤ ꯊꯦꯡꯅꯔꯗꯤꯅꯦ ꯍꯥꯏꯒꯗꯕꯖꯥꯠꯅꯤ, ꯃꯗꯨ ꯍꯥꯏꯒꯗꯕꯖꯥꯠꯅꯤ꯫ ꯃꯋꯥ ꯂꯧꯗꯦ ꯑꯩꯈꯣꯏ꯫ ꯉꯥꯏꯈꯣ, ꯏꯇꯥ, ꯅꯪꯕꯨ ꯁꯥꯎꯅꯨꯅꯦ꯫ ꯏꯁꯣꯔꯃꯛꯅꯤ ꯈꯟꯕ ꯑꯝꯇ ꯌꯦꯡꯉꯨ, ꯏꯇꯥ꯫ ꯏꯕꯦꯝꯃ, ꯅꯥꯎ ꯆꯥꯎꯅꯅꯕꯅꯦ꯫ ꯏꯄꯨꯔꯣꯏꯕꯕꯨ ꯃꯤꯠꯅ ꯎꯕ ꯏꯁꯣꯔꯅꯤ ꯈꯜꯂꯣꯏꯕ꯫ ꯍꯣꯏꯗ꯫ ꯏꯕꯦꯝꯃ, ꯁ꯭ꯋꯥꯏꯗ ꯉꯥꯡꯕꯤꯔꯅꯨ ꯑꯗꯨꯏ ꯋꯥꯗꯣ꯫ ꯑꯩꯈꯣꯏ ꯅꯨꯄꯥꯒ ꯇꯥꯔꯗꯤꯅꯦ ꯊꯕꯛ ꯃꯅꯥ ꯑꯃ ꯁꯨꯕ ꯌꯥꯔꯣꯏ꯫ ꯏꯕꯦꯝꯃ, ꯂꯦꯡꯉꯣ ꯀꯥꯟꯅꯗꯦ, ꯅꯪ ꯅꯥꯀꯟ ꯃꯣꯠꯇꯤ ꯅꯠꯇꯦ꯫ ꯏꯁ, ꯑꯁꯨꯛ ꯀꯟꯅ ꯍꯣꯠꯅꯗꯅ ꯐꯨ ꯆꯩꯗꯅ ꯂꯥꯛꯅꯔꯤꯕ꯫ ꯈꯣꯡꯀꯥ ꯑꯃ ꯁꯪꯉꯝꯗ꯭ꯔꯕ꯫ ꯃꯁꯤꯗ ꯐꯥꯎꯗꯅꯦ ꯁꯨꯕ, ꯑꯩ ꯁꯨꯔꯒ ꯑꯌꯨꯛ ꯆꯥꯔꯒ ꯅꯨꯡꯗꯥꯡ ꯊꯣꯡꯒꯨꯝ ꯊꯣꯡꯒꯨꯝ ꯂꯦꯜꯂꯤꯕ꯫ ꯁꯤꯗꯕꯨ ꯃꯣꯏ ꯏꯄꯨꯔꯣꯏꯕꯗꯨ ꯏꯁꯣꯔꯅꯤ ꯀꯥꯏꯅ ꯑꯩꯅ ꯅꯤꯡꯖꯗꯅ ꯂꯥꯠꯇꯅ ꯊꯝꯃꯕ꯫ ꯑꯗꯨꯗꯤ ꯆꯔꯥ ꯍꯦꯟ ꯁꯤ ꯇꯥꯔꯦꯅꯦ꯫ ꯍꯣꯏ, ꯏꯕꯦꯝꯃ, ꯅꯋꯥ ꯂꯧꯗꯦ, ꯅꯋꯥ ꯂꯧꯗꯦ, ꯂꯦꯡꯉꯣ, ꯂꯦꯡꯉꯣ꯫ ꯃꯣꯠꯇꯤ ꯅꯠꯇꯦ ꯅꯪ ꯀꯌꯥ ꯈꯪ꯫ ꯏꯇꯥꯅ ꯌꯥꯗꯕꯅꯅꯦ, ꯑꯩ ꯆꯠꯂꯒꯦ꯫ ꯆꯠꯂꯣ! ꯑꯗꯨꯅꯤ ꯏꯇꯥ, ꯀꯔꯤꯒꯨꯝꯕ ꯃꯇꯝꯗꯅꯦ, ꯅꯇꯥ ꯑꯃ ꯂꯥꯛꯑꯝꯃꯦ ꯍꯥꯏꯔꯒꯅꯦ, ꯁꯨꯃꯥꯏꯅ ꯍꯥꯏꯔꯝꯃꯦꯕꯁꯤ, ꯅꯍꯥꯛ ꯇꯨꯡꯗ ꯈꯛ ꯀꯥꯎꯔꯛꯀꯅꯨꯀꯣ ꯏꯇꯥ꯫ ꯍꯣꯏ, ꯏꯕꯦꯝꯃ, ꯁꯨꯛꯀꯥꯎ ꯍꯦꯛ ꯀꯥꯎꯖꯔꯣꯏ, ꯅꯪ ꯌꯥꯝ ꯃꯣꯠꯇꯤ ꯅꯠꯇ꯭ꯔꯦ ꯑꯗꯨꯗꯤ꯫ ꯆꯠꯂꯒꯦ ꯏꯇꯥ꯫ ꯆꯠ, ꯆꯠ, ꯌꯥꯔꯦ꯫ ꯀꯔꯤ ꯀꯨꯏꯅ ꯉꯥꯡꯗꯣꯏ ꯍꯥꯏꯔꯤꯅꯣ, ꯁꯤ ꯋꯥꯅꯤ ꯀꯥꯏ꯫ ꯄꯥꯎꯇꯥꯛ ꯀꯥꯒꯁꯨ ꯄꯤꯔꯤꯅꯤꯅꯦ ꯁꯤ꯫ ꯅꯣꯛꯄ ꯅꯣꯛꯅꯤꯡꯉꯤ ꯁꯩꯗ꯫ ꯅꯨꯄꯥ ꯐꯨꯕ ꯇꯣꯛꯑꯣ꯫ ꯏꯄꯨꯔꯣꯏꯕꯕꯨ ꯃꯤꯠꯅ ꯎꯕ ꯏꯁꯣꯔꯅꯤꯅ ꯄꯨꯖꯥ ꯇꯧ꯫ ꯑꯗꯒꯤ ꯙꯨꯞ ꯊꯥꯎꯃꯩ ꯀꯠꯂꯨ, ꯃꯅꯝ ꯑꯗꯨꯛ ꯅꯝꯊꯤꯕ ꯙꯨꯞꯇꯨꯕꯨ꯫ ꯍꯔꯦ ꯀ꯭ꯔꯤꯁꯅ꯫ ꯇꯥ ꯇꯥꯖꯅꯤꯡꯗꯦ ꯌꯥꯗꯦ꯫ ꯀꯗꯥꯏ ꯆꯠꯈ꯭ꯔꯦ ꯍꯧꯖꯤꯛꯀꯤ ꯅꯨꯄꯤꯗꯨ? ꯀꯩꯅꯣꯅꯦ, ꯑꯩꯒ ꯍꯧꯖꯤꯛꯇ ꯋꯥꯔꯤ ꯁꯥꯃꯤꯟꯅꯔꯒ ꯀꯗꯣꯝ ꯆꯠꯈ꯭ꯔꯦ ꯁꯤꯗꯤ? ꯀꯩꯅꯣꯅꯦ? ꯃꯍꯥꯛ ꯑꯗꯨꯕꯨ ꯑꯩꯒ ꯃꯇꯝ ꯀꯨꯏꯔꯕꯗꯒꯤ ꯇꯤꯟꯅꯔꯝꯕꯤ, ꯂꯩꯁꯥꯔꯤꯉꯩꯗ ꯏꯇꯥꯒ ꯁꯥꯟꯅꯈꯤꯕ ꯅꯨꯄꯤ ꯑꯃꯒꯤ ꯁꯛꯇꯝꯁꯨ ꯍꯥꯏꯐꯦꯠ ꯃꯥꯜꯂꯤ꯫ ꯇꯣꯝꯕꯤꯔꯥ ꯏꯕꯦꯝꯆꯥꯔꯥ ꯍꯥꯏꯕꯗꯣ, ꯃꯗꯨꯁꯨ ꯑꯩꯅ ꯈꯪꯕ ꯉꯝꯗꯕ꯫ ꯀꯔꯤꯒꯤꯅꯣꯅꯦ ꯃꯥꯅ ꯉꯥꯡꯉꯝꯕ ꯋꯥꯁꯤꯡꯗꯨꯕꯨ ꯑꯩꯅ ꯁꯨꯝ ꯈꯔ ꯈꯔ ꯂꯧꯅꯤꯡꯉꯛꯏꯁꯤꯅ? ꯍꯦꯔꯥ, ꯑꯩꯕꯨ ꯄꯨꯛꯅꯤꯡꯒꯁꯤ ꯏꯌꯥꯡ ꯌꯥꯡꯕ ꯄꯣꯠ ꯆꯩ ꯇꯥꯍꯧꯕꯗꯧꯅ ꯍꯥꯄꯣꯏ ꯍꯥꯄꯣꯏꯗ ꯉꯁꯤꯁꯦ꯫ ꯍꯦꯔꯥ, ꯃꯍꯧꯁꯥꯒꯤ ꯅꯠꯇꯦꯗ ꯌꯥ, ꯀꯩꯅꯣꯝ ꯇꯧꯏꯗ꯫ ꯀꯩꯅꯣ ꯋꯥꯈꯜꯒꯗꯤ ꯀꯩꯅꯣꯝ ꯈꯜꯂꯤ ꯃꯤ ꯁꯩꯗꯅꯨꯔꯣ ꯇꯥꯗꯦ ꯌꯥ꯫ ꯅꯠꯇꯦꯅꯦ, ꯑꯩꯕꯨ ꯑꯩ ꯅꯠꯇ꯭ꯔꯕꯅꯦ ꯇꯧꯔꯤꯁꯤꯕꯣ꯫ ꯃꯥꯅꯤꯗ, ꯑꯩꯅꯤꯗ ꯀꯩꯅꯣꯅꯦ꯫ ꯍꯦꯔꯥ, ꯉꯥꯎ ꯍꯦꯛ ꯉꯥꯎꯍꯜꯂꯦ ꯃꯥ ꯍꯦꯛ ꯂꯥꯛꯑꯝꯕꯗꯒꯤ꯫ ꯀꯔꯤ ꯃꯥ ꯍꯥꯏꯔꯝꯗꯨꯕꯨ, "ꯏꯇꯥ, ꯅꯪꯕꯁꯦ ꯅꯪꯃꯜꯂꯗꯅꯅꯦ, ꯑꯍꯟꯗꯨꯅꯅꯦ ꯅꯤꯄꯥꯁꯦ ꯐꯨꯕ ꯇꯣꯛꯑꯣ, ꯑꯗ ꯏꯄꯨꯔꯣꯏꯕꯕꯨ ꯃꯤꯠꯅ ꯎꯕ ꯏꯁꯣꯔꯅꯤꯅ ꯄꯨꯖꯥ ꯇꯧ, ꯑꯗꯒꯤ ꯃꯇꯝ ꯑꯍꯨꯝꯃꯛꯇ ꯙꯨꯞ ꯊꯥꯎꯃꯩ ꯀꯠꯂꯨ, ꯏꯁꯣꯔꯕꯨ ꯊꯥꯖꯧ, ꯏꯁꯣꯔ ꯅꯤꯡꯉꯨ, ꯅꯨꯡꯉꯥꯏꯔꯝꯗꯕꯁꯦ ꯅꯨꯡꯉꯥꯏꯔꯛꯀꯅꯤ" ꯍꯥꯏꯕ꯫ ꯑꯩꯕꯨ ꯃꯩ ꯌꯦꯡꯉꯁꯤꯔꯅꯦ ꯑꯗꯨꯕꯣ? ꯄꯨꯡꯁꯤ ꯏꯌꯥꯡ ꯌꯥꯡꯉꯤꯀꯣ ꯉꯁꯤꯗꯤ, ꯃꯑꯣꯟ ꯃꯑꯣꯟ ꯈꯟꯒꯠꯂꯛꯑꯦꯗꯣ ꯁꯥꯏꯇ ꯅꯣꯔꯣꯛ ꯍꯦꯛ ꯇꯥꯒꯦ ꯌꯥꯡ꯫ ꯐꯔꯦ, ꯅꯪꯃꯜꯂꯦ꯫ ꯃꯁꯤꯡꯗꯤ ꯃꯥ ꯍꯥꯏꯕꯁꯦ ꯑꯃꯨꯛꯇꯪꯗꯤ ꯏꯜꯂꯒꯦ꯫ ꯅꯨꯡꯉꯥꯏꯔꯛꯄ꯭ꯔꯥ ꯌꯦꯡꯉꯒꯦ꯫ ꯍꯟꯗꯛ ꯑꯩꯈꯣꯏ ꯅꯨꯄꯥꯗꯣ ꯆꯤꯡꯗ ꯁꯤꯡ ꯆꯟꯕ ꯆꯠꯂꯝꯈꯤꯌꯦ, ꯑꯩꯅ ꯐꯨ ꯆꯩꯗꯅ꯫ ꯑꯗꯨ ꯁꯤꯡꯗꯨ ꯀꯩꯊꯦꯜꯗ ꯑꯃꯨꯛ ꯌꯣꯜꯂꯨꯔꯒ, ꯆꯦꯡꯒ ꯋꯥꯜꯂꯒ ꯄꯨꯔꯒ ꯆꯥꯛ ꯏꯁꯤꯡ ꯊꯣꯡꯉꯗꯤ ꯅꯨꯃꯤꯠ ꯑꯁꯤ ꯇꯥꯈ꯭ꯔꯅꯤ꯫ ꯑꯗꯨꯅꯗꯤ ꯃꯥ ꯍꯜꯂꯛꯇ꯭ꯔꯤꯉꯩꯗꯅꯦ, ꯆꯥꯛ ꯆꯥꯈꯣꯝ ꯑꯝꯇꯪ ꯊꯣꯡꯗꯣꯛꯄꯤꯔꯕ, ꯑꯁꯥꯕꯗ ꯆꯥꯈꯣꯝ ꯑꯝꯇꯪ ꯆꯥꯖꯔꯕ, ꯃꯄꯥꯡꯒꯜꯗꯣ ꯈꯔ ꯀꯜꯂꯦꯗꯣ꯫ ꯃꯄꯥꯡꯒꯜꯗꯣ ꯀꯜꯂꯃꯤꯅ ꯉꯁꯤ ꯂꯨꯄꯥ 1ꯒꯤ ꯁꯤꯡ ꯆꯜꯂꯛꯄꯁꯤꯅꯅꯦ, ꯑꯩꯈꯣꯏ ꯏꯃꯨꯡꯒꯤ ꯀꯣꯟꯅꯩꯌꯦꯕ꯫ ꯍꯌꯦꯡꯗꯤꯅꯦ, ꯂꯨꯄꯥ 2ꯒꯤ ꯁꯤꯡꯁꯦ ꯆꯟꯁꯤꯜꯂꯛꯄ, ꯃꯄꯥꯡꯒꯜꯗꯣ ꯈꯔ ꯀꯜꯂꯃꯤꯅ꯫ ꯂꯨꯄꯥ 1 ꯁꯤꯟꯕ ꯀꯣꯟꯅꯕꯗ ꯂꯨꯄꯥ 1 ꯍꯦꯛ ꯂꯦꯝꯃꯛꯄ꯫ ꯍꯪꯆꯤꯠꯅꯅꯦ, ꯂꯨꯄꯥ 4ꯒꯤꯒ ꯍꯦꯛ ꯆꯟꯁꯤꯜꯂꯛꯄ, ꯂꯨꯄꯥ 1ꯅ ꯁꯤꯜꯂꯒꯅꯦ, 3 ꯍꯦꯛ ꯂꯦꯝꯃꯛꯄ꯫ ꯍꯩ, ꯅꯨꯃꯤꯠ 10ꯅꯤꯗꯒꯗꯤ ꯐꯅꯌꯥꯝ ꯂꯦꯝꯗꯣꯔꯤ꯫ ꯊꯥꯏꯅ ꯊꯥ ꯑꯃꯗꯒꯗꯤ ꯌꯥꯝꯃꯛꯀꯗꯣꯔꯤꯅꯦ ꯄꯩꯁꯥꯁꯦ꯫ ꯑꯩ ꯋꯥꯈꯜꯁꯦ ꯑꯗꯨꯃꯥꯏꯅ ꯃꯈꯜꯂꯒꯦ꯫ ꯐꯔꯦ, ꯉꯁꯤ ꯆꯥꯛ ꯑꯝꯇ ꯊꯣꯡꯗꯣꯛꯄꯤꯔꯒꯦ꯫ ꯍꯩꯃꯥ, ꯑꯩꯅꯗꯤ ꯆꯥꯛ ꯊꯣꯡꯒꯦ ꯇꯧꯔꯤ, ꯆꯦꯡꯗꯤ ꯃꯔꯨ ꯑꯃ ꯂꯩꯍꯧꯗꯦ, ꯀꯝꯗꯧꯅꯤ ꯁꯤꯗꯤ? ꯊꯣꯛꯄ ꯍꯥꯏꯗꯨꯅꯤ ꯑꯩꯁꯨ ꯁꯩꯇ꯫ ꯐꯔꯦ, ꯃꯅꯤꯡꯒꯤ ꯈꯨꯔꯥ ꯍꯣꯏꯗ ꯆꯪꯉꯒ ꯆꯦꯡ ꯃꯤꯔꯨ ꯑꯝꯇꯪ ꯅꯤꯔꯨꯔꯕ꯫ ꯍꯣꯔꯦꯟ ꯑꯩꯈꯣꯏ ꯅꯨꯄꯥꯅꯅꯦ, ꯁꯤꯡꯒꯗꯨ ꯌꯣꯜꯂꯨꯔꯒ ꯋꯥꯠꯂꯛꯄ ꯆꯦꯡꯗꯨꯅ ꯈꯨꯔꯥ ꯍꯟꯖꯟꯖꯒꯦꯅ ꯍꯥꯏꯔꯕ꯫ ꯈꯨꯔꯥ ꯍꯣꯏꯗꯩ ꯍꯥꯏꯔꯨꯒꯦ꯫ ꯄꯤꯗꯤ ꯄꯤꯔꯛꯀꯗꯧ ꯃꯥꯟꯈꯤꯗ꯭ꯔꯦꯗ, ꯏꯃꯥ ꯄꯣꯛꯇꯩ ꯆꯪꯅꯗꯕꯅꯤꯅꯦ ꯁꯤ, ꯑꯁꯤ ꯑꯍꯟꯁꯤ꯫ ꯑꯗꯨꯕꯨ ꯍꯥꯏꯗꯅ ꯃꯌꯦꯡꯗꯤ ꯍꯥꯏꯔꯨꯈꯤꯒꯦꯗ꯫ ꯉꯁꯤꯗꯤ ꯀꯔꯤ ꯊꯣꯛꯂꯒꯕ? ꯀꯔꯤ ꯈꯨꯗꯝꯅꯣ ꯇꯧꯔꯤꯁꯤꯕꯣ? ꯌꯥꯔꯤꯅ ꯌꯥꯔꯤ ꯆꯣꯡꯁꯤꯜꯂꯛꯏꯕ꯫ ꯄꯥꯝꯕꯣꯝꯅ ꯄꯥꯝꯕꯣꯝ ꯆꯣꯡꯁꯤꯜꯂꯛꯏꯕ꯫ ꯑꯍꯜ ꯑꯣꯏꯔꯛꯄ ꯍꯥꯏꯁꯦ ꯐꯖꯕ ꯑꯃ ꯂꯩꯈꯤꯗ꯭ꯔꯦꯗ꯫ ꯃꯪ ꯃꯪꯕ ꯐꯥꯎ ꯅꯍꯥ ꯑꯣꯏꯔꯤꯉꯩ ꯃꯪꯕ ꯃꯪꯒ, ꯍꯧꯖꯤꯛ ꯑꯍꯜ ꯑꯣꯏꯔꯀꯥꯟꯗ ꯃꯪꯕ ꯃꯪꯒ, ꯈꯨꯃꯪꯒ ꯇꯤꯟꯅꯍꯟꯗꯦꯅ ꯇꯧꯔꯤꯕ꯫ ꯅꯍꯥ ꯑꯣꯏꯔꯤꯉꯩ ꯃꯪꯗꯨꯗꯤ ꯀꯌꯥ ꯅꯨꯡꯉꯥꯏꯈ꯭ꯔꯦ꯫ ꯍꯩꯀꯣꯜ ꯂꯩꯀꯣꯜꯒꯥꯏꯁꯤꯅ ꯎꯔꯤꯕ ꯃꯔꯣꯜ ꯑꯃ꯫ ꯖꯥꯠ ꯖꯥꯠꯅꯤ꯫ ꯁꯤꯅꯦꯃꯥ ꯗ꯭ꯔꯃꯥꯒꯁꯦ ꯌꯦꯡꯈ꯭ꯔꯤ ꯐꯃꯨꯡꯗ ꯑꯣꯏꯅ꯫ ꯑꯍꯜ ꯑꯣꯏꯔꯕ ꯀꯥꯟꯗ ꯃꯪꯕꯤꯗ꯭ꯔꯦ ꯑꯗꯨꯒꯨꯝꯕ ꯃꯪ ꯑꯗꯣ꯫ ꯑꯍꯜ ꯑꯣꯏꯔꯀꯥꯟꯗ ꯃꯪꯕ ꯃꯪꯗꯤ, ꯀꯩꯅꯣ, ꯑꯩꯕꯨ ꯀꯨ ꯊꯣꯡꯉ ꯀꯣꯏꯆꯦꯟ ꯆꯦꯜꯂꯝꯃꯦ ꯋꯥꯅꯤ꯫ ꯅꯥꯁꯤꯁꯨ ꯑꯍꯜ ꯑꯣꯏꯔꯗꯤ ꯄꯪꯁꯜꯂꯤꯕꯅꯤ ꯈꯪꯗꯦ, ꯌꯩꯁꯜꯂꯤꯕꯅꯤ ꯈꯪꯗꯦ, ꯈꯨꯝꯕꯨꯡ ꯃꯈꯣꯟꯒꯨꯝꯕ, ꯃꯪꯒꯪ ꯃꯈꯣꯟꯒꯨꯝꯕ, ꯃꯣꯏꯕꯨꯡ ꯃꯈꯣꯟꯒꯨꯝꯕ ꯉꯥꯛꯇ ꯇꯥꯈ꯭ꯔꯦ꯫ ꯕꯨꯙꯤꯁꯨ ꯐꯠꯇ꯭ꯔꯦ, ꯑꯍꯜ ꯑꯣꯏꯔꯕꯅꯤꯅ ꯍꯧꯖꯤꯛ ꯊꯝꯕ ꯊꯕꯛ, ꯍꯧꯖꯤꯛ ꯇꯧꯕ ꯊꯕꯛꯇꯣ ꯍꯧꯖꯤꯛ ꯀꯥꯎꯔꯦ꯫ ꯍꯧꯖꯤꯛꯇ ꯊꯝꯃꯝꯕ ꯄꯣꯠꯇꯣ ꯀꯣꯏꯊꯤ ꯊꯤꯕꯗ ꯍꯦꯛꯇ ꯊꯤꯕ ꯈꯪꯗꯦ꯫ ꯕꯨꯙꯤꯅ ꯐꯠꯇ꯭ꯔꯤꯕ ꯄꯣꯠꯊꯝꯐꯝꯅ ꯈꯪꯗ꯭ꯔꯤꯁꯨ꯫ ꯅꯤꯡꯊꯝꯊꯥ ꯆꯪꯉꯛꯄꯗ ꯏꯔꯣꯝꯕ ꯆꯥꯖꯅꯤꯡꯉꯦꯅ ꯉꯥꯔꯤ ꯑꯐꯕ ꯑꯍꯥꯎꯕꯗꯨ ꯂꯩꯔꯛꯄ꯫ ꯑꯗꯨ ꯉꯥꯔꯤ ꯊꯝꯐꯝ ꯈꯪꯗꯅ ꯏꯔꯣꯝꯕꯗꯨ ꯆꯥꯗ ꯊꯣꯛꯑꯦꯅꯦ꯫ ꯉꯥꯔꯤ ꯊꯥꯛꯇꯅ ꯏꯔꯣꯜꯂ ꯆꯥꯔꯦ꯫ ꯅꯨꯡꯗꯥꯡ ꯇꯨꯝꯃꯒꯦꯅ ꯐꯩꯖꯨꯞ ꯆꯤꯡꯈꯀꯥꯟꯗ ꯃꯅꯝ ꯅꯝꯃꯦ ꯀꯣꯏꯊꯤ ꯊꯤꯔꯒ ꯃꯣꯟ ꯃꯈꯥꯗ ꯉꯥꯔꯤ ꯂꯩꯁꯜꯂꯝꯃꯦ꯫ ꯑꯉꯛꯄꯅꯦꯃꯤ꯫ ꯀꯥꯎꯒꯜꯂꯤꯁꯨ ꯑꯃꯨꯛꯇ ꯑꯣꯏꯅ ꯕꯤꯔꯤ ꯑꯃꯨꯛ ꯊꯛꯇ꯭ꯔꯦꯗꯣ ꯑꯩ꯫ ꯕꯤꯔꯤꯁꯨ ꯀꯣꯏꯊꯤ ꯊꯤꯔꯦ, ꯊꯤꯐꯝ ꯈꯪꯗ꯭ꯔꯦ꯫ ꯀꯩꯅꯣꯅꯦꯍꯦ, ꯉꯔꯥꯡ ꯕꯤꯔꯤ ꯃꯄꯨꯜ ꯑꯃ ꯂꯩꯔꯛꯄꯅꯤ, ꯐꯨꯔꯤꯠꯈꯥꯎ ꯊꯥꯕꯅꯤ, ꯀꯗꯥꯏ ꯆꯠꯈ꯭ꯔꯦ? ꯐꯨꯔꯤꯠꯈꯥꯎ ꯈꯥꯏꯁꯤ ꯃꯊꯪ ꯉꯥ ꯑꯣꯜꯂꯦ ꯑꯩꯅ ꯊꯤꯕꯗ꯫ ꯂꯩꯇ꯭ꯔꯦ, ꯅꯣꯡꯉꯥꯜꯂꯒ ꯑꯃꯨꯛ ꯉꯥꯔꯨꯕꯥꯛꯇ ꯑꯃꯨꯛ ꯕꯤꯔꯤ ꯌꯥꯎꯁꯜꯂꯝꯃꯦꯕ꯫ ꯁꯤ ꯍꯧꯖꯤꯛ ꯇꯧꯕ ꯊꯕꯛ ꯍꯧꯖꯤꯛ ꯍꯦꯛꯇ ꯀꯥꯎꯔꯦ꯫ ꯀꯔꯝꯅꯣ ꯑꯍꯜ ꯑꯣꯏꯔꯛꯄꯁꯤ? ꯑꯩ ꯃꯪ ꯅꯨꯡꯉꯥꯏꯇꯦ, ꯀꯗꯣꯝꯗꯩ ꯈꯣꯟꯖꯦꯜ ꯑꯃ ꯇꯥꯔꯤꯁꯦ? ꯇꯥꯍꯩꯗꯕ ꯈꯣꯟꯖꯦꯜꯅꯤꯅ꯫ ꯑꯣ, ꯈꯨꯔꯥ, ꯑꯩ ꯀꯧꯖꯔꯤ꯫ ꯑꯩ ꯈꯔ ꯅꯛꯁꯜꯂꯛꯏꯅ ꯀꯔꯥꯏ ꯋꯥꯏꯗꯅꯣ? ꯑꯩꯅ ꯇꯥꯅꯤꯡꯗꯕ ꯈꯣꯟꯖꯦꯜꯗꯨ ꯑꯣꯏꯔꯝꯒꯗ꯭ꯔꯥ? ꯑꯣ, ꯈꯨꯔꯥ, ꯑꯩꯅꯤ꯫ ꯑꯩꯅꯤ ꯀꯀꯥ ꯍꯥꯏꯅ, ꯁꯤꯗ ꯂꯩꯁꯤꯡ ꯆꯪꯒꯅꯨ꯫ ꯆꯠꯂꯣ, ꯆꯠꯂꯣ꯫ ꯅꯪ ꯆꯪꯉꯛꯄ ꯌꯥꯕ ꯃꯤꯔꯥ? ꯀꯩꯗꯧꯔꯒꯦꯅꯦ, ꯈꯨꯔꯥ? ꯀꯔꯤ, ꯅꯪ ꯆꯪꯉꯛꯄ ꯌꯥꯕ ꯃꯤꯔꯥ ꯅꯪ ꯈꯪꯗ꯭ꯔꯥ? ꯀꯩꯔꯣꯜ ꯂꯩꯀꯥꯏ ꯄꯨꯝꯅꯃꯛꯅ ꯅꯪ ꯍꯦꯛ ꯎꯕꯒ ꯃꯥꯏ ꯂꯩꯊꯣꯛ ꯂꯩꯊꯣꯛ ꯆꯦꯟꯅꯔꯤꯕꯁꯤ ꯎꯗ꯭ꯔꯥ? ꯀꯔꯤꯒꯤꯅꯣ ꯑꯗꯨꯕꯣ? ꯃꯗꯨ ꯅꯪ ꯎꯅꯔꯒ ꯑꯣꯛꯅꯔꯒ ꯑꯣ ꯃꯪꯒꯣꯜ ꯑꯣꯏꯅꯦꯅ ꯂꯩꯊꯣꯛꯏꯃꯤ ꯈꯪꯕ꯭ꯔꯥ? ꯅꯪꯕꯨ ꯅꯨꯄꯤꯔꯅꯦ? ꯈ꯭ꯋꯥꯏ ꯅꯨꯄꯤꯔꯅꯦ? ꯍꯥ? ꯑꯩꯕꯨ ꯅꯨꯄꯤ ꯅꯠꯇꯦ ꯀꯅꯥ ꯍꯥꯏꯔꯒꯦ? ꯑꯩ ꯅꯨꯄꯤꯗꯤ ꯅꯨꯄꯤ, ꯅꯨꯄꯤꯗꯧ ꯇꯧꯕꯤ ꯅꯨꯄꯤ ꯃꯥꯟꯕꯤ ꯅꯨꯄꯤ ꯅꯠꯇꯕꯤ꯫ ꯑꯣ, ꯁꯥꯎꯕꯤꯅꯣ, ꯀꯩꯅꯣꯝꯇ ꯍꯥꯏꯖꯒꯦ꯫ ꯁꯥꯎꯅꯨ ꯀꯀꯥ ꯍꯥꯏꯗꯅ꯫ ꯀꯩꯔꯣꯜ ꯂꯩꯀꯥꯏ ꯄꯨꯝꯅꯃꯛꯅ ꯉꯥꯡꯅꯔꯤꯕ, ꯅꯪꯕꯨ ꯎꯔ ꯀꯤꯅꯔꯤꯕꯁꯤ ꯎꯗ꯭ꯔꯅꯦ? ꯃꯤꯒꯤ ꯏꯟꯖꯥꯡ ꯅꯥꯄꯤ ꯑꯐꯕ ꯃꯔꯛꯇ ꯅꯪ ꯍꯦꯛ ꯁꯝ ꯆꯠꯈꯤꯗ ꯅꯣꯡꯉꯥꯜꯂ ꯀꯪꯉꯤꯅꯦ꯫ ꯃꯥꯅ ꯍꯔꯥꯎ ꯍꯔꯥꯎꯒ ꯆꯪꯉꯛꯀꯅꯨꯅꯦ, ꯑꯩ! ꯅꯣꯏꯅ ꯃꯃꯥꯡꯗ ꯂꯩ, ꯃꯅꯤꯡꯗ ꯂꯩ, ꯁꯝꯕꯟ ꯆꯦꯛꯁꯤꯟ ꯈꯥꯗꯅ ꯀꯔꯣꯝ ꯐꯥꯎꯒꯤ ꯂꯩ, ꯀꯔꯣꯝ ꯂꯩꯁꯜꯂꯛꯑꯦ? ꯍꯥ? ꯑꯗꯨꯕꯨꯔꯣ, ꯀꯩꯅꯣꯝꯇ ꯍꯥꯏꯖꯒꯦ ꯂꯥꯛꯄꯅꯦꯕ꯫ ꯃꯥꯏꯕ ꯈꯔ ꯈꯔꯗꯪ ꯏꯁꯥ ꯑꯖꯥ ꯕꯨꯖꯥ ꯇꯧꯕ ꯃꯤꯒꯤ ꯂꯥꯏꯇꯤꯟ ꯈꯨꯔꯨꯝ ꯆꯠ ꯁꯣꯔ ꯄꯨꯡꯐꯝ ꯌꯦꯟ ꯆꯠꯀꯗꯕꯗꯨꯕꯨ꯫ ꯑꯩ ꯀꯣꯟꯊꯣꯡꯗꯤ ꯃꯃꯥꯡ ꯅꯣꯏꯒ ꯇꯥꯏꯅꯕꯗ ꯐꯥꯜꯂꯦ꯫ ꯃꯃꯥꯡꯂꯣꯝ ꯆꯠꯇ꯭ꯔꯦꯅꯦ꯫ ꯃꯅꯤꯡꯂꯣꯝꯗ ꯋꯥꯔꯒ ꯐꯥꯎ ꯆꯦꯜꯂꯦꯅꯦ꯫ ꯀꯔꯤꯒꯤꯅꯣꯅꯦ ꯈꯨꯔꯥ? ꯅꯪ ꯎꯅꯔꯒ ꯑꯣ ꯃꯪꯒꯣꯜ ꯑꯣꯏꯅ ꯇꯧꯔꯤꯅꯦ꯫ ꯅꯅꯥꯇꯣꯟꯗꯨ ꯂꯧꯊꯣꯛꯀꯦꯗꯣ꯫ ꯅꯃꯥꯏꯗꯨ ꯂꯩꯇꯦꯝ ꯆꯞ ꯃꯥꯟꯅꯍꯟꯒꯦꯗꯣ꯫ ꯍꯤꯡꯆꯥꯕꯤ ꯃꯆꯥ ꯀꯣꯆꯥꯕꯤꯅꯦ꯫ ꯑꯌꯨꯛ ꯌꯥꯍꯧꯔꯛꯄꯗ ꯂꯩꯕꯥꯛ ꯄꯨꯝꯅꯃꯛ ꯑꯃꯝ ꯑꯉꯥꯟ ꯈꯨꯔꯨꯝꯃꯅꯤ꯫ ꯈꯨꯔꯨꯝꯕ ꯍꯥꯏꯅ ꯃꯥꯅꯤ꯫ ꯅꯨꯃꯤꯠꯅ ꯊꯣꯛꯂꯛꯄ ꯃꯥꯏꯀꯩꯗ ꯅꯣꯡꯄꯣꯛ ꯑꯣꯟꯗꯅ ꯖꯩ ꯖꯩ ꯄꯥꯛꯊꯅꯔꯤꯗꯅ꯫ ꯃꯥꯅꯤ ꯈꯨꯔꯥ꯫ ꯑꯩ ꯅꯣꯡꯄꯣꯛ ꯑꯣꯟ ꯈꯨꯔꯨꯝꯗꯦ, ꯃꯈꯥ ꯑꯣꯟ ꯆꯦꯟ꯫ ꯑꯗꯨꯅ ꯀꯔꯤꯒꯤ? ꯅꯪ ꯎꯅꯔꯒ ꯃꯪꯒꯣꯜ ꯂꯩꯔꯣꯏꯅ ꯇꯧꯔꯤꯅꯦ꯫ ꯑꯁꯤꯐꯥꯎ ꯈꯪꯗꯦꯅꯦ꯫ ꯌꯦꯡꯉꯨ, ꯑꯩ ꯍꯤꯡꯒꯣꯜꯁꯤ ꯂꯨꯄꯥ 20,000 ꯌꯥꯕ ꯍꯤꯡꯒꯣꯜꯂꯥ? ꯍꯥ? ꯀꯅꯥꯅ ꯌꯥꯗꯦ ꯍꯥꯏꯔꯒꯦ? ꯑꯗꯣ ꯍꯧꯖꯤꯛ ꯂꯨꯄꯥ 5ꯗ ꯄꯤ ꯌꯣꯟꯕ ꯁꯤꯠꯇ꯭ꯔꯦ꯫ ꯍꯩꯃꯥ, ꯀꯩꯒꯤꯅꯣ ꯑꯗꯨꯕꯣ? ꯅꯪꯅ ꯌꯨꯝ ꯂꯣꯟꯅꯅꯦ ꯀꯤꯒꯗꯕꯅꯦ꯫ ꯃꯁꯦ꯫ ꯆꯪꯒꯅꯨ꯫ ꯆꯠꯂꯣ, ꯆꯠꯂꯣ, ꯑꯁꯣꯝ ꯆꯠꯂꯣ꯫ ꯆꯪꯒꯅꯨ꯫ ꯑꯗꯣ ꯈꯤꯇꯪ ꯆꯪꯉꯒ ꯀꯩꯅꯣꯝꯇ ꯍꯥꯏꯖꯒꯦꯕ꯫ ꯀꯩ ꯅꯪ ꯍꯥꯏꯗꯣꯔꯤꯕ ꯋꯥꯗꯣ ꯍꯥꯏꯗ꯭ꯔꯁꯨ ꯑꯩ ꯈꯪꯉꯤꯅꯦ꯫ ꯑꯗꯨꯗꯤ ꯀꯩꯅꯣꯅꯦ? ꯅꯕꯨꯛ ꯅꯔꯧ ꯈꯪꯕ ꯃꯤꯅꯤꯅꯦ ꯑꯩꯁꯦ꯫ ꯈꯪꯕ꯭ꯔꯥ? ꯈꯔ꯫ ꯁꯤ, ꯀꯩ ꯅꯪꯅ ꯍꯥꯏꯌꯨ, ꯇꯥꯕꯨ ꯇꯥꯒꯦ ꯅꯪ ꯑꯝꯇ ꯍꯥꯏꯌꯨꯅꯦ꯫ ꯑꯗꯨꯕꯨꯔꯣ? ꯁꯦ, ꯑꯩꯅ ꯈꯪꯉꯤꯗꯤ ꯌꯦꯡꯉꯨ꯫ ꯀꯩꯅꯣ ꯈꯨꯔꯥ ꯅꯪ ꯈꯪꯉꯤꯕ? ꯅꯨꯄꯥꯗꯣ ꯅꯨꯡꯇꯤꯒꯤ ꯅꯪꯅ ꯆꯩ ꯄꯥꯏꯗꯅ ꯇꯥꯅ ꯇꯥꯅ ꯐꯨꯕꯗꯣ ꯄꯦꯜꯂꯛꯇ꯭ꯔꯅ ꯀꯩꯔꯣꯜ ꯂꯩꯀꯥꯏꯒꯤ ꯑꯁꯣꯟ ꯑꯅꯥ ꯃꯔꯦꯟ ꯂꯧꯖꯔꯒ ꯂꯥꯛꯄꯅꯤꯅꯦ꯫ ꯍꯥ? ꯅꯪꯒꯤ ꯅꯨꯄꯥ ꯄꯪꯇ꯭ꯔꯤꯛ ꯄꯪꯕ ꯅꯪꯅ ꯐꯨꯕ ꯌꯥꯖꯕꯩ ꯋꯥꯅꯤ, ꯁꯤꯡꯇ꯭ꯔꯤꯛ ꯁꯤꯡꯕ ꯑꯩꯉꯣꯟꯗ ꯌꯥꯗ꯭ꯔꯥ? ꯅꯀꯣꯛꯇꯨ ꯌꯩꯈꯥꯏꯒꯦ꯫ ꯍꯥ? ꯅꯣꯡꯉꯥꯜꯂꯦ ꯈꯪꯗꯦ, ꯌꯥꯍꯧꯔꯛꯏ ꯈꯪꯗꯦ, ꯁꯟꯗ꯭ꯌꯥ ꯌꯥꯆꯪꯉꯦ ꯈꯪꯗꯦ, ꯅꯨꯃꯤꯠ ꯆꯞ ꯌꯨꯡꯉꯦ ꯈꯪꯗꯦ, ꯎꯔꯥꯎ ꯊꯔꯥꯎ ꯌꯥꯝ ꯂꯥꯎꯔꯤꯕ꯫ ꯍꯥꯠꯂꯦ, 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 ꯁꯤꯔꯦ, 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 ꯑꯌꯣ ꯏꯃꯥ, ꯑꯌꯣ ꯏꯃꯥ꯫ ꯅꯣꯏꯅ ꯂꯥꯡꯕ ꯇꯥꯗ ꯌꯦꯅꯈꯥꯗ ꯈꯨꯅꯨꯅꯤꯗꯪ ꯂꯩꯖꯕ ꯑꯗꯨ ꯃꯔꯨꯝꯗꯣ ꯀꯣꯛꯑꯦ, ꯃꯆꯥ ꯑꯣꯟꯈ꯭ꯔꯦ, ꯃꯥꯔꯦꯅꯦꯍꯦ꯫ ꯅꯣꯏꯅ ꯂꯥꯡꯕꯗ꯫ ꯑꯗꯣ ꯁꯥꯎꯕꯤꯅꯣ꯫ ꯁꯥꯎꯕꯤꯅꯣ꯫ ꯑꯩ ꯀꯩꯅꯣꯝꯇ ꯍꯥꯏꯖꯒꯦꯕ꯫ ꯁꯤ ꯀꯔꯤ ꯍꯥꯏꯅꯦ? ꯍꯥꯏꯕ ꯍꯥꯏꯌꯨ, ꯇꯥꯒꯦ ꯍꯥꯏꯌꯨꯅꯦ꯫ ꯑꯗꯨꯕꯨꯔꯣ, ꯑꯩꯈꯣꯏ ꯅꯨꯄꯥꯗꯣ ꯑꯊꯥꯞꯄꯗꯅꯦ, ꯆꯤꯡꯗ ꯀꯥꯔꯒ ꯁꯤꯡ ꯆꯟꯕ ꯆꯠꯈꯤꯑꯕ꯫ ꯍꯣꯏꯅꯦ, ꯅꯨꯡꯇꯤꯒꯤ ꯆꯠꯂꯝꯕꯅꯤ, ꯆꯟꯕꯅꯤ, ꯆꯠꯂꯝꯕꯅꯤ꯫ ꯆꯠꯂꯦ꯫ ꯑꯗꯣ ꯁꯤꯡ ꯑꯗꯨ ꯌꯣꯜꯂꯒꯅꯦ, ꯆꯦꯡ ꯋꯥꯜꯂꯒ ꯊꯣꯡꯉꯕꯗꯤ ꯌꯥꯝ ꯊꯦꯡꯈꯤꯕ ꯇꯥꯔꯦ, ꯌꯥꯝ ꯋꯥꯔꯛꯑꯅꯦꯕ꯫ ꯍꯣꯏꯅꯦ, ꯍꯣꯏꯅꯦ, ꯍꯥꯏꯌꯨꯅꯦ꯫ ꯈꯨꯔꯥꯗꯒꯤꯅꯦ ꯍꯥꯟꯅ ꯆꯦꯡ ꯃꯤꯗꯣ ꯑꯝꯇꯪ ꯄꯨꯖꯒꯦ꯫ ꯍꯣꯔꯦꯟ ꯑꯩꯈꯣꯏ ꯅꯨꯄꯥꯅꯅꯦ ꯀꯩꯊꯦꯜꯗꯒꯤ ꯋꯥꯜꯂꯒꯅꯦ ꯑꯃꯨꯛ ꯁꯤꯡꯖꯟꯖꯒꯦ, ꯈꯨꯔꯥ꯫ ꯐꯖꯩꯅꯦ ꯋꯥꯉꯥꯡꯗꯣ, ꯂꯩꯕꯥꯛ ꯈ꯭ꯋꯥꯏ ꯋꯥꯉꯥꯡꯅꯤꯅꯦ꯫ ꯍꯣꯏ꯫ ꯅꯣꯏ ꯅꯨꯄꯥꯗꯨ ꯍꯣꯔꯦꯟ ꯆꯤꯡꯗ ꯁꯤꯡ ꯆꯟ ꯆꯠꯈ꯭ꯔꯤꯗꯨ ꯌꯣꯜꯂꯨꯔꯒ ꯆꯦꯡ ꯋꯥꯜꯂꯛꯀꯗꯧꯔꯤꯅꯤ꯫ ꯈꯨꯔꯥ꯫ ꯑꯗꯨ ꯆꯦꯡꯗꯨ ꯑꯃꯨꯛ ꯆꯥꯛ ꯑꯣꯟꯅꯅꯕ ꯊꯣꯡꯉꯒ ꯆꯥꯔꯗꯤ ꯊꯦꯡꯉꯅꯤ꯫ ꯊꯦꯡꯉꯅꯤ ꯑꯗꯨ, ꯈꯨꯔꯥ꯫ ꯐꯖꯩꯗꯅ ꯋꯥꯉꯥꯡꯗꯣ꯫ ꯃꯥꯅꯤ꯫ ꯑꯗꯨ ꯂꯩꯕꯥꯛ ꯈ꯭ꯋꯥꯏ ꯋꯥꯉꯥꯡꯅꯦꯕ꯫ ꯍꯣꯏ꯫ ꯑꯗꯨ ꯂꯩꯕꯥꯛ ꯈ꯭ꯋꯥꯏꯅ ꯉꯥꯡꯅꯕ ꯋꯥꯗꯨ ꯅꯪꯅ ꯉꯥꯡꯕ ꯍꯧꯅꯕ꯭ꯔꯥ? ꯅꯃꯥꯏꯗꯨ ꯌꯩꯈꯥꯏꯒꯦꯍꯦ꯫ ꯍꯤꯡꯆꯥꯕꯤ ꯃꯆꯥ ꯀꯣꯆꯥꯕꯤ꯫ ꯑꯩ ꯁꯨꯝ ꯃꯥꯅꯤꯒ, ꯑꯩꯒꯤ ꯅꯕꯨꯡ ꯅꯔꯧ ꯈꯪꯕ ꯃꯤꯅꯦ ꯍꯩ꯫ ꯅꯪ ꯅꯨꯄꯥꯗꯨ ꯆꯤꯡꯗ ꯁꯤꯡ ꯆꯟ ꯆꯠꯈ꯭ꯔꯤ꯫ ꯍꯣꯏ꯫ ꯃꯥꯒꯤ ꯁꯤꯡꯗꯨ ꯌꯣꯜꯂꯒ ꯆꯦꯡ ꯋꯥꯜꯂ ꯆꯥꯛ ꯊꯣꯡꯉꯗꯤ ꯊꯦꯡꯉꯅꯤ꯫ ꯆꯥꯛꯇꯨ ꯊꯦꯡꯅꯅꯕ ꯆꯦꯡ ꯈꯤꯇꯪ ꯄꯨꯒꯦ꯫ ꯃꯗꯨ ꯅꯪ ꯅꯨꯄꯥꯗꯨ ꯂꯩꯇ꯭ꯔꯤꯉꯩꯗ ꯐꯖꯅ ꯊꯣꯡꯗꯣꯛꯀꯦ꯫ ꯅꯪ ꯐꯖꯅ ꯊꯣꯡꯒꯦ, ꯅꯪ ꯐꯖꯅ ꯆꯥꯊꯣꯛꯀꯦ ꯁꯤꯅꯤ꯫ ꯑꯗꯨ ꯅꯠꯇꯦꯗ ꯈꯨꯔꯥ꯫ ꯑꯩꯈꯣꯏ ꯅꯨꯄꯥꯅ ꯆꯥꯗ꯭ꯔꯤꯉꯩ ꯆꯥꯖꯔꯔꯣꯏꯗꯕꯅꯤ꯫ ꯑꯗꯨꯗꯤ ꯅꯪ ꯋꯥꯁꯛꯎ ꯍꯩ꯫ ꯑꯩꯅ ꯄꯤꯕ ꯆꯦꯡ ꯍꯥꯏꯁꯤꯅꯦ, ꯅꯪ ꯅꯄꯨꯔꯣꯏꯕꯅ ꯍꯦꯛ ꯆꯥꯗ꯭ꯔꯤꯐꯥꯎ ꯅꯪ ꯆꯥꯔꯣꯏ ꯍꯥꯏꯕꯗ ꯋꯥꯁꯨ꯫ ꯍꯦ ꯁꯩꯇꯥꯟ, ꯏꯁꯣꯔ ꯀꯧꯕ, ꯁꯩꯇ ꯀꯧꯕ ꯂꯥꯏꯗꯨꯅ ꯁꯥꯈꯤ ꯑꯣꯏꯈ꯭ꯔꯁꯅꯨ꯫ ꯏꯄꯨꯔꯣꯏꯕꯅ ꯍꯥꯟꯅ ꯆꯥꯗ꯭ꯔꯤ ꯃꯈꯩꯗꯤꯅꯦ, ꯃꯅꯥꯏ ꯅꯨꯄꯤ ꯑꯩꯅ ꯆꯥꯕ ꯍꯧꯅꯗꯤꯌꯦ꯫ ꯁꯩꯇꯥꯟꯅ ꯁꯥꯈꯤ꯫ ꯁꯩꯇꯥꯟꯅ ꯁꯥꯈꯤ꯫ ꯅꯪ ꯅꯄꯨꯔꯣꯏꯕꯗ ꯐꯨꯕ ꯆꯩꯖꯔꯔꯣꯏ꯫ ꯍꯌꯦꯡ ꯃꯈꯩꯅꯦ ꯏꯄꯨꯔꯣꯏꯕꯗꯅꯦ ꯈꯨꯠꯁꯤꯅꯅꯦ ꯑꯃꯨꯛ ꯍꯟꯅ ꯐꯨ ꯆꯩꯖꯔꯔꯣꯏ꯫ ꯏꯁꯣꯔꯒꯨꯝ ꯈꯟꯖꯔꯒꯦ꯫ ꯏꯁꯣꯔ ꯅꯪꯅꯤ ꯈꯟꯖꯒꯅꯤ ꯈꯨꯔꯥ꯫ ꯁꯩꯇꯥꯟꯅ ꯁꯥꯈꯤ꯫ ꯁꯩꯇꯥꯟꯅꯦ ꯁꯥꯈꯤ ꯈꯨꯔꯥ꯫ ꯑꯗꯨ ꯍꯥꯏꯌꯨ ꯍꯥꯏꯕꯅꯤꯅꯦ꯫ ꯑꯩꯅ ꯍꯥꯏꯗꯤ, ꯍꯌꯦꯡꯋꯥꯏ ꯍꯅꯨ ꯌꯦꯗ ꯀꯅꯥ ꯂꯩꯔꯤ? ꯏꯆꯥ ꯂꯩꯇꯦ, ꯏꯁꯨ ꯂꯩꯇꯦ, ꯁꯥꯒꯩ ꯅꯥꯇꯩ ꯕꯥꯔꯤ ꯁꯝꯕꯟꯗ ꯀꯅꯥꯁꯨ ꯂꯩꯇ꯭ꯔꯦ꯫ ꯅꯣꯏ ꯌꯦꯒꯤꯗꯅꯤ ꯌꯨꯝ ꯂꯣꯟꯅꯔꯤꯕ꯫ ꯃꯥꯅꯤ, ꯃꯥꯅꯤ꯫ ꯑꯩꯅ ꯂꯩꯈꯤꯗ꯭ꯔꯕ ꯃꯇꯝꯗ ꯂꯩꯔꯤꯕ ꯁꯝꯄꯇꯤ ꯄꯨꯝꯅꯃꯛꯁꯤ ꯅꯈꯣꯏ ꯅꯠꯇꯅ ꯍꯧꯖꯤꯛ ꯃꯇꯝꯗ ꯀꯅꯥꯅ ꯐꯪꯕꯤꯅꯤꯡꯉꯥꯏ ꯂꯩꯒꯦꯅꯦ? ꯆꯨꯝꯃꯤꯅꯦ ꯈꯨꯔꯥ, ꯆꯨꯝꯃꯤꯅꯦ꯫ ꯇꯤꯟ ꯆꯥꯕꯤ ꯄꯩꯁꯥ ꯀꯣ ꯆꯥꯕꯤ꯫ ꯑꯩꯅ ꯅꯥꯔꯣꯏ, ꯏꯀꯨꯡ ꯏꯀꯨꯞꯄꯗ ꯏꯁꯤꯡ ꯍꯣꯟꯗꯣꯡꯁꯦ ꯁꯦꯕꯥ ꯁꯦꯕꯤ ꯇꯧ ꯅꯣꯏꯅꯗꯤ ꯀꯅꯥ ꯂꯩꯒꯦꯅꯦ? ꯀꯅꯥ ꯂꯩꯒꯦꯅꯦ ꯈꯨꯔꯥ? ꯅꯪ ꯅꯕꯨꯛ ꯁꯦꯡꯅ ꯑꯗꯨꯃꯥꯏꯅ ꯅꯄꯨꯔꯣꯏꯕꯕꯨ ꯑꯅꯤꯁꯨꯕ ꯂꯥꯏꯕꯨꯅꯤ ꯈꯟꯒꯦ, ꯏꯁꯣꯔ ꯄꯨꯖꯥ ꯇꯧꯁꯤꯒꯦ, ꯂꯩꯕꯥꯛ ꯈ꯭ꯋꯥꯏꯅ ꯉꯥꯡꯅ ꯋꯥ ꯉꯥꯡꯗꯨ ꯉꯥꯡꯉꯗꯤ ꯀꯔꯤꯒꯤ ꯆꯦꯡ? ꯈꯨꯔꯥ꯫ ꯆꯦꯡꯗ ꯅꯠꯇꯦ, ꯍꯩ, ꯃꯣꯔꯣꯛ ꯂꯩꯇ꯭ꯔꯁꯨ ꯂꯧꯔ ꯂꯥꯎꯅꯦ꯫ ꯊꯨꯝ ꯂꯩꯇ꯭ꯔꯦ ꯍꯪꯉ ꯂꯥꯎꯅꯦ꯫ ꯏꯁꯤꯡ ꯂꯩꯇ꯭ꯔꯦ ꯍꯤꯡꯒꯣꯜ ꯆꯥꯎꯏ ꯆꯪꯉ ꯊꯤꯔ ꯂꯥꯎ, ꯊꯤꯔ ꯂꯥꯎꯅꯦ꯫ ꯋꯥ ꯉꯥꯡꯕꯤꯗꯧ ꯃꯤ ꯅꯠꯇꯦ, ꯅꯪ ꯈꯪꯕ꯭ꯔꯥ? ꯈꯨꯔꯥ, ꯈꯨꯔꯥ꯫ ꯅꯪꯅ ꯑꯗꯨ ꯑꯩ ꯒ꯭ꯌꯥꯟ ꯇꯥꯔꯦꯗ, ꯑꯩ ꯀꯔꯤ ꯃꯤꯉꯣꯟꯗ, ꯑꯣ, ꯍꯤꯡꯒꯣꯜ ꯌꯣꯟꯒꯦ, ꯑꯩ ꯍꯤꯡꯒꯣꯜ ꯌꯣꯟꯒꯦ ꯀꯣꯏꯍꯥ ꯍꯥꯏꯔꯨꯗꯒꯦ꯫ ꯈꯨꯔꯥ꯫ ꯌꯣꯜꯂꯣꯏ, ꯍꯤꯡꯒꯣꯜ ꯀꯅꯥꯝꯇ ꯌꯣꯜꯂꯣꯏ꯫ ꯃꯣꯔꯣꯛ ꯊꯥꯅꯕꯤ ꯇꯧꯈꯥꯏꯒꯦ꯫ ꯀꯔꯤ, ꯆꯦꯡ ꯑꯩꯅ ꯈꯤꯇꯪ ꯆꯥꯝꯃꯦꯅ꯫ ꯍꯣꯏ꯫ ꯑꯩꯁꯦ ꯄꯨꯈꯝꯗ ꯈꯔ ꯍꯩꯗꯣꯛꯑꯝꯃꯅꯤ꯫ ꯍꯣꯏ, ꯍꯣꯏ꯫ ꯁꯦ, ꯁꯤꯗ ꯂꯩꯔꯦꯗꯅ ꯁꯦ꯫ ꯆꯦꯡꯁꯤꯅꯦ, ꯄꯨꯈꯝꯁꯤꯅꯦ, ꯒꯤꯂꯥꯁꯁꯤꯅꯦ, ꯀꯩꯅꯣ ꯄꯨꯂꯞ ꯄꯨꯈ꯭ꯔꯣ꯫ ꯈꯨꯔꯥ꯫ ꯃꯃꯥ ꯋꯥꯔꯨꯒ ꯌꯥꯎꯕ꯭ꯔꯥ ꯃꯟꯒꯦ ꯄꯨꯊꯣꯔꯛꯄ ꯅꯪ ꯆꯦꯡꯗꯣ ꯐꯖꯅ ꯆꯥꯝꯃꯣ꯫ ꯐꯅꯤ꯫ ꯆꯥꯛꯇꯣ ꯐꯖꯅ ꯊꯣꯡꯉꯣ꯫ ꯄꯨꯈꯝꯗ ꯃꯁꯥ ꯅꯥꯟꯅ ꯊꯤꯌꯨ, ꯂꯪꯇ꯭ꯔꯤꯛ ꯂꯪꯐꯦꯡꯗꯣꯛꯑꯒ꯫ ꯈꯨꯔꯥ꯫ ꯆꯥꯎ, ꯕꯨꯙꯤ ꯂꯧꯁꯤꯡ ꯊꯣꯛꯄꯅꯦ꯫ ꯈꯨꯔꯥꯒꯤ ꯂꯃꯟ ꯃꯀꯣꯛꯁꯤꯃꯗꯤ ꯇꯣꯟꯖꯔꯦ꯫ ꯀꯔꯤ ꯂꯃꯟꯒ ꯀꯥꯏꯗꯅ ꯃꯥꯅꯁꯨ? ꯑꯩꯅ ꯄꯤꯔꯦꯗꯅ ꯌꯥꯔꯦꯗꯅ꯫ ꯈꯨꯔꯥ, ꯈꯨꯔꯥ꯫ ꯃꯥ ꯂꯃꯟ ꯊꯨꯝꯃꯟꯒ ꯀꯥꯏꯅ꯫ ꯍꯣꯏ, ꯍꯣꯏ꯫ ꯆꯠꯂꯣ꯫ ꯐꯅꯤ ꯈꯨꯔꯥ, ꯑꯩ ꯑꯃꯨꯛ ꯍꯟꯖꯔꯒꯦꯀꯣ ꯈꯨꯔꯥ꯫ ꯒ꯭ꯌꯥꯟ ꯈꯔ ꯇꯥꯔꯦꯗꯅ ꯑꯗꯨꯃꯥꯏꯅ ꯇꯧꯗꯅ꯫ ꯍꯣꯔꯦꯟ ꯂꯥꯎꯅ ꯈꯣꯠꯅꯗꯅ ꯐꯨꯅ ꯆꯩꯅ ꯇꯧꯔꯔꯣꯏꯀꯣ꯫ ꯈꯨꯔꯥ, ꯍꯦ ꯁꯩꯇꯥꯟ ꯁꯥꯈꯤ ꯇꯧꯖꯔꯔꯣꯏ ꯈꯨꯔꯥ꯫ ꯐꯩ, ꯐꯩ, ꯑꯗꯨꯗꯤ ꯅꯣꯏꯒ ꯂꯣꯟꯅꯕꯗ ꯈꯥꯔꯤ ꯁꯝꯕꯟꯁꯦ ꯑꯝꯇ ꯁꯤꯗꯣꯛꯎꯈꯤꯒꯦ ꯍꯥꯟꯅ꯫ ꯆꯥꯛꯇꯤ ꯊꯣꯡꯗꯨꯅ ꯂꯣꯏꯔꯕꯅꯤ꯫ ꯍꯧꯖꯤꯛ ꯐꯥꯎꯕ ꯍꯜꯂꯛꯇꯤꯌꯦ, ꯀꯃꯥꯏꯅ ꯇꯧꯅꯤ? ꯌꯥꯝ ꯋꯥꯔꯝꯃꯅꯤꯕꯨ ꯉꯁꯤꯗꯤ꯫ ꯑꯗꯨ ꯀꯩꯅꯣ ꯑꯩꯅ ꯇꯧꯒꯗꯕꯁꯤ? ꯁꯤꯡ ꯀꯀꯥꯗꯣ ꯑꯔꯨꯝꯕꯗꯣ ꯉꯥꯏꯍꯥꯛꯇꯪꯒ ꯌꯥꯝꯅ ꯑꯣꯛꯄꯤꯗꯅ ꯃꯥꯏ ꯃꯍꯨꯠꯀ ꯉꯥꯏꯍꯥꯛ ꯁꯤꯟꯕꯤꯔꯗꯤ, ꯑꯁ, ꯌꯥꯝ ꯐꯅꯤꯕꯣ꯫ ꯑꯗꯣ ꯑꯩ ꯁ꯭ꯋꯥꯏꯐꯥꯎ ꯊꯣꯛꯇꯅ ꯃꯥꯕꯨ ꯎꯕꯅ ꯆꯨꯝꯒꯗꯧ ꯃꯥꯜꯂꯤ꯫ ꯍꯔꯦ, ꯍꯔꯦ! ꯉꯁꯤꯗꯤ ꯑꯩ ꯅꯨꯃꯤꯠ ꯁꯨꯔ ꯃꯥꯜꯂꯦꯗꯣ꯫ ꯅꯍꯥꯟꯈꯩꯗꯤ ꯏꯃꯥ ꯏꯕꯦꯝꯃ ꯁꯤꯡ ꯆꯟꯕꯁꯦ ꯉꯟꯇꯥ ꯍꯟꯖꯜꯂꯛꯏ, ꯉꯟꯇꯥ ꯍꯟꯖꯜꯂꯛꯄꯗꯣ ꯊꯦꯡꯃꯜꯂꯦꯅ ꯐꯨꯔꯤꯕ꯫ ꯉꯁꯤꯗꯤ ꯋꯥꯃꯟꯈ꯭ꯔꯦꯅ ꯆꯤꯡꯒꯣꯟꯗ ꯉꯥꯏꯍꯥꯛ ꯇꯨꯝꯊꯣꯛꯎꯔꯦ꯫ ꯕꯥꯂꯣ, ꯑꯩ ꯁꯣꯔꯥꯠꯁꯤ ꯀꯨꯏꯗ꯭ꯔꯕꯣꯔꯦ꯫ ꯀꯔꯝ ꯊꯣꯛꯑꯒ ꯏꯃꯥ ꯏꯕꯦꯝꯃ꯫ ꯕꯥꯂꯣ, ꯅꯅꯥꯎ ꯉꯥꯏꯖꯔꯤꯌꯦ꯫ ꯊꯦꯡꯉꯦ ꯈꯪꯅ ꯃꯁꯥꯅ ꯈꯪꯅ ꯆꯩ ꯄꯥꯏ ꯉꯥꯏꯔꯦꯅꯦ, ꯀꯔꯝꯕ ꯇꯧꯔꯤꯁꯤꯕꯣ? ꯑꯣ, ꯏꯕꯦꯝꯃ! ꯀꯔꯤ ꯑꯣꯏꯔꯝꯅꯣ? ꯑꯩ ꯂꯥꯜꯂꯦ! ꯀꯔꯤ ꯂꯥꯜꯂꯨꯕꯗꯒꯤ? ꯋꯥꯃꯟꯈ꯭ꯔꯦꯅ ꯑꯩ ꯆꯤꯡꯒꯣꯟꯗ ꯉꯥꯏꯍꯥꯛ ꯇꯨꯝꯊꯣꯛꯎꯔꯦ꯫ ꯏꯃꯥ, ꯋꯥꯔꯕꯕꯨ ꯄꯣꯊꯥꯗꯕ ꯌꯥꯕ꯭ꯔꯣ? ꯕꯥꯂꯥ, ꯕꯦꯕꯥꯔ ꯐꯖꯩ ꯍꯤꯡꯉꯔꯣꯏ꯫ ꯀꯔꯝꯕꯅꯣ ꯇꯧꯔꯤꯁꯤꯕꯣ? ꯅꯅꯥꯏ ꯑꯩꯗꯣ ꯁꯤꯡ ꯑꯃꯨꯛꯇ ꯌꯣꯜꯂꯨꯈꯤꯒꯦ꯫ ꯌꯣꯟꯕꯤꯔꯨꯔꯅꯨ, ꯌꯨꯝꯗ ꯑꯝꯇ ꯌꯦꯡꯁꯤꯜꯂꯨꯈꯤꯁꯦ꯫ ꯏꯕꯦꯝꯃ, ꯈꯪꯖꯔꯦ꯫ ꯁꯤꯡ ꯌꯣꯜꯂꯨꯕ ꯍꯜꯂꯦꯔꯒ ꯆꯦꯡꯒ ꯋꯥꯜꯂꯒ ꯑꯩ ꯆꯪꯖꯔꯛꯑꯒꯦ꯫ ꯅꯠꯇꯦꯌꯦ, ꯆꯥꯛ ꯏꯁꯤꯡ ꯆꯥꯔꯒ ꯀꯣꯟꯅ ꯆꯠꯄꯤꯌꯣ꯫ ꯏꯕꯦꯝꯃ, ꯀꯩꯅꯣ ꯁꯣꯝꯗ ꯑꯩ ꯅꯠꯇꯦꯌꯦ, ꯀꯔꯝꯕꯅꯣ? ꯑꯩ ꯑꯃꯨꯛ ꯄꯨꯖꯒꯦ꯫ ꯏꯕꯦꯝꯃ, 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 ꯑꯩ ꯂꯥꯜꯂꯦ, ꯑꯩ ꯂꯥꯜꯂꯦ, ꯑꯩ ꯂꯥꯜꯂꯦ꯫ ꯂꯥꯟꯗꯤꯌꯦ꯫ ꯑꯩ ꯂꯥꯜꯂꯦ, ꯏꯕꯦꯝꯃ꯫ ꯐꯨꯅꯨꯀꯣ꯫ ꯂꯥꯟꯗꯤꯌꯦ꯫ ꯏꯕꯦꯝꯃ꯫ ꯂꯥꯜꯂꯣꯏꯕ꯫ ꯂꯥꯟꯗꯤꯌꯦ꯫ ꯅꯠꯇꯦꯌꯦ, ꯁꯤꯡꯁꯦ ꯍꯣꯔꯦꯟ ꯀꯣꯟꯅꯅꯦ, ꯆꯥꯛ ꯏꯁꯤꯡ ꯇꯣꯛꯑꯒ ꯀꯣꯟꯅ ꯆꯠꯄꯤꯔꯣ꯫ ꯍꯥꯟꯅ ꯆꯥꯛ ꯆꯥꯊꯣꯛꯄꯤꯔꯣ꯫ ꯍꯣꯏ, ꯑꯗꯨꯝ ꯇꯧꯁꯤ, ꯏꯕꯦꯝꯃ, ꯅꯪ ꯁꯥꯎꯅꯨꯀꯣ꯫ ꯁꯥꯎꯗꯦꯗ, ꯀꯔꯤ ꯑꯩ ꯀꯩꯊꯦꯜ ꯑꯝꯇ ꯀꯥꯔꯨꯈꯤꯒꯦ꯫ ꯅꯠꯇꯦ, ꯀꯩꯊꯦꯜ ꯂꯩꯕꯤꯔꯨꯅꯨ꯫ ꯆꯦꯡ ꯈꯤꯇꯪ ꯂꯩ ꯋꯥꯠꯄꯗꯣ꯫ ꯅꯠꯇꯦ, ꯁꯤ ꯀꯣꯟꯅ ꯌꯣꯜꯂꯁꯤ꯫ ꯍꯥꯟꯅ ꯆꯥꯛ ꯆꯥꯊꯣꯛꯄꯤꯔꯣ꯫ ꯑꯩ ꯆꯦꯡ ꯋꯥꯠꯂꯛꯈꯤꯒꯦꯅꯦ, ꯏꯕꯦꯝꯃ꯫ ꯆꯥꯛ ꯂꯣꯏꯔꯕꯅꯤ꯫ ꯑꯩꯕꯥ, ꯆꯥꯛ ꯊꯣꯡꯉꯦ? ꯍꯣꯏ꯫ ꯀꯩꯅꯣꯅꯦ, ꯑꯩꯅ ꯆꯦꯡ ꯋꯥꯠꯂꯒ ꯊꯣꯡꯗꯧ ꯆꯥꯛꯇꯣ ꯅꯪꯅ ꯍꯥꯟꯅ ꯂꯣꯏꯊꯣꯛꯑꯕ? ꯂꯣꯏꯔꯕꯅꯤ꯫ ꯀꯔꯝꯅꯣ? ꯀꯨꯏꯗ꯭ꯔꯕꯣꯔꯦ ꯑꯩꯁꯦ꯫ ꯑꯗꯨꯒ ꯃꯤꯅꯤꯗꯀꯣ ꯆꯥꯛ ꯍꯥꯟꯅ ꯆꯥꯊꯣꯛꯄꯤꯔꯣ, ꯑꯩ ꯆꯥꯛ ꯑꯝꯇ ꯂꯧꯊꯣꯛꯀꯦ꯫ ꯑꯗꯨꯕꯨ ꯑꯩꯅ ꯆꯦꯡ ꯋꯥꯠꯂ ꯊꯣꯡꯗꯧ ꯆꯥꯛꯇꯣ ꯃꯥꯅ ꯂꯣꯏꯔꯦ ꯑꯩꯅꯦ꯫ ꯑꯁꯤꯕꯨ ꯑꯩꯕꯨ ꯊꯥꯖꯈꯤꯗ꯭ꯔꯣ? ꯑꯣ, ꯏꯁꯣꯔ ꯏꯕꯨꯡꯉꯣ, ꯑꯩ ꯑꯁꯦ ꯐꯨꯕꯗ ꯂꯩꯊꯧ ꯑꯣꯏꯅ ꯂꯩꯔꯕꯖꯥꯠꯂꯣꯔꯦꯀꯣ? ꯀꯔꯝꯅꯣ ꯇꯧꯔꯤꯁꯦ? ꯍꯥꯏ! ꯆꯥꯛ ꯂꯣꯏꯔꯦ꯫ ꯀꯩꯅꯣ ꯑꯗꯨꯕꯣ? ꯆꯥꯛꯅꯤ ꯁꯤ꯫ ꯆꯥꯛ? ꯃꯥꯅꯤ꯫ ꯑꯩ ꯄꯥ! ꯀꯅꯥ ꯊꯣꯡꯉꯤꯕ? ꯑꯩꯅ ꯊꯣꯡꯉꯤꯕ꯫ ꯏꯍꯦ! ꯏꯕꯦꯝꯃ, ꯊꯝꯕꯤꯔꯣ, ꯊꯝꯕꯤꯔꯣ, ꯊꯝꯕꯤꯔꯣ꯫ ꯁꯤꯗ ꯊꯝꯕꯤꯔꯣ꯫ ꯁꯤꯗ ꯑꯣꯟꯊꯣꯛ ꯋꯥꯅ ꯍꯣꯠꯅꯕꯤꯔꯝꯃꯦꯗꯀꯣ꯫ ꯀꯔꯝꯕꯅꯣ ꯇꯧꯔꯤꯁꯦ? ꯂꯦꯡꯁꯤꯜꯂꯣ, ꯌꯥꯔꯦ, ꯂꯦꯡꯁꯤꯜꯂꯣ꯫ ꯏꯕꯦꯝꯃꯅ ꯆꯥꯕ ꯂꯣꯏꯔꯒ ꯅꯅꯥꯏꯒꯤꯗꯤ ꯆꯥꯛꯈꯣꯝꯃꯨꯛꯇꯪ ꯈꯥꯛꯄꯤꯔꯝꯃꯣ꯫ ꯂꯣꯏꯔꯦ ꯑꯗꯨꯅ꯫ ꯑꯗꯨꯝꯅ ꯇꯥꯛꯄꯤꯒꯅꯨ꯫ ꯀꯩꯅꯣ? ꯅꯅꯥꯏ ꯅꯨꯄꯤꯅ ꯊꯣꯡ ꯊꯥꯛ ꯍꯦ! ꯑꯩꯉꯣꯟꯗ ꯅꯅꯥꯏꯒ ꯗꯣꯁ ꯂꯪꯁꯤꯜꯍꯟꯕꯤꯒꯦꯔꯥ? ꯂꯦꯡꯁꯤꯜꯂꯣ, ꯂꯦꯡꯁꯤꯜꯂꯣ, ꯏꯕꯦꯝ, ꯆꯥꯛꯈꯣꯝꯃꯨꯛꯇꯪ ꯈꯥꯛꯄꯤꯔꯝꯃꯣ꯫ ꯅꯠꯇꯦ, ꯍꯥꯟꯅ ꯐꯪꯕꯤꯔꯣ ꯏꯕꯨꯡꯉꯣꯅ꯫ ꯑꯩꯅ? ꯑꯍꯣꯏ꯫ ꯑꯩꯅ ꯍꯥꯟꯅ ꯆꯥꯕ? ꯃꯥꯅꯤ꯫ ꯀꯩꯅꯣꯅꯦ ꯍꯥꯏꯔꯤꯁꯤꯕꯣ? ꯃꯍꯧꯁꯥꯗꯤ ꯅꯪꯅ ꯍꯥꯟꯅ ꯍꯦꯛ ꯍꯦꯛ ꯆꯥꯗꯥꯏꯅꯦ? ꯉꯁꯤꯗꯤ ꯏꯕꯨꯡꯉꯣꯅ ꯍꯥꯟꯅ ꯐꯪꯕꯤꯔꯒ ꯑꯔꯦꯝꯕ ꯈꯔꯗꯪꯗꯨꯗ ꯄ꯭ꯔꯁꯥꯗꯤꯅꯦꯅ ꯈꯟꯅ ꯅꯅꯥꯏ ꯅꯨꯄꯤꯅ ꯂꯧꯖꯒꯗꯧꯔꯤꯕ꯫ ꯀꯔꯝꯅꯣꯅꯦ ꯇꯧꯔꯤꯁꯤꯕꯣ? ꯑꯩ ꯍꯥꯟꯅ ꯆꯥ ꯇꯥꯔꯕ? ꯍꯥꯕꯤꯔꯣ꯫ ꯍꯥꯕꯨꯔꯣ, ꯅꯃꯥꯡꯁꯨ ꯂꯥꯡ, ꯅꯇꯨꯡꯁꯨ ꯇꯦꯟ ꯂꯩꯗꯣ꯫ ꯆꯥꯔꯁꯨ ꯐꯨꯕ, ꯆꯥꯗ꯭ꯔꯁꯨ ꯐꯨꯕ꯫ ꯆꯥꯛꯆꯥ ꯇꯣꯛꯑ ꯐꯨꯗꯣꯏꯔꯣ? ꯐꯨꯔꯣꯏꯌꯦ꯫ ꯏꯕꯦꯝꯃ, ꯐꯨꯗꯤ ꯐꯨꯅꯨꯀꯣ꯫ ꯑꯩ ꯐꯨꯔꯣꯏꯌꯦ꯫ ꯈꯥꯡꯕ ꯉꯝꯗ꯭ꯔꯦꯀꯣ, ꯏꯕꯦꯝꯃ꯫ ꯁꯤ ꯑꯩ ꯍꯥꯟꯅ ꯆꯥ ꯇꯥꯔꯦ꯫ ꯍꯥꯟꯅ ꯐꯪꯕꯤꯔꯣ꯫ ꯀꯔꯝꯅꯣꯅꯦ ꯇꯧꯔꯤꯁꯤꯕꯣ? ꯑꯋꯥ ꯑꯄꯥꯒ ꯁꯨꯝ ꯍꯥꯏꯕꯤꯌꯨ꯫ ꯑꯣꯟꯊꯣꯛꯄꯅꯤꯗ꯫ ꯐꯨꯕꯅꯗꯤ ꯀꯥꯟꯅꯔꯣꯏꯅ ꯆꯥꯔꯁꯤꯗ ꯍꯨꯒ ꯍꯥꯞꯆꯤꯜꯂꯒ ꯑꯩꯕꯨ ꯉꯟꯇꯥ ꯆꯠꯈꯤꯅꯕ ꯍꯣꯠꯅꯔ ꯖꯥꯠꯂꯅꯦ? ꯑꯣꯟꯊꯣꯛꯄ ꯍꯥꯏ ꯍꯥꯏꯗꯕ ꯉꯥꯛꯇ ꯇꯥꯛꯄꯤꯌꯨ꯫ ꯀꯅꯥ ꯇꯧꯔꯤꯁꯤꯕꯨ? ꯍꯨꯏ ꯑꯃ ꯂꯩꯗꯅ ꯍꯥꯟꯅ ꯄꯤꯖꯔꯒ ꯆꯥꯡ ꯌꯦꯡꯅꯤꯁꯨ ꯂꯩꯇ꯫ ꯑꯩꯅ ꯇꯥꯞ ꯍꯨꯛꯆꯟꯕ ꯃꯥꯜꯂꯣ꯫ ꯑꯗꯨꯝ ꯆꯠꯈ꯭ꯔꯕ꯫ ꯑꯩ ꯆꯤꯡꯅꯕ ꯄꯨꯝꯅꯃꯛ ꯑꯁꯦ ꯀꯝꯗꯧꯔꯒ ꯐꯕ? ꯏꯁꯣꯔꯗ ꯀꯠꯂꯒ ꯂꯣꯏꯅꯃꯛ ꯄ꯭ꯔꯥꯖꯤꯠ ꯀꯣꯛꯑꯦꯀꯣ꯫ ꯐꯩ, ꯆꯥꯗ꯭ꯔ ꯌꯦꯡꯒꯦ ꯀꯩꯗꯧꯅꯤ? ꯑꯗꯨ ꯏꯕꯦꯝꯃ, ꯑꯩ ꯍꯥꯟꯅ ꯆꯥ ꯇꯥꯔꯦꯗ꯫ ꯂꯧꯈꯠꯄꯤꯔꯣ꯫ ꯍꯧꯗꯤ ꯍꯧꯅꯗ꯭ꯔꯕ ꯊꯕꯛꯅꯤꯗꯀꯣ꯫ ꯍꯧꯅꯩꯌꯦ꯫ ꯅꯅꯥꯏ ꯆꯥꯛꯈꯣꯝ ꯍꯩꯃꯥ, ꯅꯠꯇꯦꯌꯦ꯫ ꯑꯗꯣꯝꯅ ꯇꯧꯕꯤꯒꯅꯨ, ꯇꯧꯍꯟꯕꯤꯌꯦ꯫ ꯍꯣꯏ꯫ ꯀꯔꯝꯅꯣꯅꯦ ꯇꯧꯔꯤꯁꯤꯕꯣ? ꯑꯩꯕꯨ ꯁꯤꯕꯨ ꯆꯥꯒꯗ꯭ꯔꯅꯦ ꯇꯧꯔꯤꯁꯤꯕꯣ? ꯍꯥꯏꯕꯤꯔꯣ꯫ ꯑꯁ, ꯏꯕꯦꯝꯃ, ꯑꯩ ꯆꯥꯖꯔꯒꯦ꯫ ꯂꯧꯈꯠꯄꯤꯔꯣ꯫ ꯑꯗꯣ, ꯁꯣꯔꯥꯗꯤ ꯐꯖꯅ ꯁꯣꯟꯕꯤꯔꯛꯎꯀꯣ꯫ ꯍꯩꯗꯕ ꯉꯥꯛꯇ ꯍꯦꯛ ꯇꯥꯛꯄꯤꯔꯦꯗꯅ꯫ ꯑꯔꯦ, ꯑꯔꯦ, ꯏꯕꯦꯝꯃ, ꯆꯥꯔꯝꯃꯒꯦ꯫ ꯅꯪ ꯂꯩꯍꯧꯈꯣꯀꯣ꯫ ꯑꯩ ꯈꯔ ꯍꯥꯜꯂꯝꯃꯦꯀꯣ, ꯏꯕꯦꯝꯃ꯫ ꯆꯤꯡꯅꯕ ꯄꯨꯝꯅꯃꯛ ꯑꯁꯦ ꯏꯁꯣꯔꯗ ꯀꯠꯂꯒ ꯄ꯭ꯔꯥꯖꯤꯠ ꯀꯣꯏꯕ꯫ ꯏꯁꯣꯔ ꯏꯕꯨꯡꯉꯣ, ꯅꯪꯒꯤ ꯊꯧꯖꯥꯜ ꯃꯉꯥꯏꯔꯦ꯫ ꯑꯗꯨꯅ ꯑꯩ ꯂꯩꯕꯗꯤ ꯃꯇꯝ ꯈꯤꯇꯪꯗꯤ ꯂꯩꯅꯤꯡꯉꯤꯗ꯫ ꯀꯔꯝꯕꯅꯣꯅꯦ? ꯍꯦ ꯀ꯭ꯔꯤꯁꯅ! ꯍꯩ! ꯁꯤꯗꯤꯅꯦ! ꯌꯥꯝ ꯍꯥꯎꯏꯅꯦꯍꯦ! ꯊꯥꯕ ꯌꯥꯗ꯭ꯔꯕ꯭ꯔꯣ? ꯏꯃꯥ, ꯆꯥꯛꯁꯤꯕꯨ ꯅꯪꯅ ꯊꯣꯡꯕ꯭ꯔꯣ? ꯑꯁꯦꯡꯕ ꯏꯟꯖꯥꯡ ꯊꯣꯡꯕꯅꯦ꯫ ꯍꯦꯔꯥ, ꯅꯪ ꯆꯥꯛ ꯊꯣꯡꯕꯗꯤ ꯍꯩꯖꯥꯠ ꯑꯣꯏꯔꯦ꯫ ꯅꯨꯄꯤ ꯑꯣꯏꯅ ꯄꯣꯛꯏ ꯍꯥꯏꯔꯒ ꯅꯨꯄꯤꯒꯤ ꯃꯄꯣꯛꯇ ꯆꯥꯛ ꯊꯣꯡꯕ ꯍꯩꯇꯕ, ꯌꯨꯝꯒꯤ ꯁꯦꯕꯥ ꯅꯤꯡꯊꯤ ꯅꯨꯡꯉꯥꯏꯅ ꯈꯪꯗ꯭ꯔꯕ ꯅꯨꯄꯤꯗꯨ ꯀꯔꯤ ꯀꯥꯟꯅꯒꯗꯒꯦꯅꯦ? ꯅꯪ ꯅꯍꯥꯟꯈꯩ ꯉꯥꯡꯗ ꯋꯥ ꯌꯥꯝ ꯉꯥꯡꯉꯤꯀꯣ꯫ ꯍꯔꯦ, ꯍꯔꯦ, ꯑꯩ ꯃꯍꯧꯁꯥ ꯊꯣꯡꯗꯕꯗꯨꯗ ꯍꯩꯇꯕꯣꯏ ꯅꯤꯡꯕ꯫ ꯍꯩꯗ ꯌꯥꯁꯨ꯫ ꯑꯗꯣ ꯐꯔꯦ, ꯉꯁꯤꯒꯤꯗꯤ ꯏꯕꯦꯝꯃ ꯑꯩ ꯑꯣꯏ ꯌꯥꯔꯦ꯫ ꯑꯩ ꯍꯔꯥꯎꯕꯣꯏ ꯀꯤꯕꯣꯏ ꯒ꯭ꯌꯥꯟ ꯑꯃ ꯇꯥꯗ꯭ꯔꯦ꯫ ꯁꯦ, ꯁꯦ, ꯏꯕꯦꯝꯃ, ꯆꯥꯛꯁꯦ ꯏꯕꯦꯝꯃꯒꯤ ꯍꯥꯟꯅꯕ ꯂꯨꯈꯥꯛ ꯆꯒꯨꯝꯁꯦ ꯑꯃꯨꯛꯇ ꯇꯌꯥꯔꯤ꯫ ꯅꯠꯇꯦ, ꯅꯠꯇꯦ, ꯑꯗꯨꯝ ꯍꯧꯅꯗꯤꯌꯦ, ꯇꯥꯍꯣꯏꯗꯤꯌꯦ꯫ ꯀꯩꯅꯣ? ꯑꯦꯔꯥ, ꯅꯨꯡꯉꯥꯏꯇꯦ, ꯆꯠꯂꯣ, ꯆꯠꯂꯣ꯫ ꯅꯠꯇꯦ, ꯑꯩ ꯇꯧꯖꯒꯦ, ꯑꯩ ꯍꯣꯠꯅꯖꯒꯦ, ꯑꯩ ꯍꯣꯠꯅꯖꯒꯦ꯫ ꯑꯩꯅ ꯆꯥꯕ ꯂꯨꯈꯥꯛꯄꯨ ꯅꯪꯅ ꯄꯥꯏꯕ ꯍꯧꯅꯕ꯭ꯔꯣ? ꯑꯩꯅ ꯁꯦꯡꯗꯅ ꯀꯅꯥꯅ ꯁꯦꯡꯒꯅꯤ? ꯀꯅꯥ ꯂꯩꯀꯥꯏ ꯇꯥꯔ ꯀꯔꯤ ꯍꯥꯏꯅꯤ? ꯇꯧꯍꯩꯗꯤꯌꯦ꯫ ꯀꯔꯤꯅꯣ ꯇꯧꯔꯤꯁꯤꯕꯣ? ꯑꯩꯅ ꯁꯦꯡꯖꯟꯖꯒꯗꯧꯕꯅꯤ ꯌꯥꯏ꯫ ꯏꯃꯥ ꯏꯕꯦꯝꯃ, ꯏꯕꯦꯝꯃ, ꯇꯧꯔꯤꯁꯦ ꯇꯧꯍꯩꯗ꯭ꯔꯦꯗꯀꯣ, ꯌꯦꯡꯍꯩꯗ꯭ꯔꯦꯗꯀꯣ꯫ ꯀꯔꯤ ꯇꯧꯍꯩꯗꯗꯒꯤꯅꯦ? ꯑꯗꯣ ꯆꯥꯛ ꯏꯁꯤꯡ ꯇꯣꯛꯑꯕꯅꯤꯅ ꯉꯥꯏꯍꯥꯛꯇꯪ ꯄꯣꯊꯥꯕꯤꯌꯣ, ꯅꯨꯃꯤꯠꯁꯨ ꯉꯜꯂꯤꯌꯦ꯫ ꯇꯨꯝꯕ? ꯉꯥꯏꯍꯥꯛꯇꯪ ꯄꯣꯊꯥꯕꯤꯌꯣ, ꯋꯥꯅꯕ꯫ ꯇꯨꯝꯃꯤꯉꯩꯗ ꯐꯨꯗꯣꯏꯔꯣ? ꯑꯋꯥꯕꯗꯣ ꯀꯣꯛꯅꯅꯕꯅꯦ, ꯉꯥꯏꯍꯥꯛꯇꯪ ꯏꯕꯦꯝꯃ, ꯄꯣꯊꯥꯕꯤꯌꯣ꯫ ꯇꯨꯝꯃꯤꯉꯩꯗ ꯐꯨꯔꯛꯀꯅꯨꯀꯣ, ꯃꯤ ꯉꯥꯎꯋꯦꯕꯅꯦ꯫ ꯐꯨꯔꯣꯏꯗ ꯀꯩꯁꯨ꯫ ꯐꯔꯦ, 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 ꯏꯕꯦꯝꯃ꯫ ꯀꯔꯝ ꯊꯣꯛꯑꯒꯕ ꯑꯩꯕꯨ? ꯊꯣꯏꯗꯣꯛꯅ ꯇꯨꯝꯅꯤꯡꯕ ꯅꯠꯇꯦꯅꯦ ꯑꯩꯁꯦ꯫ ꯀꯤꯃꯜꯂꯗꯅ ꯇꯧꯔꯤꯅꯤꯅꯦ ꯑꯩ꯫ ꯀꯔꯝꯅꯣ ꯑꯩꯅ ꯅꯨꯡꯉꯥꯏꯅ ꯇꯨꯝꯕ, ꯐꯤꯔꯨ ꯐꯤꯔꯥꯡ ꯈꯨꯝꯖꯅ ꯐꯖꯅ ꯇꯨꯝꯕ꯫ ꯇꯨꯝꯃꯤꯉꯩ ꯇꯥꯟꯖꯥꯗꯨꯗ ꯃꯥꯅ ꯎꯇꯨꯞ ꯆꯥꯎꯔꯕ ꯑꯃ ꯄꯥꯏꯔꯒ ꯆꯪꯁꯤꯜꯂꯛꯑꯕ꯫ ꯐꯖꯅ ꯂꯧꯊꯔꯛꯄ꯫ ꯄꯥꯂꯣ ꯕꯣꯔꯥ ꯃꯅꯨꯡꯗ ꯍꯨꯏ ꯍꯥꯜꯂꯒ ꯍꯨꯏ ꯍꯥꯠꯄꯗꯧꯅ ꯑꯩ ꯂꯥꯎꯐꯝꯁꯨ ꯈꯪꯗ ꯑꯗꯨꯝ ꯆꯠꯂꯦꯀꯣ꯫ ꯀꯝꯗꯧꯅꯤ? ꯏꯁꯣꯔꯒ ꯇꯌꯥꯔꯤꯗ ꯇꯨꯝꯒꯦ, ꯇꯌꯥꯔꯤꯗ꯫ ꯐꯔꯦ, ꯃꯥ ꯄꯣꯊꯥꯔꯤꯉꯩꯗ ꯃꯍꯥꯛꯅ ꯂꯦꯝꯕ ꯆꯥꯛ ꯑꯔꯦꯝꯕ ꯈꯔꯗꯪꯁꯤ ꯆꯥꯗꯅ ꯌꯦꯡꯉꯒꯦ ꯉꯁꯤꯗꯤ꯫ ꯑꯗꯨꯕꯨ ꯑꯁꯨꯛ ꯀꯨꯏꯅꯁꯤ ꯆꯥꯗꯤ ꯆꯥꯗꯦ, ꯍꯩꯅꯒꯗ꯭ꯔꯥ ꯑꯩꯍꯥꯛꯇꯤ ꯀꯃꯥꯏꯅ ꯇꯧꯅꯤ? ꯄꯨꯛꯅꯤꯡꯁꯤꯅꯁꯨ ꯆꯥꯅꯤꯡꯕꯒꯨꯝꯕ ꯑꯃ ꯇꯧꯏ꯫ ꯆꯥꯗꯅ ꯌꯦꯡꯒꯦ ꯀꯩꯗꯧꯔꯤꯅꯣ? ꯅꯍꯥꯟꯈꯩ ꯆꯥꯔꯛꯇꯁꯨ ꯉꯁꯤꯗꯤ ꯆꯥꯔꯕꯗꯨꯅꯤ ꯁꯩꯇ꯫ ꯍꯥ! ꯍꯥꯎꯏꯅꯦ ꯁꯤꯗꯤ꯫ ꯌꯥꯝ ꯍꯥꯎꯏ, ꯅꯣꯛꯂꯛꯑꯣ ꯈꯔ ꯇꯥꯒꯦ꯫ ꯌꯥꯝ ꯍꯥꯎꯏ꯫ ꯍꯌꯦꯡꯈꯩꯗꯤꯅꯦ ꯁꯨꯃꯥꯏꯅ ꯇꯧꯔꯒꯦ꯫ ꯃꯉꯣꯟꯗ ꯍꯥꯟꯅ ꯄꯤꯖꯔꯕ, ꯑꯗꯨꯒꯅꯦ ꯃꯥꯅ ꯈꯔ ꯈꯔ ꯂꯦꯝꯃꯛꯄꯗꯣ ꯑꯗꯨꯅꯅꯦ ꯑꯩꯅ ꯆꯥꯖꯕ꯫ ꯏꯁ, ꯌꯥꯝ ꯍꯥꯎꯏ꯫ ꯍꯌꯦꯡꯈꯩꯗꯤꯅꯦ ꯃꯥ ꯍꯥꯟꯅ ꯄꯤꯖꯔꯒ ꯑꯩꯅ ꯀꯣꯟꯅ ꯆꯥꯔꯒꯦ꯫ ꯅꯨꯃꯤꯠ ꯑꯁꯤ ꯇꯥꯈꯤꯗꯧꯔꯦ꯫ ꯀꯩꯊꯦꯜ ꯆꯠꯀꯅꯤ ꯍꯥꯏꯒꯨꯝ ꯇꯧꯏ, ꯇꯨꯝꯕꯁꯨ ꯀꯨꯏꯔꯦ, ꯍꯧꯗꯣꯛꯀꯅꯤ꯫ ꯀꯃꯥꯏꯅ ꯍꯧꯗꯣꯛꯄ ꯁꯤꯗꯤ? ꯃꯄꯨꯔꯣꯏꯕꯅ ꯇꯨꯝꯃꯤꯉꯩꯗ ꯃꯁꯥ ꯄꯥꯏꯗꯅ ꯍꯧꯗꯣꯛꯄꯁꯤꯁꯨ ꯇꯧꯍꯩꯗꯦꯅ ꯍꯥꯏꯅꯩ ꯑꯍꯟꯁꯤꯡꯅ꯫ ꯑꯗꯩ ꯅꯤꯉꯣꯜ ꯑꯃ ꯄꯤꯕꯥ ꯑꯃ ꯂꯩꯗꯅ ꯆꯥꯅꯤ ꯀꯥꯏꯅ ꯂꯩꯖꯗꯅ, "ꯏꯕꯨꯡ ꯉꯟꯇꯥ, ꯏꯕꯦꯝꯃ ꯍꯧꯒꯠꯂꯣ" ꯍꯥꯏꯅ ꯍꯥꯏꯒꯗꯕꯁꯨ ꯅꯠꯇꯕ꯫ ꯀꯔꯤ ꯍꯥꯏꯕ ꯍꯧꯗꯣꯛꯀꯗꯣꯏꯅꯣ ꯈꯪꯖꯗꯦꯗ ꯌꯥ꯫ ꯑꯁꯤꯗꯤ ꯁꯨꯃꯥꯏꯅ ꯇꯧꯔꯕ, ꯂꯦꯝꯅ ꯀꯦꯅ ꯆꯠꯂꯒꯅꯤ, ꯂꯦꯝꯅꯒ ꯍꯧꯗꯣꯛꯄ, ꯑꯗꯨꯒ ꯍꯦꯛ ꯃꯥꯏ ꯍꯧꯒꯠꯆꯒꯅꯤ꯫ ꯀꯦꯒꯦꯗ ꯑꯩꯕꯨ ꯀꯦꯕ ꯍꯩꯇꯕ ꯅꯨꯄꯤꯗꯧꯅ꯫ ꯀꯩꯅꯣꯝ ꯇꯧꯔꯤꯗ ꯌꯥꯝ ꯇꯜꯂꯤꯗ꯫ ꯀꯔꯤ ꯍꯥꯏꯅ ꯍꯧꯗꯣꯛꯀꯗꯣꯏꯅꯣ ꯃꯤ ꯁꯤꯕꯨ? ꯍꯦꯔꯥ, ꯍꯩꯇꯦꯔ ꯍꯧꯗꯣꯛꯀꯦ꯫ ꯍꯧꯒꯠꯂꯣꯗꯅ꯫ ꯑꯁ, ꯍꯧꯒꯠꯂꯦꯗꯅ꯫ ꯏꯃꯥ, ꯀꯩꯅꯣ ꯏꯕꯦꯝꯃ ꯈꯪꯂꯥꯎ ꯂꯥꯎꯔꯛꯏꯗꯤ? ꯁꯤꯡ ꯌꯣꯟꯕ ꯆꯠꯀꯅꯤꯗꯣ ꯅꯨꯃꯤꯠ ꯇꯥꯔꯦ꯫ ꯍꯣꯏꯅꯦ꯫ ꯑꯁ, ꯅꯨꯃꯤꯠ ꯑꯥ ꯌꯧꯔꯦ ꯍꯥꯏ꯫ ꯑꯁ, ꯑꯩꯗꯤ ꯋꯥꯃꯟꯈ꯭ꯔꯦꯗꯅ, ꯑꯣꯟꯊꯣꯛꯅ ꯋꯥ ꯅꯨꯡꯉꯥꯏꯅ ꯇꯨꯝꯊꯣꯛꯈ꯭ꯔꯦꯗ꯫ ꯅꯪꯅ ꯍꯧꯗꯣꯛꯄꯗ ꯀꯤꯃꯟꯈ꯭ꯔꯅ ꯈꯪꯄ꯭ꯔꯦꯛ ꯈꯪ ꯍꯧꯒꯠꯂꯛꯄꯅꯤꯅꯦ ꯍꯦ꯫ ꯕꯦꯝꯃ꯫ ꯀꯔꯤ ꯍꯥꯏꯒꯦ? ꯐꯔꯦ, ꯑꯩ ꯁꯤꯡ ꯌꯣꯟꯕ ꯆꯠꯂꯨꯈꯤꯒꯦ, ꯅꯨꯃꯤꯠꯁꯦ ꯑꯥ ꯌꯧꯔꯦꯅꯦ ꯍꯦ꯫ ꯑꯗꯨꯕꯨ ꯉꯥꯏꯈꯣ, ꯋꯥ ꯑꯃ ꯍꯪꯒꯦ꯫ ꯇꯥꯛꯄꯤꯌꯨ꯫ ꯅꯪꯅ ꯉꯁꯤ ꯑꯩꯉꯣꯟꯗ ꯆꯠꯂꯤꯕ ꯕꯦꯕꯥꯔ ꯂꯝꯆꯠ ꯑꯁꯤꯕꯨ ꯀꯩꯗꯧꯔꯒꯦ, ꯏꯕꯦꯝꯃ? ꯀꯅꯥꯅ ꯏꯟꯁꯤꯜꯂꯛꯏꯕꯅꯣ? ꯀꯅꯥꯅ ꯀꯔꯤ ꯍꯥꯏꯖꯤꯜꯂꯝꯃꯒꯦ? ꯑꯩꯈꯣꯏ ꯏꯃꯨꯡꯁꯤꯗ ꯀꯅꯥ ꯂꯥꯛꯑꯝꯃꯒꯦ? ꯅꯠꯇꯦ, ꯑꯩꯕꯨ ꯒ꯭ꯌꯥꯟ ꯑꯃ ꯇꯥꯗ꯭ꯔꯦꯅꯦ, ꯏꯕꯦꯝꯃ꯫ ꯁꯨꯝ ꯇꯧꯕꯅꯦ, ꯏꯕꯨꯡꯉꯣ, ꯑꯩ ꯋꯥꯔꯤ ꯁꯥꯖꯒꯦ꯫ ꯃꯇꯝ ꯀꯨꯏꯅ ꯑꯩꯅ ꯂꯩꯁꯥꯔꯤꯉꯩꯗ ꯇꯤꯟꯅꯈꯤꯕ ꯏꯃꯥꯟꯅꯕꯤꯒꯤ ꯁꯛꯇꯝ ꯃꯥꯜꯂꯕ ꯅꯨꯄꯤ ꯑꯃꯈꯛ ꯂꯥꯛꯑꯝꯃꯤ꯫ ꯅꯨꯄꯤ ꯑꯃ ꯂꯥꯛꯑꯝꯃꯦ? ꯅꯨꯄꯤ ꯑꯃꯈꯛ ꯂꯥꯛꯑꯝꯃꯤ꯫ ꯍꯧꯖꯤꯛ? ꯉꯁꯤ ꯍꯧꯖꯤꯛꯇ꯫ ꯑꯩꯈꯣꯏꯗ? ꯑꯧ꯫ ꯀꯥꯏ ꯆꯠꯈ꯭ꯔꯦ? ꯑꯗꯣ ꯇꯥꯟꯅꯔꯨꯁꯤꯅꯦ꯫ ꯅꯠꯇꯦ, ꯅꯠꯇꯦ, ꯇꯥꯟꯅꯕꯤꯔꯨꯔꯅꯨ꯫ ꯀꯔꯤꯒꯤꯅꯣ? ꯑꯩꯒ ꯃꯥꯒꯅꯦ ꯋꯥ ꯉꯥꯡꯅꯕ ꯍꯦꯛ ꯂꯣꯏꯔꯒꯅꯦ, ꯑꯩꯅ ꯍꯟꯅ ꯌꯦꯡꯕ ꯃꯇꯝꯗꯅꯦ, ꯃꯥꯗꯣ ꯊꯤꯕ ꯐꯪꯗ꯭ꯔꯦ ꯑꯗꯨꯝ꯫ ꯉꯥꯏꯈꯣ, ꯅꯪ ꯋꯥꯁꯤꯕꯨ ꯀꯤꯔꯦꯗꯀꯣ, ꯅꯣꯔꯣꯛ ꯇꯥꯈ꯭ꯔꯒꯦ꯫ ꯑꯗꯨꯝ ꯅꯪꯅ ꯍꯟꯅ ꯌꯦꯡꯈꯤꯗ ꯂꯩꯔꯝꯗ꯭ꯔꯦ? ꯂꯩꯔꯝꯗ꯭ꯔꯦ꯫ ꯑꯗꯨꯝ ꯃꯨꯠꯈ꯭ꯔꯦ? ꯑꯗꯨꯝ ꯃꯥꯡꯈ꯭ꯔꯦ꯫ ꯀꯔꯤꯅꯣꯅꯦ ꯉꯥꯡꯉꯤꯁꯤꯕꯣ? ꯑꯗꯨ ꯃꯥꯅꯅꯦ꯫ ꯃꯥ ꯀꯔꯤ ꯍꯥꯏꯔꯝꯃꯤꯕ? ꯃꯥꯅ ꯑꯩꯉꯣꯟꯗ ꯁꯨꯃꯥꯏꯅ ꯍꯥꯏꯌꯦꯕ꯫ "ꯏꯇꯥ, ꯅꯪ ꯌꯥꯝ ꯅꯪꯉꯦ, ꯑꯩꯁꯨꯅꯦ ꯅꯪꯗꯧꯅ ꯅꯪꯍꯟꯅꯤ꯫ ꯑꯗꯣ ꯑꯅꯪꯕꯁꯤ ꯀꯣꯛꯅꯅꯕ ꯂꯩꯇ ꯂꯥꯏꯔꯕꯁꯤ ꯀꯣꯛꯅꯅꯕ ꯏꯇꯥ, ꯏꯄꯨꯔꯣꯏꯕꯕꯨꯅꯦ ꯑꯅꯤꯁꯨꯕ ꯃꯤꯠꯅ ꯎꯕ ꯏꯁꯣꯔꯅꯦ ꯈꯜꯂꯨ꯫ ꯃꯇꯝ ꯄꯨꯝꯅꯃꯛꯇꯅꯦ ꯙꯨꯞ ꯊꯥꯎꯃꯩ ꯀꯠꯇꯨꯅ ꯏꯁꯣꯔꯕꯨ ꯅꯤꯡꯉꯨ꯫ ꯊꯛꯁꯤ ꯈꯥꯁꯤ ꯅꯥꯏꯌꯨ, ꯊꯧꯒꯜꯂꯣꯟ ꯈꯨꯂꯣꯟ ꯈꯪꯉꯨ ꯀꯥꯏꯅ ꯌꯥꯝ ꯍꯥꯏꯔꯝꯃꯤ꯫ ꯃꯥ ꯉꯥꯡꯉꯤꯗꯣ ꯑꯩꯈꯣꯏ ꯏꯃꯨꯡꯗ ꯍꯩꯅꯗꯕ ꯉꯥꯛꯇꯅꯤ꯫ ꯍꯣꯏ꯫ ꯑꯗꯨ ꯑꯗꯨꯃꯥꯏꯅ ꯍꯥꯏꯔꯝꯃꯤꯕ? ꯑꯗꯨꯃꯥꯏꯅ ꯍꯥꯏꯔꯝꯃꯤ꯫ ꯑꯍꯜ ꯂꯃꯟ ꯊꯛꯁꯤ ꯈꯥꯁꯤ ꯅꯥꯏꯅ ꯆꯠꯂꯨ꯫ ꯍꯣꯏ, ꯍꯣꯏ꯫ ꯃꯇꯝ ꯑꯍꯨꯝꯃꯛꯇ ꯙꯨꯞ ꯊꯥꯎꯃꯩꯒ ꯀꯠꯂꯨ꯫ ꯑꯧ꯫ ꯑꯁꯨꯝ ꯍꯥꯏꯔꯝꯃꯤꯕ? ꯍꯥꯏꯔꯤꯃꯤ꯫ ꯑꯗꯨꯒ ꯆꯠꯈ꯭ꯔꯕ? ꯑꯗꯨꯒꯅꯦ, ꯍꯦꯛꯇ ꯑꯩꯒ ꯃꯥꯒ ꯋꯥꯔꯤ ꯁꯥꯟꯅꯕꯗꯒꯤ ꯇꯨꯡ ꯑꯣꯟꯊꯣꯛꯈꯤꯕ꯫ ꯍꯦꯛꯇ ꯑꯩꯅ ꯌꯦꯡꯕꯗꯅꯦ, ꯅꯨꯄꯤꯗꯨ ꯎ ꯐꯪꯗ꯭ꯔꯦ ꯑꯗꯨꯝ꯫ ꯍꯔꯦ, ꯍꯔꯦ, ꯉꯥꯏꯈꯣꯗ꯫ ꯅꯪꯒꯤ ꯋꯥꯁꯤ ꯇꯥꯕꯗ ꯑꯩꯕꯨ ꯀꯩꯅꯣ ꯒ꯭ꯌꯥꯟ ꯑꯃ ꯏꯇꯥ ꯇꯥꯗꯦ꯫ ꯑꯩ ꯉꯁꯤ ꯕꯨꯙꯤ ꯑꯃ ꯏꯇꯧ ꯇꯧꯏꯗ ꯑꯩ ꯄꯨꯛꯅꯤꯡꯁꯤꯕꯣ꯫ ꯀꯝꯗꯧꯒꯦ? ꯑꯩ ꯃꯍꯧꯁꯥ ꯅꯠꯇꯦꯕꯨ꯫ ꯉꯥꯏꯈꯣ, ꯃꯃꯥꯡꯉꯩꯗ ꯑꯩꯈꯣꯏꯅ ꯑꯉꯥꯡ ꯑꯣꯏꯔꯤꯉꯩꯗ ꯑꯍꯜ ꯂꯃꯟꯅ ꯐꯨꯡꯒꯥ ꯋꯥꯔꯤꯗ ꯋꯥ ꯈꯔ ꯍꯥꯏꯔꯝꯕ ꯋꯥꯔꯤ ꯃꯌꯥꯝꯗꯣ ꯑꯩ ꯁꯨꯝ ꯅꯤꯡꯁꯤꯡꯉꯛꯑꯦꯅꯦꯍꯦ꯫ ꯀꯔꯤ ꯀꯔꯤ ꯋꯥꯔꯤꯅꯣ? ꯉꯥꯏꯈꯣꯗ, ꯑꯩꯁꯦ ꯒ꯭ꯌꯥꯟ ꯑꯃ ꯂꯥꯛꯑ ꯃꯥꯜꯂꯦꯗ ꯀꯩꯅꯣꯗ꯫ ꯃꯃꯥꯡꯒꯤ ꯋꯥꯔꯤꯗꯨ ꯅꯪ ꯇꯥꯒꯦꯔꯥ? ꯑꯩ ꯇꯥꯅꯤꯡꯉꯤ꯫ ꯁꯨꯝ ꯍꯥꯏꯌꯦ, ꯏꯆꯥꯁꯥ, ꯅꯨꯄꯤ ꯍꯥꯏꯕꯁꯦ, ꯌꯨꯝ ꯄꯥꯜꯂꯕꯗꯤ ꯅꯨꯄꯤ ꯍꯥꯏꯕꯁꯦ ꯌꯥꯝꯅ ꯂꯨꯕꯅꯤ꯫ ꯅꯨꯄꯤ ꯍꯥꯏꯕꯁꯦ ꯅꯨꯄꯤ ꯃꯈꯜ ꯃꯉꯥ ꯁꯨꯕꯅꯤ꯫ ꯁꯨꯝ ꯍꯥꯏꯔꯝꯃꯤꯅꯦ ꯑꯍꯜ ꯂꯃꯟꯅ꯫ ꯅꯨꯄꯤꯕꯨ ꯃꯈꯜ ꯃꯉꯥ ꯊꯣꯛꯅ ꯈꯥꯏꯗꯣꯛꯄ? ꯀꯔꯝ ꯍꯥꯏꯅ ꯈꯥꯏꯗꯣꯛꯀꯗꯣꯏꯅꯣ? ꯅꯈꯨꯠ ꯊꯦꯡꯉꯣ ꯇꯥꯒꯦꯔꯒ꯫ ꯇꯥꯅꯤꯡꯉꯤ꯫ ꯅꯨꯄꯤ ꯀ꯭ꯋꯥ꯫ ꯅꯨꯄꯤ ꯀ꯭ꯋꯥ꯫ ꯅꯨꯄꯤ ꯆꯔꯣꯏ꯫ ꯅꯨꯄꯤ ꯆꯔꯣꯏ꯫ ꯅꯨꯄꯤ ꯂꯤꯜ꯫ ꯅꯨꯄꯤ ꯂꯤꯟ꯫ ꯅꯨꯄꯤ ꯍꯧꯗꯣꯡ꯫ ꯅꯨꯄꯤ ꯍꯧꯗꯣꯡ꯫ ꯅꯨꯄꯤ ꯃꯃꯥ꯫ ꯅꯨꯄꯤ ꯃꯃꯥ꯫ ꯃꯃꯥ꯫ ꯃꯉꯥꯅꯤꯅꯦꯍꯦ꯫ ꯃꯉꯥꯗꯤ ꯁꯨꯏ꯫ ꯍꯣꯏꯅꯦ, ꯑꯗꯨ ꯃꯉꯥꯅꯤ ꯍꯥꯏꯔꯝꯃꯤꯅꯦ꯫ ꯀꯔꯝ ꯍꯥꯏꯅ ꯈꯥꯏꯗꯣꯛꯏꯅꯣ ꯁꯤꯕꯨ? ꯑꯦ, ꯃꯗꯨ ꯈꯔ ꯅꯨꯄꯤ ꯀ꯭ꯋꯥꯛ ꯅꯪ ꯈꯪꯗ꯭ꯔꯣ? ꯈꯪꯖꯗꯦ꯫ ꯑꯦ, ꯅꯨꯄꯤ ꯀ꯭ꯋꯥꯛ ꯍꯥꯏꯁꯦ ꯑꯇꯩ ꯅꯠꯇꯦ꯫ ꯅꯣꯡꯉꯥꯜꯂꯦ ꯍꯥꯏꯔꯒ ꯃꯥꯒꯤ ꯏꯃꯨꯡꯗ ꯇꯧꯒꯗꯕ ꯃꯊꯧ ꯁꯨꯗꯕ꯫ ꯍꯣꯏ, ꯍꯣꯏ꯫ ꯃꯌꯥꯝ ꯂꯩꯀꯥꯏ ꯀꯩꯅꯣ ꯂꯩꯀꯥꯏꯗ ꯍꯧꯗ꯭ꯔꯤꯉꯩꯗ ꯃꯥꯅ ꯍꯥꯟꯅ ꯉꯟꯇꯥ ꯍꯧꯋꯦ꯫ ꯀ꯭ꯋꯥꯛ ꯍꯥꯏꯁꯤ ꯌꯥꯍꯧ ꯉꯜꯂꯤꯗꯣ꯫ ꯃꯥꯅꯤ, ꯃꯥꯅꯤ꯫ ꯑꯗꯩ, "ꯏꯄꯥ, ꯏꯄꯥ, ꯑꯩ ꯀ꯭ꯋꯥꯛ ꯌꯥꯍꯧ" ꯍꯥꯏꯗꯥꯏꯅꯦ꯫ ꯍꯥꯏꯅꯔꯤꯅꯦ꯫ ꯉꯟꯇꯥ ꯍꯧꯒꯠꯂꯒ ꯏꯃꯨꯡ ꯃꯥꯡꯒꯣꯜ ꯋꯥꯏꯔꯝ ꯇꯩꯊꯣꯛꯇꯅ, ꯀꯣꯜ ꯂꯤꯛ ꯋꯥꯏꯔꯝ ꯁꯦꯡꯗꯅ, ꯙꯨꯞ ꯊꯥꯎꯃꯩ ꯊꯥꯗꯅ, ꯍꯧꯅꯕꯤ ꯅꯨꯄꯤ ꯑꯃ ꯑꯣꯏꯕꯒꯤ ꯃꯊꯧ ꯃꯉꯝ ꯇꯧꯔꯕꯗꯤ ꯐꯗꯕ꯫ ꯍꯣꯏ꯫ ꯃꯗꯨꯗꯤ ꯍꯦꯛ ꯅꯠꯇ꯭ꯔꯦꯗꯣ꯫ ꯅꯣꯡꯉꯥꯜꯂꯦ, ꯉꯟꯇꯥꯅ ꯍꯧꯒꯠꯂꯦ, ꯀꯩꯔꯣꯜ ꯂꯩꯀꯥꯏ ꯍꯧꯗ꯭ꯔꯤꯉꯩꯗ ꯀꯩꯔꯣꯜ ꯂꯩꯀꯥꯏ ꯈꯥ ꯋꯥꯡ ꯆꯦꯟꯈ꯭ꯔꯕꯅꯤ꯫ ꯂꯩꯀꯥꯏꯗꯨꯗ ꯀꯥ, ꯀꯥ, ꯀꯥ ꯀꯣꯏꯂꯥꯎ ꯂꯥꯎꯗꯅ꯫ ꯃꯥꯅꯤ꯫ ꯀ꯭ꯋꯥꯛ ꯁꯥꯔꯨꯔꯤꯕ꯫ ꯀ꯭ꯋꯥꯛ ꯁꯥꯔꯨꯔꯤꯕ꯫ ꯍꯣꯏ, ꯏꯅꯝꯃ, ꯅꯣꯏ ꯍꯧꯗ꯭ꯔꯤꯕ? ꯏꯃꯥ ꯏꯕꯦꯝꯃ, ꯅꯣꯏ ꯏꯃꯨꯡꯗ ꯌꯥꯍꯧ ꯌꯥꯝ ꯊꯦꯡꯉꯤꯍꯦ꯫ ꯀꯩꯅꯣ, ꯑꯩꯈꯣꯏꯗꯤ ꯑꯗꯨꯃꯥꯏꯅ ꯇꯧꯖ ꯂꯥꯛꯆꯗꯦ꯫ ꯂꯥꯎꯔꯨꯔꯤꯅꯤ꯫ ꯌꯥꯎꯏ ꯑꯗꯨꯒꯨꯝꯕ꯫ ꯑꯗꯨꯗꯤ ꯀꯩꯔꯣꯜ ꯂꯩꯀꯥꯏ ꯃꯤ ꯄꯨꯝꯅꯃꯛ ꯑꯝꯇ ꯇꯨꯝꯕ ꯌꯥꯗ꯭ꯔꯦꯗꯣ꯫ ꯂꯣꯏ ꯍꯧꯒꯠꯂꯛꯑꯦꯗꯣ꯫ ꯆꯍꯤ ꯆꯩꯗꯅ ꯀ꯭ꯋꯥꯛ ꯃꯥꯟꯕꯤ, ꯁꯛꯊꯤꯕꯤ, ꯃꯤꯅꯥꯏ ꯅꯨꯄꯤꯁꯦ ꯃꯊꯧ ꯁꯨꯈꯤꯗꯦ ꯍꯥꯏꯔꯒ ꯅꯣꯡꯉꯥꯟꯒ ꯂꯥꯛꯑꯒ ꯒꯥ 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 ꯂꯥꯡꯁꯜꯂꯛꯑꯦꯅꯦ꯫ ꯑꯝꯇ ꯇꯨꯝꯕ ꯌꯥꯗꯅ ꯍꯧꯒꯠꯅꯔꯦ꯫ ꯃꯥꯅꯤ꯫ ꯃꯗꯨꯗꯒꯤ ꯃꯤ ꯍꯧꯒꯠꯅꯕ ꯌꯦꯡꯉꯦ ꯍꯥꯏꯔꯒ ꯃꯤꯒꯤ ꯏꯃꯨꯡ ꯑꯃꯗ ꯄꯥꯏꯁꯤꯟꯈ꯭ꯔꯤꯕꯅꯤ꯫ ꯒꯨꯔꯨꯡ ꯒꯨꯔꯨꯡ ꯆꯦꯟꯁꯤꯜꯂꯀꯥꯟꯗ ꯃꯤꯒꯤ ꯐꯨꯡꯒꯥꯗꯨꯗ ꯁꯤꯡ ꯂꯩ ꯈꯪꯗꯦ, ꯂꯩꯇꯦ ꯈꯪꯗꯦ, ꯃꯥꯏ ꯃꯌꯨꯝ ꯁꯥꯗꯅ, ꯃꯗꯩꯗꯨꯗ ꯒ꯭ꯌꯥꯟ ꯇꯥꯅ ꯐꯛꯀ ꯄꯨꯊꯣꯛꯑꯗꯅ, ꯃꯩꯒꯥꯗꯣ ꯊꯥꯒꯠꯂꯗꯅ, ꯁꯤꯡ ꯂꯩ ꯂꯩꯇꯦ ꯈꯪꯗꯦ꯫ ꯑꯥꯒꯤꯗ ꯈꯔ ꯑꯩꯉꯣꯟꯗꯒꯤ ꯁꯝꯕꯜ ꯂꯨꯄꯟ ꯈꯔ ꯁꯦꯠꯂꯨꯔꯦ꯫ ꯂꯩꯔꯝꯕ ꯁꯤꯡ ꯑꯈꯥꯏꯕ ꯈꯔ ꯄꯨꯔꯒ ꯃꯗ ꯃꯩ ꯀꯥꯝꯈꯠꯇꯅ, ꯃꯗ ꯃꯤ ꯐꯨꯡꯒꯥꯗ ꯐꯝꯃꯨꯔꯤꯕꯅꯤ꯫ ꯏꯃꯨꯡ ꯑꯗꯨꯅꯗꯤ ꯁꯥꯎꯅꯤꯡꯕꯅ ꯂꯣꯏꯔꯦ, ꯍꯥꯏꯕꯗꯤ ꯉꯝꯗ꯫ ꯍꯣꯏꯅꯦ, ꯍꯣꯏꯅꯦ꯫ ꯅꯨꯡꯇꯤꯒꯤ ꯃꯥꯒꯤ ꯍꯩꯅꯕꯤꯅꯤ, ꯃꯁꯦ ꯉꯥꯡꯉꯨ ꯀꯥꯟꯅꯔꯔꯣꯏꯗꯅ ꯇꯨꯃꯤꯟ ꯌꯦꯡ ꯂꯩꯔꯦꯗꯣ꯫ ꯃꯣꯏ ꯃꯣꯏ ꯃꯊꯧ ꯑꯗꯨꯝ ꯍꯣꯠꯅꯩ, ꯃꯥꯅ ꯃꯩ ꯇꯤꯛꯇ ꯑꯗꯨꯝ ꯂꯩ꯫ ꯉꯥꯏꯍꯥꯛ ꯂꯩꯔꯒ ꯃꯩꯗ ꯇꯤꯛꯄ ꯂꯣꯏꯔꯀꯥꯟꯗ, ꯏꯕꯦꯝꯃ, ꯃꯁꯥꯗꯣ ꯅꯨꯡꯉꯥꯏꯔ ꯃꯥꯜꯂꯦ, ꯃꯤ ꯈꯨꯌꯥ ꯂꯨꯈꯨꯝ ꯑꯃꯨꯛ ꯊꯤꯔꯛꯑꯦ꯫ ꯏꯃꯥ, ꯀꯔꯤꯒꯤꯅꯣ ꯑꯗꯨꯗꯤ? ꯕꯦꯔꯤ ꯃꯇꯦꯛꯀ ꯇꯥꯕ꯭ꯔꯥ ꯌꯦꯡꯕ꯫ ꯏꯃꯥ ꯏꯄꯦꯝꯃ, ꯏꯃꯥ ꯏꯄꯦꯝꯃ, ꯃꯗꯨꯗꯒꯤꯗꯤ ꯊꯦꯡꯉꯦ, ꯅꯨꯃꯤꯠ ꯆꯞ ꯌꯨꯡꯉꯕ ꯃꯇꯝꯗ ꯀꯝꯗꯧꯔꯤꯒꯦꯕꯨ? ꯃꯗꯨꯅ ꯃꯩ ꯇꯤꯛꯄ ꯂꯣꯏꯔꯒ, ꯂꯩꯀꯥꯏꯗ ꯋꯥꯔꯦꯝ ꯉꯥꯡꯕ ꯂꯣꯏꯔꯒ, ꯍꯟꯖꯜꯂꯒ ꯃꯌꯨꯝꯗ ꯆꯥꯛ ꯆꯥꯈꯣꯝ ꯑꯃꯨꯛ ꯂꯩꯔꯝꯒꯅꯤꯅ ꯆꯪꯉꯛꯏꯕ ꯅꯨꯄꯤꯗꯨ ꯂꯩꯔꯒ ꯏꯃꯨꯡ ꯅꯨꯡꯉꯥꯏ ꯌꯥꯕ ꯍꯧꯅꯕ꯭ꯔꯣ? ꯆꯨꯝꯃꯤꯅꯦ, ꯏꯕꯨꯡꯉꯣ꯫ ꯑꯗꯨꯒꯨꯝꯕ ꯅꯨꯄꯤ ꯂꯩ ꯍꯥꯏꯕ꯫ ꯍꯣꯏ, ꯍꯣꯏ꯫ ꯅꯨꯄꯤ ꯍꯧꯗꯣꯡ ꯈꯪꯕ꯭ꯔꯥ? ꯅꯨꯄꯤ ꯍꯧꯗꯣꯡ ꯍꯥꯏꯁꯤꯅ ꯀꯝꯗꯧꯕꯖꯥꯠꯅꯣ? ꯅꯨꯄꯤ ꯍꯧꯗꯣꯡ ꯍꯥꯏꯗꯣ ꯑꯇꯩ ꯅꯠꯇꯦ꯫ ꯀꯔꯤꯒꯨꯝꯕ ꯀꯩꯊꯦꯜꯗ ꯆꯠꯂꯕꯁꯨ, ꯂꯥꯏꯒꯤ ꯇꯤꯟꯒꯤ ꯑꯣꯏꯕ ꯑꯔꯨꯕ ꯄꯣꯠ ꯑꯣꯏꯁꯅꯨ, ꯂꯩꯔꯤꯕ ꯄꯣꯠ ꯑꯗꯣ ꯌꯣꯜꯂꯝꯃꯤꯕꯗꯣ ꯊꯛ ꯊꯥꯡꯒꯠꯂꯒ ꯃꯅꯝ ꯁꯨꯠ ꯁꯨꯠ ꯃꯅꯝꯕ꯫ ꯅꯝꯒꯟꯕ꯫ ꯅꯝꯕ꯫ ꯃꯅꯝ ꯏꯅꯝ ꯅꯝꯗꯕ ꯇꯤꯀꯤ ꯂꯩꯔꯁꯨ ꯇꯤꯀꯤꯗꯣ ꯃꯅꯝ ꯃꯅꯝ꯫ ꯉꯥꯔꯤ ꯂꯩꯔꯁꯨ ꯉꯥꯔꯤ, ꯕꯤꯔꯤ ꯂꯩꯔꯁꯨ ꯃꯅꯝ ꯃꯅꯝꯕ꯫ ꯌꯥꯎꯏ꯫ ꯏꯃꯥ ꯏꯕꯦꯝꯃ, ꯅꯣꯏ ꯉꯥꯔꯤꯁꯦ ꯍꯥꯎꯖꯔꯣꯏꯗ꯫ ꯀꯔꯤꯗ ꯃꯅꯝ ꯈꯪꯉꯤꯅꯣ ꯈꯪꯗꯦ꯫ ꯄꯣꯠ ꯑꯝꯇꯪ ꯍꯦꯛ ꯂꯩꯔꯨꯕꯗ ꯃꯅꯝ ꯁꯨꯠ ꯁꯨꯠ ꯅꯝꯃꯤꯗꯣ ꯃꯗꯨ ꯍꯧꯗꯣꯡꯒꯤ ꯙꯥꯔꯅꯤ꯫ ꯑꯣ꯫ ꯑꯍꯜ ꯂꯃꯟꯅ ꯍꯥꯏꯔꯝꯕꯩ ꯋꯥꯅꯤ꯫ ꯅꯨꯄꯤ ꯍꯧꯗꯣꯡ ꯍꯥꯏꯁꯤꯅ ꯑꯗꯨꯅ ꯀꯧꯔꯕ? ꯑꯣ, ꯅꯨꯄꯤ ꯆꯔꯣꯏ ꯈꯪꯕ꯭ꯔꯥ? ꯅꯨꯄꯤ ꯆꯔꯣꯏꯗꯤ ꯈꯪꯖꯗꯦ꯫ ꯅꯨꯄꯤ ꯆꯔꯣꯏ ꯍꯥꯏꯗꯤ ꯃꯥꯒꯤ ꯃꯄꯨꯔꯣꯏꯕ ꯈꯪꯗꯦ, ꯑꯍꯟ ꯈꯪꯗꯦ, ꯑꯉꯥꯡ ꯈꯪꯗꯦ, ꯑꯍꯜ ꯂꯃꯟꯁꯤꯡꯅ ꯉꯥꯡꯉꯛꯄ ꯁꯛꯂꯛꯄꯗ ꯀꯔꯤꯒꯨꯝꯕ ꯋꯥ ꯑꯃ ꯍꯥꯏꯔꯛꯄꯗ ꯍꯦꯛꯇ ꯃꯥꯅ ꯍꯦꯛꯇ ꯍꯥꯏꯒꯗ꯭ꯔꯥ? "ꯑꯣ, ꯏꯕꯦꯝꯃ, ꯀꯔꯤꯅꯣ ꯉꯥꯡꯉꯤꯗꯨꯕꯣ? ꯑꯣ, ꯏꯕꯨꯡꯉꯣ, ꯉꯝꯗꯣꯏꯔꯣ? ꯅꯪ ꯀꯔꯤ ꯈꯪꯗ꯭ꯔꯥ? ꯅꯪ ꯊꯣꯛꯄ ꯌꯥꯏ ꯁꯤꯜꯂꯣ" ꯍꯥꯏꯒꯠ ꯍꯥꯏꯒꯠꯇꯅ ꯂꯥꯎꯍꯠꯇꯅ ꯉꯥꯡꯉꯤꯕ ꯅꯨꯄꯤꯗꯣ ꯆꯔꯣꯏ ꯍꯥꯏꯅ ꯈꯪꯉꯤꯅꯦ꯫ ꯅꯨꯄꯤ ꯆꯔꯣꯏ꯫ ꯅꯨꯄꯤ ꯂꯤꯟ ꯈꯪꯕ꯭ꯔꯣ? ꯅꯨꯄꯤ ꯂꯤꯟꯅ ꯀꯝꯗꯧꯕ? ꯂꯤꯟ ꯂꯩꯗꯨꯅ ꯑꯇꯩ ꯅꯠꯇꯦ, ꯑꯍꯜ ꯑꯃꯅ "ꯍꯥꯏꯕꯦꯝꯃ, ꯅꯣꯏꯕꯨ ꯆꯥꯛ ꯊꯣꯡꯉꯕ꯭ꯔꯥ?"ꯗ ꯆꯨꯝꯅ ꯍꯪꯖꯕꯗ, ꯍꯣꯏꯅꯦ꯫ ꯈꯨ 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 ꯀꯥꯝꯕ꯫ ꯊꯣꯡꯗ꯭ꯔꯤꯌꯦ꯫ ꯑꯀꯩ ꯊꯣꯛꯑꯦꯗ꯫ ꯅꯣꯏ ꯁꯤꯡ ꯈꯥꯏꯕꯤꯕ꯭ꯔꯣ? ꯍꯨ, ꯍꯨ, ꯍꯨ꯫ ꯂꯤꯟꯒꯤ ꯙꯥꯔꯅꯦ꯫ ꯃꯈꯣꯏꯗꯨꯅ ꯅꯨꯄꯤ ꯂꯤꯟ꯫ ꯑꯣ꯫ ꯑꯗꯨꯒ ꯏꯕꯨꯡꯉꯣ, ꯅꯨꯄꯤ ꯃꯃꯥ ꯍꯥꯏꯕꯁꯤꯗꯤ? ꯅꯨꯄꯤ ꯃꯃꯥ ꯍꯥꯏꯁꯤꯗꯤ ꯏꯕꯦꯝꯃ ꯑꯇꯩ ꯅꯠꯇꯦꯅꯦꯍꯦ꯫ ꯀꯔꯝ ꯍꯥꯏꯅ ꯈꯪ? ꯂꯩꯔꯤꯕ ꯁꯪꯁꯥꯔꯗ ꯂꯩꯔꯤꯕ ꯖꯤꯕ ꯂꯈꯥ ꯂꯤꯁꯤꯡ ꯀꯌꯥꯒꯤ ꯃꯅꯨꯡꯗ ꯃꯤ ꯍꯥꯏꯅ ꯂꯩꯔꯤꯕ ꯃꯤꯁꯤꯒꯤ ꯃꯅꯨꯡꯗꯀꯣ, ꯑꯍꯜ, ꯑꯉꯥꯡ ꯍꯥꯏꯕ ꯂꯩꯇꯅ, ꯕ꯭ꯔꯥꯍꯃꯟ ꯕꯩꯁꯅꯣꯕ ꯍꯥꯏꯕ ꯂꯩꯇꯅ, ꯍꯣꯏ꯫ ꯃꯥꯒꯤ ꯊꯃꯣꯏꯗ ꯃꯆꯥꯒꯨꯝ, ꯃꯁꯨꯒꯨꯝ, ꯑꯣ꯫ ꯆꯤꯀꯣꯟ ꯅꯥꯎꯈꯣꯟꯕ ꯍꯩꯕ, ꯕꯦꯕꯥꯔ ꯊꯧꯒꯜꯂꯣꯟ ꯐꯖꯕ, ꯑꯣ꯫ ꯃꯍꯥꯁꯇꯤ ꯁꯕꯗꯤ ꯑꯣꯏꯕꯤ ꯑꯗꯨꯒꯨꯝꯕ ꯅꯨꯄꯤ ꯑꯗꯣ ꯖꯒꯠꯅ ꯃꯃꯥꯅꯤ ꯍꯥꯏꯗꯅ ꯈꯪꯅꯔꯤꯗꯅ꯫ ꯑꯗꯨꯒꯨꯝꯕ ꯃꯃꯥꯗꯣ ꯅꯪ ꯑꯣꯏꯅꯤꯡꯗ꯭ꯔꯣ? ꯑꯣꯏꯖꯅꯤꯡꯉꯤ꯫ ꯇꯣ, ꯃꯇꯝ ꯈꯨꯗꯤꯡꯃꯛꯇ ꯅꯪ ꯃꯪꯒꯣꯜ ꯑꯣꯏꯌꯨꯀꯣ꯫ ꯏꯕꯨꯡꯉꯣ꯫ ꯍꯔꯦ ꯍꯔꯦ, ꯏꯃꯥ, ꯑꯩ ꯒ꯭ꯌꯥꯟ ꯇꯥꯔꯦꯅꯦ꯫ ꯅꯍꯥꯟ ꯑꯩ ꯄꯪꯁꯤꯜꯂꯤꯁꯦ ꯅꯪ ꯐꯨꯃꯟꯗꯅ ꯄꯪꯁꯤꯟꯕꯖꯥꯠꯅꯤꯗ꯫ ꯏꯃꯥ꯫ ꯅꯪ ꯐꯨꯔꯔꯣꯏꯗ꯭ꯔꯣ? ꯐꯨꯔꯔꯣꯏꯌꯦ꯫ ꯐꯨꯔꯔꯣꯏꯌꯦ? ꯃꯥꯅꯦ꯫ ꯏꯕꯦꯝꯃ, ꯐꯨꯅꯨ ꯇꯧꯍꯩꯗꯦꯀꯣ꯫ ꯐꯨꯖꯔꯔꯣꯏꯌꯦ꯫ ꯉꯥꯏꯈꯣ, ꯋꯥ ꯑꯃ ꯍꯪꯒꯦ꯫ ꯇꯥꯛꯄꯤꯌꯨ꯫ ꯅꯪ ꯑꯩꯁꯤ ꯏꯕꯦꯝꯃ ꯏꯁꯣꯔꯅ ꯊꯧꯖꯥꯟꯕꯤꯔ ꯃꯥꯜꯂꯤꯅꯦ꯫ ꯍꯣꯏ꯫ ꯃꯇꯝ ꯈꯨꯗꯤꯡꯃꯛꯇ ꯅꯪꯁꯨ ꯑꯗꯨꯒꯨꯝꯂꯕ ꯑꯐꯕ ꯅꯨꯄꯤ ꯁꯇꯤ ꯁꯕꯗꯤ ꯑꯣꯏꯕꯤ ꯅꯨꯄꯤꯗꯨ ꯅꯪ ꯑꯣꯏꯕ ꯐꯪꯉꯨꯀꯣ꯫ ꯉꯁꯤꯗꯒꯤ ꯅꯅꯥꯏ ꯅꯨꯄꯤꯕꯨꯅꯦ ꯑꯔꯥꯟꯕ ꯊꯕꯛ ꯑꯝꯇ ꯆꯠꯆꯔꯔꯣꯏ꯫ ꯏꯕꯨꯡꯉꯣꯅ ꯍꯥꯏꯕ ꯍꯤꯔꯝ ꯅꯪ ꯐꯨꯔꯔꯣꯏ꯫ ꯐꯨꯖꯔꯔꯣꯏ꯫ ꯑꯩꯅ ꯉꯥꯡꯕ ꯇꯥꯅꯤ꯫ ꯇꯥꯖꯒꯅꯤ꯫ ꯑꯩꯅ ꯆꯩꯔꯦ ꯇꯥꯅꯤ꯫ ꯇꯥꯖꯒꯅꯤ꯫ ꯍꯦ! ꯍꯩꯃꯥ! ꯌꯥꯔꯦꯅꯦꯍꯦ! ꯏꯍꯦ, ꯁꯤꯗꯤ ꯆꯞ ꯆꯥꯅ ꯃꯁꯤꯗꯤ ꯂꯥꯏ ꯅꯤꯡꯉꯦꯗꯅ꯫ ꯐꯔꯦ ꯏꯕꯦꯝꯃ, ꯑꯩ ꯋꯥ ꯑꯃ ꯍꯥꯏꯒꯦ꯫ ꯇꯥꯛꯄꯤꯌꯣ꯫ ꯍꯧꯖꯤꯛ ꯅꯪ ꯑꯩꯁꯤ ꯏꯁꯣꯔꯅ ꯊꯧꯖꯥꯟꯕꯤꯔꯦ꯫ ꯅꯪꯅ ꯉꯁꯥꯏ ꯍꯥꯏꯔꯤꯕ ꯅꯨꯄꯤ ꯑꯃ ꯍꯥꯏꯗꯣ ꯑꯇꯩ ꯅꯠꯂꯝꯃꯔꯣꯏꯅꯦ꯫ ꯀꯅꯥ ꯑꯣꯏꯔꯝꯒꯗꯒꯦ ꯏꯕꯨꯡꯉꯣ? ꯖꯒꯠꯀꯤ ꯃꯄꯨ ꯑꯣꯏꯔꯤꯕ ꯑꯩ ꯏꯕꯨꯡꯉꯣ ꯁꯤꯔꯤ ꯅꯥꯔꯥꯟꯗꯣ ꯃꯥꯒꯤ ꯆꯥꯟꯅꯔꯕꯤ ꯃꯅꯥꯏ ꯂꯛꯈꯤꯃꯤꯗꯨ ꯂꯦꯡꯉꯛꯄ ꯑꯣꯏꯔꯝꯃꯅꯤꯅꯦ꯫ ꯑꯣ, ꯅꯪ ꯑꯩꯕꯨ ꯑꯃꯨꯛꯇꯪꯗꯤ ꯄꯥꯎꯇꯥꯛ ꯀꯌꯥ ꯇꯥꯛꯄꯤꯔꯒ ꯅꯨꯡꯉꯥꯏꯍꯟꯒꯦ, ꯌꯥꯏꯐꯍꯟꯒꯦ ꯍꯥꯏꯗꯨꯅ ꯏꯁꯣꯔꯅ ꯁꯤꯜꯂꯛꯄ ꯑꯣꯏꯔꯝꯕ ꯇꯥꯔꯦꯗꯅ꯫ ꯍꯣꯏ꯫ ꯑꯗꯨꯗꯤ ꯐꯔꯦ, ꯉꯁꯤꯗꯒꯤ ꯅꯪ ꯑꯩ ꯃꯇꯝ ꯑꯍꯨꯝꯃꯛꯇ ꯙꯨꯞ ꯊꯥꯎꯃꯩ ꯊꯥꯗꯨꯅ ꯏꯁꯣꯔꯒꯤ ꯄꯨꯖꯥ ꯇꯧꯕ꯫ ꯐꯅꯤ꯫ ꯄꯨꯟꯁꯤꯕ ꯅꯨꯡꯁꯥꯡꯕ ꯅꯥꯗ ꯌꯦꯛꯇꯕ ꯍꯥꯏꯗꯨꯅ ꯁꯨꯝꯗꯧꯅ ꯂꯥꯏ ꯒꯨꯔꯨ ꯃꯁꯛ ꯈꯪꯅ ꯆꯠꯄ ꯑꯣꯏꯁꯤꯀꯣ꯫ ꯐꯅꯤ ꯏꯕꯨꯡꯉꯣ, ꯐꯅꯤ꯫ ꯑꯗꯨꯗꯤ ꯏꯁꯣꯔꯅ ꯆꯥꯟꯕꯤꯔꯦ ꯍꯧꯖꯤꯛ꯫ ꯑꯗꯨꯗꯤ ꯉꯁꯤꯗꯒꯤ ꯑꯩ ꯒ꯭ꯌꯥꯟ ꯄꯨꯝꯅꯃꯛꯁꯨ ꯂꯥꯛꯑꯦ, ꯃꯍꯧꯁꯥ ꯒ꯭ꯌꯥꯟ ꯅꯠꯇ꯭ꯔꯦ꯫ ꯍꯣꯏ꯫ ꯑꯩ ꯉꯁꯤꯗꯒꯤ ꯀꯔꯕꯥꯔ ꯍꯧ ꯇꯥꯔꯦ꯫ ꯍꯩꯃꯥ, ꯄꯩꯁꯥꯁꯨ ꯂꯩꯇꯅ ꯀꯔꯤ ꯀꯔꯕꯥꯔꯅꯣ? ꯇꯨꯝꯂꯩ! ꯄꯩꯁꯥꯅ ꯀꯔꯕꯥꯔ ꯇꯧꯔꯅꯨ ꯍꯣꯏ, ꯉꯥꯡ ꯋꯥ ꯑꯃ ꯁꯩꯗ꯫ ꯍꯩꯃꯥ, ꯑꯗꯨꯒ ꯀꯔꯤ ꯀꯔꯕꯥꯔ ꯇꯧꯗꯣꯏꯕ? ꯒ꯭ꯌꯥꯟ ꯂꯩꯔꯕ ꯋꯥꯈꯜ ꯂꯥꯛꯑꯕꯅꯦ ꯑꯩꯁꯦ꯫ ꯒ꯭ꯌꯥꯟꯅ ꯋꯥꯈꯜꯅ ꯀꯔꯕꯥꯔ ꯍꯧꯗꯣꯔꯤꯕꯅꯤ ꯀꯩꯅꯣ꯫ ꯀꯔꯝꯍꯥꯏꯅ ꯍꯧꯗꯣꯔꯤꯅꯣ? ꯑꯁꯦ ꯍꯥꯏꯒꯦ ꯇꯧꯁꯦ꯫ ꯇꯥꯛꯄꯤꯌꯨꯅꯦ꯫ ꯑꯩꯈꯣꯏꯒꯤ ꯌꯦꯅꯈꯥꯗ ꯗꯤꯜ ꯑꯍꯥꯡꯕ ꯑꯃ ꯂꯩꯔꯤꯕ꯭ꯔꯥ? ꯀꯦꯞꯁꯨꯜ ꯍꯥꯞꯄꯝꯕꯗꯣ? ꯀꯔꯤꯝꯐꯥꯎ ꯆꯠꯅꯗꯤꯌꯦ, ꯑꯗꯨꯝ ꯂꯩꯌꯦ꯫ ꯃꯗꯣ ꯈꯔ ꯁꯦꯡꯅ ꯑꯝꯇ ꯁꯦꯡꯗꯣꯛꯎꯆꯣ꯫ ꯀꯩꯗꯧꯗꯣꯔꯤꯕ ꯑꯗꯨꯅ? ꯀꯔꯕꯥꯔ ꯍꯧꯗꯣꯔꯤꯕꯅꯤꯅꯦ꯫ ꯍꯩꯃꯥ꯫ ꯑꯗꯨ ꯑꯩꯈꯣꯏꯒꯤ ꯄꯨꯈ꯭ꯔꯤ ꯃꯄꯥꯟꯗ ꯍꯧꯕ ꯂꯐꯨꯗꯣ ꯂꯩꯔꯤꯗꯅ? ꯌꯥꯝ ꯂꯩ꯫ ꯂꯐꯨ ꯂꯀꯥ ꯑꯄꯠꯄ ꯑꯄꯨꯝꯕꯗꯣ, ꯃꯗꯨ ꯊꯥꯡꯒꯣꯜ ꯑꯃꯅ ꯐꯖꯅ ꯂꯦꯟꯊꯠꯂꯕ꯫ ꯑꯄꯨꯝꯕ ꯃꯌꯥꯝꯁꯤ ꯐꯖꯅ ꯄꯣꯔꯦꯔꯒ ꯃꯆꯨꯝ ꯃꯌꯥꯝꯁꯦ ꯗꯤꯟ ꯃꯅꯨꯡꯗ ꯁꯨꯝꯖꯤꯜꯂꯕ꯫ ꯍꯣꯏꯅꯦ, ꯍꯣꯏꯅꯦ꯫ ꯑꯗꯨꯗꯒꯤ ꯑꯩꯈꯣꯏꯒꯤ ꯀꯔꯤ, ꯅꯣꯡ ꯆꯨꯔꯒ ꯇꯥꯔꯛꯄ ꯑꯩꯈꯣꯏ ꯁꯥꯏꯖꯤꯟ ꯃꯆꯨꯝ ꯑꯩꯈꯣꯏ ꯌꯦꯅꯈꯥꯗ ꯄꯨꯜ ꯑꯃ ꯄꯤꯛ ꯊꯟ ꯂꯩ ꯑꯗꯨꯗꯤ꯫ ꯂꯩꯕ꯭ꯔꯥ? ꯂꯩ, ꯂꯩ, ꯂꯩ꯫ ꯄꯨꯜ ꯑꯃ? ꯂꯩꯌꯦ꯫ ꯃꯗꯨ ꯑꯩ ꯋꯥ ꯇꯥꯗꯅ ꯍꯥꯏꯗꯣꯛꯈꯤꯅꯨ꯫ ꯍꯩꯃꯥ, ꯍꯥꯏꯗꯣꯛꯑꯣꯏꯗ ꯑꯗꯨꯗꯤ꯫ ꯑꯗꯨꯗꯒꯤ ꯑꯃꯅ ꯀꯔꯤ ꯍꯥꯏꯌꯦ, ꯑꯩꯈꯣꯏꯒꯤ ꯏꯪꯈꯣꯜꯗꯒ ꯍꯧꯕ ꯀꯔꯤ, ꯍꯦꯔꯥ, ꯃꯇꯥꯡ ꯀꯥꯅ ꯆꯠꯄ, ꯃꯇꯥꯡ ꯃꯇꯥꯡ ꯄꯥꯟꯕ ꯑꯩꯈꯣꯏꯒꯤ ꯃꯅꯥꯁꯨ ꯀꯨꯞꯁꯤ ꯀꯨꯞꯁꯤ ꯀꯨꯞꯄ, ꯑꯩꯈꯣꯏ ꯍꯦꯔꯥ, ꯃꯄꯥꯟꯗꯁꯨ ꯅꯥꯅꯞꯄꯤ ꯃꯥꯟꯕꯗꯨ ꯀꯩꯅꯣꯅꯦ ꯍꯥꯏꯕ ꯑꯗꯨꯕꯣ? ꯂꯩꯇꯣꯟ ꯂꯩꯔꯦ꯫ ꯄꯦꯔꯦꯜ ꯍꯩ ꯑꯗꯨꯔꯣ? ꯄꯦꯔꯦꯜ ꯍꯩ ꯅꯠꯇꯦ, ꯂꯩꯇꯣꯟ ꯂꯩꯔꯦ ꯍꯥꯏꯗꯧꯕ ꯏꯉꯝ ꯉꯝꯗ꯭ꯔꯦꯅꯦ꯫ ꯀꯔꯤ? ꯃꯁꯛ ꯎꯔꯗꯤ ꯈꯪꯕ ꯌꯥꯅꯤ꯫ ꯈꯪꯒꯗꯕ꯫ ꯑꯧ, ꯀꯔꯤ, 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 ꯍꯦꯔꯥ? ꯌꯥꯝ ꯍꯧꯕ꯭ꯔꯅꯦ ꯑꯗꯨꯕꯣ? ꯇꯦꯅꯋꯥꯅꯒ, ꯏꯌꯦ! ꯎꯆꯤ ꯁꯨꯝꯕꯜ꯫ ꯎꯆꯤ ꯁꯨꯝꯕꯜꯂꯥ? ꯎꯆꯤ ꯁꯨꯝꯕꯜꯗꯣ ꯀꯣꯛꯊꯣꯡ ꯑꯃꯒ ꯍꯦꯛꯎ ꯇꯥꯔꯦ꯫ ꯃꯥ, ꯑꯗꯨꯕꯨꯗꯤ ꯌꯥꯝ ꯍꯧꯔꯤꯅ ꯑꯩꯈꯣꯏ ꯄꯨꯈ꯭ꯔꯤ ꯃꯄꯥꯟꯗ꯫ ꯍꯧꯕ꯭ꯔꯥ? ꯌꯥꯝ ꯍꯧꯏ꯫ ꯑꯣ, ꯃꯗꯨ ꯐꯖꯅ ꯁꯨꯝꯕꯜ ꯑꯃꯗ ꯁꯨꯒꯥꯏꯔꯕ꯫ ꯁꯨꯒꯥꯏꯔꯦꯔꯒ ꯃꯗꯨꯒꯤ ꯃꯍꯤ ꯃꯌꯥꯝꯁꯤ ꯐꯖꯅ ꯄꯨꯟꯁꯤꯜꯂꯒ ꯕꯥꯔꯇꯤꯟꯒꯨꯝꯕ ꯈꯨꯗꯦꯡꯒꯨꯝꯕ ꯑꯃꯗ ꯍꯥꯞꯄꯒ ꯅꯩꯈꯥꯏꯔꯕ꯫ ꯅꯩꯈꯥꯏꯔꯕ꯫ ꯅꯩꯈꯥꯏꯔꯦꯔꯒ ꯗꯤꯟ ꯃꯅꯨꯡꯗ ꯍꯥꯟꯖꯜꯂꯒ ꯃꯈꯨꯝ ꯆꯦꯠꯅ ꯈꯨꯝꯖꯤꯜꯂꯒ ꯃꯗꯨ ꯑꯩ ꯆꯨꯍꯤ ꯁꯥꯔꯒ ꯌꯣꯜꯂꯨꯒꯦ꯫ ꯍꯩꯃꯥ! ꯀꯅꯥ ꯂꯩꯕꯤꯗꯣꯔꯤꯕ ꯑꯗꯨꯗꯤ? ꯍꯥ? ꯀꯅꯥ ꯂꯩꯕꯤꯗꯣꯔꯤꯕ? ꯃꯤ ꯂꯩꯁꯅꯨ ꯀꯩꯅꯣ꯫ ꯇꯥꯅ ꯇꯩꯕꯗꯤ ꯆꯥꯗꯕ ꯈꯪꯅꯔꯛꯇꯅ ꯋꯥ ꯂꯥꯟ ꯁꯥꯟꯅꯗꯧꯕ꯫ ꯀꯔꯤ ꯈꯪꯅꯕ ꯍꯥꯏꯗꯤ? ꯋꯥ ꯑꯗꯨꯕꯨ ꯃꯤ ꯆꯥꯒꯦ ꯀꯥꯏꯅ ꯆꯥꯅꯕ ꯋꯥ ꯊꯣꯛꯅꯔꯣꯏꯗ꯭ꯔꯣ? ꯀꯔꯤ ꯆꯥꯕ? ꯃꯍꯥꯎ ꯌꯦꯡꯒꯦ ꯀꯥꯏꯅ ꯇꯪ ꯌꯦꯡꯉꯨꯔꯗꯤ꯫ ꯀꯔꯤ ꯃꯍꯥꯎ ꯌꯦꯡꯕ? ꯃꯤ ꯂꯥꯏ ꯈꯠꯅ ꯄꯣꯠꯇ ꯃꯥ ꯉꯥꯎꯁꯟꯅ ꯌꯥꯕ꯭ꯔꯣ? ꯂꯩꯔꯝꯃꯣ꯫ ꯌꯥꯗ꯭ꯔꯅꯦ ꯑꯗꯨꯕꯣ? ꯑꯩꯅꯦ, ꯁꯤ ꯊꯕꯛ ꯏꯪꯈꯥꯡ ꯉꯥꯏꯍꯥꯛꯇ ꯍꯣꯠꯅꯒꯦ꯫ ꯍꯣꯏ꯫ ꯑꯗꯨꯒ ꯅꯪꯁꯨꯅꯦ, ꯍꯣꯏ, ꯌꯥꯔꯒꯗꯤ ꯗꯤꯟꯒꯥꯁꯦ ꯑꯃꯨꯛꯇ ꯆꯥꯝꯊꯣꯔꯣ꯫ ꯐꯅꯤ, ꯐꯅꯤ, ꯑꯩ ꯍꯣꯠꯅꯖꯒꯦ꯫ ꯇꯥꯏꯕꯪ ꯃꯤꯑꯣꯏꯕ ꯍꯤꯡꯅꯕ ꯍꯣꯠꯅꯕꯁꯤ ꯋꯥꯈ꯭ꯔꯦꯗ꯫ ꯀꯔꯕꯥꯔꯁꯤ ꯖꯥꯠ ꯖꯥꯠꯅꯤ ꯍꯣꯠꯅꯔꯝꯃꯤꯕ ꯑꯩꯅ꯫ ꯑꯃꯨꯛꯇ ꯁꯪꯒꯣꯝ ꯈꯔ ꯈꯔ ꯌꯣꯜꯂꯝꯃꯤ, ꯁꯦꯟꯗꯣꯡ ꯈꯤꯇꯪ ꯐꯪꯅꯅꯕꯅ ꯏꯁꯤꯡ ꯈꯤꯇꯪ ꯌꯥꯜꯂꯨꯕ ꯉꯥꯆꯛ ꯌꯥꯎꯔꯝꯃꯦ, ꯐꯥꯔ ꯆꯦꯟ ꯊꯝꯃꯤ꯫ ꯎꯄꯥꯏ ꯂꯩꯇꯦ, ꯍꯤꯡꯐꯝ ꯈꯪꯗꯦ꯫ ꯃꯇꯝꯒꯤ ꯆꯠꯅꯕꯤ ꯌꯨ ꯈꯤꯇꯪ ꯌꯦꯡꯉꯦ, ꯌꯨ ꯌꯣꯜꯂꯒ ꯑꯗꯨꯅ ꯏꯁꯥꯕꯟ ꯀꯥꯡꯕꯨ ꯐꯥꯔ ꯆꯦꯟꯗ ꯊꯝꯕꯤꯔꯤꯕ꯫ ꯍꯟꯖꯜ ꯍꯟꯖꯜ ꯑꯣꯜꯂꯦ, ꯀꯩꯗꯧꯔꯨꯒꯅꯣꯅ ꯑꯩ ꯃꯤꯒꯤ ꯗꯨꯀꯥꯟ ꯐꯝꯕ ꯌꯥꯎꯗꯅ ꯌꯦꯡꯉꯦ꯫ ꯑꯗꯨ ꯀꯥꯟꯅꯗꯦ, ꯀꯧꯇꯥ ꯉꯥ ꯍꯨꯔꯥꯜꯂꯦ, ꯑꯩꯉꯣꯟꯗ ꯕꯗꯅꯥꯝ ꯇꯧꯅꯕꯗ ꯉꯥꯛꯁꯝꯗ ꯀꯧꯇꯥ ꯉꯥꯗꯨ ꯂꯤꯛ ꯑꯣꯏꯅ ꯁꯤꯕꯤꯔꯦ, ꯀꯩꯊꯦꯜ ꯃꯁꯤꯗ ꯀꯣꯏꯄꯨ ꯄꯨꯕꯤꯔꯦ꯫ ꯁꯥꯎꯅꯤꯡꯉꯁꯤ ꯂꯩꯉꯣꯏ ꯄꯣꯔꯛꯏꯃꯤ꯫ ꯊꯨꯝ ꯁꯥꯔꯒ ꯌꯣꯟꯒꯦ꯫ ꯀꯩꯊꯦꯜꯅꯦ ꯇꯧꯔꯤ, ꯀꯅꯥꯝ ꯀꯥꯔꯛꯇꯦ ꯉꯁꯤ ꯕꯟꯂꯥ꯫ ꯑꯩꯁ, ꯕꯟꯁꯤꯁꯨ ꯍꯥꯡꯃꯟꯈ꯭ꯔꯦꯗ꯫ ꯇꯣꯏꯃꯟ ꯂꯥꯡꯃꯟꯈ꯭ꯔꯦꯗ꯫ ꯀꯔꯤꯒꯤ ꯕꯟꯅꯣ ꯈꯪꯗꯦ꯫ ꯂꯣꯛ ꯈꯨꯕꯩ ꯕꯟꯂꯥ, ꯄꯨꯛ ꯊꯤꯟꯕꯩ ꯕꯟꯂꯥ, ꯕꯟꯒꯤ ꯕꯟ ꯉꯥꯛꯇ ꯉꯥꯏꯔꯦ꯫ ꯇꯣꯏꯈꯤꯕꯁꯤꯅ ꯑꯃꯨꯛꯇ ꯑꯣꯏꯅ꯫ ꯑꯩ, ꯀꯩꯊꯦꯜꯁꯤꯕꯨ ꯀꯔꯝꯕ ꯇꯧꯔꯤꯁꯤꯕꯣ? ꯀꯅꯥꯝꯇ, ꯑꯩ ꯏꯊꯟ ꯀꯥꯗꯣꯔꯤꯕ ꯇꯧꯔꯤꯁꯤꯕꯣ? ꯑꯥꯗ ꯅꯨꯄꯥ ꯉꯟꯃꯟꯕꯅ ꯑꯣꯏꯇꯥꯔꯦ꯫ ꯃꯤꯁꯨ ꯃꯀꯥꯔ ꯌꯦ ꯀꯥꯗꯤ꯫ ꯅꯣꯏ ꯅꯨꯄꯤꯗꯤ ꯑꯝꯇ ꯀꯥꯔꯣꯏ, ꯅꯨꯄꯥ ꯉꯥꯛ ꯀꯥꯗꯣꯔꯤꯕ ꯇꯧꯔꯤꯁꯤꯕꯣ? ꯏꯃꯥ ꯏꯕꯦꯝꯃ, ꯑꯩ ꯁꯣꯏꯔꯦꯗ꯫ ꯑꯩ, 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 ꯏꯃꯥ ꯏꯕꯦꯝꯃ, ꯑꯁ, ꯌꯥꯝ ꯂꯨꯝꯃꯤꯅꯦ ꯍꯦ꯫ ꯍꯔꯦ, ꯍꯔꯦ꯫ ꯑꯁ, ꯏꯃꯥ ꯏꯕꯦꯝꯃ, ꯏꯃꯥ ꯏꯕꯦꯝꯃ, ꯉꯛꯁꯝ ꯃꯔꯤꯒꯥꯁꯤ ꯌꯥꯗ꯭ꯔꯦꯗ ꯍꯦ꯫ ꯄꯣꯠꯁꯦ ꯑꯌꯣꯟꯕ ꯉꯥꯛꯇ ꯉꯥꯏꯗꯧꯔꯤ ꯃꯥꯜꯂꯦ꯫ ꯉꯁꯤꯗꯤ ꯑꯔꯩꯕ ꯑꯝꯇ ꯂꯥꯛꯇ꯭ꯔꯦ, ꯀꯔꯝꯍꯥꯏꯅ ꯇꯧꯅꯤ? ꯉꯁꯤꯁꯤꯕꯨ ꯃꯤ ꯑꯝꯇ ꯀꯥꯔꯛꯑꯣꯏꯗꯧꯔꯤꯕ꯭ꯔꯥ ꯀꯩꯅꯣ ꯈꯪꯗ꯭ꯔꯦ꯫ ꯁꯤꯗ ꯊꯥꯡꯗꯣꯛꯀꯦ ꯁꯣꯝꯗ꯫ ꯑꯩ, ꯑꯩ, ꯃꯇꯥꯏ ꯊꯝꯒꯦ, ꯀꯔꯤꯒꯨꯝꯕ ꯒꯥꯔꯤꯒ ꯒꯣꯡ ꯂꯥꯛꯑꯁꯨ ꯅꯨꯡꯉꯥꯏꯇꯦ꯫ ꯒꯥꯔꯤ ꯃꯤ ꯄꯣꯠꯁꯤ ꯆꯠꯁꯤ ꯐꯖꯒꯦ꯫ ꯃꯁꯛ ꯌꯦꯡꯅꯗꯕꯤ ꯊꯣꯛꯇꯣꯏ ꯂꯧꯅꯕ꯫ ꯁꯣꯔꯤ ꯏꯕꯨꯡꯉꯣ, ꯒꯥꯔꯤ ꯑꯩꯒꯤ ꯄꯣꯠ ꯑꯁꯦ ꯒꯥꯔꯤ ꯂꯥꯛꯏꯉꯩꯗ ꯌꯨꯝ ꯌꯧꯖꯈꯤꯕ ꯅꯨꯡꯉꯥꯏꯅꯕ ꯉꯟꯇꯥ ꯁꯤꯠꯆꯈꯤꯒꯦꯀꯣ꯫ ꯑꯃꯠꯇꯕꯨ ꯂꯥꯛꯇꯦꯅ ꯇꯧꯔꯤꯁꯤꯕꯣ꯫ ꯑꯦ, ꯑꯃ ꯂꯥꯛꯑꯦ꯫ ꯁꯣꯝ ꯂꯦꯡꯖꯜ꯫ ꯑꯣ, ꯈꯣꯡꯎꯞ ꯂꯩꯕ ꯑꯣꯏꯔ ꯃꯥꯜꯂꯦ꯫ ꯄꯣꯠ ꯌꯣꯟ ꯆꯩꯌꯣꯟꯗ ꯑꯣꯟꯊꯣꯡ ꯆꯨꯝ ꯆꯨꯝꯅ ꯌꯣꯜꯂꯕ ꯃꯤ ꯌꯥꯎꯔꯦꯗ꯫ ꯃꯤꯅ ꯂꯩꯅꯤꯡꯗ꯭ꯔꯦ ꯈꯪꯕꯗꯨꯕꯨ ꯂꯩꯅꯤꯡꯗ꯭ꯔꯦ ꯈꯪꯉꯐꯥꯎꯗ ꯅꯝꯗꯅ ꯄꯤꯁꯟꯗꯣꯏ ꯍꯣꯠꯅꯕ ꯖꯥꯠꯂꯕ꯫ ꯑꯩꯈꯣꯏꯗꯧꯅ ꯈꯔ ꯈꯔ ꯂꯦꯝꯇꯛ ꯂꯦꯝꯇꯛ ꯌꯣꯜꯂꯦ ꯐꯗꯧꯅꯤ꯫ ꯁꯩꯇ, ꯆꯍꯤ ꯑꯐꯕ ꯍꯥꯏꯁꯦ ꯍꯦꯛ ꯊꯝꯕꯒ ꯍꯌꯦꯡ ꯍꯦꯛ ꯃꯩ ꯂꯥꯛꯇꯣꯏꯅꯦ ꯂꯩꯕꯁꯦ꯫ ꯂꯩꯕꯥꯛꯀ ꯄꯣꯠꯁꯤ ꯈꯔ ꯈꯔ ꯂꯩꯅ ꯁꯤꯗ ꯀꯩꯗꯧꯒꯦ? ꯀꯩꯅꯣ ꯕꯟꯒꯤ ꯄꯥꯎ ꯏꯇꯥ ꯇꯥꯗꯦꯗ꯫ ꯑꯩꯈꯣꯏꯅ ꯇꯧꯖꯔꯤꯁꯤ ꯌꯣꯜꯂꯤꯕꯅꯦ, ꯃꯌꯥꯝꯒꯤꯗꯃꯛꯇ ꯑꯩ ꯁꯦꯕꯥꯅꯦ ꯌꯣꯜꯂꯤꯕꯅꯦ꯫ ꯀꯅꯥꯝ ꯂꯩꯗ꯭ꯔꯗꯤ ꯗꯨꯀꯥꯟ ꯆꯥꯎꯅ ꯐꯝꯃꯦ, ꯑꯗꯨꯉꯥꯏ ꯀꯅꯥꯝ ꯂꯩꯗ꯭ꯔꯗꯤ ꯀꯔꯤꯝ ꯀꯥꯟꯅꯔꯣꯏꯅꯦ꯫ ꯊꯥꯎ ꯌꯥꯎꯗꯕ ꯒꯥꯔꯤ ꯆꯦꯟꯕ ꯌꯥꯔꯣꯏꯑꯕ꯫ ꯑꯗꯨꯅꯤ ꯊꯥꯎꯁꯤꯅ ꯁꯨꯡꯐꯪ ꯍꯦꯛ ꯃꯐꯪꯗ꯭ꯔꯗꯤ ꯃꯤꯅꯤ ꯕꯁꯀꯥꯁꯦ ꯄꯥꯟ ꯗꯨꯀꯥꯟ ꯑꯣꯟꯊꯣꯛꯅꯔꯛꯀꯅꯤ꯫ ꯈꯔ ꯆꯥꯎꯕ ꯁꯤꯇꯤ ꯕꯁꯀꯥꯁꯦ ꯑꯁꯤ ꯆꯥꯛꯁꯪꯒ ꯑꯣꯟꯊꯣꯛꯅꯔꯛꯀꯅꯤ꯫ ꯑꯗꯨ ꯑꯩꯅ ꯁꯣꯔꯣꯛ ꯑꯩꯅ ꯆꯠꯂꯤꯁꯦ ꯌꯦꯡꯉꯣꯅꯦ, ꯄꯣꯠ ꯂꯩꯕ ꯑꯝꯇ ꯌꯥꯎꯗꯦ, ꯒꯥꯔꯤ ꯒꯥꯔꯤ ꯌꯪ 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 ꯊꯧꯔꯤꯕ꯫ ꯏꯃꯥ ꯒꯥꯔꯤ, ꯏꯃꯣ ꯅꯪ ꯒꯥꯔꯤꯗꯨ ꯍꯦꯟꯃꯜꯂꯦꯅ ꯍꯥꯏ꯫ ꯑꯩꯅ ꯂꯥꯎꯋꯦ ꯇꯥ ꯄꯣꯟꯗꯦꯅ ꯒꯥꯔꯤ ꯃꯈꯣꯜ ꯑꯁꯤꯅ꯫ ꯏꯕꯨꯡꯉꯣ ꯍꯣꯏ, ꯒꯥꯔꯤꯗꯣ ꯈꯔ ꯈꯔ ꯇꯞ ꯇꯞ ꯊꯧꯀꯣ꯫ ꯒꯥꯔꯤꯗꯣ ꯌꯥꯝ ꯀꯟꯅ ꯊꯧꯔꯗꯤ ꯏꯕꯨꯡꯉꯣ ꯁꯤꯃꯤꯇ꯭ꯔꯤ ꯎꯕꯅꯤꯅ ꯍꯣꯏ꯫ ꯇꯞꯅ ꯊꯧꯔꯒꯅ ꯁꯤꯅꯔꯤ ꯎꯕꯅꯤꯅ꯫ ꯑꯁꯤ ꯇꯁꯦꯡꯅ ꯃꯅꯥꯛ ꯆꯪꯉꯦꯂ ꯍꯥꯏꯔꯁꯨ ꯁꯥꯎꯔꯛꯀꯅꯤ꯫ ꯉꯥꯏꯍꯥꯛ ꯂꯩꯔꯒ ꯈꯔ ꯂꯩꯔꯒ ꯁꯣꯛꯑꯦꯒ ꯄꯜꯂꯦꯒ ꯑꯗꯨꯗ ꯑꯃ ꯂꯩꯇ꯭ꯔꯦ, ꯑꯗꯨꯗ ꯑꯃ ꯆꯠꯈ꯭ꯔꯦ ꯁꯤꯅꯕꯨ꯫ ꯑꯣꯟꯊꯣꯛꯄꯅꯤꯗ ꯅꯣꯔꯣꯛꯇ ꯒꯥꯔꯤꯗ ꯕꯗꯅꯥꯝ ꯍꯦꯛ ꯇꯧꯏ, ꯊꯧꯔꯤꯁꯤ ꯀꯔꯤꯝ ꯌꯦꯡꯗꯦ ꯋꯥꯅꯤ꯫ ꯐꯝꯕ ꯐꯥꯎ ꯋꯥꯁꯤꯜꯂꯦ ꯁꯤꯗ ꯀꯩꯊꯦꯜꯁꯤ ꯄꯣꯠ ꯁꯤꯠꯇ꯭ꯔꯗꯤ꯫ ꯑꯗꯨꯝ ꯂꯥꯎ, ꯃꯤꯈꯣꯜ ꯑꯃꯗꯤ ꯇꯥꯏ, ꯂꯥꯛꯀꯗꯧꯔꯤꯖꯥꯠꯂꯥ? ꯑꯣ, ꯑꯗꯣꯝꯗꯤ ꯄꯣꯠ ꯌꯣꯟꯕꯤꯔꯤꯕ꯭ꯔꯣ? ꯀꯅꯥꯅꯣ? ꯁꯣꯝꯗꯅꯦ, ꯁꯣꯝꯗ꯫ ꯑꯣ, ꯏꯃꯥ, ꯑꯣꯖꯥ, ꯑꯩ ꯄꯣꯠ ꯈꯤꯇꯪ ꯌꯣꯟꯖꯔꯤꯌꯥ꯫ ꯑꯣ, ꯌꯣꯟꯕꯤꯔꯤꯕ꯭ꯔꯥ? ꯍꯣꯏ, ꯑꯗꯣꯝꯒꯤꯗꯤ ꯄꯣꯠ ꯌꯣꯟꯕꯤꯔꯤꯕ꯭ꯔꯥ? ꯍꯣꯏ, ꯑꯩꯁꯨ ꯄꯣꯠ ꯈꯤꯇꯪ ꯌꯣꯟꯖꯔꯤꯌꯦ꯫ ꯍꯣꯏ, ꯍꯣꯏ꯫ ꯅꯨꯡꯉꯥꯏꯖꯔꯦ꯫ ꯆꯨꯔꯨꯞ ꯕꯤꯔꯤꯁꯨ ꯄꯥꯊꯃꯤꯟꯅꯁꯤ, ꯉꯥꯏꯍꯥꯛꯁꯨ ꯋꯥꯔꯤ ꯁꯥꯁꯤ꯫ ꯍꯣꯏ, ꯀꯔꯤ ꯑꯣꯏꯔ ꯄꯨꯈꯠꯄꯤꯔꯦ? ꯁꯪꯒꯣꯝꯂꯥ? ꯀꯔꯤꯅꯣꯅꯦ, ꯊꯥꯞꯅ ꯌꯦꯡꯕꯗ ꯎꯗ꯭ꯔꯣ? ꯆꯨꯍꯤꯅꯤ ꯀꯩꯅꯣ꯫ ꯆꯨꯍꯤꯔꯣ? ꯍꯣꯏ꯫ ꯁꯪꯒꯣꯝꯗ ꯑꯩꯈꯣꯏ ꯌꯥꯝ ꯇꯧꯔꯝꯃꯕ ꯀꯔꯕꯥꯔ ꯑꯣꯏꯅ ꯇꯧꯔꯝꯃꯕ ꯑꯗꯨꯅ꯫ ꯍꯣꯏ꯫ ꯆꯨꯍꯤ ꯑꯣꯏꯔꯦ? ꯆꯨꯍꯤꯅꯤ꯫ ꯈꯔ ꯄꯥꯝꯃꯤꯅꯦ ꯑꯩꯗꯤ꯫ ꯑꯁ, ꯆꯨꯍꯤ ꯄꯥꯝꯕꯤꯕ꯭ꯔꯣ? ꯀꯩꯅꯣ, ꯑꯩꯈꯣꯏ ꯏꯃꯨꯡ ꯆꯨꯍꯤ ꯄꯨꯁꯪꯉꯗꯤ ꯂꯣꯏꯔꯦ꯫ ꯑꯔꯦ, ꯑꯔꯦ꯫ ꯑꯩ ꯆꯥꯒꯟꯈ꯭ꯔꯕꯅꯦ꯫ ꯑꯩ ꯏꯆꯥ ꯑꯃ ꯂꯩꯌꯦ꯫ ꯏꯃꯥ ꯏꯕꯦꯝꯃ꯫ ꯆꯨꯍꯤ ꯆꯥꯃꯟꯕꯗꯒꯤ ꯀꯛꯆꯦꯡꯅ ꯆꯤꯛꯈꯥꯏꯕꯤꯗꯅ ꯃꯅꯥꯇꯣꯟ ꯇꯪꯈꯥꯏ ꯌꯥꯎꯔꯦ꯫ ꯑꯁ, ꯊꯋꯥꯏ ꯌꯥꯝ ꯌꯥꯎꯔꯦꯅꯦ꯫ ꯆꯥꯈ꯭ꯔ ꯄꯣꯠꯅꯤ, ꯆꯨꯍꯤꯗꯤ ꯆꯥꯕꯖꯥꯠꯅꯤ꯫ ꯍꯣꯔꯦꯟ ꯈꯤꯇ ꯈꯥꯛꯄꯤꯌꯨ, ꯑꯩꯁꯨ ꯂꯧꯖꯍꯧꯒꯦ꯫ ꯌꯥꯅꯤ, ꯌꯥꯅꯤ, ꯂꯧꯕꯤꯕ ꯌꯥꯅꯤ꯫ ꯑꯙꯥꯗꯤ ꯌꯦꯡꯅꯗꯅ ꯑꯗꯨꯝ꯫ ꯑꯩ ꯄꯣꯠꯁꯤ ꯀꯔꯤꯅꯣ ꯄꯨꯕꯤꯔꯛꯏꯗꯣ? ꯑꯩꯗꯤ ꯊꯨꯝꯅꯤ, ꯊꯨꯝ꯫ ꯊꯨꯝ? ꯍꯣꯏ, ꯊꯨꯝꯅꯤ꯫ ꯏꯍꯦ, ꯑꯩ ꯑꯗꯨꯝ ꯄꯥꯝꯃꯤꯅꯦ ꯊꯨꯝꯗꯣ꯫ ꯄꯥꯝꯕꯤꯕ꯭ꯔꯣ? ꯑꯩ ꯊꯨꯝ ꯄꯥꯝꯖꯩ꯫ ꯌꯥꯅꯤ, ꯌꯥꯅꯤ, ꯈꯥꯛꯆꯒꯦ, ꯌꯥꯅꯤ꯫ ꯍꯣꯏ, ꯍꯣꯔꯦꯟ ꯀꯔꯤꯒꯨꯝꯕ ꯌꯣꯟꯕꯗ ꯁꯤꯠꯈ꯭ꯔꯒ ꯁꯤꯠꯈ꯭ꯔꯦ꯫ ꯍꯣꯏ꯫ ꯁꯤꯠꯇ꯭ꯔꯒꯗꯤ ꯈꯤꯇꯪꯗꯤ ꯈꯥꯛꯄꯤꯌꯨ ꯍꯥꯏꯖꯔꯤꯕ꯫ ꯌꯣꯜꯂꯕ ꯑꯩ ꯈꯥꯛꯆꯒꯦ ꯑꯗꯨꯝ, ꯑꯩ ꯌꯥꯅꯤ꯫ ꯅꯨꯡꯉꯥꯏꯖꯩ꯫ ꯆꯨꯍꯤꯁꯤ ꯂꯧꯕꯤꯅꯤꯡꯕꯣꯔꯦꯀꯣ, ꯍꯣꯏ, ꯄꯥꯝꯕꯣꯔꯦ꯫ ꯄꯥꯝꯃꯤ꯫ ꯍꯣꯏ꯫ ꯆꯨꯍꯤꯁꯤ ꯃꯃꯜ ꯀꯌꯥ ꯄꯤꯅꯔꯤꯒꯦ ꯍꯧꯖꯤꯛꯄꯣ? ꯃꯃꯜꯁꯦ ꯑꯣꯖꯥ, ꯍꯧꯖꯤꯛ ꯕꯖꯥꯔꯗ ꯅꯠꯇꯕ ꯈꯨꯜꯂꯛꯇ꯫ ꯍꯣꯏ, ꯍꯣꯏ꯫ ꯍꯥꯏꯗꯤ ꯑꯍꯜ ꯂꯃꯟ ꯑꯩꯈꯣꯏ ꯀꯕꯣꯛ ꯁꯥꯕꯤꯁꯤꯡꯅ ꯌꯣꯟꯕꯗ 70, 80ꯒ ꯍꯥꯏꯁꯤꯗꯤ ꯀꯩꯁꯨ ꯂꯩꯇ꯭ꯔꯦꯗ ꯍꯧꯖꯤꯛꯁꯦ꯫ ꯇꯥꯡꯉꯦꯗ, ꯄꯣꯠ ꯈꯨꯗꯤꯡ ꯇꯥꯡꯉꯦ꯫ ꯍꯣꯏ, ꯑꯩꯗꯤ ꯃꯁꯤ ꯉꯁꯤꯒꯤꯁꯤ 50ꯒ ꯁꯤꯜꯂꯗꯤ ꯊꯣꯏꯗ ꯌꯣꯟꯊꯣꯛꯀꯅꯤ꯫ 50ꯗꯗꯤ ꯌꯣꯟꯊꯣꯛꯀꯦꯕ? ꯍꯣꯏ, ꯍꯣꯏ꯫ ꯅꯣꯡ ꯅꯣꯡꯒꯤ ꯂꯥꯏꯔꯦꯝ ꯇꯝꯕꯅꯤ ꯀꯩꯅꯣ꯫ ꯍꯣꯏ, ꯂꯥꯏꯔꯦꯝ ꯇꯝꯕ ꯍꯥꯏꯗꯤ ꯅꯣꯡ 100 ꯁꯤꯜꯂ ꯇꯝ ꯉꯝꯗꯦꯀꯣ꯫ ꯃꯥꯅꯤ, ꯃꯥꯅꯤ꯫ ꯑꯗꯣꯝꯒꯤꯗꯨꯅ꯫ ꯑꯩ ꯊꯨꯝꯁꯤ ꯂꯨꯄꯥ 80ꯒꯤꯅꯤ꯫ ꯑꯩꯁꯨ 50ꯕꯨ ꯁꯤꯜꯂꯤ, ꯄꯩꯁꯥ ꯄꯥꯏꯁꯤꯜꯂ ꯑꯗꯨꯝ ꯆꯦꯟꯈ꯭ꯔꯅꯤ꯫ ꯍꯣꯏ, ꯍꯣꯏ꯫ ꯄꯣꯠꯀ ꯍꯟꯅ ꯌꯦꯡꯉꯝꯃꯣꯏ꯫ ꯃꯥꯅꯤ, ꯃꯥꯅꯤ꯫ ꯁꯦꯟꯒꯤ ꯗꯔꯀꯥꯔꯗꯣ ꯑꯥꯗ ꯌꯥꯝ ꯂꯩꯍꯧꯔꯕ꯫ ꯑꯁꯤ ꯆꯨꯍꯤꯁꯤ ꯂꯧꯕꯤꯒꯦ ꯍꯥꯏꯕ ꯅꯠꯇ꯭ꯔꯣ? ꯆꯨꯍꯤ, ꯍꯣꯏ, ꯄꯥꯝꯖꯩ꯫ ꯍꯣꯏ꯫ ꯌꯥꯔꯦ, ꯈꯤꯇꯪ ꯊꯥꯕꯤꯌꯨ꯫ ꯐꯅꯤ, ꯐꯅꯤ꯫ ꯌꯥꯅꯤ, ꯂꯧꯕꯤꯕ ꯌꯥꯅꯤ꯫ ꯑꯩ ꯆꯨꯍꯤꯗꯤ ꯑꯐꯕꯅꯦ꯫ ꯍꯣꯏ, ꯍꯣꯏ, ꯍꯣꯏ꯫ ꯆꯍꯤ 3 ꯁꯨꯔꯕꯖꯥꯠꯅꯤ꯫ ꯆꯍꯤ 3 ꯁꯨꯔꯦꯕ? ꯍꯣꯏ, ꯍꯣꯏ꯫ ꯍꯣꯏ, ꯆꯨꯍꯤꯗꯤ ꯂꯤꯔꯤꯈꯩ ꯐꯩ ꯍꯥꯏꯅ ꯃꯥꯜꯂꯦ꯫ ꯈꯪꯗꯦꯕꯨ, ꯑꯩ ꯒ꯭ꯌꯥꯟ ꯇꯥꯗꯦ꯫ ꯍꯧꯖꯤꯛ ꯍꯦꯛꯇ ꯌꯦꯡꯕꯗ ꯚꯥꯞ ꯇꯥꯕꯖꯥꯠꯅꯤ꯫ ꯑꯩ ꯊꯨꯝꯁꯤ ꯐꯈ꯭ꯔꯖꯥꯠꯅꯤ꯫ ꯍꯣꯏ, ꯊꯨꯝꯗꯨꯕꯨ ꯃꯃꯜ ꯉꯁꯥꯏꯗꯨꯕꯨ ꯑꯩꯕꯨ? ꯂꯨꯄꯥ 80ꯒꯤꯅꯦ꯫ 80? ꯍꯣꯏ, ꯑꯩ 50꯫ ꯗꯣꯔꯗꯤ ꯆꯞ ꯃꯥꯟꯅꯔꯤ꯫ ꯍꯣꯏ, ꯗꯣꯔꯗꯤ 80ꯗꯨꯅ 50, 50 ꯌꯣꯟꯅꯕ꯫ ꯍꯣꯏ, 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 ꯍꯣꯏ꯫ ꯑꯝꯍꯥꯅꯤ, ꯑꯝꯍꯥ ꯍꯥꯏꯗꯨꯅꯤ꯫ ꯍꯣꯏ, ꯊꯨꯝꯗꯨ ꯈꯤꯇꯪ ꯂꯧꯖ ꯇꯥꯔꯦ꯫ ꯐꯅꯤ, ꯐꯅꯤ꯫ ꯊꯨꯝ ꯌꯥꯝ ꯐꯕ ꯊꯨꯝꯅꯤ꯫ ꯑꯐꯕ? ꯍꯣꯏ, ꯄꯨꯡꯁꯦꯡ꯫ ꯑꯣ, ꯊꯨꯝ ꯄꯨꯡꯁꯦꯡ ꯍꯥꯏꯕ ꯑꯃ ꯊꯣꯛꯂꯛꯑꯕꯖꯥꯠꯂꯣꯅꯦ? ꯈꯪꯉꯦ꯫ ꯑꯩ ꯊꯨꯝ ꯄꯨꯡꯁꯦꯡꯒꯤꯗꯤ ꯑꯩꯈꯣꯏꯒꯤ ꯃꯍꯧꯁꯥꯒꯤ, ꯑꯩꯈꯣꯏꯒꯤ ꯃꯩꯇꯩ ꯊꯨꯝ꯫ ꯃꯩꯇꯩ ꯊꯨꯝ꯫ ꯑꯄꯥꯛꯄꯗꯨꯔꯣ? ꯇꯣ, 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 ꯑꯗꯨꯅꯤ꯫ ꯑꯗꯨꯔꯥ? ꯑꯗꯨꯅ ꯍꯟꯗꯛ ꯒꯤꯗꯣ꯫ ꯍꯣꯏ꯫ ꯑꯗ ꯍꯧꯔꯦ ꯈꯔ꯫ ꯑꯣ꯫ ꯑꯩ ꯁꯥꯎꯅꯤꯡꯗꯅ ꯁꯨꯔꯨ ꯁꯨꯔꯨ ꯅꯩꯈꯥꯏꯔꯦ ꯄꯣꯔꯛꯄꯅꯦ꯫ ꯑꯣ꯫ ꯅꯣꯏꯈꯥꯏꯔꯦꯕ? ꯍꯣꯏ, ꯍꯣꯏ꯫ ꯅꯣꯏ ꯑꯗꯨꯝ ꯑꯩ ꯇꯣꯏ ꯑꯗꯨꯝ ꯑꯝꯍꯥꯅꯤꯗ꯫ ꯍꯣꯏ꯫ ꯊꯨꯝ ꯆꯥꯕꯗꯣ ꯃꯄꯥꯡ ꯄꯥꯛ ꯆꯤꯛꯇꯅ ꯆꯥꯕ ꯍꯧꯅꯗꯦꯗ꯫ ꯅꯠꯇꯦ, ꯇꯣꯏ ꯇꯨ ꯇꯨꯗꯣ ꯑꯝꯍꯥꯗ꯭ꯔꯦ꯫ ꯇꯣꯏ ꯇꯨ ꯇꯨꯗꯣ ꯑꯝꯍꯥꯅꯤ, ꯃꯣꯏ ꯋꯥꯗꯅ ꯑꯩꯅ ꯍꯣꯠꯅꯖꯕꯅꯦꯕ꯫ ꯃꯥꯅꯤ꯫ ꯌꯥꯔꯗꯤ ꯍꯣꯔꯦꯟ ꯑꯅꯣꯏꯃꯟ ꯈꯔ ꯍꯥꯞꯄꯤꯔꯝꯃꯣ ꯍꯥꯏꯇꯥꯔꯦ ꯂꯩꯕꯗ꯫ ꯐꯅꯤ, ꯐꯅꯤ꯫ ꯉꯁꯤꯁꯤꯕꯨ ꯀꯩꯊꯦꯜꯁꯤꯕꯨ ꯃꯤ ꯑꯝꯇ ꯂꯥꯛꯑꯣꯏꯗꯧꯔꯤꯕ꯭ꯔꯥ ꯀꯩꯅꯣ, ꯒ꯭ꯌꯥꯟ ꯑꯃ ꯏꯇꯥ ꯇꯥꯗꯦ꯫ ꯈꯪꯗꯦꯅꯦ, ꯑꯌꯣꯟꯕ ꯉꯥꯛꯇ ꯉꯥꯏꯗꯧ ꯇꯧꯏ꯫ ꯀꯅꯥꯝꯇ ꯍꯟꯅꯐꯥꯎ ꯌꯦꯡꯕꯤꯗꯦ ꯋꯥꯅꯤ꯫ ꯂꯥꯛꯇꯦ, ꯂꯥꯛꯇꯦ꯫ ꯉꯁꯤꯁꯤ ꯂꯩꯔꯣꯏꯗꯧꯔꯤ, ꯄꯣꯠꯁꯦ ꯌꯣꯟꯕ ꯁꯤꯠꯂꯣꯏꯗꯧꯔꯤ꯫ ꯑꯩꯗꯤ ꯃꯇꯥꯅꯤ ꯃꯁꯤꯡ ꯖꯥꯠꯂꯅꯤꯀꯣ꯫ ꯁꯤꯠꯇ꯭ꯔꯗꯤ ꯑꯩꯗꯤꯅꯦ, ꯊꯣꯏꯗ ꯍꯩꯗꯣꯛꯑꯝꯗꯣꯔꯤꯕꯖꯥꯠꯅꯤ꯫ ꯑꯩꯁꯨ ꯑꯗꯨꯅꯦ ꯈꯜꯂꯤꯕ ꯑꯩꯅ꯫ ꯑꯩꯈꯣꯏ ꯊꯣꯡꯈꯥꯗ ꯊꯣꯛꯑꯦ, ꯂꯪꯊꯔ ꯊꯣꯛꯑꯦ, ꯆꯦꯟꯕ ꯃꯤꯒ ꯑꯝꯇ ꯄꯤꯖꯔꯣꯏꯗꯧꯖꯥꯠꯅꯤ꯫ ꯂꯩꯅꯤꯡꯗ꯭ꯔꯗꯤ ꯀꯩꯗꯧꯔꯨꯅꯤ? ꯀꯩꯗꯧꯔꯨꯅꯤ? ꯌꯣꯜꯂꯨꯕꯩ ꯑꯔꯊ ꯂꯩꯇꯦꯕ꯫ ꯉꯁꯤꯁꯤꯕꯨ ꯑꯣꯖꯥ, ꯑꯩꯕꯨ ꯋꯥ ꯑꯝꯇ ꯍꯧꯗꯣꯛꯅꯤꯡꯈ꯭ꯔꯦꯗ꯫ ꯇꯥꯅꯤꯡꯁꯤ ꯀꯩꯗꯧꯒꯦ? ꯂꯩꯕ ꯈꯣꯠꯄꯁꯨ ꯀꯅꯥꯝꯇ ꯂꯥꯛꯇ꯭ꯔꯦ, ꯑꯗꯨꯕꯨ ꯏꯆꯤꯟ ꯏꯅꯥꯎ, ꯅꯠꯇꯦ, ꯆꯨꯍꯤ ꯄꯥꯝꯕꯤ ꯍꯥꯏꯗꯥꯏ? ꯆꯨꯍꯤ ꯌꯥꯝ ꯄꯥꯝꯖꯕꯖꯥꯠꯅꯤ꯫ ꯑꯩꯁꯨ ꯊꯨꯝ ꯄꯥꯝꯖꯕꯗꯣ꯫ ꯍꯣꯏ, ꯍꯣꯏ, ꯍꯣꯏ꯫ ꯌꯥꯗꯦ, ꯃꯁꯤꯕꯨ ꯀꯅꯥꯁꯨ ꯂꯩꯕ ꯂꯥꯛꯇꯦ꯫ ꯊꯣꯛꯑꯦ, ꯑꯣꯟꯅ ꯊꯣꯛꯇꯤ ꯀꯔꯤ ꯀꯥꯏꯒꯦ? ꯀꯥꯏ, ꯑꯣꯟꯅ ꯊꯣꯛꯄ ꯍꯥꯏ ꯄꯣꯠꯀ, ꯄꯣꯠꯀ꯫ ꯍꯣꯏ, ꯍꯣꯏ, ꯊꯣꯛꯑꯦ, ꯁꯤꯟꯅꯕ ꯑꯣꯟꯊꯣꯛꯄꯩ ꯋꯥꯅꯤ꯫ ꯃꯃꯜꯒꯤ ꯋꯥ ꯌꯥꯎꯗꯕ꯫ ꯁꯦꯟ ꯌꯥꯎꯅꯗꯅ꯫ ꯑꯝꯇ ꯂꯥꯛꯄꯤꯌꯨ꯫ ꯀꯔꯤ ꯑꯣꯏꯔꯝꯅꯣ? ꯃꯄꯥꯟ ꯄꯥꯏꯕ ꯂꯩꯔꯝꯁꯦ꯫ ꯀꯩ ꯇꯥꯛꯄꯤꯒꯗꯧꯕ? ꯑꯩꯈꯣꯏꯒꯤ ꯊꯣꯛ ꯑꯣꯟꯊꯣꯛꯅꯕꯅꯤꯅꯦ꯫ ꯊꯣꯛ ꯑꯣꯟꯊꯣꯛꯅꯕ? ꯍꯦꯛ ꯄꯨꯅꯕ꯫ ꯁꯦꯟ ꯌꯥꯎꯗꯕꯤ꯫ ꯋꯥ ꯉꯥꯡꯅꯗꯕꯤ꯫ ꯋꯥ ꯉꯥꯡꯗꯕꯤ꯫ ꯑꯩ ꯐꯩꯖꯥ ꯁꯥꯔꯦ꯫ ꯑꯗꯨꯗꯤ ꯇꯌꯥꯔꯤ ꯂꯣꯏꯔꯦꯅꯦ꯫ ꯑꯩꯈꯣꯏꯗꯤ ꯑꯦꯛ ꯖꯕꯥꯟ꯫ ꯑꯃꯨꯛ ꯉꯥꯡꯅꯔꯒ ꯂꯣꯏꯔꯦ, ꯀꯩ ꯀꯥꯟꯗꯦ, ꯀꯩꯊꯦꯜ ꯃꯅꯨꯡꯗ ꯌꯧ ꯌꯥ ꯌꯥ ꯂꯥꯡꯕ ꯀꯩ ꯀꯥꯟꯗꯒꯦ? ꯍꯣꯏ꯫ ꯏꯕꯥꯅꯤ ꯄꯣꯌꯣꯟꯁꯦ ꯃꯇꯨꯡꯗ ꯃꯤꯅ ꯂꯝꯗꯝꯅꯔꯛꯀꯅꯤꯅꯦ꯫ ꯏꯇꯧ ꯇꯝꯅꯔꯛꯀꯅꯤꯅꯦ꯫ ꯃꯥꯅꯦ꯫ ꯑꯗꯨꯗꯤ ꯑꯄꯥꯝ ꯑꯄꯥꯝꯕ ꯀꯣꯛ ꯀꯣꯛ ꯍꯦꯛ ꯄꯨꯅꯈꯤꯕ꯫ ꯀꯣꯛ ꯁꯤꯟꯗꯣꯛꯅ ꯀꯣꯛ ꯆꯠꯈ꯭ꯔ ꯂꯣꯏꯔꯦ, ꯃꯃꯜ ꯍꯥꯏꯐꯦꯠ ꯄꯥꯟꯗꯦ ꯀꯩꯗꯧꯅꯅꯤ ꯁꯤꯕꯣ? ꯅꯨꯄꯥꯅ ꯀꯩꯊꯦꯜ ꯀꯥꯕꯁꯨ ꯅꯨꯡꯉꯥꯏꯖꯥꯠꯅꯤꯀꯣ, ꯁꯩꯇꯥ꯫ ꯁꯤ ꯑꯗꯨ ꯃꯇꯨꯡ ꯃꯤ ꯑꯉꯥꯡꯅꯤ ꯌꯧ ꯌꯥ ꯌꯧ ꯌꯥ ꯑꯅꯥꯁꯤꯀꯤ ꯑꯗꯨꯝ ꯂꯩꯔꯗꯕꯅꯤ꯫ ꯌꯥꯝ ꯀꯨꯏꯅ ꯍꯨꯟꯅꯗꯨꯅ ꯂꯩꯗꯣꯏꯅꯤ꯫ ꯑꯗꯨꯅꯦ꯫ ꯑꯩ ꯊꯣꯡꯒꯠꯆꯔꯦ꯫ ꯐꯅꯤ, ꯋꯥ ꯉꯥꯡꯒꯨꯝꯁꯤ꯫ ꯍꯟꯅ ꯌꯦꯡꯅꯗꯕꯤ꯫ ꯍꯥꯎꯅꯗꯤ ꯆꯥꯕꯤꯌꯨꯀꯣ꯫ ꯐꯅꯤ, ꯐꯅꯤ꯫ ꯍꯥꯎꯗꯤ ꯍꯥꯎꯅꯤ꯫ ꯅꯨꯡꯉꯥꯏꯗ, ꯁꯩꯇꯥ, ꯑꯗꯨꯃꯗꯤꯕ꯫ ꯁꯪꯁꯥꯔꯁꯦ ꯑꯄꯪꯕꯁꯨ ꯃꯔꯩꯅꯤꯀꯣ꯫ ꯑꯁꯤ ꯑꯁꯨꯛ ꯃꯃꯜ ꯌꯥꯝꯈ꯭ꯔꯕ ꯊꯨꯝꯁꯤꯕꯨ ꯍꯨꯟꯗꯣꯛꯑꯝꯃꯒ ꯆꯨꯍꯤꯗꯨꯕꯨ ꯍꯥꯎꯔꯅꯦꯅ ꯄꯨꯔꯤꯅꯦ꯫ ꯑꯁꯤ ꯑꯩꯒꯤꯗꯃꯛꯇ ꯏꯁꯣꯔꯅ ꯇꯝꯃꯝꯕꯅꯤ꯫ ꯏꯃꯥ ꯏꯕꯦꯝꯃ, ꯏꯃꯥ ꯏꯕꯦꯝꯃ, ꯍꯦꯔꯥ, ꯌꯥꯝ ꯌꯥꯡꯕ ꯑꯣꯏꯅꯤꯡꯉꯤ, ꯁꯤꯗꯤ ꯌꯥꯝ ꯂꯨꯝꯕ ꯖꯥꯠꯅꯤꯗꯅ꯫ ꯏꯃꯥ ꯏꯕꯦꯝꯃ, ꯉꯥꯏꯈꯣ꯫ ꯅꯤꯄꯥꯗꯣ ꯀꯔꯤꯒꯨꯝꯕ ꯂꯝꯕꯤ ꯂꯝꯈꯥꯡꯗꯒ ꯑꯃꯨꯛ ꯌꯦꯡꯉꯨ ꯂꯥꯎꯗꯅ ꯈꯨꯗꯣꯡ ꯆꯥꯗ꯭ꯔꯦꯒ ꯀꯥꯏꯅ ꯑꯃꯨꯛ ꯆꯦꯜꯂꯛꯑꯗꯤ ꯑꯩꯕꯨ ꯊꯨꯝꯁꯨ ꯐꯪꯍꯧꯗ ꯆꯨꯍꯤꯁꯨ ꯃꯥꯡ꯫ ꯑꯩ ꯆꯦꯜꯍꯧꯗ ꯌꯥꯗꯦ꯫ ꯀꯔꯤꯒꯨꯝꯕ ꯂꯝꯕꯤ ꯂꯝꯈꯥꯡ ꯎꯅꯔꯗꯤ ꯅꯨꯡꯉꯥꯏꯔꯣꯏ꯫ ꯀꯩꯅꯣ ꯇꯥꯔꯕ? ꯇꯥꯔꯕꯅꯦ, ꯍꯣꯏ꯫ ꯑꯣ, ꯀꯔꯤ ꯍꯥꯏꯒꯦ? ꯑꯩ ꯂꯩꯔꯤ꯫ ꯑꯝꯇ ꯆꯦꯜꯂꯣ, ꯌꯥꯝ ꯂꯨꯝꯕ ꯀꯩꯅꯣ ꯀꯥꯟꯗ꯫ ꯌꯥꯝ ꯂꯨꯝ ꯄꯨꯕꯤꯔꯛꯏꯗꯨꯕꯨ? ꯌꯥꯝ ꯂꯨꯝꯃꯦ, ꯍꯩ꯫ ꯊꯥꯎ ꯍꯥꯏꯔꯣ? ꯑꯝꯇ ꯄꯥꯏꯌꯨ, ꯑꯝꯇ ꯄꯥꯏꯌꯨ, ꯑꯝꯇ ꯄꯥꯏꯌꯨ꯫ ꯑꯩꯅ ꯅꯪ ꯇꯞ, ꯇꯞ, ꯇꯞ꯫ ꯀꯥꯏꯅꯤꯀꯣ, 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 ꯀꯩꯅꯣꯅꯦ? ꯌꯥꯝ ꯂꯨꯝꯃꯦ ꯀꯩꯅꯣ ꯁꯤꯕꯨ? ꯈꯟꯊ ꯊꯥꯗꯔꯛꯏꯁꯤꯕꯣ? ꯉꯝꯗꯦ ꯉꯝꯃꯛꯇ꯭ꯔꯕꯨꯗꯤ꯫ ꯈꯤꯇꯪꯗꯁꯨ ꯑꯣꯛꯄ ꯌꯥꯏ, ꯅꯣꯏꯕꯨ ꯀꯔꯤꯅꯣ ꯚꯥꯕ ꯏꯇꯥ ꯇꯥꯗꯦ꯫ ꯌꯥꯝ ꯂꯨꯝꯃꯦ ꯃꯤ꯫ ꯀꯩꯅꯣ ꯁꯤꯕꯣ? ꯀꯔꯤꯅꯣꯅꯦ? ꯈꯪꯗ꯭ꯔꯥ? ꯊꯨꯝꯅꯤ ꯀꯩꯅꯣꯅꯦ꯫ ꯊꯨꯝ? ꯍꯣꯏꯅꯦ꯫ ꯁꯨꯛ ꯌꯥꯝꯁꯦ ꯂꯣꯏ ꯂꯩꯁꯜꯂꯛꯏꯗꯣ ꯀꯩꯗꯧꯅꯗꯣꯏꯕ? ꯑꯩ, ꯑꯩꯈꯣꯏ ꯆꯨꯍꯤꯗꯣ ꯁꯤꯠꯂꯦ꯫ ꯆꯨꯍꯤꯗꯨꯕꯨ ꯁꯤꯠꯂꯦ? ꯁꯤꯠꯂꯦ꯫ ꯅꯨꯡꯉꯥꯏꯔꯦꯗ ꯁꯩꯇꯥ꯫ ꯁꯤꯠꯂꯦ꯫ ꯑꯄꯪꯕ ꯃꯤꯁꯨ ꯂꯩꯔꯝꯃꯤꯕꯣ꯫ ꯂꯩ, ꯑꯄꯪꯕ ꯌꯥꯝ ꯂꯩ, ꯑꯄꯪꯕ ꯌꯥꯝ ꯂꯩ꯫ ꯀꯌꯥ ꯁꯤꯠꯇ ꯌꯣꯜꯂꯤꯅꯣ? 50꯫ 50? 50꯫ ꯐꯔꯦꯗ, ꯍꯌꯦꯡꯒꯗꯤ ꯌꯥꯝ ꯇꯨꯡꯖꯟ ꯇꯨꯡꯖꯟ ꯊꯝꯒꯦ ꯂꯐꯨ ꯇꯔꯥ ꯃꯔꯤꯒ꯫ ꯑꯁꯣꯝꯗ ꯈꯤꯇꯪ ꯊꯥꯡꯖꯟꯁꯤꯁꯦ꯫ ꯊꯥꯡꯖꯟꯁꯤꯅꯦ꯫ ꯈꯔ ꯄꯥꯏꯀꯣ, ꯈꯔ ꯄꯥꯏꯀꯣ꯫ ꯑꯩ, ꯍꯩ, ꯈꯣꯡ ꯊꯥꯗꯅꯤꯀꯣ, ꯈꯣꯡ ꯊꯥꯗꯅꯤꯀꯣ, ꯇꯞ ꯊꯝꯃꯣ꯫ ꯏꯃꯥ ꯏꯕꯦꯝꯃ, ꯃꯁꯦ ꯒ꯭ꯌꯥꯟ ꯇꯥꯅ ꯊꯝꯃꯣ꯫ ꯊꯝꯃꯅꯤ꯫ ꯅꯍꯥꯟꯒꯩ ꯑꯩꯈꯣꯏ ꯐꯪꯗꯗꯅ ꯋꯥꯕ ꯅꯠꯇ꯭ꯔꯥ? ꯏꯃꯥ ꯏꯕꯦꯝꯃ, ꯕꯥꯁꯣꯟꯅ ꯆꯍꯤ ꯑꯅꯤꯃꯨꯛ ꯆꯥꯔꯅꯤꯗ, ꯑꯁꯨꯛ ꯌꯥꯝꯁꯤꯗꯤ꯫ ꯑꯗꯨ ꯉꯥꯏꯈꯣ, ꯋꯥ ꯑꯃ ꯍꯥꯏꯒꯦ꯫ ꯀꯩꯅꯣ? ꯅꯪ ꯅꯍꯥꯟ ꯊꯨꯝ ꯂꯧꯔꯨꯏꯗꯨ ꯀꯅꯥꯗꯩꯅꯣ? ꯃꯈꯥꯗꯒꯤ ꯏꯅꯝꯃꯗꯒꯤ꯫ ꯀꯌꯥꯝ ꯂꯧꯔꯨꯒꯦꯅꯦ? ꯍꯦꯔꯥ, ꯌꯥꯝ ꯄꯣꯠꯇꯦꯗ, ꯉꯥꯊꯪ ꯈꯛꯇ ꯄꯨꯔꯨꯕꯅꯦ꯫ ꯑꯗꯨ ꯈꯨꯌꯥ ꯑꯝꯇꯪ? ꯈꯨꯌꯥ ꯑꯝꯇꯪ? ꯈꯨꯌꯥ ꯑꯝꯇꯅꯤ꯫ ꯀꯣ, ꯊꯨꯝ ꯂꯧꯔꯣ꯫ ꯍꯥꯏꯒꯦ꯫ ꯀꯤꯂꯣ ꯑꯃ ꯄꯤꯈꯣ꯫ ꯑꯦ, ꯄꯤꯊꯣꯛꯀꯦ꯫ ꯂꯩꯔꯝꯃꯤꯅ꯫ ꯂꯩꯇ꯭ꯔꯤꯉꯩꯗ ꯑꯣ, ꯂꯩꯇ꯭ꯔꯤꯉꯩꯗ꯫ ꯏꯅꯝꯃ! ꯅꯍꯥꯟꯒꯤ ꯊꯨꯝꯗꯣ, ꯑꯣ, ꯌꯥꯝ ꯂꯩꯔꯦ, ꯂꯧꯔ ꯂꯥꯛꯑ ꯁꯤꯡꯉꯒꯦ꯫ ꯉꯁꯤꯁꯨ ꯂꯥꯛꯑꯝꯃꯦꯕ? ꯂꯥꯛꯑꯝꯃꯤꯅꯦ꯫ ꯀꯤꯂꯣ ꯑꯃ ꯄꯤꯈꯣ, ꯀꯩꯀꯥ ꯄꯤꯅꯤ, ꯌꯥꯝꯃꯤꯈꯩ ꯄꯤꯊꯣꯛꯈꯤꯒꯦ꯫ ꯀꯩꯁꯨ ꯄꯥꯝꯃꯨꯕꯤꯔꯣ, ꯑꯁꯨꯛ ꯌꯥꯝꯕꯁꯤꯕꯨ꯫ ꯑꯗꯨꯅꯦ, ꯈꯔꯁꯨ ꯌꯣꯟꯒꯦ ꯍꯥꯏꯔꯤꯕ꯭ꯔꯣ ꯅꯪꯁꯤꯕꯣ? ꯈꯔꯁꯨ ꯌꯣꯟꯗꯗꯤ ꯑꯁꯨꯛ ꯌꯥꯝꯁꯤꯕꯨ꯫ ꯌꯣꯟꯊꯣꯛꯑꯣ꯫ ꯀꯌꯥꯗ ꯌꯣꯟꯅꯤ? ꯀꯩꯅꯣ, ꯊꯨꯝ ꯈꯔ ꯍꯟꯗꯣꯛꯑꯦꯌꯣ꯫ ꯊꯨꯝ ꯁꯦꯔꯗ ꯂꯨꯄꯥ 2 ꯄꯤꯕꯒꯁꯨ ꯌꯥꯎꯔꯕꯅꯦ꯫ ꯂꯩꯌꯦ, ꯑꯐꯕꯗꯣ꯫ ꯁꯤꯀꯤꯗ ꯌꯣꯜꯂꯣ꯫ ꯏꯃꯥ! ꯕꯖꯥꯔ ꯔꯦꯠ ꯊꯨꯒꯥꯏꯒꯦꯕ ꯌꯥꯝ꯫ ꯍꯣꯡꯉꯕꯅꯤꯅ ꯂꯣꯏ ꯁꯤꯠꯈ꯭ꯔꯅꯤ ꯑꯗꯨꯗꯤ꯫ ꯈꯔ ꯈꯔ ꯌꯦꯟꯅ ꯌꯦꯟꯅ ꯆꯥꯅꯤ ꯂꯩꯀꯥꯏ꯫ ꯍꯣꯏꯗ, ꯍꯣꯏꯗ, ꯂꯩꯔ ꯀꯧꯅꯤꯅꯀꯣ꯫ ꯍꯥꯏ, ꯃꯈꯨꯠ ꯆꯨꯝꯕ ꯑꯃꯅ ꯀꯥꯞꯄꯒ ꯃꯌꯥꯝ ꯆꯥꯃꯤꯟꯅꯩ ꯋꯥꯗꯨꯅꯤ꯫ ꯃꯥꯅꯤ, ꯃꯥꯅꯤ, ꯃꯥꯅꯤ꯫ ꯑꯩ ꯅꯣꯛꯅꯤꯡꯕꯅ꯫ ꯆꯨꯍꯤꯗꯨ ꯃꯥ ꯍꯥꯎꯔꯅꯤ꯫ ꯍꯥꯎꯔꯝꯃꯅꯤ꯫ ꯌꯥꯝꯅ ꯄꯨꯔꯦ꯫ ꯃꯌꯨꯝꯗ ꯀꯝꯗꯧꯔꯝꯅꯤ? ꯀꯅꯥ ꯈꯪꯅ ꯃꯥꯅ ꯋꯥ ꯂꯥꯎ, ꯋꯥ ꯂꯥꯎ꯫ ꯋꯥ ꯂꯥꯎ ꯌꯥꯄꯣꯠꯇꯦ꯫ ꯅꯪ ꯑꯩꯈꯣꯏ ꯂꯩꯀꯥꯏꯗ ꯂꯩꯔꯤꯒ ꯇꯝꯕꯤꯌꯨꯀꯣ꯫ ꯀꯅꯥ ꯇꯥꯎꯒꯅꯣ? ꯃꯤ ꯁꯤꯟꯅꯔꯛꯀꯅꯤꯗ꯫ ꯌꯨꯝꯂꯣꯟꯅꯕ ꯈꯤꯇꯪ ꯈꯪꯗ ꯑꯩ ꯅꯪꯅꯅꯦ ꯍꯥꯏꯗꯣꯔꯤꯕꯅꯦ꯫ ꯉꯝꯖꯔꯔꯣꯏꯗ ꯌꯥꯝꯗꯤ꯫ ꯂꯐꯨ ꯆꯅꯥꯡꯗꯨ ꯈꯔ ꯂꯩꯈꯤꯗ꯭ꯔꯣ? ꯃꯩ ꯌꯥꯝ ꯂꯩꯔꯤ, ꯁꯣꯏꯕꯝꯒꯤꯗꯁꯨ ꯌꯥꯝ ꯍꯧꯔꯤ꯫ ꯈꯣꯡꯐꯝ ꯍꯟꯗꯛꯀꯤꯁꯦ ꯑꯃꯣꯟ ꯑꯝꯇꯪ ꯀꯥꯔꯗꯤ ꯏꯕꯥꯅꯤ ꯒ꯭ꯌꯥꯟ ꯑꯃꯗꯤ ꯇꯥꯅꯤ꯫ ꯀꯥꯟꯅꯅꯤꯌꯦ, ꯀꯥꯟꯅꯅꯤꯌꯦ꯫ ꯍꯦ, ꯉꯥꯏꯈꯣ, ꯑꯇꯩ ꯂꯥꯏꯔꯤ꯫ ꯑꯩ ꯑꯃꯨꯛ ꯊꯕꯛ ꯆꯠꯀꯗꯕ, ꯁꯤꯡꯖꯟ ꯆꯠꯀꯗꯕꯅꯤ꯫ ꯑꯥꯎ꯫ ꯑꯗꯣ ꯆꯥꯛ ꯏꯁꯤꯡ ꯀꯝꯗꯧꯔꯦ? ꯂꯣꯏꯔꯦ ꯅꯪ ꯉꯁꯥꯏꯅ꯫ ꯊꯣꯡꯉꯦ? ꯊꯣꯡꯉꯦ, ꯊꯣꯡꯉꯦ꯫ ꯀꯔꯤ ꯏꯟꯁꯥꯡ? ꯊꯨꯝ ꯂꯩꯇꯗꯅ ꯆꯝꯐꯨꯠ ꯐꯨꯠꯂꯦ꯫ ꯆꯝꯐꯨꯠ? ꯊꯨꯝ ꯊꯥꯛꯆꯤꯜꯂꯨ꯫ ꯍꯥꯡꯗꯗ꯭ꯔꯤꯕꯣ? ꯑꯊꯣꯡꯕ ꯑꯣꯜꯂꯒꯦꯕ ꯑꯗꯨꯒ꯫ ꯍꯥꯡꯗꯗ꯭ꯔꯤꯕꯅꯦ? ꯍꯥꯡꯗꯗ꯭ꯔꯤ꯫ ꯑꯦ, ꯌꯥꯈꯤꯅꯤ꯫ ꯑꯗꯣ, ꯇꯧꯍꯩꯗꯦ, ꯀꯩꯅꯣ, ꯃꯣꯔꯣꯛꯇꯣ ꯑꯅꯤꯗꯪꯒ ꯁꯤꯛꯆꯜꯂꯣ꯫ ꯍꯣꯏ, ꯍꯣꯏ꯫ ꯅꯨꯡꯗꯥꯡ ꯍꯥꯎꯅ ꯆꯥꯔꯁꯦꯕ ꯀꯩꯀꯥꯟꯗꯦ꯫ ꯍꯣꯏꯅꯦ, ꯍꯣꯏꯅꯦ, ꯍꯧꯖꯤꯛꯀꯤꯕꯨꯗꯤ ꯑꯗꯨꯝ ꯆꯥꯔꯁꯤꯀꯣ꯫ ꯑꯩ ꯁꯤꯡ ꯆꯟꯕ ꯆꯠꯀꯗꯕꯅꯤ꯫ ꯑꯥꯎ꯫ ꯑꯗꯣ ꯇꯌꯥꯔꯤ ꯆꯥꯛ ꯂꯣꯏꯔꯗꯤ ꯆꯥꯛ ꯄꯨꯊꯣꯔꯛꯑꯣ꯫ ꯄꯣꯔꯛꯑꯒꯦ, ꯄꯣꯔꯛꯑꯒꯦ꯫ ꯄꯣꯔꯛꯑꯣ, ꯄꯣꯔꯛꯑꯣ, ꯄꯣꯔꯛꯑꯣ꯫ ꯊꯨꯝ ꯊꯥꯛꯆꯤꯜꯂꯨꯀꯣ, ꯀꯥꯎꯅꯨꯀꯣ꯫ ꯊꯥꯎꯈꯤꯒꯦ꯫ ꯊꯨꯝ ꯌꯥꯝ ꯂꯩꯔꯝꯃꯤꯅ ꯈꯔ ꯌꯥꯝ ꯊꯥꯛꯆꯟꯒꯦ꯫ ꯊꯥꯎꯅꯦ, ꯍꯣꯏꯅꯦ, ꯍꯣꯏꯅꯦ꯫ ꯌꯥꯝꯃꯤꯉꯩ ꯍꯦꯛ ꯊꯥꯛꯆꯜꯂꯒ ꯂꯣꯏꯔꯦ꯫ ꯑꯗꯨꯃꯥꯏꯅ꯫ ꯅꯍꯥꯟꯈꯩ ꯆꯥꯗꯕ꯫ ꯁꯩꯇ ꯌꯨꯝꯒꯤ ꯅꯨꯄꯤꯁꯤꯅ ꯍꯔꯥꯎꯔꯤꯁꯦ, ꯄꯨꯁꯜꯂꯒ ꯍꯔꯥꯎꯕ꯫ ꯄꯨꯊꯣꯛꯈꯤꯕꯁꯤꯅꯤꯁꯦ ꯃꯣꯏ ꯈꯣꯏꯗꯧ ꯌꯥꯝ ꯁꯥꯎꯒꯜꯂꯤꯁꯦ꯫ ꯑꯗꯨꯗ ꯑꯗꯨꯝ ꯆꯥꯔꯒꯦ ꯍꯥꯏꯔꯣ? ꯆꯥꯗꯗꯤ ꯀꯩꯅꯣ, ꯀꯅꯥꯁꯨ ꯑꯍꯜ ꯂꯃꯟꯁꯨ ꯂꯩꯇꯦ꯫ ꯁꯦ, ꯁꯦ, ꯆꯥꯔꯦ꯫ ꯊꯥꯡꯗꯣꯔꯛꯑꯕꯣ? ꯊꯥꯡꯗꯣꯔꯛꯑꯕꯅꯦ꯫ ꯅꯪ ꯊꯨꯝꯗꯨꯕꯨ ꯅꯝꯃꯝꯃꯗ꯭ꯔꯥ? ꯀꯩꯅꯣ ꯅꯝꯗꯗꯤ ꯃꯊꯛꯇ ꯇꯨꯝꯃꯝꯃꯗ꯭ꯔꯣ? ꯇꯨꯝꯃꯝꯒꯅꯤ, ꯇꯨꯝꯃꯝꯒꯅꯤ, ꯌꯥꯝ ꯊꯥꯏ ꯄꯣꯠꯅꯤ꯫ ꯑꯁꯥꯕꯅꯤꯅ ꯒ꯭ꯔꯣꯡ ꯒ꯭ꯔꯣꯡ ꯈꯥꯏꯈꯤꯕꯗ ꯇꯨꯝꯅꯤꯌꯦ꯫ ꯑꯣ, ꯅꯪ ꯊꯕꯛ ꯊꯨꯝꯍꯟꯕꯗꯨꯗ ꯑꯩꯅ ꯄꯔꯕꯥ ꯍꯥꯏꯖꯤꯜꯂꯛꯄꯗꯨꯗ ꯅꯪꯁꯨ ꯄꯔꯕꯥ ꯄꯨꯊꯣꯔꯛꯑꯕ꯭ꯔꯥ ꯍꯥꯏꯗꯅ? ꯃꯥꯅꯤ꯫ ꯇꯨꯝꯗꯤ ꯇꯨꯝꯃꯝꯃꯅꯤ ꯑꯁꯥꯕꯅꯤꯅ꯫ ꯑꯁꯥꯕꯅꯤꯅ ꯇꯨꯝꯅꯤꯕ꯫ ꯕꯁ, ꯑꯗꯣ ꯁꯨꯝ ꯇꯧꯔꯣ, ꯋꯥ ꯑꯃ ꯍꯥꯏꯒꯦꯀꯣ꯫ ꯀꯩ ꯍꯥꯏꯒꯦꯅꯦ? ꯊꯨꯝꯁꯦ꯫ ꯑꯥꯎ꯫ ꯈꯔ ꯌꯣꯟꯕꯗ ꯑꯩꯈꯣꯏꯒꯤ ꯇꯨꯡꯒꯤ ꯈꯤꯇꯗꯤ ꯈꯥꯛꯑꯣ꯫ ꯈꯥꯛꯁꯤ, ꯈꯥꯛꯁꯤ, ꯈꯥꯛꯁꯤ꯫ ꯌꯥꯝ ꯀꯨꯏꯅ ꯆꯥꯅꯤꯗ꯫ ꯏꯄꯥ ꯏꯄꯨ ꯍꯥꯏꯗꯨꯅ ꯀꯥꯎꯔꯕ꯭ꯔꯣ? ꯀꯔꯤ ꯍꯥꯏꯅꯔꯤꯕ? ꯅꯣꯡꯃ ꯁꯨꯕ ꯊꯕꯛꯅ ꯇꯔꯥꯅꯤ ꯆꯥꯕ ꯍꯥꯏꯗꯣ ꯁꯤꯅꯤꯅꯦꯍꯦ꯫ ꯃꯥꯅꯤ, ꯃꯥꯅꯤ, ꯆꯨꯝꯃꯦ, ꯆꯨꯝꯃꯦ, ꯑꯗꯨꯗꯤ ꯆꯨꯝꯃꯦ꯫ ꯑꯌꯨꯛ ꯑꯃꯇꯅꯤꯅꯦ ꯑꯩꯅ ꯄꯨꯈ꯭ꯔꯤ ꯃꯄꯥꯟꯗ ꯋꯥꯔꯨꯔꯤꯗꯣ꯫ ꯃꯥꯅꯤ, ꯃꯥꯅꯤ꯫ ꯁꯦ ꯊꯥ 6 ꯆꯥꯗꯣꯏꯅꯤ꯫ ꯏꯃꯥꯏ ꯄꯦꯝꯃ, ꯆꯍꯤ ꯑꯃ ꯁꯣꯏꯔ ꯆꯥꯗꯣꯏꯅꯤ꯫ ꯐꯔꯦ, ꯐꯔꯦ, ꯑꯗꯨꯗꯤ ꯑꯩ ꯆꯥꯔꯝꯃꯒꯦꯀꯣ꯫ ꯌꯥꯔꯦ, ꯌꯥꯔꯦ, ꯂꯧꯈꯠꯄꯤꯔꯣ꯫ ꯁꯣꯔꯤ ꯏꯕꯨꯡꯉꯣ, ꯇꯥꯟ ꯆꯥꯕ ꯈꯨꯗꯤ ꯊꯤꯕ ꯍꯥꯏꯁꯦ ꯉꯥꯏꯅꯕ ꯉꯥꯛꯇꯅꯤ꯫ ꯃꯥꯅꯤ, ꯃꯥꯅꯤ꯫ ꯀꯩꯅꯣ? ꯀꯩꯗꯧꯔꯒꯦ? ꯅꯪꯕꯨ ꯊꯨꯝ ꯊꯥꯛꯑꯦꯗ꯫ ꯊꯥꯛꯏꯗ ꯀꯩꯅꯣꯅꯦ, ꯑꯩꯕꯨ ꯑꯉꯥꯎꯕꯤꯗꯧꯅ꯫ ꯅꯝꯗꯦꯍꯦ꯫ ꯀꯅꯥꯗ ꯉꯍꯥꯟꯈꯩ ꯆꯥꯗꯕꯗꯨꯅꯅꯦ, ꯂꯩ ꯈꯥꯗꯨ ꯏꯄꯪ ꯄꯪꯁꯜꯂꯛꯏꯅꯦ, ꯑꯗꯨꯅꯅꯦ꯫ ꯑꯗꯨꯅꯔ? ꯑꯗꯨꯅꯅꯦ꯫ ꯑꯁ, ꯅꯨꯡꯉꯥꯏꯈꯤꯗ꯭ꯔꯦꯗ ꯅꯣꯔꯣꯛ ꯇꯥꯒꯦ ꯁꯩꯇꯥ, ꯅꯪꯒꯤꯁꯤ ꯈꯔ ꯅꯝꯅ ꯈꯔ ꯌꯥꯝꯅ꯫ ꯑꯣ, ꯉꯥꯏꯍꯥꯛ ꯂꯩꯔꯒ ꯌꯥꯎꯔꯛꯈꯤꯅꯤ ꯑꯗꯨ꯫ ꯀꯩꯗꯧꯔꯦ ꯍꯥꯏꯅꯣ? ꯅꯪ ꯆꯩ ꯂꯩꯔꯦ꯫ ꯀꯩꯗꯧꯔꯒꯦꯅꯦ ꯑꯩꯅ? ꯑꯁ, ꯅꯪ ꯅꯄꯥꯝ ꯌꯧꯒꯦꯔꯥ? ꯀꯩꯗꯧꯔꯒꯦ ꯑꯗꯨꯕꯣ? ꯆꯦꯡ ꯆꯥꯟꯕꯗꯨꯕꯨ ꯀꯩꯗꯧꯒꯦ ꯑꯩꯅ ꯍꯥꯏꯗꯤ? ꯆꯦꯟꯖꯥꯂꯨ ꯑꯃ ꯇꯧꯔꯦꯔꯀꯥꯟꯗ ꯄꯨꯈ꯭ꯔꯤꯗ ꯖꯣꯝ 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 ꯆꯥꯝꯃꯗꯤ ꯑꯅꯣꯞꯄꯗꯨ ꯀꯣꯏꯗ꯭ꯔꯣ? ꯀꯅꯥ ꯆꯥꯝꯗꯦ ꯍꯥꯏꯔꯤꯅꯣ? ꯑꯗꯨꯗꯤ ꯀꯤꯔꯤꯅꯦꯅ ꯁꯦꯟꯗꯜ ꯑꯃꯒ ꯇꯣꯡꯉꯒ ꯆꯥꯛꯈꯨꯝꯗ ꯀꯣꯝꯄꯥꯛꯇ ꯆꯥꯝꯃꯩꯅꯤꯅꯦ, ꯑꯃꯣꯠꯄ ꯈꯦꯝꯗ ꯆꯠꯇ꯭ꯔꯦ, ꯂꯣꯏꯔꯦꯅꯦ, ꯌꯥꯛꯄ ꯈꯔ ꯈꯥꯕꯅ ꯁꯤꯗꯧꯔꯦꯅꯦ꯫ ꯑꯣ, ꯆꯦꯟꯖꯥꯃꯨꯛꯇ ꯍꯥꯞꯄꯒ ꯄꯨꯈ꯭ꯔꯤ ꯆꯠꯂꯒ ꯆꯥꯝꯃꯨꯔꯤꯅꯤ꯫ ꯀꯦꯡꯕꯅ ꯌꯥꯒ ꯀꯩꯗꯧꯕꯩ ꯀꯦꯡꯗꯣꯏꯕ? ꯀꯔꯤ ꯀꯔꯤ ꯆꯥꯁꯜꯂꯨꯔꯩꯅꯦ ꯑꯗꯨꯅꯅꯦ꯫ ꯀꯔꯤ ꯆꯥꯔꯦꯒꯦ ꯀꯩꯊꯦꯜꯗ? ꯑꯩ ꯆꯥꯕ ꯑꯣꯏꯔꯒꯅ ꯅꯪꯒꯤ ꯁꯤꯡꯒꯝ ꯑꯝꯇꯗꯤ ꯎꯝꯃꯛꯄ꯭ꯔꯥ? ꯑꯗꯨꯗꯤ ꯍꯦꯟꯅ ꯎꯝꯃꯛꯇꯦ꯫ ꯁꯤꯡꯒꯝꯗꯕꯨ ꯀꯦꯡꯉꯦꯕꯅꯦ, ꯀꯔꯤ ꯋꯥꯇꯥ ꯈꯣꯟꯗꯥ? ꯅꯪꯒꯤ ꯊꯨꯝꯗꯨꯕꯨ ꯂꯩꯔꯤꯕ ꯅꯠꯇ꯭ꯔꯣ? ꯀꯅꯥ ꯆꯥꯂꯣꯏꯗꯣꯏꯅꯣ ꯁꯤ ꯌꯥꯝ ꯂꯩꯔꯤꯁꯤꯕꯨ? ꯅꯝꯗꯦ꯫ ꯈꯤꯇ ꯃꯆꯤꯗꯒꯤꯗ ꯄꯣꯔꯛꯑꯣ꯫ ꯊꯣꯛꯄ ꯑꯍꯟꯅꯦ ꯁꯩꯗ ꯅꯣꯔꯣꯛ ꯍꯦꯛ ꯇꯥꯒꯦ꯫ ꯅꯝꯗꯦ ꯁꯤꯅ ꯑꯃꯨꯛꯇꯣꯏꯕ꯫ ꯑꯗꯨꯛ ꯌꯥꯝ ꯊꯥꯕ ꯊꯨꯝꯗꯨꯕꯨ ꯅꯝꯗꯦ ꯍꯥꯏꯔꯗꯤ ꯀꯃꯥꯏꯅ ꯇꯧꯗꯣꯔꯤꯕ? ꯍꯥ? ꯍꯥꯞꯀꯦꯀꯣ ꯇꯣꯉꯥꯟꯅ꯫ ꯏꯟꯁꯥꯡꯗꯣ ꯃꯆꯤꯗꯒꯤꯗ ꯍꯥꯞꯄꯣ ꯍꯥꯏꯕꯅꯦ꯫ ꯍꯥꯞꯀꯦꯅꯦ, ꯍꯥꯞꯀꯦꯅꯦ ꯁꯤ꯫ ꯍꯣꯏꯅꯦ, ꯊꯣꯁ, ꯑꯗꯨ ꯉꯥꯏꯗꯅ꯫ ꯅꯠꯇꯦ, ꯑꯗꯨ ꯏꯟꯁꯥꯡꯗꯣ ꯆꯥꯗ꯭ꯔꯁꯨ ꯇꯣꯛꯑꯒꯦ, ꯊꯨꯝꯁꯤꯗ ꯅꯝꯃꯒ ꯑꯩ ꯏꯕꯨꯛ ꯊꯟꯅ꯫ ꯍꯣꯏ, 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 ꯅꯍꯥꯟꯈꯩ ꯆꯥꯗꯕꯩ ꯆꯥꯔꯣ, ꯄꯦꯟꯅꯕꯩ꯫ ꯑꯗꯨꯅꯦ꯫ ꯍꯥꯏ! ꯍꯥ! ꯅꯪ ꯊꯨꯝꯁꯤꯕꯨ ꯉꯥꯏꯈꯣ, ꯃꯑꯣꯡ ꯑꯃ ꯏꯇꯧ ꯇꯧꯏꯗ꯫ ꯀꯩꯗꯧꯔꯤ ꯍꯥꯏꯅꯣ? ꯑꯝꯇ ꯍꯥꯡꯗꯣꯛ ꯌꯦꯡꯒꯦ꯫ ꯑꯝꯇ ꯍꯥꯡꯗꯣꯛ꯫ ꯇꯧꯔꯤꯁꯤꯕꯣ? ꯌꯥꯔꯦ, ꯃꯥ ꯂꯣꯛ ꯊꯨꯡ ꯁꯤ ꯇꯥꯔꯦ꯫ ꯅꯠꯇꯦ, ꯀꯔꯤ ꯇꯧꯏ ꯍꯥꯏꯅꯣ ꯃꯤ? ꯑꯝꯇ ꯌꯦꯡꯒꯦꯕ ꯊꯨꯝꯗꯣ, ꯑꯝꯇ ꯌꯦꯡꯉꯨ, ꯌꯦꯡꯉꯨ, ꯁꯤ ꯌꯦꯡꯉꯨ, ꯁꯤ꯫ ꯍꯥꯡꯗꯣꯛꯀꯦ ꯇꯨ꯫ ꯏꯃꯥ, ꯍꯩꯃꯥ! ꯍꯥꯏ꯫ ꯂꯩꯉꯣꯏ ꯃꯛꯇ ꯁꯤꯗꯤ꯫ ꯑꯩꯉꯣꯟꯗꯒꯤ ꯍꯦꯟꯅ ꯁꯤꯡꯕ ꯃꯤꯁꯤ ꯂꯩꯔꯤꯖꯥꯠꯂꯣꯅꯦ ꯁꯤꯗ? ꯑꯗꯩ ꯁꯤꯡꯉꯝꯅꯤꯅ ꯄꯨꯔꯛꯏꯁꯤꯕꯨ ꯂꯩꯉꯣꯏ ꯉꯥꯛꯇ ꯀꯩꯗꯧꯅꯗꯣꯏꯅꯣ? ꯑꯁ, ꯑꯩꯕꯨ ꯏꯀꯥꯏꯅꯦ ꯅꯣꯔꯣꯛ ꯇꯥꯔꯦ꯫ ꯀꯔꯤ, ꯀꯔꯤ? ꯑꯇꯩꯗꯤ ꯂꯥꯏꯔꯤꯅꯦ, ꯇꯤꯟꯗꯨ ꯑꯗꯨꯝ ꯄꯥꯝꯃꯨꯏꯅꯦ꯫ ꯍꯣꯏꯅꯦ꯫ ꯑꯁ, ꯇꯤꯟ ꯑꯗꯨ ꯐꯖꯅ ꯀꯩꯅꯣꯒꯤ ꯊꯣꯉꯥꯝꯒꯤ ꯅꯨꯄꯤ ꯃꯆꯥꯗꯨꯅ ꯍꯥꯏꯔꯝꯕꯅꯦ꯫ ꯗꯥꯗꯥ, ꯑꯩ ꯂꯧꯖꯔꯒꯦ, ꯂꯨꯄꯥ 8 ꯄꯤꯔꯒꯦ꯫ ꯑꯩꯅ ꯄꯥꯝꯃꯨꯏ, ꯌꯣꯜꯂꯣꯏꯅ ꯊꯝꯃꯤꯅꯦ꯫ ꯑꯗꯨꯗ ꯐꯥꯎ ꯑꯗꯨꯒ ꯌꯣꯟꯊꯣꯛꯈꯤꯕ? ꯊꯨꯝꯕꯣꯛ ꯁꯦꯒꯥꯏꯕ ꯑꯃ ꯑꯣꯟꯅꯔꯦꯅꯦ꯫ ꯍꯔꯦ, ꯍꯔꯦ꯫ ꯍꯦ, ꯉꯥꯏꯈꯣ꯫ ꯈꯣꯏꯗꯧ ꯌꯥꯝ ꯁꯥꯎꯒꯠꯂꯤ꯫ ꯉꯥꯏꯈꯣ꯫ ꯀꯩꯒꯤꯅꯣ? ꯑꯩ ꯕꯖꯥꯔ ꯌꯧꯒꯦ꯫ ꯀꯩꯗꯧꯒꯦ ꯍꯥꯏꯅꯣ? ꯉꯁꯥꯏꯒꯤ ꯂꯩꯉꯣꯏ ꯌꯣꯜꯂꯝꯕ ꯅꯤꯄꯥꯗꯣ ꯃꯗꯨ ꯊꯦꯛ ꯇꯧꯒꯦ꯫ ꯍꯩꯃꯥ, ꯑꯃꯨꯛ ꯈꯟꯅꯔꯨꯗꯣꯔꯅꯤꯌꯦ꯫ ꯀꯔꯤ ꯈꯟꯅꯗꯅꯤ? ꯃꯥꯕꯨ ꯍꯦꯟꯅ ꯎꯁꯤꯠ ꯊꯑꯣꯏꯗꯕ꯫ ꯍꯩꯃꯥ꯫ ꯃꯤꯉꯣꯟꯗꯕꯨ ꯁꯤ ꯄꯤꯖꯕ ꯍꯧꯅꯕ꯭ꯔꯣ? ꯑꯗꯣ ꯑꯩꯈꯣꯏꯅ ꯄꯤꯈ꯭ꯔꯤꯗꯨꯗꯤꯅ? ꯃꯣꯏꯅꯤ ꯀꯩꯅꯣ꯫ ꯑꯗꯨ ꯁꯤꯕꯨ ꯃꯤꯉꯣꯟꯗ, ꯁꯤ ꯃꯇꯦꯛ ꯄꯣꯔꯛꯏꯅꯤꯅꯦ, ꯁꯤ ꯂꯩꯉꯣꯏ ꯑꯁꯨꯛ ꯌꯥꯝꯁꯤꯕꯨ꯫ ꯀꯣꯜ ꯂꯤꯛꯀꯥꯁꯤ ꯂꯣꯏꯁꯤꯜꯂꯨꯁꯦ꯫ ꯑꯗꯣ ꯁꯤ ꯄꯣꯔꯛꯑꯃꯤꯅ ꯂꯦꯝꯗꯦ, ꯃꯥꯡꯍꯜꯂꯛꯇꯣꯏꯅꯦ꯫ ꯑꯗꯣ ꯃꯔꯣꯏ ꯊꯥꯐꯝ ꯍꯩꯖꯤꯜꯂꯣ꯫ ꯍꯣꯏ, ꯍꯣꯏ, ꯍꯣꯏ꯫ ꯁꯤ ꯑꯩꯉꯣꯟꯗ ꯍꯦꯟꯅ ꯁꯤꯡꯕ ꯃꯤꯒꯥꯁꯦ ꯂꯩꯔꯦꯅꯦ꯫ ꯊꯣꯛꯄꯅꯦ, ꯅꯣꯡ ꯈꯔ ꯇꯥꯒꯦ꯫ ꯁꯤꯡꯉꯝꯅꯦꯅ ꯁꯤꯕꯨ ꯄꯨ ꯂꯥꯛꯏꯅꯦ, ꯂꯩꯉꯣꯏ ꯑꯁꯨꯛ ꯌꯥꯝꯁꯤꯕꯨ ꯊꯨꯝꯅꯦꯅ ꯍꯔꯥꯎꯔꯒ ꯂꯥꯛꯏꯅꯦ꯫ ꯊꯣꯛꯄꯅꯤꯀꯣ, ꯃꯁꯤ ꯅꯨꯄꯥꯁꯤꯅ ꯇꯧꯔꯤꯁꯦ, ꯅꯣꯔꯣꯛ ꯈꯔ ꯇꯥꯒꯦ, ꯌꯨꯝ ꯑꯁꯤ ꯄꯥꯟꯗꯣꯔꯤ꯫ ꯑꯩꯁꯨ ꯍꯤꯔꯣ ꯆꯥꯔꯨꯔꯒꯦ꯫ ꯌꯥꯗꯦ ꯋꯥꯅꯤ꯫ ꯈꯨꯟ ꯃꯉꯥꯔ ꯍꯥꯝꯃꯅꯤ ꯀꯣꯛꯀꯤ ꯑꯩ ꯍꯦꯛꯇ꯫ ꯏꯁꯤꯡ ꯈꯔ ꯂꯩꯔꯕ꯭ꯔꯥ? ꯐꯔꯦꯗꯅ꯫ ꯑꯩꯁ, ꯌꯥꯔꯦ, ꯌꯥꯔꯦ꯫ ꯈꯪꯗꯦꯗ꯫ ꯁꯤꯕꯨ ꯃꯤꯑꯣꯏ ꯁꯨꯏꯅꯤ ꯀꯥꯏ ꯄꯤꯖꯦ꯫ ꯈꯪꯉꯣꯏꯗ ꯑꯗꯣ ꯂꯩꯇ ꯂꯩꯔꯝꯃꯤꯅ꯫ ꯃꯥ ꯑꯗꯨꯝ ꯑꯩꯉꯣꯟꯗ ꯂꯥꯛꯆ ꯌꯥꯕꯅꯤ ꯈꯪꯗꯦ꯫ ꯎꯁꯤꯠ ꯊꯑꯣꯏꯗꯕ ꯑꯁꯤ꯫ ꯁꯦ, ꯁꯦ, ꯃꯥ ꯉꯔꯥꯡ ꯁ꯭ꯋꯥꯏꯗꯅꯤꯅꯦ, ꯁ꯭ꯋꯥꯏꯗ, ꯁ꯭ꯋꯥꯏꯗ, ꯁ꯭ꯋꯥꯏꯗ꯫ ꯁ꯭ꯋꯥꯏꯗ ꯃꯥ ꯂꯥꯛꯁꯤꯟꯅꯕ꯫ ꯉꯔꯥꯡ ꯎꯅꯕ ꯃꯇꯝꯗ ꯃꯥ ꯒ꯭ꯌꯥꯟ ꯇꯥꯅ ꯐꯖꯅ ꯍꯥꯏꯐꯦꯠ ꯉꯥꯡꯅꯔꯒ ꯂꯣꯏꯔꯦ꯫ ꯀꯩꯗꯧ ꯂꯩꯒꯦ? ꯃꯥꯗꯨꯅ ꯃꯤꯔꯣ ꯑꯩ? ꯅꯠꯇ꯭ꯔꯣ? ꯅꯠꯇ꯭ꯔꯣ? ꯑꯔꯦ, ꯃꯥꯅꯤꯗ꯫ ꯈꯔꯕꯨ ꯍꯥꯎꯕꯤꯕ꯭ꯔꯣ? ꯉꯔꯥꯡꯒꯤ ꯆꯨꯍꯤꯗꯨꯕꯨ ꯈꯔ ꯊꯨꯝꯕꯤꯕ꯭ꯔꯣ? ꯅꯣꯏꯁꯦ ꯋꯥ ꯍꯧꯗꯣꯛꯅꯔꯒꯨꯝꯁꯤ꯫ ꯋꯥ ꯂꯦꯞꯄꯁꯤ꯫ ꯑꯁ, ꯂꯧꯁꯤꯡꯕꯨ ꯌꯥꯝ ꯃꯥꯟꯅꯔꯝꯈ꯭ꯔꯦꯅꯦ꯫ ꯌꯥꯝ ꯃꯥꯟꯅꯈ꯭ꯔꯦ꯫ ꯀꯔꯕꯥꯔꯤ ꯈꯔ ꯆꯠꯊꯈꯤꯁꯤꯔꯣ? ꯍꯅꯨꯕ꯫ ꯈꯔ ꯆꯠꯊꯈꯤꯁꯤꯔꯣ ꯀꯔꯕꯥꯔꯁꯤ? ꯃꯁꯤ ꯊꯕꯛꯁꯤ ꯂꯦꯞꯄꯁꯤ ꯚꯥꯏ꯫ ꯀꯔꯤꯒꯤ? ꯅꯪ ꯑꯩ ꯁꯦ ꯂꯧꯁꯤꯡ ꯃꯥꯟꯅꯔꯝꯕꯒꯤ ꯐꯝꯅꯤꯀꯣ꯫ ꯑꯇꯣꯞꯄꯗꯒ ꯑꯣꯏꯔꯗꯤ ꯚꯥꯏ ꯀꯨꯝꯍꯩ ꯇꯥꯅꯅꯤꯌꯦ꯫ ꯑꯩ ꯐꯤ ꯁꯦꯝ ꯂꯥꯛꯄꯅꯤ꯫ ꯁꯦꯟꯗꯤ ꯈꯔ ꯇꯥꯟ ꯌꯥꯈꯤꯅꯤꯌꯦ꯫ ꯑꯗ ꯁꯦꯟ ꯇꯥꯟ ꯌꯥꯅꯤ, ꯑꯗ ꯈꯪꯅꯕ ꯈꯔ ꯂꯩꯀꯥꯏ ꯃꯆꯥꯗꯗꯤ ꯃꯁꯤꯗꯤ ꯌꯥꯔꯣꯏ꯫ ꯀꯩꯔꯣꯜ ꯂꯩꯀꯥꯏꯗ ꯈꯔ ꯌꯣꯜꯂꯨꯅꯦꯒꯦ꯫ ꯑꯗꯨꯅꯦ꯫ ꯀꯔꯤꯒꯨꯝꯕ ꯈꯪꯕ ꯖꯒꯥ ꯑꯃꯗ ꯌꯣꯟꯁꯜꯂꯨꯔꯣ꯫ ꯑꯇꯩ ꯂꯥꯏꯔꯤꯌꯦ꯫ ꯅꯣꯏꯒ ꯑꯗꯨꯃꯥꯏꯅ ꯌꯣꯟꯕ ꯍꯧꯅꯕ꯭ꯔꯥ? ꯑꯗꯨꯝ ꯇꯧꯅꯨ ꯍꯥꯏꯗꯤ ꯐꯕ꯫ ꯑꯗ ꯅꯣꯏ ꯉꯔꯥꯡꯒꯤꯗꯣ ꯑꯝꯇ ꯂꯧꯔꯨꯔꯣ ꯍꯥꯏꯔꯗꯤ, ꯑꯁ, ꯑꯩ ꯑꯃꯨꯛ ꯆꯪ ꯉꯝꯃꯣꯏꯕ ꯑꯗꯨꯝ꯫ ꯑꯗꯨ ꯁꯨꯝ ꯇꯧꯁꯦ, ꯀꯔꯕꯥꯔ ꯇꯧꯁꯤ, ꯁꯦꯟ ꯇꯥꯟꯁꯦ ꯍꯥꯏꯔꯒꯅ ꯁ꯭ꯋꯥꯏꯗ ꯇꯧꯔꯒꯨꯝꯁꯦ꯫ ꯀꯗꯥꯏꯗ? ꯈꯪꯉꯣꯏꯗꯧ ꯖꯒꯥ ꯇꯣꯛꯊꯣꯛꯀꯗꯧꯅꯤꯅꯦ, ꯈꯪꯉꯣꯏꯗꯧ ꯖꯒꯥꯗ ꯐꯥꯔꯝ ꯆꯠꯈ꯭ꯔꯅꯤꯅ꯫ ꯊꯥꯎ ꯑꯊꯥꯞꯄ ꯍꯥꯏꯗꯤ? ꯂꯝꯒꯣꯏ ꯆꯠꯈ꯭ꯔꯗꯝꯅꯦ꯫ ꯃꯤꯑꯣꯏꯕ ꯋꯥꯃ꯫ ꯏꯁꯛ ꯈꯪꯉꯣꯏꯗꯧ ꯖꯒꯥꯗ꯫ ꯗꯦꯁꯇ? ꯍꯣꯏ, ꯗꯦꯁ ꯑꯣꯏꯁꯅꯨ, ꯑꯃ ꯑꯣꯏꯁꯅꯨ꯫ ꯂꯩꯕꯥꯛ ꯀꯣꯏꯁꯦ ꯍꯥꯏꯕ꯭ꯔꯣ? ꯂꯩꯕꯥꯛ ꯀꯣꯏꯁꯤꯅꯦ꯫ ꯌꯥꯏꯅꯦ ꯚꯥꯏ꯫ ꯑꯗꯨ ꯑꯣꯏꯔꯗꯤ ꯁꯦꯟ ꯈꯔ ꯇꯥꯟꯁꯦ꯫ ꯀꯅꯥꯝ ꯈꯪꯗ꯭ꯔꯦꯗꯅ꯫ ꯅꯪ ꯃꯜꯂꯦꯗ, ꯈꯔ ꯇꯥꯜꯂꯨꯁꯤ꯫ ꯖꯒꯥ ꯑꯝꯗ ꯈꯪꯉꯁꯨ ꯖꯒꯥ ꯑꯝꯗ ꯍꯣꯡ ꯆꯦꯟꯈꯠꯂꯨꯔꯦ꯫ ꯇꯧꯔꯦ꯫ ꯃꯥꯅꯤ, ꯃꯥꯅꯤ꯫ ꯃꯥꯏꯀꯩ ꯑꯃꯔꯣꯝꯗ ꯑꯃꯨꯛ ꯁꯥꯟꯅꯔꯨꯅꯤ꯫ ꯑꯃꯔꯣꯝ ꯁꯥꯟꯅꯔꯨꯅꯤ, ꯈꯪꯗꯧ ꯂꯩꯔꯒ ꯑꯃꯗ ꯑꯃꯨꯛ ꯆꯦꯟꯅꯤ꯫ ꯑꯗꯨꯅꯦ꯫ ꯃꯃꯩꯊꯪꯗ ꯊꯠꯆꯜꯂꯒ ꯏꯕꯥꯅꯤ ꯑꯗꯨꯝ ꯂꯣꯏꯔꯦ꯫ ꯈꯟꯕꯤꯔꯨꯅꯨ ꯑꯋꯥꯕꯗꯤ꯫ ꯂꯪꯕꯩ ꯆꯠꯄ ꯍꯥꯏꯗꯤ ꯀꯩꯅꯣ? ꯂꯪꯕꯩ ꯆꯠꯄ ꯇꯥꯔꯗꯤ ꯚꯥꯏ, ꯑꯗꯣ ꯒꯥꯔꯤꯗꯤ ꯈꯔ ꯆꯦꯛꯁꯤꯟꯕ ꯌꯥꯏ꯫ ꯆꯠꯂꯗꯤ ꯀꯩꯅꯣ? ꯍꯥꯏꯗꯤ ꯌꯨꯝ ꯌꯧꯔꯦ ꯆꯠꯂꯗꯤ ꯑꯩꯗꯤ ꯅꯨꯃꯤꯠ ꯊꯣꯛ ꯄꯥꯝꯗꯦ, ꯑꯩꯗꯤ ꯉꯁꯤ ꯐꯥꯎꯗꯤ ꯆꯠ ꯄꯥꯝꯃꯤ꯫ ꯉꯁꯤ? ꯉꯁꯤ ꯅꯠꯇꯦ, ꯍꯧꯖꯤꯛꯃꯛ꯫ ꯍꯧꯖꯤꯛꯃꯛ? ꯑꯁꯤ ꯌꯥꯝ ꯇꯛꯁꯜꯂꯦꯗ꯫ ꯌꯨꯝꯗ ꯉꯥꯏꯍꯥꯛ ꯌꯧꯅꯔꯨꯈꯤꯁꯦ꯫ ꯌꯨꯝꯗ ꯌꯧꯅꯕꯅ ꯐꯩꯌꯦ ꯚꯥꯏ꯫ ꯌꯨꯝ ꯌꯧꯅꯗꯤ ꯌꯥꯔꯣꯏ ꯑꯗ꯫ ꯌꯨꯝ ꯌꯧꯅꯔꯨꯔꯅꯤ, ꯒꯥꯔꯤꯗꯨ ꯈꯔ ꯄꯨꯅꯔꯛꯀꯅꯤ꯫ ꯃꯔꯝꯗꯤ ꯍꯥꯏꯅꯤ, ꯃꯥ ꯁꯨꯃꯥꯏꯅ ꯇꯧꯕꯅꯤ, ꯃꯥ ꯌꯨꯝꯗ ꯑꯩꯈꯣꯏ ꯆꯠꯈ꯭ꯔꯦꯕ ꯄꯥꯎ ꯑꯝꯇꯁꯨ ꯄꯤꯔꯝꯒꯅꯤꯗꯅ꯫ ꯆꯨꯝꯃꯦ, ꯆꯨꯝꯃꯦ, ꯆꯨꯝꯃꯦ꯫ ꯑꯗ ꯌꯨꯝ ꯌꯧꯔꯕ ꯍꯥꯏꯗꯨꯗꯤ ꯂꯪꯕꯩ ꯆꯠꯄ ꯍꯥꯏ ꯇꯝ ꯉꯝꯗꯦꯗꯣ꯫ ꯎꯈꯣꯡ ꯋꯥꯈꯣꯡ ꯌꯥꯏꯔꯨꯅꯤ ꯈꯪꯗꯦ꯫ ꯆꯨꯝꯃꯦ꯫ ꯑꯗꯒꯤ ꯀꯗꯥꯏꯗꯅꯣ ꯆꯤꯡ ꯃꯥꯟꯗ ꯆꯠꯂꯨꯅꯤ ꯈꯪꯗꯦ꯫ ꯑꯩꯈꯣꯏ ꯌꯨꯝꯗꯒꯤ ꯍꯥꯏꯅꯤ ꯂꯝꯍꯥꯡ ꯇꯨꯃꯥꯡꯗ ꯂꯩꯅꯨꯁꯨ ꯈꯪꯗꯦ꯫ ꯌꯨꯝꯗ ꯆꯨꯔꯨ ꯕꯤꯔꯤꯅꯆꯤꯡꯕ ꯀꯣ, ꯈꯣꯔꯁꯥ ꯐꯨꯔꯁꯥ, ꯆꯥꯅ ꯊꯛꯅ꯫ ꯆꯥꯅ ꯊꯛꯅ, ꯀꯣꯜ ꯂꯤꯛ, ꯀꯣꯜ ꯂꯤꯛ꯫ ꯄꯨꯈꯝ ꯇꯦꯡꯀꯣꯠ ꯃꯆꯥꯅꯆꯤꯡꯕ ꯀꯣ꯫ ꯂꯝꯍꯥꯡꯗ ꯑꯥꯏꯀꯣꯜ ꯋꯥꯏꯔꯨꯅꯤ꯫ ꯍꯣꯏ, ꯑꯗꯨꯅꯦ ꯈꯔ ꯄꯣꯔꯛꯇꯤ ꯐꯩꯌꯦꯕ꯫ ꯍꯣꯏ, ꯈꯔ ꯂꯧꯅꯔꯨꯁꯤꯔꯣ? ꯌꯥꯏꯅꯦ꯫ ꯌꯥꯏꯅꯦ, ꯌꯥꯏꯅꯦ, ꯑꯗꯨ ꯂꯧꯅꯔꯨꯁꯤꯅꯦ꯫ ꯌꯨꯝ ꯌꯧꯔꯨꯕ, ꯂꯥꯛꯄ, ꯍꯜꯂꯛꯄꯤ, ꯎꯅꯕ꯫ ꯊꯦꯡꯅꯕꯤ꯫ ꯍꯦꯛꯇ ꯊꯦꯡꯅꯕꯤ꯫ ꯖꯒꯥꯗꯤ ꯈꯣꯡꯅꯥꯡ ꯃꯈꯣꯡꯁꯤꯃꯛꯇꯗꯤ ꯎꯅꯔꯁꯤ꯫ ꯈꯣꯡꯅꯥꯡ ꯃꯈꯣꯡ ꯁ꯭ꯋꯥꯏꯗ ꯎꯅꯔꯁꯤ꯫ ꯑꯗꯨꯗꯤ ꯌꯨꯝ ꯌꯧꯅꯕ꯫ ꯌꯨꯝ ꯌꯧꯅꯕ꯫ ꯆꯠꯂꯦ, ꯑꯗꯨ ꯐꯔꯦ, ꯆꯠꯂꯦ꯫ ꯑꯗꯨꯗꯤ꯫ ꯍꯦꯛꯇ ꯌꯧꯅꯕ, ꯍꯦꯛꯇ ꯍꯜꯂꯛꯄ꯫ ꯑꯦꯛ ꯖꯕꯥꯟ꯫ ꯀꯨꯏꯅꯕ ꯑꯦꯛ ꯖꯕꯥꯟ꯫ ꯍꯥꯏꯗꯤ ꯁꯣꯏ ꯌꯥꯗꯦ꯫ ꯁꯣꯏ ꯌꯥꯗꯦ꯫ ꯅꯨꯡꯉꯥꯏꯖꯔꯦ꯫ ꯅꯨꯡꯉꯥꯏꯖꯔꯦ꯫ ꯂꯦꯡꯕꯤꯌꯨ, ꯂꯦꯡꯕꯤꯌꯨ꯫ ꯍꯜꯂꯣ, ꯁꯤꯡꯈ꯭ꯔꯕꯅꯦꯅꯦ ꯃꯁꯤꯅ꯫ ꯑꯗꯨ ꯃꯥꯅ ꯂꯩꯉꯣꯏ ꯄꯤꯖꯔꯝꯕꯗꯨꯝꯇꯪꯗꯤ ꯈꯤꯇꯪ ꯅꯨꯡꯉꯥꯏꯇꯦ꯫ ꯑꯗꯨ ꯁꯤꯡꯗꯤ ꯁꯤꯡꯉꯕꯖꯥꯠꯅꯤ ꯅꯤꯄꯥꯁꯦ꯫ ꯑꯩꯒ ꯂꯝꯄꯥ ꯍꯥꯏꯐꯦꯠ ꯌꯥꯔꯕꯖꯥꯠꯅꯤ꯫ ꯃꯔꯝꯗꯤ ꯀꯩꯒꯤꯅꯣꯗ ꯃꯥꯒꯤ ꯍꯧꯖꯤꯛꯀꯤꯁꯤꯗ ꯑꯃꯨꯛ ꯁꯤꯡꯗꯤ ꯁꯤꯡꯉꯒ ꯑꯃꯨꯛ ꯄꯪꯉꯦꯅ ꯑꯩꯅ ꯂꯧꯔꯤꯁꯤꯅ ꯀꯩꯒꯤꯅꯣ ꯍꯥꯏꯗ, ꯌꯨꯝ ꯆꯠꯂꯨꯁꯦ, ꯂꯪꯐꯩ ꯆꯠ ꯇꯥꯔꯗꯤ ꯄꯥꯎ ꯍꯥꯏꯔꯨꯈꯤꯁꯦ꯫ ꯑꯗ ꯆꯥꯅ ꯊꯛꯅꯕ ꯀꯣꯜ ꯂꯤꯛ, ꯏꯟꯁꯥꯡ ꯅꯥꯄꯤ, ꯆꯨꯔꯨꯞ ꯕꯤꯔꯤ, ꯄꯩꯁꯥ ꯅꯨꯡꯁꯥꯒ ꯍꯥꯏꯗꯅ ꯑꯗꯨꯕꯨ ꯁꯤꯡꯉꯝꯅꯦꯅ ꯃꯥ ꯉꯥꯡꯉꯤꯁꯦ꯫ ꯍꯩ, ꯃꯥ ꯄꯨꯔꯛꯁꯅꯨ, ꯑꯩꯅ ꯁꯤꯀꯤ ꯄꯨꯔꯣꯏ꯫ ꯃꯥꯅ ꯄꯨꯔꯛꯄꯗꯨꯒꯤ ꯍꯦꯛꯇ ꯅꯩꯔ ꯆꯥꯔ ꯂꯣꯏꯔꯦ, ꯀꯩꯗꯧꯅꯤꯒꯦ? ꯌꯨꯝꯁꯨ ꯆꯪꯉꯨꯗ꯭ꯔꯦ, ꯄꯥꯎ ꯆꯦꯟꯈ꯭ꯔ ꯂꯥꯛꯑꯦ꯫ ꯁꯤꯀꯤ ꯑꯃꯁꯨ ꯌꯥꯎꯗꯦ, ꯀꯩꯗꯧꯅꯤ ꯍꯧꯖꯤꯛ? ꯃꯥꯗꯤ ꯁꯣꯏ ꯄꯨꯔꯛꯀꯅꯤ, ꯃꯌꯨꯝ ꯆꯪꯉ ꯂꯪꯐꯩ ꯆꯠꯀꯗꯧꯔꯤꯅꯦꯅ ꯃꯌꯨꯝꯗꯩ ꯀꯣꯜ ꯂꯤꯛ ꯆꯥꯅ ꯊꯛꯅ ꯄꯨꯈꯝ ꯇꯦꯡꯀꯣꯠ ꯃꯈꯜ ꯂꯩ꯫ ꯆꯦꯡ ꯆꯥꯛ ꯈꯔꯗꯤ ꯌꯥꯎꯔꯛꯀꯅꯦꯕ꯫ ꯃꯉꯣꯟꯗ ꯅꯩ ꯅꯩ ꯆꯥ ꯂꯣꯏꯔꯦ, ꯀꯩꯗꯧꯅꯤ? ꯂꯥꯛꯄꯨ ꯂꯥꯛꯇꯦꯗ꯫ ꯃꯥꯒ ꯑꯩ ꯈ꯭ꯋꯥꯏ ꯈꯣꯡꯅꯥꯡ ꯃꯈꯣꯡꯁꯦ꯫ ꯃꯥ ꯌꯧꯔꯛꯇꯦ꯫ ꯍꯥꯏꯅꯕ ꯁꯣꯏ꯫ ꯊꯥꯒꯠꯆꯔꯤ꯫ ꯍꯥꯏꯅꯕ ꯁꯣꯏꯗꯦ, ꯁꯥꯔ꯫ ꯅꯃꯁꯇꯦ, ꯅꯃꯁꯇꯦ꯫ ꯅꯃꯁꯇꯦ꯫ ꯚꯥꯏ, ꯑꯩ ꯋꯥꯔꯧꯕ ꯌꯥꯗ꯭ꯔꯦ, ꯉꯥꯏꯍꯥꯛ ꯊꯦꯡꯉꯦ꯫ ꯑꯁ, ꯑꯀꯣꯜ ꯑꯍꯥꯟ ꯍꯥꯏꯗꯣ ꯌꯥꯕ꯭ꯔꯥꯅꯦ? ꯆꯨꯝꯃꯦ, ꯑꯗꯨ ꯚꯥꯏ, ꯑꯀꯣꯜ ꯑꯃꯁꯨ ꯍꯥꯞꯄꯩ ꯋꯥꯊꯣꯛꯁꯤ꯫ ꯍꯣꯏ, ꯍꯣꯏ, ꯍꯣꯏ꯫ ꯅꯪ ꯑꯩ ꯍꯥꯏꯗꯤ ꯍꯥꯏꯅꯈꯤꯕꯒꯤ ꯃꯇꯝꯒꯤ ꯃꯇꯨꯡ ꯏꯟꯅ ꯋꯥꯐꯝ ꯁꯣꯏꯗꯅ ꯃꯇꯨꯡ ꯏꯟꯅ ꯃꯐꯝꯁꯤꯗ ꯈꯣꯡꯅꯥꯡꯈꯣꯡꯗ ꯊꯨꯡꯉꯨꯔꯤꯁꯦ꯫ ꯌꯧꯅꯔꯦ꯫ ꯃꯁꯤꯃꯛ ꯚꯥꯏ ꯂꯥꯏꯕꯛ ꯐꯕꯅꯤ꯫ ꯌꯧꯅꯔꯦ꯫ ꯈꯨꯂꯥꯡ ꯄꯥꯜꯂꯣꯅꯦ, ꯀꯔꯤꯒꯤꯅꯣ ꯈꯔ ꯆꯥꯔꯁꯤꯅꯦ꯫ ꯀꯩ ꯆꯥꯕ ꯍꯥꯏꯗꯤ? ꯀꯩ ꯂꯪꯐꯩ ꯆꯠꯂ ꯀꯩꯝ ꯌꯥꯎꯗ꯭ꯔꯣ? ꯈꯔ ꯆꯥꯔꯁꯤ꯫ ꯑꯩꯗꯤ ꯀꯔꯤꯝ ꯄꯨꯔꯛꯇꯦ꯫ ꯑꯗꯨꯝ ꯄꯨꯔꯛꯇ꯭ꯔꯣ? ꯇꯤꯟꯅꯗ ꯉꯥꯏꯔꯤ ꯃꯕꯨꯛ ꯐꯠꯇꯕ ꯍꯥꯟꯅ ꯇꯧꯔꯦ꯫ ꯑꯗꯨꯝ ꯄꯨꯔꯛꯇ꯭ꯔꯣ? ꯂꯪꯕꯩꯁꯦ ꯑꯩꯗꯤ ꯈꯔ ꯌꯨꯝ ꯆꯪꯉꯨꯗ꯭ꯔꯦ, ꯄꯥꯎ ꯆꯦꯟꯈ꯭ꯔ ꯂꯥꯛꯑꯦ꯫ ꯌꯨꯝ ꯆꯪꯉꯝꯗ꯭ꯔꯦ? ꯆꯪꯉꯝꯗ꯭ꯔꯦ꯫ ꯑꯣ꯫ ꯅꯕꯨꯛ ꯐꯠꯇꯦꯗ ꯌꯦꯡꯒꯦꯗ ꯀꯔꯤ ꯀꯩꯁꯨ ꯌꯥꯎꯗꯦ꯫ ꯀꯩꯅꯣ? ꯈꯣꯡꯎꯞꯅꯤꯅꯦ꯫ ꯈꯣꯡꯎꯞꯁꯤꯕꯨ ꯇꯣꯡꯉ ꯆꯠꯀꯦ ꯂꯩꯇꯦ꯫ ꯈꯣꯡꯎꯞꯅꯤ꯫ ꯇꯣꯡꯉ ꯆꯠꯀꯦ ꯂꯩꯇꯦ, ꯁꯤ ꯈꯥꯎ ꯄꯨꯔꯤ ꯀꯩꯒꯤꯅꯣ? ꯏꯌꯥꯝꯕꯁꯤ ꯚꯥꯏ ꯚꯥꯞꯅꯦ꯫ ꯀꯔꯤꯒꯨꯝꯕꯗ ꯑꯩꯅ ꯇꯌꯥꯔꯤ ꯂꯥꯛꯆꯔꯤꯁꯦ, ꯍꯣꯏ꯫ ꯂꯝꯕꯤ ꯂꯝꯍꯥꯡ ꯐꯠꯇ ꯍꯥꯎꯗꯤ ꯅꯨꯡ ꯆꯦꯒꯥꯏ ꯇꯤꯡꯈꯪ ꯂꯩꯂꯥꯡ ꯂꯩꯕ ꯖꯒꯥꯗ ꯍꯣꯏ, ꯍꯣꯏ꯫ ꯀꯔꯤꯒꯨꯝꯕ ꯍꯦꯛ ꯆꯠꯂꯣ ꯀꯣ꯫ ꯃꯥꯅꯤ, ꯃꯥꯅꯤ꯫ ꯑꯗꯨ ꯑꯣꯏꯔꯕꯨꯗꯤ ꯍꯦꯛ ꯇꯣꯡꯁꯟꯒꯦ꯫ ꯑꯗꯨꯒ ꯖꯒꯥꯗꯨ ꯑꯐꯕ ꯑꯣꯏꯔꯒꯅ ꯑꯗꯨꯝ ꯈꯣꯡꯅ ꯁꯨꯝ ꯂꯧꯊꯣꯛꯑꯒ ꯑꯗꯨꯝ ꯆꯠꯄ꯫ ꯌꯥꯔꯦ, ꯈꯣꯡꯎꯞ ꯃꯄꯨꯟꯁꯤꯁꯨ ꯍꯦꯜꯍꯟꯕ꯫ ꯑꯆꯨꯝꯕꯅꯦ꯫ ꯑꯍꯟꯕ ꯈꯣꯡꯎꯞꯅꯤꯅ ꯀꯩꯅꯣ ꯇꯣꯡꯅꯕ ꯑꯃ ꯂꯩꯇ꯭ꯔꯦꯗꯅ꯫ ꯂꯩꯇ꯭ꯔꯦ꯫ ꯈꯨꯗꯣꯡ ꯊꯤꯔꯗꯤ ꯏꯕꯥꯅꯤ ꯌꯣꯟꯊꯣꯛꯑꯒ ꯂꯨꯄꯥ 5 ꯑꯃ 10 ꯑꯃ ꯐꯪꯗꯅ ꯍꯣꯇꯦꯜ ꯆꯪꯉ ꯆꯥꯊꯣꯛꯃꯤꯟꯅꯔꯁꯨ ꯄꯨꯛ ꯑꯗꯨꯝ ꯊꯟꯕ ꯌꯥꯔꯦ꯫ ꯍꯣꯏ, ꯑꯗꯣꯝꯅ ꯄꯨꯊꯣꯛꯑꯁꯨ ꯀꯩꯁꯨ ꯀꯥꯏꯗꯦ꯫ ꯑꯗꯨ ꯆꯠꯂꯁꯤ꯫ ꯆꯠꯂꯁꯤ, ꯖꯇ꯭ꯔꯥ ꯇꯧꯔꯁꯤꯅꯦ꯫ ꯖꯇ꯭ꯔꯥ ꯇꯧꯔꯁꯤ꯫ ꯖꯥꯏ ꯃꯥꯙꯕ ꯖꯥꯙꯕ ꯖꯅꯥꯔꯗꯅ꯫ ꯁꯣꯔ ꯌꯦꯡꯕꯤꯌꯨ꯫ ꯑꯁ, ꯑꯩ ꯂꯦꯡꯉꯣ, ꯂꯦꯡꯉꯣ꯫ ꯑꯁ, ꯁꯣꯔ ꯌꯥꯝ ꯐꯔꯦ꯫ ꯁꯣꯔ ꯀꯝꯗꯧꯒꯦ? ꯁꯣꯔ ꯄꯨꯡꯍꯣ ꯍꯣꯔꯖꯥꯠꯅꯤ ꯑꯩꯗꯤ꯫ ꯄꯨꯡꯍꯣ ꯍꯣꯏ꯫ ꯄꯨꯡꯍꯣ ꯍꯣꯏꯌꯦ? ꯑꯩꯅ ꯄꯨꯡꯐꯨꯟ ꯐꯨꯜꯂꯤ꯫ ꯑꯩꯗꯤ ꯑꯍꯣꯕꯁꯤ ꯌꯥꯝ ꯄꯛꯅꯩꯌꯦ꯫ ꯑꯩꯅ ꯑꯐꯨꯟꯕ ꯄꯛꯅꯩ꯫ ꯑꯐꯨꯟꯕ ꯄꯛꯅꯩ꯫ ꯄꯛꯅꯕ ꯉꯥꯛꯇ꯫ ꯆꯠꯁꯤꯂꯥ꯫ ꯆꯠꯁꯦ ꯚꯥꯏ, ꯆꯠꯂꯣ꯫ ꯅꯨꯡꯉꯥꯏꯔꯦ ꯚꯥꯏ꯫ ꯆꯠꯂꯒ ꯗꯦꯁ ꯆꯠꯂꯕ, ꯂꯝ ꯆꯠꯂꯕ ꯁꯤꯗꯤ ꯚꯥꯏ ꯀꯣ꯫ ꯏꯕꯥꯅꯤ ꯈꯔ ꯆꯦꯛꯁꯤꯜꯂꯣ꯫ ꯋꯥꯅ ꯋꯥꯅ ꯁꯨꯝ ꯂꯥꯛꯄꯅ ꯃꯤꯔꯩꯕꯥꯛꯇꯤ ꯌꯧꯔ ꯃꯥꯜꯂꯦꯅꯦ꯫ ꯃꯤꯔꯩꯕꯥꯛ ꯌꯧꯔꯕꯅꯦ? ꯌꯧꯔꯤꯅꯦ꯫ ꯑꯁ, ꯃꯤꯔꯩꯕꯥꯛꯁꯤꯁꯨ, ꯃꯤꯔꯩꯕꯥꯛꯀꯤ ꯎꯁꯤ ꯑꯩꯈꯣꯏ ꯎꯗꯧꯅ ꯑꯗꯨꯝ ꯇꯧꯏꯕꯣ꯫ ꯀꯩꯅꯣ, ꯃꯤ ꯃꯤ ꯑꯝꯍꯥꯅꯤ, ꯎꯒꯤ ꯎ ꯑꯝꯍꯥꯅꯤ, ꯀꯩꯅꯣ ꯅꯪ ꯉꯥꯡꯉꯤꯗꯣ? ꯃꯤꯔꯩꯕꯥꯛꯁꯤ ꯂꯩꯕꯥꯛꯁꯤ ꯑꯩꯈꯣꯏ ꯂꯩꯕꯥꯛꯇꯧꯅ ꯑꯗꯨꯝ ꯇꯧꯋꯦ ꯋꯥꯅꯤ꯫ ꯂꯝ ꯊꯥꯞꯈꯤ ꯍꯥꯏꯕꯒꯤ ꯃꯤꯔꯩꯕꯥꯛ ꯍꯥꯏꯕꯅꯤ꯫ ꯑꯇꯩ ꯂꯥꯏꯔꯤ ꯆꯥꯛꯇꯤ ꯂꯥꯝꯃꯦꯗ꯫ ꯚꯥꯏ, ꯉꯔꯥꯡ ꯆꯥꯔꯛꯇꯦ꯫ ꯑꯁ, ꯆꯥ ꯊꯛꯎꯁꯤꯔꯥ? ꯆꯥ ꯊꯛꯎꯁꯦꯅꯦ꯫ ꯍꯣꯇꯦꯜ ꯑꯃ ꯂꯩꯅꯦ꯫ ꯍꯣꯇꯦꯜ ꯂꯩꯅꯦ, ꯃꯩꯈꯨ ꯀꯥꯔꯤꯁꯦ꯫ ꯁꯤ ꯂꯨꯄꯥ ꯑꯝꯇ ꯄꯨꯊꯣꯔꯛꯑꯣ꯫ ꯍꯥ? ꯀꯩꯅꯣ, ꯅꯪ ꯁꯤ ꯂꯨꯄꯥ ꯑꯃ ꯌꯥꯎꯗ꯭ꯔꯣ? ꯀꯗꯥꯏ ꯌꯥꯎꯗꯒꯦꯅꯦ? ꯑꯣꯟꯊꯣꯛꯄꯅꯤꯗ꯫ ꯅꯥꯇꯩ ꯆꯥꯗꯦ, ꯄꯨꯔꯛꯇꯦ, ꯁꯤꯀꯤ ꯑꯃ ꯄꯨꯔꯛꯇꯦ ꯍꯧꯕꯅꯤ꯫ ꯑꯣꯟꯊꯣꯛꯄꯩ ꯂꯪꯕꯩ ꯈꯨꯆꯠ ꯍꯥꯏꯗꯨ ꯇꯥꯏꯅꯦ꯫ ꯐꯔꯛ ꯌꯥꯝ ꯇꯥꯈ꯭ꯔꯦꯕꯨ, ꯅꯣꯔꯣꯛ ꯇꯥꯈ꯭ꯔꯦ, ꯁꯩꯊꯧ ꯑꯣꯏꯕ꯫ ꯌꯥ, ꯅꯪ ꯕꯤꯔꯤꯒ ꯌꯥꯎꯔꯤꯕꯣ? ꯈꯥꯂꯤꯅꯦ, ꯅꯣꯏ ꯌꯨꯝ ꯆꯪꯉꯝꯗ꯭ꯔꯤꯉꯩꯗꯨꯗ ꯊꯥꯖꯗ ꯃꯥꯜꯂꯦ꯫ ꯑꯁ, ꯀꯔꯤ ꯂꯪꯕꯩ ꯈꯨꯆꯠꯅꯣꯅꯦ? ꯑꯗꯨꯛ ꯊꯥꯝ, ꯑꯁꯨꯛ ꯊꯥꯝ ꯆꯠꯂꯒ ꯕꯤꯔꯤ ꯃꯆꯦꯠ ꯑꯃꯐꯥꯎ ꯌꯥꯎꯗꯦ ꯁꯤꯕꯨ꯫ ꯆꯥꯒ ꯊꯛꯑꯗꯤ ꯅꯨꯡꯉꯥꯏꯅ ꯁꯩꯇ꯫ ꯆꯥ? ꯆꯥ ꯂꯩꯕ꯭ꯔꯥ ꯊꯛꯁꯤꯅꯦ? ꯁꯤ ꯍꯣꯇꯦꯜ ꯂꯩꯁꯤꯅꯦ꯫ ꯍꯣꯏꯅꯦ, ꯍꯣꯇꯦꯜ ꯑꯃ ꯑꯥ ꯂꯩꯔꯦꯅꯦ, ꯃꯩꯈꯨ ꯀꯥꯔꯤꯁꯦ꯫ ꯊꯛꯎꯁꯤ꯫ ꯊꯛꯎꯁꯤꯅꯦ, ꯌꯥꯏꯅꯦ꯫ ꯁꯤ ꯂꯨꯄꯥ ꯌꯥꯎꯗꯦꯕ? ꯀꯔꯤ ꯊꯛꯇꯣꯔꯤꯕ? ꯑꯗꯨ ꯅꯪ ꯊꯧꯁꯤ ꯌꯥꯏ, ꯅꯪꯉꯣꯟꯗ ꯌꯥꯎꯔ ꯀꯣꯏꯅꯤꯡꯉꯦ ꯑꯩꯗꯤ꯫ ꯅꯪꯅ ꯇꯧ ꯌꯦꯡꯒꯦ ꯇꯧꯅꯦ, ꯊꯧꯁꯤꯅꯦ ꯍꯧꯖꯤꯛ꯫ ꯌꯥꯏꯅꯦ꯫ ꯆꯥꯗꯗꯤꯌꯦ꯫ ꯇꯟ ꯀꯅꯥ ꯆꯥꯛ ꯂꯣꯏ ꯆꯥꯊꯣꯛꯀꯗꯕꯅꯦ꯫ ꯌꯥꯏ꯫ ꯄꯨꯛ ꯊꯟ ꯆꯥꯊꯣꯛꯑꯦꯗꯅ, ꯑꯩ ꯆꯠꯈ꯭ꯔꯒꯦ, ꯅꯪ ꯂꯩꯍꯧꯔꯣ꯫ ꯍꯣꯇꯦꯜꯗ ꯑꯗꯨꯝ ꯐꯝ ꯂꯩꯍꯧꯔꯕ? ꯑꯗꯨꯝ ꯐꯝꯍꯧ꯫ ꯅꯪꯅ ꯆꯠꯈ꯭ꯔꯕ? ꯍꯣꯏꯅꯦ꯫ ꯄꯩꯁꯥꯗꯤ? ꯍꯦ, ꯑꯩ ꯂꯥꯛꯑ ꯄꯤꯒꯦ꯫ ꯅꯪ ꯄꯨꯡ ꯀꯌꯥ ꯂꯥꯛꯇꯣꯏꯅꯣ? ꯄꯨꯡꯒꯤ ꯋꯥꯗꯤ ꯇꯧ ꯉꯝꯄꯣꯠꯂꯣ? ꯁꯤ, ꯑꯩ ꯊꯕꯛ ꯁꯨꯔꯨꯈꯤꯅꯤ, ꯄꯩꯁꯥ ꯐꯅ ꯇꯥꯜꯂꯨꯈꯤꯅꯤ꯫ ꯅꯪ ꯄꯩꯁꯥ ꯌꯥꯎꯗꯦ, ꯅꯪ ꯍꯟꯗꯣꯛ ꯌꯥꯔꯣꯏꯅꯦ꯫ ꯑꯗꯨꯝ ꯆꯥꯃꯤꯟꯗ ꯑꯗꯨꯝ ꯂꯩꯍꯧ ꯅꯪ꯫ ꯑꯗꯨꯝ ꯆꯥꯕ? ꯕꯟꯗꯣꯛꯀꯤ ꯚꯥꯞꯇ꯫ ꯑꯗꯨ ꯅꯪ ꯂꯥꯛꯄ? ꯃꯇꯝ ꯑꯗꯨ ꯈꯪꯗꯦ꯫ ꯍꯣꯏ꯫ ꯑꯗꯨ ꯌꯥꯔꯗꯤ ꯚꯥꯏ, ꯅꯪ ꯌꯥꯔꯗꯤ ꯊꯥ ꯑꯃꯨꯛ ꯂꯥꯛꯑꯅꯨꯕ꯫ ꯑꯩ ꯑꯗꯨꯝ ꯐꯝꯅ ꯆꯥꯔ ꯑꯗꯨꯝ ꯂꯩꯒꯦ꯫ ꯑꯩꯁꯦ ꯈꯔꯗꯤ ꯅꯣꯏꯅꯤ꯫ ꯃꯃꯩꯗ ꯍꯣꯇꯦꯜ ꯃꯄꯨ ꯑꯗꯨꯅ ꯀꯅꯥꯅꯣ ꯅꯣꯏ ꯍꯣꯇꯦꯜꯗ ꯃꯤ ꯑꯃ ꯊꯥꯛꯏꯁꯦ ꯀꯥꯏ ꯂꯩꯀꯥꯏ ꯃꯤꯅ ꯍꯥꯏꯅꯔꯕꯗꯤ ꯑꯩꯁꯦ ꯇꯥꯟꯅꯒ ꯐꯨꯔꯗꯤ ꯀꯨꯝꯍꯩ ꯇꯥꯅꯤꯀꯣ꯫ ꯀꯥꯟꯗꯦ, ꯁꯦꯟ ꯊꯣꯛꯅ ꯋꯥꯈꯜ ꯈꯟꯁꯤ꯫ ꯀꯥꯟꯗꯦ, ꯀꯥꯟꯗꯦ ꯚꯥꯏ꯫ ꯑꯇꯩ ꯂꯥꯏꯔꯤ ꯑꯩ ꯌꯥꯝ ꯉꯛꯄꯁꯦ ꯚꯥꯏ꯫ ꯀꯩꯅꯣ? ꯃꯤꯡꯁꯤ ꯈꯪꯗꯕꯁꯤ ꯑꯩ ꯒ꯭ꯌꯥꯟ ꯑꯃ ꯇꯥꯕ ꯅꯠꯇꯦ꯫ ꯃꯤꯡꯗꯣ꯫ ꯃꯤꯡꯁꯦ꯫ ꯈꯪꯗꯣꯛꯅꯗꯦ ꯚꯥꯏ꯫ ꯀꯩꯅꯣ ꯃꯤꯡꯁꯦ ꯚꯥꯏ ꯃꯥꯡꯈ꯭ꯔꯒ ꯅꯨꯡꯉꯥꯏꯔꯣꯏꯗ꯭ꯔꯣ? ꯇꯥꯛꯊꯣꯛꯅꯁꯤ ꯄꯥꯝꯃꯨꯕ꯭ꯔꯅꯦ? ꯀꯩꯅꯣ ꯑꯁꯦꯡ ꯍꯥꯏꯗꯣꯛꯅꯁꯦ꯫ ꯀꯔꯤ ꯀꯧꯒꯦ? ꯑꯩꯉꯣꯟꯗꯔꯣ? ꯍꯣꯏꯅꯦ꯫ ꯑꯁ, ꯏꯀꯥꯏ ꯍꯦ ꯅꯔꯣꯛꯗꯥꯏ ꯑꯗꯨ ꯐꯥꯎꯗꯤ꯫ ꯍꯥꯏꯗꯣꯛꯄ ꯑꯗꯨ ꯅꯨꯡꯉꯥꯏꯖꯗꯕꯗꯣ꯫ ꯍꯥꯏꯖꯒꯦꯀꯣ? ꯍꯥꯏꯕꯤꯌꯨ꯫ ꯇꯥꯕꯤꯌꯨ꯫ ꯑꯩ ꯃꯤꯡꯗꯤ ꯍꯨꯠ ꯀꯧꯋꯦ꯫ ꯑꯗꯣꯝꯒꯤ ꯍꯨꯠ? ꯍꯣꯏ, ꯍꯣꯏ꯫ ꯑꯗꯣꯝꯒꯤꯗꯤ ꯀꯔꯤ ꯀꯧꯒꯦ? ꯑꯩ ꯄꯟꯖꯔꯣꯏ, ꯌꯥꯔꯦ꯫ ꯀꯩꯅꯣ ꯍꯥꯏꯔꯤꯁꯤꯕꯣ? ꯃꯤꯡꯗꯤ ꯐꯥꯏꯕꯣꯛ ꯑꯣꯏꯅ ꯇꯧꯔꯦ꯫ ꯃꯤꯡ ꯃꯥꯟꯅꯕ꯭ꯔꯣ? ꯃꯥꯟꯅꯗꯦ꯫ ꯀꯔꯤ ꯀꯧꯕꯤꯒꯦ? ꯑꯩꯒꯤ ꯐꯦꯠ ꯀꯧꯕ꯫ ꯃꯤꯡ ꯐꯥꯎꯗꯤ ꯐꯅ ꯄꯛꯅꯔꯤꯌꯦ꯫ ꯍꯨꯠ! ꯍꯣꯏ꯫ ꯐꯦꯠ! ꯁꯕꯥꯁ! ꯃꯁꯤ ꯃꯤ ꯇꯥꯛꯊꯣꯛ ꯌꯥꯗ꯭ꯔꯦꯀꯣ? ꯇꯥꯛꯊꯣꯛ ꯌꯥꯗ꯭ꯔꯦ꯫ ꯅꯨꯡꯉꯥꯏꯖꯩ꯫ ꯑꯗꯨ ꯃꯤꯡ ꯇꯥꯕ ꯐꯥꯎꯗꯤ ꯐꯖꯔꯦ ꯚꯥꯏ꯫ ꯁꯦꯟ ꯊꯣꯛꯅ ꯋꯥꯈꯜ ꯑꯃ ꯀꯔꯕꯥꯔ ꯃꯇꯥꯁꯤꯒ ꯃꯤꯡ ꯇꯥꯁꯤꯒ꯫ ꯍꯣꯏꯅꯦ꯫ ꯁꯦꯟ ꯊꯣꯛꯅ ꯋꯥꯈꯜ ꯑꯃ ꯈꯟꯅꯁꯦ꯫ ꯁꯦꯟ ꯊꯣꯛꯅꯕ ꯚꯥꯏ, ꯍꯧꯖꯤꯛꯇꯤ ꯃꯤꯔꯩꯕꯥꯛ ꯌꯧꯔꯦ꯫ ꯅꯪꯒꯤ ꯋꯥꯈꯜ ꯑꯔꯩꯕ ꯄꯨꯊꯣꯛꯅꯔꯣ, ꯑꯔꯩꯕꯗꯣ ꯄꯨꯊꯣꯛꯅꯔꯣ꯫ ꯂꯧꯁꯤꯡ ꯇꯥꯟꯅ ꯇꯥꯔꯦꯗꯅ꯫ ꯂꯧꯁꯤꯡ? ꯌꯥꯔꯦꯅꯦ, ꯑꯗꯨ ꯍꯧꯅꯔꯁꯤ꯫ ꯀꯔꯤꯅꯣ ꯊꯣꯡꯒꯥꯟꯒ ꯏꯍꯥꯡ ꯍꯥꯡꯗꯣꯛ ꯇꯧꯔꯝꯃꯤꯁꯤꯕꯣ? ꯎꯔꯨꯕ ꯅꯨꯄꯤꯅꯤꯀꯣ ꯅꯣꯔꯧꯗꯥꯅꯤ꯫ ꯑꯩꯅ ꯊꯣꯏꯅ ꯃꯥꯁꯨ ꯀꯔꯤꯝꯇ ꯍꯤꯡꯒꯣꯜ ꯁꯝꯕꯜꯁꯤ ꯌꯦꯡꯁꯤꯟꯗ꯭ꯔꯕ ꯖꯥꯠꯅꯤꯅꯦ꯫ ꯅꯠꯇꯦ, ꯊꯥꯔꯤꯕ ꯀꯣꯕꯤ, ꯊꯥꯔꯤꯕ ꯑꯃꯨꯛꯇꯪ ꯀꯣꯕꯤ ꯊꯝꯆꯦꯠ ꯃꯥꯟꯕꯤꯅ ꯀꯌꯥ ꯀꯌꯥ ꯄꯥꯡ ꯄꯥꯡꯅ ꯍꯧꯔꯛꯏꯕ, ꯍꯨꯟꯅ ꯃꯔꯣꯜ ꯑꯃ ꯍꯪꯒꯥꯝ ꯃꯀꯥꯅ ꯒꯦ ꯒꯦ ꯈꯣꯡꯉꯤ꯫ ꯑꯁꯤꯗ ꯁꯟ ꯂꯣꯛ ꯁꯟꯅ ꯆꯥꯊꯣꯛꯑꯣ꯫ ꯁꯤ ꯀꯨꯝꯁꯤꯒꯤ ꯑꯩꯅ ꯁꯨꯔꯛꯏꯕ ꯅꯣꯡꯃꯩꯁꯤꯒꯤ ꯏꯟꯀꯝ ꯀꯔꯤꯅꯣꯕ ꯂꯥꯛꯇꯣꯏꯁꯤ? ꯅꯣ ꯏꯟꯀꯝ, ꯀꯔꯤꯝꯇ ꯏꯟꯀꯝ ꯐꯪꯅꯤꯡꯉꯥꯏ ꯂꯩꯇꯦꯕ꯫ ꯃꯁꯤꯒꯨꯝꯕ ꯅꯨꯄꯤꯁꯤꯕꯨ ꯃꯁꯤ ꯌꯨꯝ ꯄꯥꯟꯃꯤꯟꯅꯗ ꯁꯤꯕꯨ ꯃꯤ ꯑꯣꯏꯈꯤꯗ꯭ꯔꯣ? ꯅꯠꯇꯦ, ꯏꯄꯥ ꯏꯄꯨꯅ ꯍꯥꯏꯔꯤꯅꯦ, ꯍꯥꯏ ꯆꯥ ꯁꯥ, ꯍꯤꯡꯒꯣꯜ ꯁꯝꯕꯜ ꯍꯥꯏꯁꯦ ꯆꯦꯛꯁꯤꯟꯒꯗꯕꯅꯤ, ꯊꯣꯡꯒꯥꯜ ꯍꯥꯏꯁꯤꯗꯤꯅꯦ, ꯆꯠꯊꯣꯛꯑꯦ ꯊꯤꯡꯖꯤꯜꯂꯝꯃꯨ, ꯍꯜꯂꯛꯑꯦ ꯊꯤꯡꯖꯤꯜꯂꯝꯃꯨ ꯍꯥꯏꯗꯅ ꯏꯄꯥ ꯏꯄꯨꯗꯨ ꯍꯥꯛꯇꯛꯇꯒꯤ ꯊꯣꯡꯒꯥꯜꯁꯤꯗꯤ ꯆꯦꯛꯁꯤꯜꯂꯨ ꯍꯥꯏꯔꯤꯕꯅꯤ꯫ ꯁꯤꯕꯨ ꯁꯥꯖꯠ ꯂꯤꯆꯠꯁꯤ ꯃꯐꯝ ꯈꯪꯗꯕ, ꯕꯦꯕꯥꯔ ꯊꯧꯒꯜꯂꯣꯟ ꯈꯪꯗꯕ, ꯃꯄꯥ ꯃꯄꯨꯅ ꯋꯥꯔꯛꯂꯛꯇꯕ ꯅꯨꯄꯤ ꯑꯁꯤꯗꯤ꯫ ꯁꯤꯅꯅꯤꯅꯦ ꯍꯧꯖꯤꯛ ꯅꯍꯥꯔꯣꯟꯁꯤꯡꯅ ꯁꯥꯖꯠ ꯂꯤꯆꯠ ꯍꯩꯇꯕꯅ, ꯊꯧꯒꯥꯟ ꯃꯁꯛ ꯈꯪꯗꯕꯅ ꯅꯧ ꯅꯧꯅ ꯃꯌꯥ ꯊꯤꯔꯤꯁꯦ꯫ ꯊꯣꯛ ꯑꯣꯟꯊꯣꯛꯄ ꯁꯤꯕꯨ ꯍꯧꯅ, ꯁꯨꯃꯥꯡꯁꯤꯅ ꯃꯔꯣꯜ ꯑꯃ ꯆꯥꯏꯔꯤꯕ꯫ ꯑꯉꯥꯡ ꯑꯝꯇ ꯂꯩꯇꯕ ꯏꯃꯨꯡ ꯑꯁꯤꯗ ꯁꯨꯃꯥꯡ ꯍꯦꯛ ꯆꯥꯏꯔꯝꯃꯤꯕ ꯃꯌꯥꯝꯁꯦ꯫ ꯍꯔꯦ, ꯍꯔꯦ, ꯇꯨ, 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 ꯃꯥꯔꯕꯣꯜ ꯁꯥꯟꯅꯕ ꯀꯥꯡꯕꯨ ꯑꯃ ꯁꯣꯝ ꯐꯥꯎꯖꯤꯜꯂꯛꯏꯁꯦ꯫ ꯁꯦ, ꯅꯣꯏ ꯑꯣꯏꯔꯤꯅꯤꯅꯦ ꯁꯤ ꯆꯥꯏꯔꯝꯃꯤꯁꯦ꯫ ꯁꯤ ꯏꯕꯦꯝꯍꯟ ꯃꯆꯥꯅꯤ꯫ ꯁꯤ ꯀꯥꯏꯅ ꯃꯥꯅ ꯁꯤ ꯀꯥꯞꯄꯦ꯫ ꯄꯝꯆꯥꯏ ꯃꯆꯥꯁꯤꯁꯨ ꯇꯧꯔꯤꯕꯅꯦ꯫ ꯂꯣꯏꯔꯦ꯫ ꯏꯕꯨꯡꯉꯣ, ꯅꯣꯏ ꯃꯉꯥꯏꯔꯦꯅꯦ ꯁꯨꯃꯥꯡꯁꯤ ꯇꯧꯔꯤꯕ꯫ ꯀꯔꯤꯅꯣ ꯈꯪꯗꯦ ꯋꯥꯅꯤ, ꯏꯃꯨꯡ ꯑꯁꯤꯕꯨ ꯅꯠꯇꯦ, ꯏꯕꯥꯅꯤꯗ ꯂꯩꯔꯤꯅꯦ꯫ ꯍꯥꯏꯃ, ꯊꯣꯡ ꯌꯦꯡꯉꯨ, ꯃꯅꯤꯡ ꯃꯃꯥꯡ ꯍꯥꯡꯇꯣꯛꯑꯦꯅꯦ꯫ ꯊꯣꯡ ꯃꯅꯤꯡ ꯃꯃꯥꯡ ꯍꯥꯡꯇꯣꯛꯅꯤ, ꯀꯗꯥꯏ ꯆꯠꯇꯣꯏꯅꯣ? ꯍꯦ, ꯅꯪꯕꯨꯅꯤꯅꯦ ꯍꯦ, ꯅꯪꯕꯨꯅꯤꯅꯦ ꯍꯦ꯫ ꯍꯥꯏ ꯅꯨꯄꯤ! ꯑꯥꯏ, ꯂꯩꯇꯦꯅꯦꯍꯦ꯫ ꯀꯅꯥꯗ ꯑꯃꯨꯛ ꯆꯦꯟꯈ꯭ꯔꯕꯖꯥꯠꯅꯣ? ꯀꯔꯤ ꯅꯨꯄꯤꯅꯣ ꯁꯤꯕꯨ ꯇꯧꯔꯤꯁꯤꯕꯣ, ꯍꯥꯏꯃ? ꯑꯩ, ꯑꯣ ꯏꯕꯦꯝꯃ ꯇꯣꯃꯦꯝꯆꯥ ꯉꯥꯌꯣꯟꯕꯤ! ꯑꯣ ꯏꯕꯦꯝꯃ ꯇꯣꯃꯦꯝꯆꯥ ꯉꯥꯌꯣꯟꯕꯤ! ꯍꯥꯏ, ꯅꯣꯏꯔꯣꯝꯗ ꯅꯅꯝꯃ ꯂꯥꯛꯄ꯭ꯔꯅꯦ? ꯀꯔꯤ ꯍꯥꯏꯕ? ꯀꯔꯤ ꯄꯣꯔꯣꯝ ꯑꯃ ꯂꯥꯛꯑ ꯆꯦꯟꯈ꯭ꯔꯦ? ꯀꯔꯤꯅꯣ ꯍꯥꯏꯔꯤꯕ ꯍꯥꯏꯁꯦ? ꯄꯣꯔꯣꯝ ꯂꯥꯛꯑ ꯆꯦꯟꯈ꯭ꯔꯦ? ꯑꯣ ꯏꯕꯨꯁꯨ! ꯑꯣ ꯏꯕꯨꯁꯨ! ꯍꯥꯏ, ꯅꯣꯏꯔꯣꯝꯗ ꯅꯇꯩꯃ ꯂꯥꯛꯄ꯭ꯔꯅꯦ? ꯀꯩꯗꯧꯕ? ꯁꯪꯒꯣꯝ ꯒꯤꯂꯥꯁ ꯑꯃ ꯊꯥ ꯆꯦꯟꯈ꯭ꯔꯦ꯫ ꯀꯔꯤ ꯅꯨꯄꯤꯅꯣꯅꯦꯍꯦ? ꯁꯩꯇ ꯂꯥꯛꯈꯤꯗꯅ ꯃꯁꯤ ꯅꯨꯄꯤꯁꯤꯕꯨ, ꯃꯁꯤꯕꯨ ꯀꯔꯝꯕ ꯅꯨꯄꯤꯅꯣ ꯃꯁꯤꯕꯨ? ꯁꯥꯖꯠ ꯂꯤꯆꯠ ꯃꯇꯥ ꯑꯁꯤꯒ ꯑꯩ ꯆꯠꯊꯣꯛꯑꯦꯅ ꯍꯦꯛꯇ ꯃꯥꯁꯨ ꯆꯠꯊꯣꯛꯄ꯫ ꯁꯩꯇ ꯉꯁꯤꯗꯤ ꯂꯥꯛꯁꯅꯨ꯫ ꯂꯋꯥꯏꯗꯣ ꯊꯥꯗ ꯃꯔꯩ ꯍꯦꯛ ꯇꯠꯅꯕ ꯊꯤꯟꯒꯦ ꯑꯁꯤ ꯈꯪ꯫ ꯑꯣ, ꯀꯔꯤ ꯇꯧꯕꯩꯅꯣ? ꯌꯨꯝ ꯑꯁꯤ ꯉꯥꯏꯍꯥꯛꯇ ꯇꯨꯃꯤꯟꯅ ꯂꯩꯇꯕ ꯉꯔꯪ ꯉꯔꯪ ꯉꯪ ꯂꯩ꯫ ꯉꯥꯏꯈꯣ, ꯅꯪꯕꯨ ꯀꯩꯁꯥꯝꯄꯥꯠꯀꯤ ꯍꯥꯏꯗ꯭ꯔꯣꯔꯣ? ꯍꯔꯦ, ꯍꯔꯦ, ꯃꯥꯅ ꯑꯆꯨꯝꯅ ꯁꯥꯔ ꯆꯪꯉꯦ, ꯑꯐꯥꯎ ꯁꯥꯟꯅꯩꯕꯨ ꯀꯩꯁꯥꯝꯄꯥꯠꯀꯤ ꯍꯥꯏꯗ꯭ꯔꯣꯔ ꯀꯥꯏꯅ꯫ ꯍꯥꯏꯗ꯭ꯔꯣꯔꯒ ꯅꯪ ꯍꯥꯟꯅ ꯆꯥꯛ ꯊꯦꯛꯄ ꯅꯪ ꯁꯤꯔꯅꯤꯅ꯫ ꯀꯩ ꯊꯣꯛꯑꯦ ꯇꯧꯗꯣ? ꯍꯦ? You understand? ꯅꯠꯇꯦ, ꯅꯪꯕꯨ ꯀꯗꯥꯏ ꯆꯠꯂꯨꯒꯦ? ꯑꯩ ꯆꯠꯄꯩ ꯃꯔꯝꯕꯨꯔꯣ? ꯅꯠꯇꯦ, ꯅꯪ ꯀꯗꯥꯏ ꯆꯠꯂꯝꯗꯥꯏ? ꯅꯪ ꯀꯗꯥꯏ ꯆꯠꯂꯨꯕ? ꯁꯨꯃꯥꯏꯅ ꯇꯧꯕꯅꯤ꯫ ꯁꯨꯃꯥꯏꯅ ꯇꯧꯕ ꯍꯥꯏꯗꯤ ꯀꯔꯤ? ꯑꯩꯈꯣꯏ ꯅꯥꯒꯥꯃꯄꯥꯜ ꯏꯟꯗꯣꯝꯆꯥꯗꯣ ꯂꯥꯛꯑꯦꯕ꯫ ꯂꯥꯛꯑꯦ꯫ ꯑꯗꯨ ꯊꯤꯟꯗꯣꯛꯄ ꯆꯠꯄꯗ ꯁꯤꯅꯦꯃꯥ ꯌꯦꯡꯊꯣꯛꯎꯔꯕ꯫ ꯕꯂꯤꯍꯥꯔꯤ, ꯐꯅ ꯅꯨꯡꯉꯥꯏꯔꯤ ꯋꯥꯅꯤ꯫ ꯊꯣꯡ ꯃꯅꯤꯡ ꯃꯃꯥꯡ ꯊꯤꯖꯤꯟꯅꯤ ꯀꯥꯏꯕ ꯍꯦꯛꯇ ꯅꯤꯡꯁꯤꯡꯗꯅ ꯍꯦꯛꯇ ꯀꯥꯎꯊꯣꯛꯇꯅ, ꯅꯥꯔꯣ ꯃꯄꯥꯟꯗꯤ ꯅꯗꯣꯝꯆꯥꯗꯨ ꯊꯤꯟꯗꯣꯛꯄ ꯆꯠꯂꯤꯉꯩꯗ ꯑꯗꯨꯝ ꯍꯦꯛꯇ ꯁꯤꯅꯦꯃꯥ ꯌꯦꯡꯊꯣꯛꯎꯔꯤꯅꯤꯅꯦ꯫ ꯌꯦꯡꯉꯨꯔꯦ꯫ ꯐꯖꯩꯅꯦ, ꯁꯤꯅꯦꯃꯥꯗꯤ ꯀꯔꯤ ꯐꯤꯂꯝ ꯌꯦꯡꯉꯛꯏꯕ? ꯔꯨꯝꯃꯣꯟꯗ ꯐꯤꯂꯝ ꯇꯧꯍꯧꯋꯦ꯫ ꯔꯨꯝꯃꯣꯟꯗ ꯐꯤꯂꯝ ꯇꯧꯍꯧꯋꯦ꯫ ꯑꯗꯨ ꯃꯤꯅ ꯆꯠꯅꯗ꯭ꯔꯕ ꯋꯥꯁꯤꯕꯨ, ꯑꯁꯤꯕꯨ ꯔꯨꯝꯃꯣꯟꯗ ꯐꯤꯂꯝ ꯑꯣ, ꯏꯪꯂꯤꯁ ꯐꯤꯂꯝ ꯌꯦꯡꯉꯦ ꯍꯥꯏꯕꯅꯤ꯫ English film. ꯁꯥꯕꯥꯁ, ꯏꯪꯂꯤꯁ ꯐꯤꯂꯝꯕꯨ ꯅꯪ ꯌꯦꯡ ꯍꯩꯕ꯭ꯔꯣ? ꯀꯔꯤ ꯍꯩꯇꯅꯤꯒꯦ? ꯏꯁ, ꯃꯐꯝ ꯃꯔꯥꯡ ꯈꯪꯅ ꯕꯥꯃꯣꯟ ꯂꯣꯟꯗꯨꯕꯨ ꯅꯪ ꯈꯪꯉꯤꯕ? ꯃꯗꯨꯗ ꯑꯩ ꯍꯦꯟꯅ ꯍꯩ꯫ ꯁꯥꯕꯥꯁ, ꯅꯪꯅ ꯍꯦꯟꯅ ꯍꯩꯔꯕ? ꯅꯠꯇꯦ, ꯁꯤꯅꯦꯃꯥꯗꯨꯗꯤ ꯐꯖꯩꯅꯦ, ꯀꯅꯥꯒ ꯌꯦꯡꯉꯨꯔꯤꯕ? ꯑꯣ, ꯑꯩꯅ ꯍꯜꯂꯛꯄꯗꯅꯦ꯫ ꯑꯝꯇ ꯍꯥꯏꯌꯨ, ꯑꯝꯇ ꯍꯥꯏꯌꯨ꯫ ꯑꯩꯅ ꯑꯩꯈꯣꯏ ꯅꯣꯝꯆꯥ ꯍꯣꯏꯅ ꯍꯜꯂꯛꯄꯗꯅꯦ꯫ ꯇꯥꯏꯕꯣꯇꯣꯝꯕꯤꯗꯨ ꯍꯣꯜ ꯃꯃꯥꯡꯗ ꯐꯝ ꯂꯩꯔꯝꯃꯦ꯫ ꯃꯇꯝ ꯀꯨꯏꯅ ꯎꯅꯗꯕꯁꯨꯅꯦ꯫ ꯑꯩꯈꯣꯏ ꯑꯅꯤ ꯀꯔꯤ ꯀꯔꯤ ꯆꯥꯃꯤꯟꯅꯔꯁꯨ ꯍꯣꯇꯦꯜꯗ ꯆꯪꯃꯤꯟꯅꯔꯦ꯫ ꯆꯥ ꯒꯤꯂꯥꯁ ꯇꯔꯦꯠ ꯑꯃ ꯊꯛꯂꯛꯑꯦ꯫ ꯁꯥꯕꯥꯁ, ꯃꯤ ꯇꯔꯦꯠꯅ ꯊꯛꯀꯗꯕ ꯅꯊꯟ ꯊꯛꯇꯣꯛꯑꯦꯅꯦ꯫ ꯑꯗꯨ ꯀꯔꯤꯒꯤ ꯑꯋꯥꯠ ꯑꯄꯥꯗꯨ ꯑꯝꯇ ꯅꯤꯡꯁꯤꯡꯉꯛꯑꯣ ꯍꯥꯏꯌꯦ꯫ ꯑꯗ ꯈꯦꯆꯤ ꯄ꯭ꯂꯦꯠ ꯃꯉꯥ ꯑꯃ ꯆꯥꯊꯣꯛꯑꯕ꯫ ꯁꯥꯕꯥꯁ, ꯈꯦꯆꯤ ꯄ꯭ꯂꯦꯠ ꯃꯉꯥ ꯑꯃ ꯆꯥꯊꯣꯔꯛꯏꯕ꯫ ꯑꯗꯩꯗꯤ ꯁꯤꯅꯦꯃꯥ ꯌꯦꯡꯕ ꯂꯣꯏꯔꯀꯥꯟꯗꯅꯦ, ꯌꯨꯝ ꯅꯤꯡꯁꯤꯡꯉꯛꯑꯦ꯫ ꯑꯗ ꯑꯩ ꯁꯤ ꯌꯧꯖꯔꯛꯏꯅꯦ, ꯁꯤꯕꯨ ꯌꯥꯝ ꯀꯥꯏꯔꯕ꯭ꯔꯣ? ꯑꯔꯦ, ꯑꯔꯦ, ꯏꯕꯣꯇꯣꯝꯕꯤꯗꯨꯒ ꯅꯪꯒ ꯁꯤꯅꯦꯃꯥ ꯌꯦꯡꯉꯨꯔꯤꯕ? ꯌꯦꯡꯉꯨꯔꯤꯅꯦ꯫ ꯏꯕꯣꯇꯣꯝꯕꯤꯒꯤ ꯑꯦꯅꯤꯃꯤꯗꯨꯒ꯫ ꯍꯥ? ꯁꯥꯕꯥꯁ, ꯑꯩ ꯑꯦꯅꯤꯃꯤꯗꯨꯒ ꯅꯪꯒ, ꯑꯦꯅꯤꯃꯤꯗꯨꯒ ꯅꯪꯒ ꯁꯤꯅꯦꯃꯥ ꯌꯦꯡꯉꯨꯔꯤꯅꯤꯅꯦ꯫ ꯍꯥ, ꯑꯦꯅꯤꯃꯤꯗꯨꯒ ꯅꯪꯒ ꯁꯤꯅꯦꯃꯥ ꯌꯦꯡꯉꯨꯔꯤꯅꯤꯅꯦ꯫ ꯃꯥꯁꯦ, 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 ꯆꯠꯈ꯭ꯔꯣ, ꯆꯠꯂꯨꯅꯦ꯫ ꯑꯣꯛꯇꯕꯤ, ꯁꯤꯗ ꯈꯨꯠꯇ ꯁꯣꯏꯅ ꯂꯩꯕꯤ, ꯀꯩꯗꯧꯕꯅꯣ? ꯁꯨꯝꯕ ꯃꯤꯁꯤꯕꯣ, ꯈꯨꯠꯇꯁꯤꯕꯣ꯫ ꯇꯥꯁꯥꯗ ꯍꯧꯖꯤꯛꯀꯤꯗꯣ ꯑꯩꯉꯣꯟꯗ ꯐꯨꯔꯤꯕ ꯍꯥꯏꯗꯣ꯫ ꯑꯦ, ꯅꯪꯉꯣꯟꯗ ꯍꯥꯠꯂꯒꯦꯅ ꯐꯨꯔꯤꯃꯤꯅꯦ꯫ ꯐꯨꯔꯤꯃꯦ꯫ ꯐꯨꯔꯤꯃꯦ꯫ ꯍꯩꯃꯥ, ꯑꯩꯗꯤ ꯀꯣꯛꯁꯤ ꯉꯥꯎꯊꯤꯡ ꯉꯥꯎꯊꯤꯡ ꯇꯧꯏ, ꯌꯨꯍꯥꯔ ꯍꯥꯔꯤꯕꯣꯏ ꯅꯤꯡꯉꯤ꯫ ꯏꯃꯥ, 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 ꯏꯃꯥ꯫ ꯑꯩꯅ ꯁꯤꯔꯤꯁꯤꯅ ꯑꯗꯨ ꯀꯟꯅ ꯐꯨꯕ ꯀꯣꯛ ꯉꯥꯎꯐꯩ ꯉꯥꯎꯐꯩ ꯇꯧꯏ, ꯌꯨꯍꯥꯔ ꯍꯥꯒꯨꯝ ꯅꯤꯡꯉꯦ꯫ ꯑꯦ, ꯏꯃꯥ! ꯃꯁꯤ ꯅꯨꯄꯤꯁꯦ ꯑꯩ ꯂꯧꯖꯔꯣꯏ, ꯀꯤꯖꯩ ꯍꯥꯏꯕꯅꯦ꯫ ꯏꯃꯥ ꯏꯕꯨꯡꯉꯣ, ꯃꯁꯤ ꯂꯧꯗ ꯌꯥꯄꯣꯠꯇꯦ, ꯃꯁꯤ ꯂꯧꯗ ꯌꯥꯄꯣꯠꯇꯦ꯫ ꯅꯪꯗꯤ ꯅꯄꯥꯡꯒꯜ ꯁꯣꯜꯂꯤ, ꯑꯁꯤꯗꯤ ꯍꯌꯦꯡ ꯐꯧ ꯁꯪꯕꯥꯏ ꯑꯍꯨꯝ ꯄꯨ ꯉꯝꯅꯤ꯫ ꯂꯝꯕꯤ ꯂꯝꯍꯥꯡꯗ ꯅꯪ ꯇꯨ ꯂꯩꯔꯝꯃꯣ, ꯄꯣꯟ ꯄꯨ ꯉꯝꯗꯧꯅꯦ, ꯁꯤ ꯂꯧ, ꯂꯧ ꯑꯣꯏꯅ ꯂꯧ꯫ ꯏꯃꯥ ꯏꯕꯨꯡꯉꯣ, ꯑꯩꯅ ꯁꯤꯔꯤꯗꯣ ꯄꯨ ꯌꯥꯔꯛꯑꯒꯨꯝꯅꯤ꯫ ꯍꯦꯛ ꯆꯠꯈ꯭ꯔꯣ, ꯀꯔꯤ ꯅꯨꯄꯤꯅꯣ? ꯀꯩꯗꯧꯕꯩ ꯆꯠꯇꯣꯏꯅꯣ? ꯀꯩꯗꯧꯕꯩ ꯆꯠꯂꯣꯏꯗꯣꯏꯅꯣ? ꯌꯨꯝ ꯄꯥꯜꯂꯒ ꯆꯠꯂꯦꯕ꯫ ꯅꯪꯗꯤ ꯌꯨꯝ ꯄꯥꯟꯕꯁꯨ ꯅꯠꯇꯅ? ꯃꯔꯝꯗꯤ? ꯅꯪꯗꯤ ꯌꯨꯝ ꯅꯥꯏꯕꯤꯅꯦ꯫ ꯑꯩꯕꯨ ꯄꯪꯂꯩ ꯂꯩ ꯌꯥꯕ꯭ꯔꯣ? ꯑꯦ, ꯅꯪꯗꯤ ꯌꯨꯝ ꯅꯥꯏꯕꯤꯅꯦ꯫ ꯅꯪ ꯅꯣꯡꯃ ꯅꯨꯃꯤꯠꯇ ꯅꯃꯥꯟꯅꯕ ꯂꯩꯀꯥꯏꯁꯤꯗ ꯂꯥꯛꯏꯕ ꯂꯨꯍꯣꯡ ꯈꯣꯡꯗꯣꯡꯕ ꯂꯧꯔꯛꯏꯕ ꯅꯨꯄꯤꯒ ꯁꯨꯃꯥꯏꯅ ꯁꯥꯖꯠ ꯂꯤꯆꯠ ꯆꯠꯄ꯭ꯔꯣ? ꯍꯩꯃꯥ, ꯂꯤꯆꯠ ꯁꯥꯖꯠ ꯀꯔꯤ ꯀꯥꯏꯈꯤꯌꯦ? ꯏꯁ, ꯀꯔꯤ ꯀꯥꯏꯕ? ꯀꯔꯤ ꯀꯥꯏꯈꯤꯌꯦ? ꯍꯥ? ꯅꯃꯥꯟꯅꯕ ꯅꯨꯄꯤ ꯃꯄꯥ ꯃꯄꯨꯔꯣꯏꯕ ꯅꯨꯄꯤ ꯏꯅꯥꯛ ꯀꯩꯔꯥꯛ ꯈꯨꯟꯕꯤ ꯏꯃꯨꯡꯗꯒꯤ ꯂꯥꯛꯄ ꯃꯩꯅꯨꯡꯒꯤ ꯃꯆꯥ ꯃꯁꯨꯁꯤꯡꯁꯤꯅ ꯅꯣꯡ ꯐꯨꯡ ꯉꯥꯜꯂꯛꯄꯗ ꯇꯨꯜꯁꯤꯕꯣꯡꯗ ꯋꯥꯏ ꯇꯩꯊꯣꯛꯑꯦ, ꯗꯥꯔꯤ ꯃꯄꯥꯟꯗ ꯋꯥꯏ ꯇꯩꯊꯣꯛꯑꯦ꯫ ꯋꯥꯏ ꯊꯣꯛꯏ, ꯑꯩꯍꯥꯛ ꯆꯤꯕꯣꯡꯗ ꯂꯩꯕ꯭ꯔꯣ? ꯅꯪ ꯀꯩꯗꯧꯏ? ꯅꯍꯥꯟ ꯆꯔꯥ ꯋꯥꯠꯂꯤꯗꯨꯗꯤ꯫ ꯃꯗꯨꯅ ꯌꯨꯝ ꯄꯥꯟꯕꯒꯤ ꯊꯕꯛ ꯅꯠꯇꯦꯍꯦ꯫ ꯍꯦ, ꯚꯨꯠ, ꯆꯝꯐꯨꯠ꯫ ꯆꯝꯐꯨꯠ, ꯆꯤꯅꯤ ꯊꯥꯛꯇꯕ ꯆꯝꯐꯨꯠ꯫ ꯅꯃꯥꯟꯅꯕ ꯅꯨꯄꯤꯁꯤꯡꯅ ꯆꯠꯂꯤꯕ ꯁꯥꯖꯠ ꯂꯤꯆꯠꯇꯨ ꯌꯦꯡꯉꯨꯅꯦ꯫ ꯅꯃꯥꯟꯅꯕ ꯅꯨꯄꯤꯁꯤꯡꯗꯨꯅ ꯃꯗꯨꯗ ꯋꯥꯏ ꯇꯩꯊꯣꯛꯑꯒ ꯏꯁꯤꯡ ꯆꯥꯁꯦꯟ ꯑꯃ ꯈꯤꯟ, ꯍꯩ ꯂꯩ ꯈꯔ ꯀꯠꯇꯅ, ꯙꯨꯞ ꯊꯥꯎꯃꯩ ꯀꯠꯇꯅ, ꯃꯉꯥꯡ ꯁꯤꯗꯕ, ꯂꯨꯋꯥꯡ ꯁꯤꯗꯕ, ꯈꯨꯃꯟ ꯁꯤꯗꯕ, ꯁꯤꯅꯤ ꯉꯁꯤ ꯀꯧꯕ ꯒꯨꯔꯨꯅ ꯅꯅꯥꯏ ꯌꯨꯝ ꯃꯤꯀꯩ ꯏꯇꯨ ꯏꯆꯥ ꯏꯃꯥ ꯏꯄꯥ ꯏꯆꯥ ꯄꯨꯝꯅꯃꯛꯁꯦ ꯄꯨꯟꯁꯤ ꯅꯨꯡꯁꯥꯡ ꯄꯤꯅꯕꯤꯌꯨ, ꯀꯥꯡꯌꯥꯡ ꯇꯥꯡꯌꯥꯝꯖꯒꯦ, ꯅꯨꯡꯉꯥꯏ ꯌꯥꯏꯐꯖꯒꯦ, ꯀꯨꯔꯥꯎ ꯐꯥꯅ ꯋꯥꯠꯄ, ꯅꯃꯨ ꯇꯥꯏꯕꯨꯡꯅ ꯍꯦꯟꯕ, ꯀꯥꯎꯔꯦꯟ ꯁꯪꯒꯣꯜ ꯊꯟ ꯇꯥꯏꯌꯨꯝ ꯃꯥꯏꯀꯣꯟ ꯊꯟꯖꯒꯦ꯫ ꯍꯦ ꯏꯕꯨꯡꯉꯣ, ꯃꯉꯥꯡ ꯁꯤꯗꯕ ꯄꯤꯅꯕꯤꯌꯨ, ꯂꯨꯋꯥꯡ ꯁꯤꯗꯕ ꯍꯥꯏꯅ ꯅꯤ꯫ ꯅꯪꯅ ꯅꯣꯡꯇ ꯅꯤꯕ꯭ꯔꯣ? ꯁꯥꯇ꯭ꯔꯤꯕꯨꯗꯤ꯫ ꯑꯣꯏꯅ ꯁꯥꯇ꯭ꯔꯤ, ꯁꯥꯇ꯭ꯔꯤ ꯌꯧꯅꯕ ꯁꯥꯇ꯭ꯔ ꯁꯂꯥꯛ ꯁꯥꯔꯦꯅꯦ꯫ ꯍꯥ? ꯃꯄꯥ ꯃꯄꯨꯅ ꯋꯥꯔꯛꯂꯛꯄꯤ ꯃꯤꯑꯣꯏꯕꯤ ꯅꯨꯄꯤ꯫ ꯏꯄꯥ ꯏꯄꯨ ꯄꯟꯒꯅꯨꯗ ꯚꯥꯏ꯫ ꯃꯁꯤ ꯉꯁꯤ, ꯃꯁꯤ ꯉꯁꯤ, ꯃꯁꯤ ꯉꯁꯤ ꯐꯥꯒꯤ ꯐꯥꯒꯤꯗꯤ ꯃꯁꯤ ꯃꯌꯥ ꯑꯝꯇ ꯌꯥꯎꯔꯣꯏ꯫ ꯃꯁꯤ ꯑꯍꯥꯞꯄ ꯃꯌꯥ ꯍꯥꯞꯄ ꯃꯌꯨꯝ ꯆꯠꯈꯤꯅꯤꯀꯣ꯫ ꯁꯛꯇꯥꯁꯦ, ꯍꯦ! ꯅꯃꯥꯟꯅꯕ ꯅꯨꯄꯤꯁꯤꯡꯅ ꯆꯠꯂꯤꯕ ꯁꯥꯖꯠꯇꯨ ꯆꯠꯂꯨꯅꯦꯍꯦ꯫ ꯑꯩ ꯀꯔꯤ ꯀꯥꯏꯒꯦ ꯇꯥꯛꯄꯤꯌꯨ꯫ ꯅꯃꯥꯟꯅꯕ ꯅꯨꯄꯤꯁꯤꯡꯅ, ꯍꯥ, ꯏꯃꯨꯡꯗ ꯊꯣꯡꯖꯔꯤꯕ ꯆꯥꯛ ꯏꯟꯁꯥꯡ ꯄꯨꯝꯅꯃꯛꯁꯤ, ꯏꯃꯣꯏꯅꯨ ꯀꯣꯕꯤ ꯐꯨꯡꯒꯥ ꯂꯥꯏꯔꯨꯁꯤꯗ ꯋꯥꯏ ꯇꯩꯊꯣꯛꯑꯒ ꯊꯣꯡꯖꯔꯤꯕ ꯃꯅꯥ ꯃꯁꯤꯡ ꯈꯔꯗꯨ ꯍꯩꯔꯥꯡ ꯂꯩꯔꯥꯡꯗ ꯂꯩꯔꯒ ꯈꯣꯏꯔꯝꯃꯤ ꯏꯃꯣꯏꯅꯨꯗꯨꯗ꯫ ꯍꯦ ꯏꯃꯥ ꯏꯕꯦꯝꯃ, ꯑꯀꯣꯡ ꯁꯤꯗꯕꯤ, ꯑꯔꯥꯏ ꯀꯪꯗꯕꯤ, ꯂꯩꯐꯨꯔꯦꯝꯕꯤ ꯅꯥꯃꯨꯡꯕꯤ, ꯂꯥꯏꯖ ꯏꯔꯨꯅꯨꯡꯗ ꯁꯛꯇꯥꯕꯤ, ꯂꯥꯏꯖ ꯏꯁꯥꯕꯤꯗ ꯌꯥꯏꯍꯤꯄꯤ, ꯇꯔꯥ ꯆꯪꯅꯤꯡ ꯆꯥꯛꯁꯧꯕꯤꯌꯨ, ꯋꯥꯡꯂꯩ ꯌꯦꯡꯅꯤꯡ ꯈꯥꯡꯅ ꯌꯦꯟꯁꯧꯕꯤ, ꯇꯔꯥ ꯆꯪꯅꯤꯡ ꯆꯥꯛꯁꯧꯕꯤꯌꯨ, ꯋꯥꯡꯂꯩ ꯌꯦꯡꯅꯤꯡ ꯈꯥꯡꯅ ꯌꯦꯟꯁꯧꯕꯤꯌꯨ, ꯆꯥꯛꯀꯨꯕꯤꯌꯨ, ꯂꯪꯀꯨꯕꯤꯌꯨ, ꯍꯤꯡꯀꯨꯕꯤꯌꯨ, ꯌꯥꯏꯀꯨꯕꯤꯌꯨ, ꯂꯟꯀꯨꯕꯤꯌꯨ, ꯆꯤꯡꯒꯩ ꯃꯌꯣꯟ ꯆꯣꯡꯍꯟꯕꯤꯌꯨ, ꯐꯧꯒꯩ ꯃꯌꯥ ꯇꯥꯍꯟꯕꯤꯌꯨ, ꯑꯍꯨꯝꯅ ꯍꯨꯝꯖꯤꯟꯕꯤꯔꯛꯎ, ꯑꯔꯩꯅꯨꯅ ꯂꯩꯁꯟꯕꯤꯔꯛꯎ, ꯑꯇꯥꯅꯨꯅ ꯇꯥꯁꯟꯕꯤꯔꯛꯎ ꯍꯥꯏꯗꯅ ꯏꯃꯣꯏꯅꯨ ꯈꯨꯔꯨꯝꯗꯅ ꯄꯨꯟꯁꯤ ꯅꯨꯡꯁꯥꯡꯅ ꯄꯥꯟꯗꯨꯅ ꯆꯦꯡꯒꯩ ꯃꯌꯣꯟ ꯆꯣꯡꯅꯕ ꯅꯨꯡꯉꯥꯏ ꯌꯥꯏꯐꯅꯕꯅꯤ꯫ ꯅꯪ ꯅꯣꯡꯃꯇ ꯅꯤꯕ꯭ꯔꯣ? ꯀꯩꯗꯧꯕꯩ ꯅꯤꯗꯧꯔꯤꯕ? ꯀꯩꯗꯧꯕꯩ ꯅꯤꯔꯣꯏꯗꯧꯔꯤꯕ? ꯂꯥꯏ ꯅꯤꯡꯗꯧꯔꯤꯕ? ꯂꯥꯏ ꯅꯤꯡꯗꯧꯔꯤꯅꯦ꯫ ꯑꯗꯨꯗꯤ ꯉꯥꯏꯍꯥꯛ ꯊꯦꯡꯅꯩꯗꯅ꯫ ꯃꯁꯤ ꯅꯨꯄꯤꯁꯤ, ꯃꯁꯤ, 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 ꯃꯁꯤ ꯅꯨꯄꯤ꯫ ꯑꯗꯨ ꯅꯤꯡꯉꯣ ꯍꯥꯏꯔꯤꯁꯤꯕꯨ ꯂꯛꯁꯃꯤ ꯅꯠꯇ꯭ꯔꯣ? ꯂꯛꯁꯃꯤꯅꯦ꯫ ꯂꯛꯁꯃꯤ ꯄꯨꯖꯥ ꯇꯧꯗ ꯃꯥ ꯅꯤꯡꯉꯣ, ꯁꯅꯥ ꯌꯥꯝꯅ ꯂꯩꯁꯜꯂꯛꯑꯣ, ꯐꯧ ꯌꯥꯝꯅ ꯍꯥꯞꯆꯜꯂꯛꯑꯣ, ꯖꯤꯞ ꯒꯥꯔꯤ ꯌꯥꯝꯅ ꯂꯣꯏꯁꯜꯂꯛꯑꯣ, ꯏꯅꯥꯛ ꯈꯨꯜꯂꯦ ꯃꯤꯅ ꯄꯥꯎ ꯇꯥꯔꯣ, ꯃꯤꯅ ꯏꯅꯥꯛ ꯈꯨꯜꯂꯦ ꯈꯪꯉꯅ ꯅꯣꯡꯃꯩ ꯄꯥꯏꯔꯒ ꯆꯪꯉꯛꯑꯣ, ꯅꯪꯅ ꯀꯥꯞꯄꯣ, ꯅꯪ ꯁꯤꯔꯣꯏꯗ꯭ꯔꯣ? ꯑꯩ ꯁꯤꯗꯅꯕꯔ ꯅꯪꯅ ꯂꯥꯏ ꯅꯤꯡꯗꯣꯏꯁꯦ? ꯁꯤꯗꯅꯕ ꯖꯒꯠ ꯄꯨꯝꯅꯃꯛꯇ ꯍꯤꯡꯅꯕ ꯍꯣꯠꯅꯔꯤ꯫ ꯂꯥꯏ ꯅꯤꯡꯉꯣ! ꯂꯥꯏ ꯅꯤꯡꯗꯕ ꯌꯥꯗꯦ꯫ ꯅꯤꯡꯉꯣꯏ꯫ ꯂꯥꯏ ꯅꯤꯡꯉꯣ꯫ ꯀꯩꯗꯧꯕꯩ ꯅꯤꯡꯗꯣꯏꯅꯣꯕ? ꯅꯪꯕꯨ ꯁꯥꯇꯤ ꯄꯥꯝꯕ꯭ꯔꯣ? ꯑꯩ ꯁꯥꯇꯤꯕꯨꯗꯤ ꯄꯥꯝꯃꯦ꯫ ꯁꯥꯇꯤ ꯄꯥꯝꯃꯦ? ꯑꯝꯇ ꯍꯥꯏꯕꯤꯔꯛꯎ꯫ ꯅꯪ ꯅꯨꯄꯤ ꯆꯔꯣꯏ ꯄꯥꯝꯕ꯭ꯔꯥ? ꯄꯥꯝꯖꯗꯦ꯫ ꯅꯨꯄꯤ ꯆꯣꯉꯥ ꯄꯥꯝꯕ꯭ꯔꯥ? ꯄꯥꯝꯖꯗꯦ꯫ ꯅꯨꯄꯤ ꯀ꯭ꯋꯥꯛ ꯄꯥꯝꯕ꯭ꯔꯥ? ꯄꯥꯝꯖꯗꯦ꯫ ꯅꯨꯄꯤ ꯍꯧꯗꯣꯡ ꯄꯥꯝꯕ꯭ꯔꯥ? ꯄꯥꯝꯗꯦ꯫ ꯀꯔꯝꯕ ꯁꯥꯇꯤꯅꯣ? ꯁꯤꯇꯥꯒꯤ ꯃꯆꯦ꯫ ꯂꯣꯏꯔꯦ, ꯁꯤꯇꯥꯒꯤ ꯃꯆꯦ꯫ ꯁꯤꯇꯥꯒꯤ ꯃꯆꯦ ꯅꯪ ꯂꯧꯕꯗ ꯔꯥꯃꯅꯤ ꯃꯌꯥꯝ ꯑꯩ ꯃꯥꯡꯉꯦꯅꯦ꯫ ꯑꯗꯨ ꯀꯔꯤ ꯙꯔꯃꯅꯣ ꯍꯧꯖꯤꯛ ꯉꯥꯡꯉꯤꯁꯤꯕꯣ? ꯀꯔꯤ ꯊꯣꯛꯏ ꯉꯥꯡꯉꯤꯅꯣꯅꯦ? ꯑꯩꯅ ꯂꯩꯁꯥꯔꯤꯉꯩ ꯌꯨꯝꯗ ꯀꯣꯏꯔꯛꯄ ꯃꯇꯝꯗꯗꯤꯅꯦ, ꯑꯩꯍꯥꯛꯇꯤ ꯏꯅꯥꯛ ꯌꯥꯝꯅ ꯈꯨꯟꯕꯅꯤ, ꯖꯤꯞ ꯑꯅꯤ ꯀꯥꯔ ꯃꯉꯥ ꯂꯣꯏꯔꯤꯕꯅꯤ꯫ ꯁꯤꯅꯦꯃꯥꯒꯁꯤ ꯅꯣꯡꯃ ꯁꯣ ꯑꯍꯨꯝꯂꯛ ꯌꯦꯡꯍꯟꯒꯗꯧꯔꯤ꯫ ꯂꯧꯔꯝꯗꯥꯏꯒꯤ ꯋꯥꯔꯤꯅꯤ ꯑꯗꯨ ꯈꯪꯉꯣ꯫ ꯑꯗꯒꯤ ꯂꯨꯍꯣꯡ ꯈꯣꯡꯗꯣꯡ ꯃꯤꯒ ꯂꯥꯛꯄꯁꯦ ꯖꯤꯞ ꯚꯥꯔꯥ ꯊꯤꯟꯗꯧꯔꯤꯕꯅꯤ, ꯐꯤꯔꯣꯜ ꯃꯇꯤꯛ ꯆꯥꯅ ꯁꯦꯠꯍꯟꯗꯧꯔꯤꯕꯅꯤ꯫ ꯊꯥꯖꯕ꯭ꯔꯥ? ꯒꯥꯔꯤꯒꯁꯤ ꯃꯃꯜ ꯌꯥꯝ ꯌꯥꯝꯅ ꯁꯤꯍꯟꯗꯧꯔꯤꯕꯅꯤ꯫ ꯁꯤꯅ ꯅꯪ ꯍꯥꯏꯔꯤꯗꯣ꯫ ꯑꯗꯨꯅꯤ꯫ ꯅꯍꯥꯟ ꯅꯥꯒꯥꯃꯄꯥꯟꯗ ꯂꯨꯍꯣꯡꯕ ꯑꯃ ꯂꯥꯛꯑꯦ꯫ "ꯑꯣ, ꯒꯥꯔꯤꯗꯨ ꯂꯩꯕꯤꯔꯣ, ꯑꯩ ꯁꯤꯔꯒꯦꯅ" ꯍꯥꯏꯕꯨ, ꯃꯥ ꯍꯥꯏꯔꯤꯕꯕꯨ ꯇꯦꯕꯜ ꯀ꯭ꯂꯣꯛ ꯁꯤꯌꯣ ꯍꯥꯏꯁꯦ꯫ ꯃꯗꯨꯗꯤ ꯅꯪꯒꯤ ꯕꯣꯗꯤꯗꯨꯅ ꯍꯥꯏꯕꯅꯦ꯫ ꯈꯪꯕ꯭ꯔꯣ? ꯅꯪꯉꯣꯟꯗ ꯁꯤꯕꯗ ꯄꯛꯀꯗꯕꯗꯤ ꯇꯦꯕꯜ ꯀ꯭ꯂꯣꯛ ꯅꯠꯇꯦ, ꯋꯥꯜ ꯀ꯭ꯂꯣꯛ ꯐꯂꯥꯡ ꯘꯔꯤꯗꯣ꯫ ꯃꯗꯨ ꯅꯪ ꯉꯛꯁꯝꯗꯨꯗ ꯏꯔꯣꯏ ꯍꯅꯨꯕꯤꯅ ꯀꯣꯔꯣ ꯂꯥꯎꯕꯤ ꯌꯥꯕꯅꯤꯅ꯫ ꯀꯣꯔꯣ, ꯀꯣꯔꯣ ꯀꯥꯏ ꯆꯠꯂ, "ꯑꯁ, ꯃꯁꯤ ꯃꯍꯟꯗꯩ ꯅꯨꯄꯤꯁꯤ ꯌꯦꯡꯉꯣ, ꯀꯣꯔꯣ ꯂꯥꯎꯕꯤ ꯌꯥꯔꯦ" ꯀꯥꯏꯅ꯫ ꯑꯗꯨꯒ ꯄꯛꯆꯒꯗꯕꯅꯦ꯫ ꯆꯠꯂꯣ, ꯆꯠ! ꯀꯩꯅꯣ, ꯀꯩꯗꯧꯕꯩ ꯆꯠꯇꯣꯏꯅꯣ? ꯀꯩꯅꯣ ꯆꯠꯂꯣꯗꯣꯏꯅꯣ? ꯆꯦꯡ ꯁꯦꯔ ꯑꯃꯁꯨ ꯅꯕꯨꯛ ꯊꯟꯗꯦ꯫ ꯃꯗꯨꯒꯗꯤ ꯍꯥꯏꯖꯤꯜꯂꯛꯀꯅꯨꯗ꯫ ꯀꯩꯗꯧꯕꯩ ꯍꯥꯏꯔꯣꯏꯗꯣꯏꯅꯣ? ꯅꯌꯨꯝꯗ ꯂꯥꯛꯇꯅ ꯑꯩ ꯁꯦꯔ ꯑꯝꯇ ꯆꯥꯔꯤ, ꯌꯨꯝꯗꯗꯤ ꯀꯤꯂꯣ 2 ꯆꯥꯔꯤ꯫ ꯏꯁ, ꯏꯕꯦꯝꯃ, ꯀꯤꯂꯣ 2 ꯆꯥꯕꯤ, ꯂꯦꯡꯕꯤꯈ꯭ꯔꯣ, ꯂꯦꯡꯕꯤꯈ꯭ꯔꯣ꯫ ꯋꯥ ꯌꯥꯝ ꯉꯥꯡꯅꯨꯁꯦ, ꯆꯠꯈ꯭ꯔꯣ, ꯆꯠꯄꯤꯈ꯭ꯔꯣ꯫ ꯁꯛꯇꯥ ꯑꯗꯨꯒ ꯁꯛꯇꯥ ꯑꯃꯅ ꯕꯤꯂꯥꯃꯥꯇꯤ ꯐꯨꯔꯥ ꯃꯥꯜꯂꯦꯅ꯫ ꯁꯤ ꯅꯨꯄꯤꯅꯦꯅꯦ꯫ ꯅꯪ ꯍꯧꯖꯤꯛ ꯍꯥꯏꯕ ꯕꯤꯂꯥꯃꯥꯇꯤ ꯐꯨꯔꯥ꯫ ꯕꯤꯂꯥꯃꯥꯇꯤ ꯐꯨꯔꯥ ꯃꯥꯜꯂꯦ꯫ ꯐꯖꯔꯦꯅꯦ꯫ ꯐꯖꯩ ꯅꯪ ꯎꯕꯅꯦ꯫ ꯁꯛꯇꯥ ꯑꯃꯅ ꯃꯨꯗꯩ ꯅꯨꯡꯉꯥꯏ ꯃꯥꯜꯂꯦ꯫ ꯑꯁꯤ ꯐꯖꯔꯦꯅ ꯇꯧꯔꯤꯁꯦ꯫ ꯃꯆꯤꯟ ꯃꯈꯥ ꯉꯥꯡꯉꯤ, ꯃꯃꯤꯠ ꯃꯅꯥ ꯌꯦꯡꯉꯤ, ꯗꯕꯜ ꯂꯨꯇꯤ ꯅꯨꯡꯁꯤꯠ ꯀꯥꯗꯧꯅ꯫ ꯁꯛꯇꯥꯁꯤ ꯇꯧꯕ ꯁꯥꯔꯤꯁꯦ꯫ ꯀꯩꯗꯧꯕꯩ ꯆꯠꯇꯣꯏꯅꯣ? ꯀꯔꯤꯕꯨ ꯁꯣꯏꯗꯅꯣ? ꯌꯨꯝ ꯄꯥꯟꯕ ꯂꯥꯛꯑ ꯆꯠꯂꯦ꯫ ꯍꯦ, ꯅꯪꯗꯤ ꯌꯨꯝ ꯄꯥꯟꯕꯗꯤ ꯌꯨꯝ ꯉꯥꯏꯕꯤ ꯆꯠꯈ꯭ꯔꯣꯅꯦꯍꯦ꯫ ꯅꯠꯇꯦ, ꯑꯩꯅ ꯌꯨꯝꯗ ꯆꯠꯈꯤꯕ ꯇꯥꯔꯦ, ꯑꯗꯨꯒ ꯌꯨꯝ ꯑꯁꯤ ꯅꯪ ꯀꯔꯤꯗ ꯍꯧꯒꯦ ꯍꯥꯏꯔꯤꯅꯣ? ꯅꯪꯒꯨꯝꯕ 10,000ꯅꯦ ꯑꯩꯅ ꯂꯨꯍꯣꯡꯗꯣꯔꯤꯁꯦ꯫ ꯑꯩ ꯆꯠꯈ꯭ꯔꯦ, ꯑꯩꯒꯨꯝꯕ 10,000 ꯂꯨꯍꯣꯡꯗꯣꯔꯤꯕ? 10,000 ꯂꯨꯍꯣꯡꯗꯣꯔꯤꯅꯦ꯫ ꯅꯪꯗꯤ ꯃꯁꯤ ꯂꯦꯝ ꯃꯥꯡꯉꯣꯏꯌꯦ꯫ ꯀꯩꯗꯧꯗꯣꯔꯤꯕ? ꯑꯩꯗꯣ ꯁꯤꯅꯦꯃꯥ ꯍꯣꯜꯗ ꯆꯠꯂ ꯀ꯭ꯋꯥ ꯍꯦꯛꯇ ꯌꯣꯟꯅꯤ꯫ ꯁꯥꯕꯥꯁ! ꯁꯤꯅꯦꯃꯥ ꯍꯣꯜ ꯃꯃꯥꯡꯗ ꯀ꯭ꯋꯥ ꯌꯣꯟꯅꯦꯕ? ꯌꯣꯟꯅꯤ꯫ ꯌꯣꯜꯂꯨ, ꯌꯣꯜꯂꯨ, ꯄꯣꯠ ꯁꯤꯠꯂꯅꯤꯍꯦ꯫ ꯅꯠꯇꯦ, ꯅꯕꯦꯝꯃꯕꯨꯗꯤ꯫ ꯅꯨꯡꯅ ꯈꯦꯠꯄ ꯂꯩꯔ ꯅꯃꯥꯏꯗ ꯁꯨꯅꯨ ꯇꯩꯁꯜꯂꯝꯒꯅꯤ꯫ ꯅꯕꯦꯝꯃ, ꯑꯩꯅ ꯁꯤꯅꯦꯃꯥ ꯍꯣꯜꯗ ꯀ꯭ꯋꯥ ꯌꯣꯟꯕꯗꯨꯕꯨ ꯅꯨꯡꯅ ꯈꯦꯠꯄ ꯃꯣꯔꯣꯛ ꯁꯨꯅꯨ ꯇꯩꯁꯜꯂꯝꯒꯅꯦꯕ? ꯇꯩꯁꯜꯂꯝꯒꯗꯣꯏꯅꯤ꯫ ꯇꯩꯁꯟꯕꯤꯗꯤ ꯍꯥꯏꯔꯨꯅꯨ꯫ ꯀꯩꯗꯧꯗꯣꯔꯤꯕ? ꯚꯥꯔꯠ ꯃꯥꯇꯥ ꯂꯩꯔꯦꯅ ꯂꯐꯣꯏ ꯑꯗꯨꯝ ꯀꯠꯂꯝꯒꯅꯤ꯫ ꯏꯃꯥ, ꯏꯃꯥ, ꯃꯥꯟꯗ ꯃꯥꯜꯂꯦ, ꯚꯥꯔꯠ ꯃꯥꯇꯥ꯫ ꯃꯍꯥꯔꯥꯅꯤ ꯊꯣꯡꯕꯗ ꯅꯨꯡꯅ ꯈꯦꯠꯄ ꯑꯅꯤ ꯈꯤꯜꯂꯤꯗꯨ ꯉꯥꯏꯔꯒ꯫ ꯚꯥꯔꯠ ꯃꯥꯇꯥ ꯃꯥꯜꯂꯤ ꯀꯩꯅꯣ꯫ ꯍꯣꯏ, ꯋꯥ ꯌꯥꯝ ꯉꯥꯡꯅꯅꯨꯁꯦ, ꯆꯠꯈ꯭ꯔꯣ, ꯆꯠꯂꯣ꯫ ꯅꯪ ꯇꯁꯦꯡꯅ ꯑꯩꯕꯨ ꯈꯥꯏꯅꯕꯤꯅꯦ꯫ ꯈꯥꯏꯅꯕ ꯑꯩꯅ ꯋꯥ ꯌꯥꯝ ꯉꯥꯡꯅꯅꯨꯁꯦ, ꯅꯪ ꯍꯟꯖꯤꯜꯂꯛꯑꯗꯤ ꯅꯪ ꯅꯀꯣꯛꯀ ꯀꯥꯏꯅꯤ꯫ ꯀꯔꯤ ꯊꯣꯛꯑꯦꯅ ꯇꯧꯖ ꯆꯥꯔꯤꯅꯣ? ꯁꯛꯇꯥꯁꯦ ꯏꯕꯣꯇꯣꯟꯗꯒꯤ ꯁꯤꯅꯦꯃꯥ ꯌꯦꯡꯉꯨ ꯀꯥꯏꯅ꯫ ꯀꯔꯤꯒꯨꯝꯕ ꯍꯥꯏꯖꯒꯦ꯫ ꯀꯔꯤꯅꯣ ꯅꯪ ꯍꯥꯏꯅꯤꯡꯗꯣ? Any number you like. ꯀꯔꯤ ꯍꯥꯏꯅꯤꯡꯉꯤꯅꯣ? ꯃꯁꯤꯅ ꯑꯩꯕꯨ ꯄꯥꯝꯃꯝꯅꯤ, ꯄꯥꯝꯃꯖꯥꯠꯅꯤꯀꯣ꯫ ꯀꯣꯛ ꯆꯠꯈꯤꯗꯣꯏ ꯆꯠꯈ꯭ꯔꯁꯦ, ꯑꯃꯨꯛꯀ ꯍꯟꯖꯤꯜꯂꯛ꯫ ꯀꯔꯤ ꯀꯩꯅꯣꯝ ꯇꯥꯗꯦ꯫ ꯈꯨꯅꯤꯡꯅ ꯁꯨ ꯅꯪ ꯅꯃꯤꯠꯀ ꯂꯣꯏ ꯂꯧꯊꯣꯛꯀꯅꯤ ꯅꯪ꯫ ꯅꯍꯥꯟ ꯑꯩꯅꯅꯦ, ꯇꯥ ꯏꯕꯣꯇꯣꯟꯕꯤ ꯂꯨꯄꯥ 25 ꯄꯨꯔꯨꯏꯗꯅ꯫ ꯄꯨꯔꯣꯟꯅ ꯑꯩꯈꯣꯏꯅ ꯆꯥꯃꯤꯟꯅꯗꯅ ꯇꯥꯔꯤꯛ 1 ꯅꯤꯡꯊꯧꯀꯥꯕ ꯅꯨꯃꯤꯠꯇꯨꯗ ꯌꯨꯝꯗ ꯂꯥꯛꯑꯗꯤ ꯑꯩꯉꯣꯟꯗ ꯊꯧꯕ ꯂꯥꯛꯀꯅꯤ, ꯄꯩꯁꯥꯗꯣ ꯁꯦꯟꯗꯣꯛꯆꯈꯣ꯫ ꯀꯩꯗꯧꯕꯩ ꯅꯪꯅ ꯑꯩꯉꯣꯟꯗ ꯁꯦ ꯉꯥ ꯊꯣꯡ ꯄꯤꯖꯔꯤꯅꯣ ꯅꯪ? ꯇꯥꯔꯤꯛ 1ꯗ ꯅꯣꯡꯃꯥꯏꯖꯤꯡ, ꯅꯤꯡꯊꯧꯀꯥꯕ ꯅꯨꯃꯤꯠꯇ ꯆꯥꯃꯤꯟꯅꯗꯨ ꯀꯥꯎꯔꯕ ꯆꯥꯊꯣꯛꯈ꯭ꯔꯒ? ꯅꯨꯡꯗꯥꯡ ꯑꯩꯅ ꯈꯔ ꯊꯦꯡꯅ ꯍꯟꯖꯤꯜꯂꯛꯄꯗ ꯇꯦꯡꯀꯣꯠꯇ ꯃꯔꯨ ꯑꯣꯏ ꯁꯧ ꯁꯥꯅ ꯍꯥꯞꯄꯝꯕ ꯃꯇꯣꯡꯗꯤ ꯀꯥꯏ ꯆꯠꯈ꯭ꯔꯕ? ꯑꯍꯥꯎꯕꯗꯨ ꯆꯥꯊꯣꯛꯇꯗꯤ꯫ ꯑꯍꯥꯎꯕꯗꯨ ꯚꯤꯇꯥꯃꯤꯟ ꯅꯪ ꯆꯥꯊꯣꯛ ꯃꯔꯨ ꯃꯌꯥꯝ ꯊꯅꯝꯃꯤꯅꯤꯅꯦ꯫ ꯍꯦ, ꯕꯂꯞ ꯆꯠꯈ꯭ꯔꯣ, ꯆꯠꯂꯣ꯫ ꯋꯥ ꯌꯥꯝ ꯉꯥꯡꯒꯅꯨ, ꯋꯥ ꯌꯥꯝ ꯉꯥꯡꯒꯅꯨ, ꯋꯥ ꯌꯥꯝ ꯉꯥꯡꯅꯅꯨ, ꯆꯠꯂꯣ꯫ ꯌꯥꯝ ꯊꯨꯅ ꯆꯠꯂꯣ, ꯆꯠꯂꯣ꯫ ꯆꯠꯈ꯭ꯔꯣ, ꯆꯠꯂꯣ꯫ ꯆꯠꯈ꯭ꯔꯣ, ꯆꯠꯂꯣ꯫ ꯑꯣꯛꯇꯕꯤ, ꯑꯣꯛꯇꯕꯤ, ꯅꯃꯥ ꯅꯄꯥꯅ ꯑꯣꯛꯇꯕꯤ ꯅꯪꯒꯤ ꯂꯩꯐꯝ ꯅꯠꯇꯦ꯫ ꯑꯩ ꯅꯪꯒꯤ ꯅꯁꯛ ꯑꯃꯨꯛ ꯀꯔꯤꯒꯤꯗꯃꯛꯇ ꯆꯠꯀꯅꯤ? ꯃꯔꯥꯜ ꯂꯩꯖꯗꯕꯤ ꯆꯍꯤ 17 ꯅꯪꯒꯤ ꯁꯦꯕꯥ ꯇꯧꯔꯛꯄ ꯀꯌꯥ ꯆꯥꯗ ꯀꯌꯥ ꯇꯨꯝꯗ ꯃꯗꯨ ꯍꯥꯏꯕꯤꯒꯅꯨ, ꯕꯗꯃꯥꯁ꯫ ꯍꯦ, ꯋꯥ ꯌꯥꯝꯅ ꯉꯥꯡꯅꯅꯨꯁꯦ꯫ ꯅꯄꯥꯝꯗꯒꯤ ꯎꯠꯂꯛꯄꯅꯦ, ꯅꯄꯥꯝꯗꯒꯤ ꯎꯠꯂꯛꯄ ꯄꯣꯠ ꯆꯩ ꯄꯨꯝꯅꯃꯛꯁꯦ ꯂꯣꯏꯅ ꯄꯨꯈꯣ꯫ ꯑꯃꯠꯇ ꯊꯅꯝꯒꯅꯨ꯫ ꯏꯄꯥꯝꯗꯒꯤ ꯄꯨꯔꯛꯄ ꯄꯣꯠꯁꯦ ꯄꯨꯁꯦ꯫ ꯑꯩ ꯊꯅꯝꯃꯣꯏ, ꯂꯣꯏ ꯄꯨꯈꯤꯅꯤ꯫ ꯄꯨꯈꯣ꯫ ꯂꯣꯏ ꯄꯨꯈꯤꯅꯤ꯫ ꯅꯪꯒꯤ ꯑꯁꯤꯒꯨꯝꯂꯕ ꯐꯃꯨꯡ ꯀꯥꯡꯊꯣꯟ ꯎꯄꯨ ꯅꯨꯡꯕꯨ ꯄꯥꯝꯕꯤꯗꯧ ꯃꯥꯟꯕ꯭ꯔꯣ? ꯄꯨꯈꯣ꯫ ꯄꯨꯈꯤꯅꯤ꯫ ꯅꯄꯥꯝꯗꯒꯤ ꯀꯥꯡꯊꯣꯟ ꯐꯖꯕ ꯁꯥꯕ ꯔꯈꯥꯟ ꯎꯠꯂꯤꯗꯅ꯫ 550 ꯇꯥꯔꯤꯕꯅꯤ꯫ 550 ꯇꯥꯔꯤꯕꯅꯤ, ꯃꯈꯣꯡ ꯌꯥꯎꯗ꯭ꯔꯦꯗꯅ꯫ ꯑꯩ ꯑꯥꯗ ꯁꯪꯒꯣꯜꯗ ꯉꯥꯡꯅꯔꯤꯑꯕ꯫ ꯎꯄꯨ ꯑꯜꯃꯦꯔꯥ ꯐꯖꯕ ꯂꯩꯗꯅ꯫ ꯂꯨꯄꯥ 1000 ꯄꯤꯔꯤꯅꯤ꯫ ꯈꯨꯅꯨ ꯇꯣꯡꯕꯤꯅꯤ꯫ ꯊꯣꯡ ꯌꯥꯎꯗ꯭ꯔꯗ꯭ꯔꯥ? ꯑꯁꯨꯝ ꯆꯥꯅ ꯑꯥꯗ ꯉꯛꯏꯁꯦ꯫ ꯃꯁꯦ ꯄꯨꯈꯣꯀꯣ꯫ ꯑꯗꯒꯤ ꯅꯄꯥꯝꯗꯒꯤ ꯁꯨꯝꯕꯟ ꯌꯥꯡꯀꯣꯛ ꯂꯩꯗꯅ꯫ ꯂꯩ꯫ ꯎꯂꯩ ꯑꯝꯇ ꯂꯦꯡꯗꯅ ꯑꯩ ꯊꯝꯃꯤ꯫ ꯂꯣꯏ ꯄꯨꯈꯤꯅꯤ ꯑꯁꯤ꯫ ꯁꯨꯝꯕꯟ ꯃꯅꯨꯡ ꯍꯣꯔꯅ꯫ ꯑꯗꯨꯝ ꯑꯩ ꯋꯥꯗꯅ ꯊꯝꯃꯤꯁꯤꯅꯦ꯫ ꯌꯥꯡꯀꯣꯛ ꯃꯔꯨꯝ ꯌꯥꯎꯗ꯭ꯔꯦ, ꯐꯧꯔꯥ ꯃꯔꯨꯝ ꯌꯥꯎꯗ꯭ꯔꯦ, ꯂꯣꯏꯅ ꯄꯨꯈꯣꯀꯣ꯫ ꯄꯨꯈꯤꯅꯤ꯫ ꯅꯄꯥꯝꯗꯒꯤ ꯎꯔꯛꯄ ꯄꯣꯝꯕꯤ ꯄꯣꯔꯥꯡ ꯀꯥꯟꯍ ꯃꯌꯥꯝ ꯀꯛꯁꯦ꯫ ꯃꯁꯤꯅ ꯐꯩꯖꯥ ꯆꯥꯎꯅ ꯁꯥꯎ꯫ ꯅꯀꯣꯛꯇꯨꯗ ꯊꯝꯃꯣ꯫ ꯃꯗꯨꯗꯒꯤ ꯎꯄꯨ ꯑꯜꯃꯦꯔꯥꯗꯨ ꯊꯥꯡꯒꯠꯂꯣ꯫ ꯃꯗꯩ ꯀꯥꯡꯊꯣꯟꯗꯨ ꯑꯃꯨꯛ ꯐꯩꯌꯣ꯫ ꯃꯗꯩ ꯁꯨꯝꯕꯟꯗꯨ ꯑꯃꯨꯛ ꯊꯝꯃꯣ꯫ ꯑꯗꯒꯤ ꯁꯨꯛꯇꯨ ꯑꯃꯨꯛ ꯌꯨꯡꯈꯠꯂꯣ꯫ ꯑꯗꯒꯤ ꯌꯥꯡꯀꯣꯛꯇꯨꯅ ꯃꯊꯛꯇ ꯎꯞꯄꯒ ꯋꯥꯡꯒꯣꯏ ꯁꯋꯥꯏꯕꯤꯗ ꯑꯃꯨꯛ ꯆꯠꯂꯣ꯫ ꯐꯖꯔꯅꯤ꯫ ꯆꯠꯂꯣ꯫ ꯆꯠꯂꯣ, ꯆꯠꯂꯣ, ꯍꯦ, ꯋꯥ ꯌꯥꯝ ꯋꯥꯅꯧꯁꯤꯔ꯫ ꯑꯩ ꯀꯔꯤꯒꯨꯝꯕ ꯍꯥꯏꯖꯒꯦ꯫ ꯀꯔꯤꯅꯣ? ꯑꯩ ꯆꯠꯀꯗꯕꯁꯨ ꯂꯩꯔꯦ꯫ ꯃꯇꯝ ꯑꯁꯤ ꯅꯨꯄꯤꯒ ꯅꯨꯄꯥꯒꯁꯦ ꯔꯥꯏꯠ ꯆꯞ ꯃꯥꯟꯅꯔꯕꯅꯤ꯫ ꯍꯦꯟꯖꯟꯕ ꯋꯥꯁꯨ ꯉꯥꯡꯕꯤꯒꯅꯨ꯫ ꯈꯪꯉꯤꯅꯦ, ꯅꯨꯄꯤꯒ ꯅꯨꯄꯥꯒ ꯔꯥꯏꯠ ꯆꯞ ꯃꯥꯟꯅꯩꯅꯦ꯫ ꯅꯨꯄꯤꯒ ꯅꯨꯄꯥꯒ ꯔꯥꯏꯠ ꯆꯞ ꯃꯥꯟꯅꯩ꯫ ꯅꯨꯄꯥꯅ ꯑꯗꯨꯝ ꯍꯦꯟꯕꯅꯤꯅꯦ꯫ ꯅꯨꯄꯥꯅ ꯀꯔꯤꯝꯇ ꯍꯦꯟꯗꯦ꯫ ꯅꯨꯄꯥꯅ ꯍꯦꯟꯕꯅꯤꯅꯦ꯫ ꯅꯨꯄꯤꯁꯨ ꯋꯥꯀꯤꯡ ꯁꯥꯟꯅꯕ ꯍꯥꯏ, ꯅꯨꯄꯥꯁꯨ ꯆꯞ ꯃꯥꯟꯅꯩ꯫ ꯏꯁ, ꯑꯗꯨ ꯑꯣꯏꯔꯦꯀꯣ, ꯍꯦ, ꯕꯆꯥ ꯋꯥꯏꯈꯨ ꯃꯈꯣꯡ꯫ ꯅꯨꯄꯤꯁꯨ ꯍꯣꯀꯤ ꯁꯥꯟꯅꯩ, ꯅꯨꯄꯥꯁꯨ ꯍꯣꯀꯤ ꯁꯥꯟꯅꯩ, ꯅꯨꯄꯥꯅ ꯍꯦꯜꯂꯤꯅꯦ꯫ ꯅꯨꯄꯥꯅ ꯍꯦꯟꯗꯦ꯫ ꯅꯨꯄꯥꯅ ꯍꯦꯜꯂꯤ꯫ ꯅꯨꯄꯤꯁꯨ ꯀꯦꯔꯦꯠ ꯍꯩ, ꯅꯨꯄꯥꯁꯨ ꯀꯦꯔꯦꯠ ꯍꯩ, ꯆꯞ ꯃꯥꯟꯅꯩ꯫ ꯈꯪꯉꯤ꯫ ꯅꯨꯄꯤꯁꯨ ꯀꯦꯔꯦꯠ ꯍꯩ, ꯅꯨꯄꯥꯁꯨ ꯀꯦꯔꯦꯠ ꯍꯩ, ꯅꯨꯄꯥꯅ ꯑꯗꯨꯝ ꯍꯦꯜꯂꯤ꯫ ꯍꯦꯟꯗꯦ, ꯍꯦꯟꯗꯦ꯫ ꯅꯨꯄꯥꯅ ꯍꯦꯜꯂꯤ꯫ ꯅꯨꯄꯤꯁꯨ ꯀꯂꯥ ꯑꯣꯏ, ꯅꯨꯄꯥꯁꯨ ꯀꯂꯥ ꯑꯣꯏ, ꯆꯞ ꯃꯥꯟꯅꯩ꯫ ꯈꯪꯉꯤꯅꯦ, ꯅꯨꯄꯥꯁꯨ ꯀꯂꯥ ꯑꯣꯏ, ꯅꯨꯄꯤꯁꯨ ꯀꯂꯥ ꯑꯣꯏ, ꯅꯨꯄꯥꯅ ꯍꯦꯜꯂꯤꯅꯦ꯫ ꯅꯨꯄꯤꯁꯨ ꯑꯦꯔꯣꯄ꯭ꯂꯦꯟ ꯊꯧꯏ, ꯅꯨꯄꯥꯁꯨ ꯑꯦꯔꯣꯄ꯭ꯂꯦꯟ ꯊꯧꯏ꯫ ꯑꯦ, ꯅꯨꯄꯤꯁꯨ ꯄ꯭ꯂꯦꯟ ꯊꯧꯏ, ꯅꯨꯄꯥꯁꯨ ꯄ꯭ꯂꯦꯟ ꯊꯧꯏ, ꯅꯨꯄꯥꯅ ꯍꯦꯜꯂꯤꯅꯦ꯫ ꯍꯦꯟꯗꯦ, ꯍꯦꯟꯗꯦ꯫ ꯀꯔꯤ ꯍꯦꯜꯂꯣꯏ? ꯍꯦꯟꯕ ꯀꯔꯝꯍꯥꯏ? ꯅꯨꯄꯥꯒꯤ ꯈꯗꯥꯡꯗ ꯀꯣꯏ ꯍꯧꯔꯤꯁꯤ ꯅꯨꯄꯤꯗ ꯉꯝꯗ꯭ꯔꯥ? ꯁꯛꯇꯥꯁꯤ ꯀꯔꯤ ꯊꯣꯛꯑꯦ ꯇꯧꯔꯤꯅꯣ? ꯆꯠꯂꯣ, ꯆꯠꯂꯣ꯫ ꯆꯠꯈꯤꯒꯅꯣ꯫ ꯑꯁꯤ ꯅꯠꯇꯕ 1000 ꯊꯤꯔ ꯂꯣꯏꯔꯦ꯫ ꯑꯦꯔꯥ, ꯑꯣꯏꯊꯣꯛ ꯑꯣꯏꯊꯣꯛꯄ꯫ ꯁꯛꯇꯥ ꯃꯥꯒꯨꯝꯕ ꯑꯩꯅ ꯄꯥꯝꯕ ꯑꯣꯏꯅ ꯈꯔꯦ꯫ ꯉꯁꯤꯗꯤ ꯆꯩꯔꯥꯎ ꯅꯨꯃꯤꯠꯅꯤ꯫ ꯆꯤꯡ ꯀꯥꯔꯒ ꯂꯩꯁꯥꯕꯤ ꯑꯎꯕ ꯑꯃ ꯊꯣꯛꯑꯒ ꯐꯥꯔꯒ ꯆꯦꯜꯂ ꯂꯣꯏꯔꯦ꯫ ꯆꯠꯀꯦ꯫ ꯑꯦꯔꯥ, ꯀꯠꯁꯦ꯫ ꯊꯣꯡꯒ ꯊꯤꯡꯉꯝꯃꯣꯏ꯫ ꯍꯣ ꯍꯣ ꯍꯣ꯫ ꯁꯤꯒꯣꯡ ꯂꯂꯥꯄꯥ ꯅꯤꯡꯉꯦꯟ ꯅꯇ ꯄꯨꯡꯂꯤ ꯆꯥꯀꯥ ꯁꯂꯨꯡꯊꯦ ꯑꯟꯗꯣ ꯌꯥꯔꯕ ꯍꯨꯏ ꯀꯂꯝ ꯅꯨꯡꯁꯤ ꯁꯦꯂꯨꯏꯅ ꯅꯣꯡꯃꯥꯏꯖꯤꯡ ꯉꯥꯔꯤꯌꯥ ꯄꯨꯏꯔꯨ ꯄꯥꯇꯤꯁꯨ ꯎꯪꯕ ꯂꯩ꯫ ꯅꯣꯡꯌꯦꯡ ꯅꯋꯥꯡꯀꯥ ꯀꯅꯥꯅ ꯍꯪꯃꯇꯣꯟ ꯁꯨꯒ꯭ꯔꯨ ꯉꯥꯛ ꯆꯋꯥꯏ ꯇꯥ ꯇꯥꯡꯖꯩ ꯄꯣꯝꯕꯤ ꯈꯣ ꯈꯨꯅꯨ ꯖꯥꯎ ꯁꯗꯪ ꯀꯅꯥ ꯂꯝ ꯅꯨꯡꯁꯤ ꯂꯝꯂꯦꯟ ꯅꯤꯡꯊꯧꯗ ꯆꯝꯕꯨꯜ ꯄꯣꯛꯄꯤꯗꯤꯁꯨ ꯑꯣꯡꯕ ꯂꯩ꯫ ꯈꯨꯔꯥꯏꯅ ꯈꯨꯝꯕꯝ ꯂꯩꯔꯦꯟ ꯆꯤꯡꯂꯩꯅ ꯋꯥꯏꯅꯨꯇ ꯂꯝꯂꯦꯟ ꯀꯩꯁꯥꯝꯄꯥꯠ ꯀꯩꯁꯥꯝꯊꯣꯡ ꯅꯨꯡꯁꯤ ꯏꯟꯖꯨꯔ ꯈꯨꯟꯗꯦꯁꯨ ꯑꯍꯣꯡꯕ ꯂꯩ꯫ ꯌꯥꯍꯨꯟꯗ ꯃꯈꯥꯏ ꯃꯈꯥꯏ ꯌꯧꯕ ꯂꯩ꯫ ꯑꯣ ꯒꯤꯂꯥꯁ ꯐꯥꯔꯒ ꯂꯨꯄꯥ ꯄꯤ꯫ ꯂꯩꯔꯝꯃꯕꯨ ꯌꯥꯅꯦꯁꯨ ꯆꯤꯜꯂꯒ ꯑꯣ ꯁꯤꯡꯍꯦꯟꯒꯤ ꯂꯩꯅꯪꯁꯨ ꯐꯪꯕꯗ ꯑꯣ ꯊꯅꯥꯅ ꯀꯣꯏꯇꯥꯟ ꯇꯥꯟꯅ ꯐꯨꯕ ꯂꯩ꯫ ꯆꯩꯔꯥꯎꯕ ꯅꯨꯃꯤꯠ ꯑꯦꯟꯁꯥꯡ ꯍꯥꯎꯏ ꯃꯊꯦꯟ ꯃꯊꯦꯟ꯫ ꯆꯩꯔꯥꯎꯕ ꯅꯨꯃꯤꯠ ꯑꯦꯟꯁꯥꯡ ꯍꯥꯎꯏ ꯃꯊꯦꯟ ꯃꯊꯦꯟ꯫ ꯎꯇꯤ ꯆꯝꯐꯨꯠ ꯕꯣꯔꯥꯅꯆꯤꯡꯕ ꯃꯈꯟ ꯃꯈꯟ꯫ ꯆꯩꯔꯥꯎꯕ ꯅꯨꯃꯤꯠ ꯑꯦꯟꯁꯥꯡ ꯍꯥꯎꯏ ꯃꯊꯦꯟ ꯃꯊꯦꯟ꯫ ꯑꯁ! ꯍꯔꯦ, ꯆꯥꯛꯁꯤ ꯌꯥꯝ ꯆꯥꯃꯟꯈꯤꯗꯅ ꯄꯨꯛꯁꯤ ꯒ꯭ꯌꯥꯟ ꯑꯃ ꯃꯥꯡꯉꯦ꯫ ꯀꯅꯥꯅ ꯍꯨꯏꯗꯩꯃꯨꯛ ꯀꯟꯈꯠꯂꯦ꯫ ꯑꯁ! ꯄꯥꯈꯪ ꯑꯝꯇꯁꯨ ꯂꯥꯛꯇꯦ, ꯂꯩꯁꯥꯕꯤꯁꯨ ꯂꯥꯛꯇꯦ꯫ ꯁꯨꯛ ꯁꯥꯡꯈ꯭ꯔꯕ ꯂꯝꯁꯥꯡꯁꯤꯕꯨ ꯏꯊꯟꯗ ꯆꯠꯄ ꯉꯝꯗꯦ꯫ ꯑꯔꯥꯞꯄ ꯑꯃꯒ ꯍꯦꯛꯇ ꯆꯠꯃꯤꯟꯅꯔꯒ ꯂꯣꯏꯔꯦ꯫ ꯑꯩ ꯑꯁꯤ ꯎꯁꯦ ꯀꯥꯈꯠꯂꯦꯔꯒ ꯑꯩ ꯀꯅꯥꯒꯨꯝꯕ ꯂꯥꯛꯄ